ꯊꯦꯅꯥꯎ꯫ ꯂꯤꯂꯥꯒꯤ ꯏꯁꯩ ꯃꯌꯦꯛ ꯏꯔꯛꯄ ꯃꯥꯏꯄꯥꯛꯁꯅꯥ ꯍꯧꯔꯪꯕꯝ꯫ ꯂꯤꯂꯥ ꯏꯔꯛꯄꯁꯨ ꯃꯥꯏꯄꯥꯛꯁꯅꯥ ꯍꯧꯔꯪꯕꯝꯅꯤ꯫ ꯂꯤꯂꯥ ꯇꯝꯕꯤꯔꯤꯕ ꯏꯕꯣꯌꯥꯏꯃ ꯈꯨꯃꯟ꯫ ꯃꯤꯠꯌꯦꯡ ꯇꯥꯕꯤꯔꯣ, ꯁꯉꯥꯏ ꯑꯥꯔꯇꯤꯁ ꯑꯦꯁꯣꯁꯤꯌꯦꯁꯟꯅ ꯈꯨꯗꯣꯜꯖꯔꯤꯕ ꯋꯥꯍꯪ ꯑꯃ꯫ ꯂꯨꯍꯣꯡꯕꯗꯤ ꯀꯨꯏꯗ꯭ꯔꯤ꯫ ꯀꯥꯁꯃꯤꯔꯗ꯫ ꯁꯨꯇꯤꯅꯦꯅ ꯈꯔ ꯁꯥꯡꯅ ꯂꯧꯕ ꯌꯥꯔꯗꯤ ꯐꯗꯧꯅꯤꯅꯦ꯫ ꯌꯥꯗ꯭ꯔꯦꯅꯦ, ꯁꯤꯐꯥꯏ ꯑꯣꯏꯔꯨꯕꯅꯤꯅ꯫ ꯀꯔꯤ ꯒꯨꯗꯥꯝꯅꯣ ꯁꯤꯕꯣ? ꯉꯁꯥꯏꯗꯩ ꯄꯥꯟꯕ ꯌꯥꯗꯦ꯫ ꯑꯩ, ꯇꯥꯔꯤꯕꯣ? ꯇꯥꯔꯤꯕꯣ? ꯑꯩ, ꯑꯩꯈꯣꯏ ꯏꯃꯥꯃꯨꯛ ꯇꯣꯛ ꯇꯥꯔꯦ ꯇꯧꯔꯤꯁꯤꯕꯣ꯫ ꯍꯩ, ꯃꯦꯂꯩ, ꯃꯦꯂꯩ꯫ ꯑꯣ, ꯇꯥꯖꯔꯦ, ꯇꯥꯖꯔꯦ꯫ ꯑꯁ, ꯃꯧ ꯑꯅꯧꯕꯤꯅ ꯅꯧꯔꯤꯉꯩꯗ ꯈꯨꯝꯕ ꯉꯥꯡꯕꯒꯤ ꯆꯠꯅꯕꯁꯤꯗꯤ ꯐꯖꯈ꯭ꯔꯕ꯫ ꯃꯁꯤꯗꯅꯤꯅꯦ ꯃꯩꯇꯩ ꯅꯨꯄꯥꯁꯤꯡꯁꯤꯅ ꯉꯥꯎꯔꯤꯁꯦ꯫ ꯑꯩꯁꯨ ꯉꯥꯎꯔꯤꯃꯤꯅꯦ꯫ ꯑꯩ ꯁꯤꯗ ꯑꯝꯇ ꯊꯣꯛꯂꯛꯑꯣ ꯂꯥꯛꯑꯣꯅꯦ ꯍꯦ꯫ ꯑꯩ ꯒꯨꯗꯥꯝꯁꯤ ꯄꯥꯟꯕ ꯌꯥꯗ꯭ꯔꯦꯅꯦ꯫ ꯅꯤꯡꯉꯥꯏ ꯌꯥꯝ ꯇꯧꯔꯦ ꯅꯪꯗꯧꯅ꯫ ꯁꯦ, ꯁꯤ ꯑꯝꯇ ꯌꯦꯡꯉꯔꯥꯎꯁꯦ꯫ ꯃꯩꯇꯩ ꯅꯨꯄꯤꯅꯒ ꯃꯣꯏꯔꯥꯡ ꯐꯤꯖꯦꯠ ꯏꯅꯐꯤꯒ ꯏꯟꯕꯁꯤꯗꯤ ꯃꯥꯂꯦꯝꯁꯤꯗ ꯂꯩꯕ ꯅꯨꯄꯥ ꯈꯨꯗꯤꯡꯃꯛ ꯉꯥꯎꯔꯝꯒꯅꯤ꯫ ꯑꯁꯦꯡꯕ ꯑꯩꯁꯨ ꯉꯥꯎꯔꯦꯅꯦ ꯏꯕꯦꯝꯃ꯫ ꯍꯣ, ꯌꯥꯔꯦ, ꯊꯥꯒꯠꯄꯤꯔꯅꯨ꯫ ꯏꯀꯥꯏꯖꯩ ꯀꯩꯁꯨ꯫ ꯏꯀꯥꯏꯕꯒꯤ ꯃꯤꯠꯌꯦꯡꯗꯨꯅꯦ ꯑꯩꯅ ꯈꯣꯡꯁꯦ ꯊꯥꯡꯗꯣꯛꯇꯨꯅ ꯆꯠꯄ ꯉꯝꯃꯣꯏꯗꯣꯔꯤꯁꯦ꯫ ꯅꯅꯥꯛꯇ ꯁꯨꯝ ꯂꯦꯡꯗꯅ ꯂꯩꯅꯤꯡꯉꯤꯕ꯫ ꯍꯣ, ꯊꯦꯡꯈ꯭ꯔꯅꯤꯌꯦ꯫ ꯍꯌꯦꯡ ꯑꯥꯗꯒꯤ ꯍꯜꯂꯛꯑꯒ ꯄꯦꯟꯅ ꯌꯦꯡꯉꯣꯕ꯫ ꯑꯗꯣ ꯍꯌꯦꯡ ꯑꯩꯅ ꯑꯥꯗꯒꯤ ꯍꯜꯂꯛꯄꯗ ꯅꯪꯒꯤ ꯀꯔꯤ ꯂꯩꯔꯛꯎꯒꯦ? ꯈꯪꯗꯦ꯫ ꯅꯪꯅ ꯐꯩ ꯈꯟꯕ ꯑꯃ ꯍꯦꯛꯇ꯫ ꯑꯗꯨꯗꯤ ꯀꯥꯁꯃꯤꯔꯒꯤ ꯄꯥꯁꯃꯤꯅꯥ ꯁꯥꯜꯗꯣ ꯌꯥꯔꯕꯣ? ꯑꯗꯣ ꯁꯦꯝꯁꯨ ꯂꯩꯔꯛꯎꯀꯣ꯫ ꯍꯣꯏꯅꯦ, ꯁꯦꯝꯁꯨ ꯂꯩꯔꯛꯀꯦ꯫ ꯑꯗꯣ ꯑꯩꯗꯤ ꯆꯠꯄꯨ ꯆꯠꯅꯤꯡꯗ꯭ꯔꯦꯗ꯫ ꯀꯩꯒꯤꯅꯣ ꯍꯥꯏꯁꯤꯕꯣ? ꯀꯨꯏꯗ꯭ꯔꯤꯕꯅꯤꯅ꯫ ꯀꯔꯤꯕꯣ? ꯂꯨꯍꯣꯡꯕ ꯑꯩꯈꯣꯏ ꯑꯅꯤꯒꯤ꯫ ꯀꯝꯗꯧꯅꯤ? ꯁꯤꯐꯥꯏ ꯑꯣꯏꯔꯕꯅꯤꯅ ꯐꯪꯖꯗ꯭ꯔꯦꯗꯅ꯫ ꯏꯁ, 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 ꯏꯁ꯫ ꯀꯂꯛ ꯄꯦꯜꯂꯤ꯫ ꯍꯦ, ꯑꯗꯨꯃꯥꯏ ꯍꯥꯏꯅꯨ, ꯏꯃꯥ ꯇꯥꯅꯤꯅꯦ꯫ ꯁꯤꯐꯥꯏꯗ ꯌꯨꯝ ꯄꯥꯟꯕꯁꯦ ꯌꯥꯝ ꯇꯜꯂꯤꯗ꯫ ꯀꯩꯒꯤꯅꯣ ꯍꯥꯏꯁꯦ? ꯂꯩꯁꯥꯔꯤꯉꯩꯗꯁꯨ ꯏꯅꯤꯡꯇꯝꯅ ꯎꯅꯕ ꯐꯪꯗꯦ꯫ ꯏꯁ, ꯏꯁ, ꯏꯁ꯫ ꯍꯧꯖꯤꯛ ꯅꯅꯥꯛꯇ ꯂꯥꯛꯑꯁꯤ ꯐꯥꯎꯕꯗ ꯏꯅꯥꯛꯇꯒꯤ ꯂꯥꯞꯅ ꯑꯃꯨꯛ ꯆꯠꯈꯤꯗꯣꯔꯦ꯫ ꯅꯪꯁꯤꯗꯤ꯫ ꯑꯗꯣ, ꯅꯪꯕꯨ ꯅꯪꯒꯤ ꯐꯣꯇꯣꯗꯣ ꯍꯥꯞꯄꯕꯣ? ꯑꯩꯒꯤ ꯐꯣꯇꯣꯗꯣ ꯍꯥꯞꯄꯕꯅꯦ꯫ ꯑꯣ꯫ ꯀꯥꯗ ꯊꯦꯠꯂꯤꯕ ꯅꯪꯒꯤ ꯐꯣꯇꯣꯗꯣ ꯑꯩꯁꯨ ꯅꯪ ꯂꯩ ꯈꯟꯖꯗꯣꯏꯅꯦ꯫ ꯃꯦꯂꯩ, ꯅꯪꯕꯨ ꯅꯇꯣꯝꯇ ꯂꯩꯕ ꯀꯤꯒꯗ꯭ꯔꯅꯦ? ꯀꯤꯔꯨꯅꯨꯗ, ꯏꯃꯥꯁꯨ ꯂꯩꯔꯤꯁꯤꯗꯤ꯫ ꯇꯥꯃꯣ, ꯉꯔꯥꯡꯒꯤ ꯑꯍꯤꯡꯗꯣ ꯀꯥꯎꯕ ꯂꯩꯔꯔꯣꯏ꯫ ꯍꯩ, ꯀꯩꯗꯧꯔꯒꯦꯅꯦ? ꯄꯨꯟꯁꯤꯒꯤ ꯑꯣꯏꯅ ꯅꯤꯡꯁꯤꯡꯗꯨꯅ ꯂꯩꯔꯅꯤꯌꯦ꯫ ꯀꯩꯅꯣ ꯍꯥꯏꯁꯦ? ꯀꯩꯗꯧꯔꯒꯦꯁꯦ? ꯍꯥꯏꯌꯣꯕꯁꯦ꯫ ꯀꯩꯗꯧꯔꯒꯦꯁꯦ? ꯃꯌꯦꯛ ꯁꯦꯡꯅ ꯑꯝꯇ ꯇꯥꯛꯑꯣ, ꯀꯩꯗꯧꯔꯒꯦ ꯅꯪꯕꯣ? ꯍꯌꯦꯡꯗꯤ ꯅꯍꯥꯛ ꯆꯠꯈ꯭ꯔꯒꯅꯤ ꯈꯜꯂꯨꯕꯗ ꯄꯨꯛꯅꯤꯡꯁꯦ ꯁꯨꯝ ꯅꯨꯡꯁꯤꯔꯛꯄ꯫ ꯃꯤꯆꯤꯛ ꯃꯤꯔꯥꯎꯈꯣꯜ ꯇꯥꯗ꯭ꯔꯕ ꯑꯍꯤꯡꯗꯨꯗ ꯅꯪꯗꯤ ꯅꯤꯡꯉꯥꯏꯗꯅ ꯇꯨꯝꯊꯈ꯭ꯔꯦ꯫ ꯑꯩꯗꯤ ꯇꯨꯝꯕ ꯌꯥꯈꯤꯗꯦ꯫ ꯑꯩꯈꯣꯏ ꯑꯅꯤꯒꯤ ꯀꯥꯒꯤ ꯊꯣꯡꯅꯥꯎꯗꯨꯗ ꯃꯩꯔꯥꯒꯤ ꯅꯤꯡꯊꯤꯖꯔꯕ ꯊꯥꯖꯒꯤ ꯃꯉꯥꯜꯅ ꯑꯩꯈꯣꯏ ꯑꯅꯤꯕꯨ ꯌꯦꯡꯗꯨꯅ ꯂꯩꯔꯝꯈꯤ꯫ ꯈꯪꯍꯧꯗꯅ ꯑꯩꯒꯤ ꯃꯤꯠꯇꯒꯤ ꯄꯤꯔꯥꯡ ꯁꯤꯊꯈꯤ꯫ ꯑꯩꯒꯤ ꯃꯤꯠꯀꯤ ꯄꯤꯅ ꯅꯪꯒꯤ ꯍꯛꯆꯥꯡ ꯄꯨꯝꯕ ꯄꯨꯡꯆꯣꯠ ꯆꯣꯠ꯫ ꯑꯩꯒꯤ ꯄꯤꯅ ꯆꯣꯠꯂꯕ ꯅꯪꯒꯤ ꯍꯛꯆꯥꯡꯕꯨ ꯑꯩꯒꯤ ꯐꯤꯖꯤꯅ ꯅꯨꯡꯁꯤꯅ ꯇꯩꯊꯣꯛꯄꯤꯈꯤ꯫ ꯀꯞꯄꯤꯔꯣ? ꯁꯦ, ꯀꯞꯀꯅꯨ꯫ ꯅꯪ ꯑꯗꯨꯃꯥꯏ ꯀꯞꯄꯗꯤ ꯑꯩꯅ ꯀꯔꯝꯅ ꯈꯣꯡꯁꯤ ꯊꯥꯡꯗꯣꯛꯇꯨꯅ ꯆꯠꯄ ꯉꯝꯒꯅꯤ? ꯑꯩꯅ ꯆꯠꯈ꯭ꯔꯕꯁꯨ ꯑꯩꯒꯤ ꯊꯋꯥꯏꯁꯤꯗꯤ ꯅꯪꯒꯤ ꯅꯅꯥꯛꯇ ꯊꯝꯃꯝꯗꯣꯏꯁꯤꯗꯤ꯫ ꯁꯦ, ꯀꯞꯀꯅꯨꯀꯣ꯫ ꯑꯗꯨꯃꯥꯏꯅ ꯇꯧꯒꯅꯨ, ꯑꯩ ꯌꯥꯝ ꯅꯨꯡꯉꯥꯏꯇꯦ꯫ ꯏꯃꯥ, ꯁꯨꯝ ꯃꯔꯨꯞ ꯄꯩꯁꯥꯒꯤ ꯇꯥꯟꯅꯔꯝꯕꯅꯤꯗ꯫ ꯀꯔꯝꯕ ꯃꯔꯨꯞꯅꯣꯅꯦ ꯍꯥꯏꯁꯤꯕꯣ? ꯏꯃꯥ, ꯊꯥꯁꯤ ꯃꯔꯨꯞꯀꯤꯅꯦ꯫ ꯏꯃꯥ, ꯑꯗꯨꯗꯤ ꯏꯃꯥꯅ ꯄꯤꯈ꯭ꯔꯗꯥꯏꯅꯦ? ꯅꯠꯇꯦ ꯏꯃꯥ, ꯄꯨꯔꯅꯤꯃꯥ ꯃꯔꯨꯞꯀꯤꯅꯤ꯫ ꯀꯩꯅꯣ? ꯑꯗꯨꯗꯤ ꯏꯃꯥꯅ ꯅꯍꯥꯟ ꯄꯨꯂꯞ ꯄꯤꯈ꯭ꯔꯕꯗꯨꯗꯤ? ꯍꯣꯏ, ꯏꯃꯥ꯫ ꯅꯠꯇꯦ, ꯅꯣꯏꯕꯨ ꯄꯥꯈꯪ ꯂꯩꯁꯥꯕꯤ ꯑꯣꯏꯔꯤꯉꯩꯗ ꯃꯔꯨꯞꯀ ꯌꯥꯎꯃꯤꯟꯅꯔꯛꯄ꯭ꯔꯥꯅꯦ? ꯍꯣꯏ ꯏꯃꯥ, ꯈꯔ ꯈꯔ ꯌꯥꯎꯃꯤꯟꯅꯔꯛꯏ꯫ ꯑꯉꯥꯎꯕꯁꯤꯗꯤ꯫ ꯏꯕꯦꯝꯃ, ꯊꯦꯡꯗ꯭ꯔꯤꯕ꯭ꯔꯅꯦ ꯅꯣꯏꯕꯣ? ꯌꯥꯈꯤꯅꯤ ꯏꯃꯥ꯫ ꯑꯗꯨꯗꯤ ꯄꯣꯠ ꯆꯩ ꯊꯧꯔꯥꯡ ꯇꯧꯕ ꯂꯣꯏꯗ꯭ꯔꯤꯕ꯭ꯔꯣ? ꯂꯣꯏꯅꯃꯛ ꯂꯣꯏꯁꯤꯟꯖꯔꯤꯕꯅꯤ ꯏꯃꯥ꯫ ꯉꯥꯛꯇꯪ ꯌꯥꯈꯤꯅꯤ꯫ ꯃꯁꯤꯗꯤ꯫ ꯑꯉꯥꯎꯕꯤꯁꯤꯗꯤ꯫ ꯑꯗꯨꯗꯤ ꯏꯃꯥ, ꯅꯆꯥ ꯑꯩ ꯑꯃꯨꯛ ꯆꯠꯆꯔꯨꯈꯤꯒꯦ꯫ ꯁꯣꯏꯗ ꯉꯥꯝꯗꯅ ꯑꯩ ꯏꯃꯥꯒꯤ ꯅꯥꯛꯇ ꯑꯃꯨꯛ ꯍꯟꯕ ꯉꯝꯕ ꯑꯣꯏꯖꯔꯛꯀꯦ꯫ ꯅꯆꯥ ꯆꯠꯂꯨꯈꯤꯒꯦꯀꯣ ꯏꯃꯥ꯫ ꯏꯆꯥꯅ ꯆꯠꯀꯗꯧꯔꯤꯕ ꯃꯐꯝ ꯑꯗꯣ ꯁꯥꯠꯐꯝ ꯂꯥꯟꯐꯝꯅꯤꯗꯣ꯫ ꯁꯥꯠꯐꯝ ꯂꯥꯟꯐꯝ ꯍꯥꯏꯕꯁꯤꯅꯦ, ꯃꯇꯝ ꯄꯨꯝꯅꯃꯛꯇ ꯆꯦꯛꯁꯤꯟꯒꯗꯕꯅꯤꯀꯣ꯫ ꯍꯣꯏ ꯏꯃꯥ꯫ ꯏꯃꯥꯒꯤ ꯊꯧꯖꯥꯟꯗꯒꯤꯅꯦ ꯏꯆꯥ ꯇꯦꯛꯇ ꯀꯥꯏꯗꯅ ꯏꯃꯥꯒꯤ ꯅꯥꯛꯇ ꯑꯃꯨꯛ ꯍꯜꯂꯛꯄ ꯑꯣꯏꯌꯨꯀꯣ꯫ ꯍꯣꯏ ꯏꯃꯥ꯫ ꯁꯦ, ꯁꯦ, ꯁꯦ꯫ ꯇꯧꯔꯣ, ꯇꯧꯔꯣ, ꯇꯧꯔꯣ꯫ ꯍꯣꯏ ꯏꯃꯥ꯫ ꯏꯕꯦꯝꯃ, ꯂꯣꯏꯁꯤꯟꯗ꯭ꯔꯤꯕꯅꯦ? ꯐꯣꯇꯣꯗꯨꯁꯨ ꯍꯥꯞꯄꯕꯅꯦ꯫ ꯀꯩꯅꯣ? ꯀꯅꯥꯒꯤ ꯐꯣꯇꯣꯔꯅꯦ? ꯏꯃꯥ, ꯃꯥꯅ ꯍꯥꯞꯄꯣꯅ ꯍꯥꯏꯕꯗꯨꯗ꯫ ꯅꯪꯒꯤ ꯐꯣꯇꯣꯔꯅꯦ ꯍꯥꯏꯁꯤꯕꯣ? ꯅꯪꯒꯤ ꯐꯣꯇꯣꯔ ꯍꯥꯏꯕ? ꯍꯣꯏ ꯏꯃꯥ꯫ ꯍꯣꯏ, ꯍꯣꯏ, ꯍꯥꯞꯄꯤꯌꯨ, ꯍꯥꯞꯄꯤꯌꯨ꯫ ꯍꯌꯦꯡ ꯋꯥꯔꯒꯅꯦ ꯌꯦꯡꯖꯔꯒ ꯑꯋꯥꯕꯗꯣ ꯄꯣꯊꯥꯖꯅꯕ꯫ ꯍꯣꯏ ꯏꯃꯥ, ꯑꯩ ꯄꯨꯔꯒꯦ ꯃꯥꯏ ꯐꯣꯇꯣꯁꯦ꯫ ꯁꯤꯗꯤ꯫ ꯍꯣꯏ, ꯍꯣꯏ, ꯆꯠꯂꯣ, ꯆꯠꯂꯣ, ꯆꯠꯂꯣ꯫ ꯆꯥꯎꯕ! ꯑꯣ, ꯏꯅꯦ! ꯑꯩꯈꯣꯏꯒꯤ ꯀꯛꯆꯤꯛꯈꯤꯒꯗꯣꯔꯤꯕꯣ? ꯀꯩꯗꯧꯕ ꯌꯥꯎꯒꯦ? ꯑꯣ, ꯕ꯭ꯔꯃꯥꯒꯤ ꯑꯥꯔꯃꯤꯈꯩꯅꯅꯦ, ꯑꯩꯈꯣꯏꯒꯤ ꯕꯣꯔꯗꯔ ꯂꯥꯟꯁꯤꯜꯂꯒ ꯃꯣꯏꯒꯤ ꯕꯣꯔꯗꯔ ꯄꯤꯂꯔ ꯌꯨꯡꯁꯤꯜꯂꯛꯏꯕ, ꯑꯩꯈꯣꯏꯒꯤ ꯌꯨꯝ ꯀꯩꯀꯥꯁꯨ ꯂꯣꯏ ꯊꯨꯒꯥꯏꯔꯒꯦ, ꯃꯣꯏꯒꯤ ꯂꯝꯅꯦꯅ꯫ ꯑꯗꯨꯒꯤ ꯂꯩꯀꯥꯏ ꯃꯌꯥꯝ ꯍꯣꯏꯅꯦ, ꯏꯅꯦꯁꯨ ꯉꯥꯛꯇ ꯊꯣꯛꯄꯤꯔꯛꯑꯣ, ꯊꯣꯛꯄꯤꯔꯛꯑꯣ꯫ ꯑꯣ, ꯏꯅꯦ ꯂꯥꯛꯀꯦ, ꯏꯅꯦ ꯂꯥꯛꯀꯦ, ꯂꯥꯛꯀꯦ꯫ ꯊꯨꯅ ꯂꯥꯛꯀꯦ꯫ ꯏꯕꯦꯝꯃ, ꯏꯃꯥꯅꯦ ꯐꯤꯁꯦ ꯍꯣꯡꯗꯣꯛꯑꯒꯅꯦ, ꯐꯤꯁꯦ ꯍꯣꯡꯗꯣꯛꯑꯒ ꯉꯥꯛꯇ ꯆꯪꯒꯦ꯫ ꯅꯪ ꯒ꯭ꯌꯥꯟ ꯇꯥꯅ ꯂꯩꯔꯝꯃꯨꯀꯣ꯫ ꯃꯌꯥꯝ ꯊꯣꯛꯄꯤꯔꯛꯑꯣ, ꯃꯌꯥꯝ ꯊꯣꯛꯄꯤꯔꯛꯑꯣ꯫ ꯀꯝꯗꯧꯅꯤ ꯁꯤꯗꯤ? ꯑꯩꯈꯣꯏꯕꯨ ꯉꯥꯛꯄꯤ ꯁꯦꯟꯕꯤꯔꯤꯕ ꯏꯟꯗꯤꯌꯥꯟ ꯑꯥꯔꯃꯤꯁꯤꯡ ꯑꯗꯤ ꯄꯥꯎꯁꯦ ꯇꯥꯗꯕ ꯖꯥꯠꯔꯥ? ꯏꯃꯥ! ꯃꯌꯥꯝ ꯊꯣꯛꯄꯤꯔꯛꯑꯣ, ꯃꯌꯥꯝ ꯊꯣꯛꯄꯤꯔꯛꯑꯣ! ꯌꯨꯝ ꯌꯨꯝꯒꯤ ꯃꯤ ꯊꯣꯛꯄꯤꯔꯛꯑꯣ, ꯊꯣꯛꯄꯤꯔꯛꯑꯣ! ꯃꯌꯥꯝ ꯊꯣꯛꯄꯤꯔꯛꯑꯣ! ꯍꯧꯖꯤꯛ ꯃ꯭ꯌꯥꯟꯃꯥꯔ ꯑꯥꯔꯃꯤꯁꯤꯡꯅ ꯃꯅꯤꯄꯨꯔꯒꯤ ꯕꯣꯔꯗꯔ ꯂꯥꯟꯁꯤꯜꯂꯛꯇꯨꯅ ꯌꯨꯝ ꯀꯩ ꯊꯨꯒꯥꯏꯕ ꯍꯧꯔꯦ꯫ ꯃꯌꯥꯝ ꯊꯣꯛꯂꯛꯑꯣ! ꯃꯌꯥꯝ ꯀꯞꯄꯤꯔꯛꯑꯣ! ꯃꯌꯥꯝ ꯀꯞꯄꯤꯔꯛꯑꯣ! ꯂꯣꯏꯅ ꯊꯨꯒꯥꯏꯌꯣ! ꯌꯨꯝ ꯑꯃꯠꯇ ꯁꯥꯕ ꯌꯥꯔꯣꯏ! ꯁꯥꯔ, ꯃꯐꯝ ꯑꯁꯤ ꯃꯅꯤꯄꯨꯔꯒꯤ ꯂꯝꯅꯤ꯫ ꯕꯔꯃꯥ ꯑꯥꯔꯃꯤ ꯑꯩꯈꯣꯏꯅ ꯃꯅꯤꯄꯨꯔꯒꯤ ꯕꯣꯔꯗꯔꯁꯤ ꯂꯥꯟꯁꯤꯜꯂꯛꯏꯕ ꯀꯩꯒꯤꯅꯣ? ꯍꯣꯏ, ꯃꯁꯤ ꯑꯩꯈꯣꯏꯒꯤ ꯂꯝꯅꯦ꯫ ꯁꯥꯔ, ꯃꯁꯤ ꯅꯈꯣꯏꯒꯤ ꯂꯝꯅꯤ ꯍꯥꯏꯕꯗꯤ ꯅꯈꯣꯏꯗ ꯀꯅꯥꯅ ꯍꯥꯏꯒꯦꯅꯦ, ꯁꯥꯔ? ꯍꯣꯏ, ꯌꯨꯡꯂꯤꯕ ꯄꯤꯂꯔꯁꯤ ꯅꯪ ꯈꯪꯗ꯭ꯔꯥ? ꯅꯃꯤꯠ ꯎꯗ꯭ꯔꯥ? ꯁꯥꯔ, ꯃꯐꯝ ꯑꯁꯤ ꯑꯩꯈꯣꯏꯒꯤ ꯂꯝꯅꯤ꯫ ꯂꯣꯏꯅ ꯊꯨꯒꯥꯏꯌꯣ! ꯏꯄꯥ ꯏꯄꯨꯁꯤꯡꯒꯤ ꯍꯥꯛꯇꯛꯇꯒꯤ ꯑꯩꯈꯣꯏꯒꯤ ꯂꯝ ꯑꯣꯏꯗꯨꯅ ꯂꯥꯛꯂꯕ, ꯑꯩꯈꯣꯏꯒꯤ ꯍꯛꯆꯥꯡꯗ ꯏꯄꯥ ꯏꯄꯨꯁꯤꯡꯒꯤ ꯏꯅ ꯆꯦꯜꯂꯤꯕ ꯃꯈꯩ ꯃꯅꯤꯄꯨꯔꯒꯤ ꯂꯝꯈꯛ ꯃꯥꯡꯕ ꯌꯥꯔꯣꯏ꯫ ꯑꯩꯁꯨ ꯅꯪ ꯌꯥꯝ ꯐꯥꯎꯕ꯭ꯔꯥ? ꯃꯦꯖꯔ ꯀꯥꯅꯤꯌꯣ, ꯂꯝꯁꯦ ꯃꯅꯤꯄꯨꯔꯒꯤ ꯂꯝꯅꯤ꯫ ꯁꯤꯗ ꯆꯪꯁꯤꯜꯂꯒ ꯎꯁꯤꯠ ꯊꯑꯣꯏꯗꯕ ꯇꯧꯕꯗꯤ ꯅꯃꯥꯏꯗꯨ ꯂꯣꯏ ꯀꯥꯞꯁꯤꯜꯂꯛꯑꯗꯤ ꯂꯣꯏ ꯁꯂꯥꯛ ꯁꯥꯅꯤ꯫ ꯃꯤ ꯎꯁꯤꯠꯇꯕ ꯇꯧꯅꯨ꯫ ꯇꯣꯝꯕ, ꯃꯁꯤ ꯑꯩꯈꯣꯏꯒꯤ ꯂꯝꯅꯦ꯫ ꯀꯅꯥꯅ ꯍꯥꯏ? ꯌꯨꯡꯂꯤꯕ ꯄꯤꯂꯔꯁꯤ ꯅꯪ ꯆꯣꯟꯗ꯭ꯔꯥ? ꯅꯆꯤꯟ ꯊꯤꯒꯅꯨ꯫ ꯑꯔꯦꯝꯕꯗ ꯐꯔꯛ ꯇꯥꯅꯤ ꯅꯪ꯫ ꯏꯕꯨꯡꯉꯣ, ꯀꯩꯒꯤ ꯁꯣꯏ ꯏꯕꯨꯡꯉꯣ? ꯏꯃꯥ, ꯑꯩ ꯀꯩꯁꯨ ꯇꯧꯗꯦ, ꯏꯃꯥ꯫ ꯑꯩ ꯁꯤꯔꯕꯁꯨ ꯏꯔꯩꯕꯥꯛꯀꯤꯗꯃꯛ ꯁꯤꯒꯅꯤꯅꯦ, ꯏꯃꯥ꯫ ꯑꯦ, ꯕꯔꯃꯥꯒꯤ ꯑꯥꯔꯃꯤ! ꯅꯈꯣꯏ ꯇꯧꯔꯤꯁꯤ ꯀꯩꯅꯣ? ꯍꯥ? ꯅꯈꯣꯏꯅ ꯈꯜꯂꯤꯕ ꯋꯥꯈꯜꯁꯤ ꯀꯩꯅꯣ? ꯑꯩꯈꯣꯏꯒꯤ ꯏꯔꯝꯗꯝ ꯑꯁꯤꯗ, ꯑꯩꯈꯣꯏꯒꯤ ꯈꯨꯡꯒꯪ ꯑꯁꯤꯗ ꯁꯥꯖꯕ ꯌꯨꯝ ꯀꯩꯁꯤꯡꯁꯤꯕꯨ ꯅꯈꯣꯏꯅ ꯃꯥꯡꯍꯟ ꯇꯥꯛꯍꯜꯂꯤꯕ ꯀꯩꯒꯤꯅꯣ? ꯅꯈꯣꯏ ꯕꯔꯃꯥꯒꯤ ꯍꯧꯅꯕꯤ, ꯃ꯭ꯌꯥꯟꯃꯥꯔꯒꯤ ꯍꯧꯅꯕꯤ, ꯁꯥ ꯉꯥꯅ ꯆꯠꯀꯗꯕ ꯂꯝꯆꯠꯇꯣ ꯃꯐꯝ ꯑꯁꯤꯗ ꯆꯠꯄ ꯌꯥꯗꯦ, ꯈꯪꯕ꯭ꯔꯥ? ꯑꯩꯅ ꯍꯥꯏꯕ꯫ ꯏꯃꯥ, ꯇꯞꯅ ꯏꯪꯅ ꯉꯥꯡꯅꯁꯤ꯫ ꯑꯝꯇ ꯉꯥꯏꯕꯤꯈꯣ, ꯇꯞꯊꯕꯤꯌꯨ꯫ ꯃꯦꯖꯔ ꯀꯥꯅꯤꯌꯣ, ꯌꯥꯝ ꯊꯨꯅ ꯆꯠꯈ꯭ꯔꯣ, ꯅꯠꯇ꯭ꯔꯗꯤ ꯅꯪ ꯇꯣꯝꯕ ꯁꯔꯃ ꯁꯥꯎꯔꯛꯑꯗꯤ ꯅꯪ ꯅꯥꯇꯩ ꯆꯥꯔꯣꯏ꯫ ꯆꯠꯂꯣꯅꯦ, ꯌꯥꯔꯦꯅꯦ꯫ ꯇꯣꯝꯕ, ꯃ꯭ꯌꯥꯟꯃꯥꯔ ꯑꯥꯔꯃꯤ ꯑꯩꯈꯣꯏꯅꯀꯣ, ꯅꯈꯣꯏꯒꯤ ꯅꯊꯛꯇ ꯀꯔꯤ ꯇꯧꯕ ꯉꯝꯃꯦ ꯍꯥꯏꯕꯗꯣ ꯊꯕꯛꯅ ꯇꯥꯛꯀꯅꯤ꯫ ꯍꯣꯏ, ꯀꯝ ꯑꯣꯟ! ꯏꯔꯥꯡ ꯊꯣꯛꯑꯁꯨ ꯊꯣꯛꯄ ꯅꯪ ꯁꯦꯠꯀꯅꯤ ꯉꯁꯤ꯫ ꯆꯠꯈ꯭ꯔꯣ! ꯅꯈꯣꯏ ꯂꯣꯏꯅꯃꯛ ꯆꯠꯈ꯭ꯔꯣ! ꯏꯕꯨꯡꯉꯣ, ꯁ꯭ꯇꯦꯠꯀꯤ ꯄꯨꯂꯤꯁ, ꯅꯈꯣꯏ ꯇꯧꯔꯤꯁꯤ ꯀꯩꯅꯣ? ꯅꯈꯣꯏꯅ ꯈꯜꯂꯤꯕ ꯋꯥꯈꯜꯁꯤ ꯀꯩꯅꯣ? ꯑꯩꯈꯣꯏꯒꯤ ꯏꯔꯝꯗꯝ ꯑꯁꯤꯗ ꯃꯈꯣꯏꯒꯤ ꯃꯔꯝꯗꯝꯅꯤ ꯍꯥꯏꯗꯨꯅ ꯕꯣꯔꯗꯔ ꯄꯤꯂꯔ ꯌꯨꯡꯁꯤꯜꯂꯕ ꯐꯥꯎꯕꯗ ꯅꯈꯣꯏꯅ ꯌꯦꯡꯗꯨꯅ ꯂꯩꯕꯁꯤ ꯀꯩꯒꯤꯅꯣ ꯏꯕꯨꯡꯉꯣ? ꯏꯃꯥ, ꯑꯩꯈꯣꯏ ꯀꯩꯗꯧ ꯍꯥꯏꯕꯅꯣ? ꯀꯔꯤ? ꯑꯩꯈꯣꯏ ꯀꯔꯤ ꯇꯧ ꯍꯥꯏꯕꯅꯣ? ꯒꯣꯔꯃꯦꯟꯒꯤ ꯑꯣꯔꯗꯔꯅꯤ, ꯑꯩꯈꯣꯏꯗꯤ ꯇꯧꯐꯝ ꯊꯣꯛꯄꯅꯤ꯫ ꯀꯔꯤ ꯍꯥꯏꯕ? ꯏꯔꯥꯡ ꯑꯃ ꯊꯣꯛꯑꯗꯤ ꯏꯔꯥꯡ ꯂꯥꯛꯁꯟꯕ ꯍꯥꯏꯁꯦ ꯄꯨꯂꯤꯁ ꯑꯩꯈꯣꯏ ꯏꯊꯧꯅꯤ꯫ ꯁꯤꯗꯩꯁꯤꯗ ꯏꯃꯥ ꯍꯣꯏꯅ ꯂꯥꯡꯗꯅ ꯈꯣꯠꯇꯅ ꯏꯔꯥꯡ ꯁꯥꯒꯠꯇꯅ ꯂꯩꯔꯗꯤ ꯑꯩꯈꯣꯏꯁꯨ ꯇꯤꯌꯥꯔ ꯒ꯭ꯌꯥꯁ ꯀꯥꯞꯁꯤꯟꯕ, ꯕꯣꯝ ꯂꯪꯁꯤꯟꯕ ꯍꯥꯏꯁꯦ ꯁꯤ ꯃꯁꯥꯅ ꯇꯥꯕꯅꯤ, ꯏꯃꯥ꯫ ꯁꯥꯔ, ꯁꯥꯔ, ꯃꯐꯝ ꯑꯁꯤ ꯏꯟꯇꯔꯅꯦꯁꯅꯦꯜ ꯕꯣꯔꯗꯔꯅꯤ ꯍꯥꯏꯕ ꯑꯩꯈꯣꯏꯁꯨ ꯈꯪꯉꯤ, ꯁꯥꯔ꯫ ꯑꯗꯨꯒ ꯕꯔꯃꯥ ꯑꯥꯔꯃꯤꯁꯤꯡꯅ ꯑꯩꯈꯣꯏꯗ ꯈꯨꯠ ꯊꯥꯔꯁꯤ ꯐꯥꯎꯕ ꯁꯥꯔ ꯍꯣꯏꯅ ꯇꯨꯃꯤꯟꯅ ꯌꯦꯡꯗꯨꯅ ꯂꯩꯕꯁꯤ ꯀꯩꯒꯤꯅꯣ, ꯁꯥꯔ? ꯈꯤꯇꯪ ꯇꯞ ꯇꯞ ꯉꯥꯡꯅꯁꯤ, ꯂꯣꯏ ꯇꯥꯟꯅꯕ ꯉꯥꯛꯇꯅꯤ꯫ ꯑꯩ ꯃꯅꯤꯄꯨꯔꯁꯤꯗꯒꯤ ꯅꯠꯇ꯭ꯔꯒꯁꯨ ꯃꯩꯇꯩ ꯑꯃꯅꯤ, ꯀꯁꯥꯔꯗꯒꯤ꯫ ꯏꯔꯝꯗꯝꯁꯤ ꯅꯨꯡꯁꯤ, ꯏꯔꯝꯗꯝꯁꯤꯒꯤ ꯂꯝ ꯃꯆꯦꯠ ꯃꯆꯦꯠ ꯃꯤꯅ ꯂꯧꯈꯤꯕ ꯃꯇꯝꯗ ꯃꯩꯇꯩ ꯑꯃ ꯑꯣꯏꯅ ꯑꯩ ꯃꯅꯤꯄꯨꯔꯒꯤꯗꯃꯛꯇ ꯅꯨꯡꯉꯥꯏꯇꯕꯗꯣ ꯑꯩ ꯐꯥꯎꯏ꯫ ꯑꯗꯨꯕꯨ ꯑꯩꯅ ꯁꯦꯠꯂꯤꯕ ꯌꯨꯅꯤꯐꯣꯔꯝ ꯃꯅꯤꯄꯨꯔ ꯒꯣꯔꯃꯦꯟꯒꯤꯅꯤ꯫ ꯒꯣꯔꯃꯦꯟꯒꯤ ꯑꯣꯔꯗꯔ ꯃꯇꯨꯡ ꯏꯟꯅ ꯑꯩꯒꯤ ꯇꯧꯐꯝ ꯊꯣꯛꯄ ꯏꯊꯧ ꯄꯥꯡꯊꯣꯛꯄ ꯍꯥꯏꯁꯦ ꯃꯁꯤ ꯑꯩꯒꯤ ꯏꯊꯧꯅꯤ꯫ ꯑꯗꯨ ꯏꯕꯨꯡꯉꯣ, ꯅꯈꯣꯏꯒꯤ ꯑꯆꯧꯕꯗ ꯍꯥꯏꯌꯣ, ꯅꯈꯣꯏ ꯑꯆꯧꯕꯗ ꯇꯝꯃꯣ꯫ ꯚꯥꯔꯠ ꯄꯥꯀꯤꯁꯇꯥꯟꯒꯤ ꯂꯝꯈꯩꯒꯤ ꯄꯔꯤꯡꯗꯅ ꯏꯟꯗꯤꯌꯥꯟ ꯑꯥꯔꯃꯤ ꯃꯄꯩ ꯃꯄꯩ ꯉꯥꯛꯇꯨꯅ ꯊꯝꯕ, ꯑꯗꯨꯒ ꯚꯥꯔꯠꯀꯤ ꯂꯝꯈꯩꯅꯤ ꯍꯥꯏꯕ ꯃꯅꯤꯄꯨꯔꯁꯤꯗꯅ ꯃꯤꯅ ꯄꯤꯂꯔ ꯌꯨꯡꯕ ꯐꯥꯎꯕ ꯌꯦꯡꯗꯨꯅ ꯂꯩꯔꯤꯕꯁꯤꯗꯤ ꯃꯅꯤꯄꯨꯔꯁꯦ ꯏꯟꯗꯤꯌꯥꯅ ꯊꯧꯑꯣꯏ ꯍꯥꯏꯗꯨꯅ ꯇꯥꯛꯄ ꯅꯠꯇ꯭ꯔꯣ? ꯏꯃꯥ, ꯑꯗꯨ ꯑꯩꯈꯣꯏ ꯂꯣꯏꯅꯃꯛ ꯈꯪꯉꯤ꯫ ꯀꯔꯤ? ꯃꯗꯨ ꯑꯩꯅ ꯀꯥꯔꯤꯁꯤ ꯁ꯭ꯇꯥꯔ ꯑꯅꯤ ꯈꯛꯇꯅꯤ, ꯑꯩ ꯃꯊꯛꯇ ꯌꯥꯝ ꯂꯩ꯫ ꯑꯗꯨꯃꯥꯏꯅ ꯏꯪꯅ ꯇꯞꯅ ꯋꯥꯔꯤ ꯁꯥꯕ ꯍꯥꯏꯁꯤꯗꯤ ꯑꯈꯪ ꯑꯍꯩ ꯇꯥꯟꯅꯔꯒ ꯁꯥꯒꯗꯕ ꯋꯥꯔꯤꯅꯤ꯫ ꯏꯔꯥꯡ ꯇꯧꯔꯒꯗꯤ ꯏꯃꯥ ꯋꯥꯔꯤꯗꯣ ꯁꯥꯕ ꯌꯥꯔꯣꯏ꯫ ꯑꯗꯨꯒ ꯏꯃꯥꯅ ꯄꯤꯂꯔ ꯌꯨꯡꯁꯜꯂꯦ ꯍꯥꯏꯔꯤꯁꯤ ꯏꯃꯥ ꯀꯗꯥꯏꯋꯥꯏꯗꯅꯣ? ꯏꯕꯨꯡꯉꯣ, ꯌꯦꯡꯉꯣ꯫ ꯌꯦꯡꯉꯣ ꯏꯕꯨꯡꯉꯣ, ꯌꯦꯡꯉꯣ꯫ ꯑꯩꯈꯣꯏꯅ ꯑꯉꯥꯡ ꯅꯋꯥ ꯑꯣꯏꯔꯤꯉꯩ, ꯄꯤꯁꯛ ꯄꯤꯛꯂꯤꯉꯩ, ꯑꯩꯈꯣꯏꯒꯤ ꯏꯔꯝꯗꯝꯅꯤ ꯍꯥꯏꯗꯨꯅ ꯆꯦꯟ ꯆꯣꯡꯅ ꯁꯥꯟꯅꯔꯝꯕ ꯃꯐꯝ ꯑꯁꯦ ꯌꯦꯡꯉꯣ꯫ ꯂꯣꯏꯕꯤ ꯆꯤꯡꯗꯒꯤ ꯆꯦꯟꯊꯔꯛꯂꯤꯕ ꯏꯆꯦꯜ ꯑꯁꯤꯒꯤ ꯄꯔꯤꯡ ꯑꯁꯦ ꯑꯩꯈꯣꯏꯒꯤ ꯂꯝꯈꯩꯅꯤꯗꯣ, ꯆꯥꯆꯥ꯫ ꯑꯗꯨ ꯑꯩ ꯃꯩꯇꯩꯁꯤꯡꯕꯨ ꯑꯋꯥꯁꯤꯡꯅ ꯆꯍꯤ 7 ꯈꯨꯟꯇꯥꯛꯉꯩꯗ ꯈꯨꯗꯨꯝ ꯆꯟꯈ꯭ꯔꯕꯗ, ꯊꯧꯅꯥ ꯐꯕ ꯃꯩꯇꯩ ꯅꯤꯡꯊꯧ ꯒꯝꯚꯤꯔ ꯁꯤꯡꯍꯅ ꯑꯋꯥꯁꯤꯡꯕꯨ ꯅꯤꯡꯊꯤ ꯇꯨꯔꯦꯜ ꯋꯥꯡꯃ ꯂꯥꯟꯅ ꯇꯥꯟꯈꯤꯗꯣ, ꯆꯥꯆꯥ꯫ ꯐꯛꯂꯝꯕꯔꯤ ꯊꯥꯡꯐꯝ ꯇꯔꯦꯠ ꯄꯦꯒꯣꯗꯥꯒꯤ ꯊꯣꯡꯖꯤꯟꯗ ꯂꯥꯟ ꯉꯝꯂꯦ ꯍꯥꯏꯗꯨꯅ ꯍꯜꯂꯛꯄꯗ ꯆꯥꯝꯈꯤꯕꯅꯤ ꯊꯥꯡꯂꯦꯟ ꯑꯗꯣ ꯅꯤꯡꯊꯤ ꯇꯨꯔꯦꯜ ꯑꯗꯨꯗ꯫ ꯑꯗꯨ ꯉꯁꯤꯗꯤ ꯄꯨꯝꯅꯃꯛ ꯃꯥꯡꯕ ꯇꯥꯔꯕ? ꯄꯨꯝꯅꯃꯛ ꯑꯔꯦꯝꯕ ꯇꯥꯔꯕ? ꯌꯥꯔꯣꯏ, ꯃꯥꯡꯕ ꯌꯥꯔꯣꯏ꯫ ꯑꯩꯈꯣꯏꯒꯤ ꯂꯝꯈꯩ, ꯑꯩꯈꯣꯏꯒꯤ ꯂꯝꯈꯩ ꯑꯃꯠꯇ ꯃꯥꯡꯕ ꯌꯥꯔꯣꯏ꯫ ꯏꯆꯥ ꯁꯥ, ꯑꯩꯈꯣꯏꯒꯤ ꯂꯝꯈꯩ! ꯑꯩꯈꯣꯏꯒꯤ ꯂꯝꯈꯩ! ꯑꯩꯈꯣꯏꯒꯤ ꯂꯝꯈꯩ! ꯀꯔꯤꯅꯣ ꯁꯤꯗ ꯑꯩꯈꯣꯏꯅ ꯇꯧꯗꯣꯔꯤꯁꯤꯕꯣ? ꯏꯔꯥꯡ ꯑꯩꯈꯣꯏꯅ ꯅꯝꯊꯕ, ꯈꯠꯅ ꯆꯩꯅꯔꯒ ꯑꯗꯨꯝ ꯂꯩꯕ ꯇꯥꯕꯅꯤ꯫ ꯃꯅꯤꯄꯨꯔ ꯍꯥꯏꯔꯤꯕ ꯂꯝꯗꯝꯁꯤ ꯌꯥꯝꯅ ꯅꯨꯡꯉꯥꯏꯕ ꯑꯗꯨꯒꯨꯝꯕ ꯂꯝꯗꯝꯅꯦꯅ ꯃꯄꯥꯟꯗ ꯂꯩꯔꯤꯕ ꯃꯩꯇꯩꯁꯤꯡꯁꯤꯅ ꯑꯗꯨꯃꯛ ꯈꯟꯅꯩ꯫ ꯑꯗꯨꯕꯨ ꯏꯁꯥꯁꯨ ꯀꯁꯥꯔꯗꯩꯅꯤ꯫ ꯑꯗꯨꯕꯨ ꯃꯅꯤꯄꯨꯔꯁꯤꯒꯤ ꯄꯨꯂꯤꯁ ꯗꯤꯄꯥꯔꯠꯃꯦꯟꯗ ꯊꯕꯛ ꯇꯧꯁꯜꯂꯨꯔꯦ꯫ ꯑꯗꯨꯕꯨ ꯂꯝꯗꯝꯁꯤꯗ ꯊꯣꯛꯏꯕ ꯏꯔꯥꯡ ꯈꯣꯂꯥꯡꯁꯤꯗꯤ ꯃꯅꯤꯄꯨꯔꯒꯤ ꯃꯄꯥꯟꯗ ꯂꯩꯔꯤꯕ ꯃꯌꯥꯝꯁꯤꯅ ꯈꯪꯕꯗꯤ ꯅꯠꯇꯦ꯫ ꯑꯗꯨꯕꯨ ꯂꯝꯗꯝꯁꯤ ꯀꯩꯅꯣꯝꯗꯤ ꯇꯧꯗꯣꯔꯤ꯫ ꯑꯗꯨꯒ ꯕꯔꯃꯥ ꯑꯥꯔꯃꯤꯁꯤꯡ ꯃꯐꯝ ꯃꯔꯥꯡ ꯈꯪꯗꯅ ꯍꯦꯛꯇ ꯃꯣꯏꯅ ꯇꯧꯅꯤꯡꯕꯗ ꯇꯧꯕ ꯃꯑꯣꯡ ꯑꯃ ꯎꯠꯂꯤ꯫ ꯀꯔꯤꯒꯨꯝꯕ ꯏꯟꯗꯤꯌꯥ ꯒꯣꯔꯃꯦꯟꯒꯤ ꯑꯣꯔꯗꯔ ꯐꯪꯉꯝꯃꯕ, ꯇꯣꯝꯕ ꯁꯔꯃꯅ ꯄꯥꯏꯔꯤꯕ ꯅꯣꯡꯃꯩꯁꯦ ꯕꯔꯃꯥꯔꯣꯝꯗ ꯂꯣꯏꯅ ꯑꯣꯟꯁꯤꯜꯂꯝꯒꯗꯕꯅꯤ꯫ ꯂꯣꯏꯔꯦ, ꯂꯝꯗꯝꯁꯦ ꯂꯣꯏꯔꯦ, ꯄꯨꯡꯂꯣꯏ ꯂꯣꯏꯔꯦ ꯍꯥꯏꯁꯦ ꯂꯣꯏꯔꯦ꯫ ꯂꯣꯏꯕꯕꯨ ꯀꯗꯥꯏꯗ ꯂꯣꯏꯔꯒꯦꯅꯦ ꯌꯦꯡꯉꯨꯅꯦ꯫ ꯂꯨꯄꯥ 20 ꯄꯤꯕ ꯇꯔꯕꯨꯖꯇꯨꯕꯨ ꯀꯦꯖꯤꯗ ꯑꯩꯅ ꯀꯌꯥ ꯄꯤꯒꯦꯅ ꯍꯧꯔ ꯂꯨꯄꯥ 200 ꯄꯤꯌꯦꯅꯦ꯫ ꯂꯣꯏꯔꯦ, ꯂꯝꯗꯝꯁꯦ ꯄꯨꯡꯂꯣꯏ ꯂꯣꯏꯔꯦꯕ, ꯂꯣꯏꯔꯦꯕ꯫ ꯀꯔꯤ ꯍꯥꯏꯅꯤꯡꯉꯥꯏ ꯂꯩꯒꯦ ꯍꯥꯏꯔꯤꯁꯦ ꯂꯣꯏꯔꯦ꯫ ꯀꯔꯤꯒꯤꯅꯣꯅ ꯑꯩꯅ ꯍꯪꯉꯦ, ꯅꯪ ꯑꯁꯨꯛ ꯌꯥꯝ ꯇꯥꯡꯉꯤꯁꯤꯕꯨ ꯀꯔꯤꯒꯤꯅꯣ ꯅꯪ ꯇꯥꯡꯉꯤꯁꯤꯕꯣꯅ ꯍꯪꯉꯨꯔꯒ GSTꯅꯅꯦꯌꯦ꯫ ꯏꯃꯥ, ꯂꯝꯗꯝꯁꯦ ꯍꯥꯟꯅꯗꯤ ꯄꯣꯠ ꯆꯩ ꯌꯣꯜꯂꯒ ꯁꯦꯟ ꯇꯥꯟꯅꯔꯝꯃꯦ, ꯀꯔꯕꯥꯔ ꯇꯧꯅꯔꯝꯃꯦꯌꯦ꯫ ꯍꯧꯖꯤꯛꯇꯤ GSTꯗ ꯑꯃꯨꯛ ꯀꯔꯕꯥꯔ ꯇꯧꯅꯕ ꯂꯂꯣꯟꯕ ꯌꯥꯎꯅꯔꯦ ꯇꯧꯔꯤꯁꯦ꯫ ꯂꯣꯏꯔꯦ, ꯂꯝꯗꯝꯁꯦ ꯄꯨꯡꯂꯣꯏ ꯂꯣꯏꯔꯦ꯫ ꯏꯍꯧꯒꯤ ꯏꯍꯧ ꯉꯥꯛꯇ ꯉꯥꯏꯔꯦ ꯂꯝꯗꯝꯁꯦ꯫ ꯑꯩꯒꯤ ꯃꯤꯡꯁꯦ ꯑꯍꯥꯟꯕꯗꯗꯤ ꯏꯍꯧ ꯀꯧꯖꯔꯝꯃꯤꯅꯤ꯫ ꯃꯌꯥꯝꯁꯦ ꯂꯝꯗꯝꯁꯦ ꯊꯣꯔꯛꯏꯕ ꯏꯍꯧ ꯃꯌꯥꯝꯁꯦ ꯎꯕꯗ ꯏꯀꯥꯏꯖꯗꯅ ꯏꯍꯧ ꯃꯤꯡ ꯀꯧꯕꯒ ꯊꯣꯛꯆꯔꯕꯅꯤ꯫ ꯍꯧꯖꯤꯛꯁꯦ ꯑꯩꯒꯤ ꯃꯤꯡꯁꯦ ꯃꯥꯂꯪꯕ ꯍꯥꯏꯅ ꯑꯣꯟꯊꯣꯛꯆꯔꯕꯅꯦꯕ꯫ ꯑꯩ ꯃꯤꯡꯁꯦ ꯂꯣꯏꯔꯦ꯫ ꯂꯝꯗꯝꯁꯦ ꯂꯣꯏꯔꯦ꯫ ꯏꯁꯨꯒꯤ ꯏꯁꯨ ꯉꯥꯛꯇ ꯉꯥꯏꯔꯦ꯫ ꯏꯍꯧꯒꯤ ꯏꯍꯧ ꯉꯥꯛꯇ ꯉꯥꯏꯔꯦ꯫ ꯕꯣꯔꯗꯔ ꯄꯤꯂꯔꯒꯤ ꯏꯁꯨ, ꯃꯗꯨ ꯅꯠꯇꯦ ILPꯒꯤ ꯏꯁꯨ, ꯏꯔꯝꯗꯝꯁꯤꯗ ꯂꯩꯖꯔꯛꯏꯕ ꯐꯨꯔꯨꯞ ꯁꯥꯈꯥ ꯀꯥꯡꯕꯨ ꯃꯌꯥꯝꯁꯤꯡꯁꯦ ꯃꯁꯤꯕꯨ ꯇꯣꯈꯥꯏ ꯇꯣꯈꯥꯏ ꯇꯥꯅꯕ ꯍꯣꯠꯅꯔꯛꯄꯒꯤ ꯏꯁꯨ ꯃꯌꯥꯝ ꯑꯃ꯫ ꯃꯗꯨꯗꯁꯨ ꯅꯠꯇꯅꯅꯦ, ꯏꯔꯝꯗꯝꯁꯤꯗ ꯊꯥꯏꯅꯗꯒꯤ ꯂꯩꯖꯔꯕ ꯑꯩꯈꯣꯏꯒꯤ ꯐꯨꯔꯨꯞ ꯃꯌꯥꯝꯁꯤꯡꯁꯦ, ꯃꯁꯤ ꯃꯌꯥꯝꯁꯤꯡꯁꯤꯒꯤ ꯃꯁꯤꯡꯁꯤꯗꯒꯤ ꯑꯇꯣꯞꯄ ꯃꯤꯇꯣꯞ ꯃꯤꯌꯥꯟꯆꯥ ꯃꯌꯥꯝꯁꯤꯅ ꯆꯪꯁꯤꯜꯂꯒ ꯃꯁꯤꯡ ꯌꯥꯝꯈꯠꯄ ꯍꯦꯜꯂꯛꯄꯗꯒꯤ ꯃꯇꯝ ꯈꯔꯒꯤ ꯇꯨꯡꯗꯗꯤ, ꯃꯤꯔꯣꯟ ꯈꯔꯒꯤ ꯇꯨꯡꯗꯗꯤ ꯑꯇꯣꯞꯄ ꯃꯤꯇꯣꯞ ꯃꯤꯌꯥꯟꯆꯥꯁꯤꯡꯁꯤꯅ ꯏꯔꯩꯄꯥꯛ ꯏꯔꯝꯗꯝꯁꯤ ꯄꯥꯜꯍꯧꯒꯗ꯭ꯔꯥ ꯍꯥꯏꯅ ꯀꯤꯕꯒꯤꯅꯦ, ꯄꯥꯈꯠꯆꯕ ꯃꯁꯤꯒꯤ ꯏꯍꯧ ꯑꯃ, ILPꯒꯤ ꯏꯁꯨ, ꯃꯗꯨꯗꯒꯤ ꯑꯃꯨꯛ ꯍꯦꯟꯗꯣꯔꯛꯇꯅ ꯊꯥꯏꯅꯗꯒꯤ ꯂꯩꯃꯤꯟꯅꯔꯕ ꯑꯩꯈꯣꯏ ꯐꯨꯔꯨꯞꯆꯥ ꯀꯪꯂꯩꯆꯥ ꯃꯌꯥꯝꯁꯤꯡ, ꯃꯅꯤꯄꯨꯔꯤꯗ ꯂꯩꯔꯤꯕ ꯈꯨꯟꯗꯥꯃꯤꯟꯅꯔꯤꯕ ꯃꯌꯥꯝꯁꯤꯡꯁꯤ ꯃꯔꯛꯁꯤꯗ ꯈ꯭ꯋꯥꯏꯗꯒꯤ ꯆꯥꯎꯕ ꯀꯥꯡꯂꯨꯞ ꯑꯃꯅ ꯑꯩꯈꯣꯏꯗꯤ ꯃꯅꯤꯄꯨꯔꯤꯁꯤꯗ ꯑꯩꯈꯣꯏꯗꯤ ꯄꯨꯟꯕ ꯄꯥꯝꯖꯗ꯭ꯔꯦ, ꯃꯅꯤꯄꯨꯔꯒꯤ ꯃꯦꯞꯇ ꯌꯥꯎꯖꯅꯤꯡꯗ꯭ꯔꯦ, ꯑꯩꯈꯣꯏꯗꯤ ꯑꯇꯣꯞꯄ ꯑꯃꯗ ꯅꯞꯆꯈ꯭ꯔꯒꯦꯅ ꯅꯞꯄ ꯌꯥꯕ ꯐꯦꯕꯤꯀꯣꯜꯒꯨꯝꯕ, ꯐꯦꯕꯤꯀ꯭ꯋꯤꯛꯀꯨꯝꯕ ꯀꯣꯏꯊꯤ ꯊꯤꯔꯤ ꯀꯥꯡꯂꯨꯞ ꯑꯃꯅ꯫ ꯅꯞꯄꯗꯤ ꯁꯨꯡꯉꯝ ꯍꯦꯛ ꯉꯝꯗꯕ ꯇꯧꯔꯤꯁꯦ꯫ ꯑꯣ, ꯂꯣꯏꯔꯦ, ꯂꯝꯗꯝꯁꯦ ꯄꯨꯡꯂꯣꯏ ꯂꯣꯏꯔꯦ꯫ ꯏꯍꯧꯒꯤ ꯏꯍꯧ ꯉꯥꯛꯇ ꯉꯥꯏꯔꯦ ꯍꯥꯏꯔꯤꯁꯤꯅꯤ꯫ ꯂꯣꯏꯔꯦ, ꯂꯣꯏꯔꯦ꯫ ꯏꯍꯧ ꯃꯌꯥꯝꯁꯤꯒꯤ ꯃꯔꯛꯁꯤꯗꯅꯦ, ꯑꯩꯈꯣꯏ ꯁꯤ.ꯑꯦꯝ. ꯁꯥꯍꯦꯕꯀꯤ ꯃꯆꯥꯅꯨꯄꯤ, ꯃꯨꯝꯕꯥꯏꯗ ꯂꯥꯏꯔꯤꯛ ꯇꯝꯈꯤꯕꯤ, ꯃꯥꯏꯕꯤꯒꯤ ꯂꯥꯏꯒꯤ ꯅꯨꯡꯁꯤꯠ ꯈꯔ ꯈꯔ ꯂꯩꯕꯤꯁꯤꯅ ꯃꯅꯤꯄꯨꯔꯁꯤꯗ ꯊꯣꯔꯛꯇꯅ ꯁꯨꯇꯤ ꯂꯩꯕꯁꯦ ꯑꯃꯨꯛ ꯑꯩꯒꯤ ꯊꯃꯣꯏꯗ ꯏꯍꯧ ꯑꯣꯏꯔꯛꯏꯅꯤ ꯇꯧꯔꯤꯁꯦ꯫ ꯑꯁ, ꯀꯃꯥꯏꯅ ꯇꯧꯗꯣꯏꯅꯣ ꯍꯥꯏꯕꯨ ꯍꯥꯏꯕꯅꯦ, ꯑꯩꯁꯦ ꯌꯥꯝꯗꯤ ꯅꯨꯡꯁꯤꯈ꯭ꯔꯦꯗ꯫ ꯑꯩꯈꯣꯏ ꯁꯥꯔꯗꯨꯕꯨ ꯀꯃꯥꯏꯅ, ꯑꯩꯈꯣꯏ ꯁꯥꯔ꯫ ꯃꯂꯝꯕ, ꯑꯩ ꯉꯁꯤ ꯉꯥꯛꯇ ꯄꯣꯊꯥꯒꯦ꯫ ꯀꯣꯛꯁꯦ ꯌꯥꯝ ꯁꯥꯈ꯭ꯔꯦ ꯀꯣ꯫ ꯀꯅꯥꯝ ꯆꯪꯍꯜꯂꯛꯀꯅꯨ꯫ ꯐꯅꯤꯁꯥ꯫ ꯉꯁꯤꯗꯤꯀꯣ ꯑꯝꯇ ꯄꯣꯊꯥꯒꯦ꯫ ꯑꯩꯈꯣꯏ ꯐꯦꯃꯤꯂꯤꯕꯨ ꯀꯅꯥꯝ ꯆꯪꯍꯜꯂꯅꯨꯀꯣ꯫ ꯐꯅꯤ ꯁꯥꯔ꯫ ꯁꯥꯔ, ꯌꯥꯔꯒꯗꯤ ꯅꯣꯡꯇꯣꯏꯁꯨ ꯄꯣꯊꯥꯕꯤꯌꯨꯅ ꯁꯥꯔ꯫ ꯅꯠꯇ꯭ꯔꯒꯗꯤ ꯁꯥꯔꯅ ꯂꯝꯗꯝꯁꯤꯒꯤ ꯊꯣꯛꯏꯕ ꯏꯍꯧ, ꯊꯣꯛꯏꯕ ꯊꯧꯗꯣꯛ ꯋꯥꯊꯣꯛ ꯃꯌꯥꯝꯁꯤꯡꯗ ꯀꯟꯇ꯭ꯔꯣꯜ ꯇꯧꯅꯕꯒꯤꯗꯃꯛ ꯁꯥꯔꯅ ꯑꯍꯤꯡ ꯅꯨꯡꯊꯤꯜ ꯈꯥꯏꯗꯅ ꯆꯠꯂꯛꯏꯕ, ꯇꯨꯝꯕ ꯆꯥꯕ ꯈꯪꯗꯅ ꯍꯣꯠꯅꯔꯛꯏꯁꯦ ꯉꯁꯤꯒ ꯊꯥꯔꯒ ꯅꯨꯃꯤꯠ 10ꯅꯤ ꯆꯞ ꯆꯥꯅ ꯁꯨꯔꯕꯅꯤ ꯁꯥꯔ꯫ ꯅꯣꯡꯃꯇ ꯑꯣꯏꯔꯁꯨ ꯐꯖꯅ ꯄꯣꯊꯥꯗ꯭ꯔꯒꯗꯤ ꯂꯝꯕꯤꯗ ꯁꯣꯏꯅ ꯋꯥꯟꯊꯕꯒ ꯌꯥꯎꯔꯛꯀꯅꯤꯀꯣ ꯁꯥꯔ꯫ ꯃꯂꯝꯕ, ꯄ꯭ꯔꯣꯕ꯭ꯂꯦꯝ ꯃꯌꯥꯝꯁꯤ ꯌꯦꯡꯉꯨ꯫ ꯑꯃ ꯅꯠꯇ꯭ꯔꯒ ꯑꯃ, ꯑꯃ ꯅꯠꯇ꯭ꯔꯒ ꯑꯃ꯫ ꯉꯁꯤ ꯂꯣꯏꯈ꯭ꯔꯕꯣꯏ ꯅꯤꯡꯉꯦ, ꯍꯌꯦꯡ ꯑꯃꯃꯨꯛ꯫ ꯍꯥ? ꯌꯦꯡꯉꯨ, ꯅꯨꯄꯤ ꯃꯆꯥ ꯑꯃ ꯃꯔꯥꯜ ꯂꯩꯇꯦ꯫ ꯀꯅꯥꯅꯅꯣ ꯍꯥꯠꯂꯒ ꯍꯨꯟꯗꯣꯛꯄꯤꯔꯝꯃꯦ꯫ ꯌꯥꯝ ꯆꯨꯝꯕ ꯋꯥꯐꯝꯅꯤ, ꯁꯥꯔ꯫ ꯀꯅꯥꯅ ꯍꯥꯠꯂꯤꯕꯅꯣ ꯈꯪꯗꯦ꯫ ꯍꯥ? ꯀꯥꯡꯂꯨꯞꯀꯤ ꯐꯨꯔꯨꯞꯀꯤ ꯏꯔꯥꯡ, ꯂꯩꯕꯥꯛ ꯑꯁꯤ ILPꯒꯤ ꯑꯗꯨꯒꯤ ꯑꯗꯥꯒꯤ ꯂꯩꯔꯤꯕ ꯃꯌꯥꯝꯁꯦ ꯁꯥꯔ꯫ ꯈꯜꯂꯨꯕꯗ ꯑꯩ ꯀꯣꯛꯁꯦ ꯌꯥꯝ ꯆꯤꯛꯏ ꯀꯣ꯫ ꯑꯩ ꯉꯥꯏꯍꯥꯛꯇ ꯄꯣꯊꯥꯒꯦ꯫ ꯌꯥꯝ ꯆꯨꯝꯕ ꯋꯥꯐꯝꯅꯤ ꯁꯥꯔ꯫ ꯁꯥꯔ, ꯃꯅꯤꯄꯨꯔꯁꯤꯗꯅꯦ ꯂꯥꯏ ꯂꯥꯛꯑꯒ ꯆꯤꯐ ꯃꯤꯅꯤꯁꯇꯔ ꯑꯣꯏꯔꯁꯨ ꯄꯥꯟꯕ ꯉꯝꯃꯔꯣꯏꯗꯕ ꯂꯝꯗꯝꯅꯤ ꯁꯥꯔ꯫ ꯃꯁꯤꯗ ꯁꯥꯔꯅꯅꯦ ꯂꯥꯏꯃꯛꯇꯤ ꯅꯠꯇꯕ, ꯂꯥꯏꯒ ꯅꯛꯅꯕ ꯁꯥꯔꯅ ꯄꯥꯟꯕꯤꯔꯤꯁꯦ ꯁꯥꯔ, ꯁꯥꯔꯁꯦ ꯂꯥꯏꯒꯨꯝꯕꯅꯤꯀꯣ ꯁꯥꯔ꯫ ꯑꯗꯨ ꯌꯥꯔꯒꯗꯤ ꯅꯣꯡꯇꯁꯨ ꯄꯣꯊꯥꯕꯤꯌꯨ, ꯅꯠꯇ꯭ꯔꯒꯗꯤ ꯂꯝꯕꯤꯗ ꯆꯠꯂꯤꯉꯩꯗ ꯁꯥꯔ ꯁꯣꯏꯗꯅ ꯇꯨꯈꯤꯗꯅ ꯑꯃꯨꯛ ꯂꯥꯏꯀꯠꯅꯕ ꯇꯥꯔꯦ ꯇꯧꯔꯤꯁꯦ ꯁꯥꯔ꯫ ꯑꯝꯇꯗꯤ ꯁꯥꯔ꯫ SP, ꯀꯩꯅꯣ ꯍꯥꯏꯌꯨ? ꯀꯔꯤꯕ? ꯕꯣꯔꯗꯔ ꯄꯤꯂꯔ ꯐꯨꯗꯣꯛꯅꯕ ꯃꯌꯥꯝ ꯆꯪꯅ ꯊꯧꯔꯥꯡ ꯇꯧꯔꯦꯕ? ꯀꯔꯤ, ꯃꯅꯤꯄꯨꯔꯒꯤ ꯃꯤꯌꯥꯝ, ꯀ꯭ꯂꯕ, ꯑꯣꯔꯒꯅꯥꯏꯖꯦꯁꯟ ꯂꯣꯏꯅꯃꯛ ꯃꯅꯤꯄꯨꯔꯒ ꯕꯔꯃꯥꯒ ꯇꯥꯏꯅꯕꯗ ꯂꯣꯏ ꯊꯣꯝꯖꯤꯟꯗꯅ ꯂꯩꯔꯦꯕ꯫ ꯍꯥꯏ, ꯉꯥꯏꯈꯣ, ꯑꯩ ꯋꯥ ꯍꯥꯏꯒꯦ, ꯃꯨꯟꯅ ꯇꯥꯎ꯫ ꯕꯣꯔꯗꯔ ꯄꯤꯂꯔ ꯐꯨꯛꯇꯣꯛꯄ ꯌꯥꯗꯦꯅꯦ꯫ ꯍꯦꯛ ꯐꯨꯛꯇꯣꯛꯎꯕꯗ ꯏꯟꯇꯔꯅꯦꯁꯅꯦꯜ ꯋꯥꯊꯣꯛ ꯑꯣꯏꯒꯗꯧꯔꯤꯕꯅꯤ꯫ ꯍꯥ? ꯃꯥꯂꯦꯝꯒꯤ ꯑꯣꯏꯕ ꯑꯀꯥꯏꯕ ꯂꯥꯛꯀꯗꯧꯔꯤꯕꯅꯤꯅꯦ꯫ ꯑꯆꯧꯕ ꯋꯥꯊꯣꯛ ꯑꯣꯏꯒꯗꯧꯔꯤꯕꯅꯤꯅꯦ꯫ ꯌꯥꯝ ꯆꯦꯛꯁꯤꯟꯅ ꯉꯥꯛ ꯁꯦꯟꯒꯗꯕꯅꯤ꯫ ꯃꯗꯨ ꯐꯨꯛꯇꯣꯛꯍꯟꯕ ꯌꯥꯗꯦꯀꯣ꯫ ꯑꯗꯨꯒ ꯑꯍꯦꯟꯕ ꯐꯣꯔꯁ ꯈꯔ ꯌꯥꯝ ꯊꯨꯅ ꯊꯧꯔꯥꯡ ꯇꯧꯔꯣ꯫ ꯂꯩꯕ ꯃꯌꯥꯝꯗꯣ ꯃꯗꯨ ꯀꯟꯇ꯭ꯔꯣꯜ ꯇꯧꯅꯕ꯫ ꯑꯗꯨꯒ ꯑꯃꯅ, ꯍꯣꯏꯅꯦ, ꯐꯨꯕ ꯆꯩꯕ ꯌꯥꯗꯦ ꯀꯣ꯫ ꯃꯌꯥꯝꯗ ꯐꯖꯅ ꯋꯥꯈꯜ ꯇꯥꯃꯤꯟꯅꯅꯕ ꯑꯝꯇ ꯍꯥꯏꯕꯤꯕ ꯇꯥꯕ ꯀꯣ꯫ ꯑꯩꯈꯣꯏ ꯌꯥꯝ ꯀꯟꯅ ꯍꯣꯠꯅꯖꯔꯤ, ꯁꯦꯟꯇꯔꯒꯤ ꯃꯤꯒ ꯋꯥ ꯇꯥꯟꯅꯖꯔꯤ, ꯃꯈꯣꯏꯒꯤ ꯃꯤ ꯀꯧꯗꯨꯅ ꯌꯦꯡꯍꯟꯖꯒꯅꯤ, ꯃꯌꯥꯝ ꯄꯨꯝꯅꯃꯛ ꯋꯥꯔꯧꯕꯤꯒꯅꯨ ꯍꯥꯏꯗꯅ ꯋꯥꯈꯜ ꯇꯥꯅ ꯐꯖꯅ ꯍꯥꯏꯅꯒꯗꯕ꯫ ꯐꯨꯕ ꯆꯩꯕ ꯑꯝꯇ ꯌꯥꯗꯦ꯫ ꯍꯣꯏꯅꯦ, ꯑꯗꯨꯕꯨ ꯑꯁꯥꯝ ꯔꯥꯏꯐꯜ ꯂꯩꯕ ꯅꯠꯇ꯭ꯔꯣ ꯑꯗꯥꯏꯗ? ꯑꯁꯥꯝ ꯔꯥꯏꯐꯜ ꯂꯩꯔꯤꯕꯁꯤꯡꯗꯣ ꯃꯣꯏꯁꯨ ꯃꯇꯦꯡ ꯈꯔ ꯄꯥꯡꯕꯤꯌꯣꯅ ꯍꯥꯏꯌꯨ꯫ ꯌꯥꯝ ꯊꯨꯅ꯫ ꯍꯣꯏꯅꯦ, ꯑꯩꯒꯤ ꯑꯣꯔꯗꯔꯅꯤꯅꯦ꯫ ꯐꯨꯛꯇꯣꯛꯍꯟꯕ ꯌꯥꯗꯦꯀꯣ꯫ ꯑꯣꯀꯦ, ꯑꯣꯀꯦ꯫ ꯊꯝꯃꯣ꯫ ꯁꯥꯔ, ꯑꯁꯦꯡꯕꯅꯦ ꯁꯥꯔ, ꯃꯅꯤꯄꯨꯔꯁꯤꯗ ꯊꯣꯛꯏꯕ ꯊꯧꯗꯣꯛ ꯋꯥꯊꯣꯛ ꯃꯌꯥꯝꯁꯤꯗ ꯁꯥꯔ, ꯂꯥꯏ ꯂꯥꯛꯑꯒ ꯆꯤꯐ ꯃꯤꯅꯤꯁꯇꯔ ꯑꯣꯏꯔꯁꯨ ꯄꯥꯟꯕ ꯉꯝꯃꯔꯣꯏꯗꯕ ꯂꯩꯕꯥꯛꯅꯤ ꯁꯥꯔ꯫ ꯌꯥꯔꯒꯗꯤ ꯈꯤꯇ ꯄꯣꯊꯥꯕꯤꯌꯨ ꯁꯥꯔ꯫ ꯑꯗꯨ ꯁꯥꯔ, ꯋꯥꯈꯜꯗꯤ ꯌꯥꯝꯅ ꯆꯔꯥꯡꯅꯕ, ꯌꯥꯝꯅ ꯐꯤꯕꯝ ꯆꯥꯗꯕ ꯇꯥꯟꯖꯥꯗꯤ ꯑꯣꯏꯔꯦ꯫ ꯑꯗꯣ ꯁꯥꯔ, ꯑꯩ ꯀꯩꯅꯣꯝꯇ ꯁꯥꯔꯗ ꯍꯪꯒꯠꯆꯒꯦ ꯇꯧꯕꯅꯤ꯫ ꯍꯥꯏꯌꯨ, ꯁꯥꯔ꯫ ꯀꯩꯅꯣ ꯍꯥꯏꯌꯨ꯫ ꯌꯥꯔꯒꯗꯤ ꯁꯥꯔ, ꯅꯨꯃꯤꯠ 10ꯅꯤꯃꯨꯛꯇ ꯑꯩ ꯁꯨꯇꯤ ꯂꯧꯖꯕ ꯌꯥꯒꯗ꯭ꯔꯥ? ꯀꯔꯤꯅꯣ ꯃꯥꯂꯪꯕ, ꯅꯪꯅ ꯀꯣꯛ ꯁꯥꯔꯤꯉꯩꯁꯤꯗ ꯑꯃꯨꯛ ꯀꯔꯤꯅꯣ ꯅꯪ ꯇꯧꯔꯛꯏꯁꯤꯅ? ꯁꯥꯔ, ꯁꯥꯔꯅ ꯊꯕꯛ ꯍꯥꯞꯄꯤꯅꯤ ꯍꯥꯞꯄꯤꯅꯦꯅ ꯍꯥꯏꯔꯒ ꯊꯕꯛ ꯍꯥꯞꯄꯤꯔꯛꯇ꯭ꯔꯤ ꯁꯥꯔ꯫ ꯆꯍꯤ 10 ꯍꯦꯟꯖꯜꯂꯛꯑꯦ ꯁꯥꯔ꯫ ꯑꯩ ꯀ꯭ꯂꯥꯁ 10ꯒꯤ ꯗꯦꯠ ꯑꯣꯐ ꯕꯥꯔꯠꯇꯨ S bar ꯑꯣꯏꯊꯣꯛꯈ꯭ꯔꯦ ꯁꯥꯔ꯫ ꯏꯍꯦ꯫ ꯃꯈꯥꯔꯣꯝꯗ ꯑꯝꯇ ꯀꯨꯝꯊꯔꯒ ꯑꯩ ꯀ꯭ꯂꯥꯁ 10 ꯅꯧꯅ ꯑꯝꯇ ꯊꯥꯖꯔꯨꯒꯦ ꯇꯧꯅꯤ ꯁꯥꯔ꯫ ꯌꯥꯔꯦ ꯃꯥꯂꯪꯕ, ꯅꯪꯅ ꯍꯦꯛ ꯉꯥꯡꯕꯁꯤꯃ ꯃꯊꯣꯡ ꯆꯥꯗꯕ ꯋꯥ ꯉꯥꯛꯇ ꯉꯥꯡꯉꯛꯏ꯫ ꯁꯥꯔ꯫ ꯅꯪꯒꯤ ꯁꯔꯀꯥꯔꯒꯤ ꯊꯕꯛꯇ ꯑꯩꯅ ꯍꯥꯞꯀꯅꯤꯅꯦ꯫ ꯍꯣꯏ, ꯁꯥꯔ꯫ ꯅꯪꯕꯨ ꯑꯩꯒꯤ ꯅꯥꯛꯇ ꯊꯝꯃꯤꯁꯦ꯫ ꯍꯣꯏ, ꯁꯥꯔ꯫ ꯅꯪꯁꯦ ꯅꯨꯡꯉꯥꯏꯅꯦ꯫ ꯅꯪꯅ ꯉꯥꯡꯉꯛꯄꯗ ꯉꯥꯏꯍꯥꯛꯇꯪ ꯄꯣꯊꯥꯏꯅꯦ꯫ ꯍꯥ? ꯑꯩ ꯂꯩꯔꯤꯁꯤꯗꯤ ꯅꯪꯒꯤ ꯁꯔꯀꯥꯔꯒꯤ ꯊꯕꯛꯇ ꯑꯩꯅ ꯁꯣꯏꯗꯅ ꯄꯤꯒꯅꯤꯀꯣ꯫ ꯍꯣꯏ, ꯁꯥꯔ꯫ ꯐꯪꯍꯟꯒꯅꯤ꯫ ꯀꯩꯝꯇ ꯋꯥꯔꯨꯅꯨ꯫ ꯍꯣꯏ, ꯀꯣ? ꯐꯅꯤ, ꯁꯥꯔ꯫ ꯁꯥꯔ, ꯁꯔꯀꯥꯔꯒꯤ ꯊꯕꯛ ꯅꯠꯇ꯭ꯔꯁꯨ ꯁꯥꯔꯅ ꯀꯩꯅꯣꯝꯗꯤ ꯁꯣꯏ ꯄꯤꯕꯤꯌꯨ, ꯁꯥꯔ꯫ ꯍꯣꯏꯅꯦ, ꯍꯣꯏꯅꯦ, ꯄꯤꯅꯤꯅꯦ, ꯄꯤꯅꯤ꯫ ꯑꯩꯈꯣꯏ ꯁꯥꯔꯅ ꯄꯤꯅꯤ ꯍꯥꯏꯁꯦ ꯑꯩ ꯁꯣꯏꯗꯅ ꯈꯪꯉꯦ꯫ ꯁꯣꯏꯗꯅ ꯄꯤꯅꯤ ꯍꯥꯏꯔꯕꯅꯤ ꯑꯩ ꯈꯪꯉꯦ꯫ ꯁꯔꯀꯥꯔꯒꯤ ꯊꯕꯛ ꯃꯥ ꯍꯥꯞꯇ꯭ꯔꯁꯨ ꯃꯆꯥꯅꯨꯄꯤ ꯑꯣꯏꯅ ꯄꯤꯗꯣꯏ ꯖꯥꯠꯂꯦ ꯃꯥꯏꯁꯦ꯫ ꯁꯣꯏꯗꯅ ꯑꯣꯏꯔꯝꯃꯅꯤ꯫ ꯑꯩ ꯇꯧꯔꯤꯁꯦ꯫ ꯑꯗꯣ ꯁꯥꯔ, ꯀꯩꯅꯣꯝꯇ ꯍꯪꯒꯠꯆꯒꯦ, ꯁꯥꯔ꯫ ꯁꯥꯔꯅꯗꯤ ꯏꯃꯨꯡ ꯃꯅꯨꯡꯕꯨ ꯌꯥꯎꯅ ꯀꯅꯥꯝꯇ ꯆꯪꯍꯜꯂꯅꯨꯅ ꯍꯥꯏꯗꯨ, ꯁꯥꯔ꯫ ꯁꯥꯔꯅ ꯀꯧꯕꯅꯦ ꯍꯥꯏ, ꯔꯦꯚꯤꯅ꯭ꯌꯨ ꯃꯤꯅꯤꯁꯇꯔꯗꯤ ꯁꯥꯔ ꯎꯅꯅꯦꯅ ꯉꯥꯏꯗ ꯂꯩꯔꯦ, ꯁꯥꯔ꯫ ꯑꯩ ꯆꯪꯍꯟꯖꯔꯛꯎꯔꯣ, ꯁꯥꯔ? ꯁꯣꯔꯤ, ꯁꯣꯔꯤ꯫ ꯑꯃꯨꯛ ꯆꯪꯍꯜꯂꯣ, ꯑꯃꯨꯛ ꯆꯪꯍꯜꯂꯣ꯫ ꯐꯅꯤ, ꯁꯥꯔ꯫ Thank you, sir. Yes, sir. ꯁꯥꯔ, ꯁꯣꯝ ꯂꯦꯡꯁꯤꯟꯕꯤꯌꯨ, ꯁꯥꯔ꯫ ꯌꯥꯅꯤ, ꯌꯥꯅꯤ, ꯁꯥꯔ, ꯁꯨꯝ ꯆꯪꯕꯤꯔꯛꯑꯣ꯫ ꯂꯦꯡꯁꯤꯟꯕꯤꯔꯣ, ꯂꯦꯡꯁꯤꯟꯕꯤꯔꯣ꯫ ꯌꯥꯝ ꯅꯨꯡꯉꯥꯏꯖꯔꯦ, ꯉꯥꯏꯖꯔꯝꯂꯤꯕꯅꯤ꯫ ꯇꯥꯛꯄꯤꯌꯨ꯫ ꯍꯧꯖꯤꯛ ꯕꯣꯔꯗꯔ ꯄꯤꯂꯔꯒꯤ ꯃꯇꯥꯡꯗ ꯌꯥꯝꯅ ꯑꯆꯧꯕ ꯋꯥꯊꯣꯛ ꯑꯃ ꯑꯣꯏꯔꯤꯁꯦ꯫ ꯃꯅꯤꯄꯨꯔ ꯄ꯭ꯔꯖꯥ ꯃꯌꯥꯝ ꯄꯨꯝꯅꯃꯛ ꯂꯣꯏꯅꯃꯛ ꯊꯣꯝꯖꯤꯟꯗꯨꯅ ꯂꯩꯈ꯭ꯔꯦ꯫ ꯄꯤꯂꯔꯁꯦ ꯄꯨꯊꯣꯛꯀꯅꯤ, ꯑꯗꯨ ꯇꯧꯒꯅꯤ꯫ SPꯅꯁꯨ ꯍꯧꯖꯤꯛꯇ ꯄꯥꯎ ꯄꯤꯔꯝꯃꯤ꯫ ꯁꯤ ꯃꯇꯥꯡꯁꯤꯗ ꯔꯦꯚꯤꯅ꯭ꯌꯨ ꯃꯤꯅꯤꯁꯇꯔ ꯑꯃ ꯑꯣꯏꯅ ꯀꯔꯤ ꯈꯟꯕꯤꯔꯤꯕꯒꯦ? ꯁꯥꯔ, ꯕꯣꯔꯗꯔ ꯄꯤꯂꯔꯒꯤ ꯃꯇꯥꯡꯁꯤꯗꯤ ꯃꯃꯥꯡꯗꯒꯤ ꯍꯧꯅ ꯑꯗꯨꯝ ꯌꯦꯠꯅꯅ ꯂꯥꯛꯑꯦ ꯍꯥꯏꯖꯔꯤꯕ꯫ ꯃꯁꯤ ꯁꯦꯟꯇ꯭ꯔꯦꯜ ꯒꯣꯔꯃꯦꯟꯅ ꯑꯆꯨꯝ ꯑꯔꯥꯟꯗꯨ ꯃꯈꯣꯏ ꯇꯧꯖꯔꯁꯅꯨ, ꯑꯩꯈꯣꯏ ꯋꯥꯔꯒꯨꯝꯁꯤ, ꯀꯩꯗꯧꯒꯦ ꯁꯥꯔ? ꯅꯣ, ꯃꯗꯨ ꯌꯥꯗꯦ꯫ ꯃꯁꯤ ꯑꯩꯈꯣꯏꯒꯤ ꯂꯩꯄꯥꯛꯀ ꯊꯣꯛꯄꯅꯤ, ꯑꯩꯈꯣꯏꯒꯤ ꯏꯊꯧꯅꯤ꯫ ꯂꯩꯕꯥꯛ ꯉꯥꯛꯄ ꯑꯩꯈꯣꯏꯒꯤ ꯏꯊꯧꯅꯤ꯫ ꯑꯁꯦꯡꯕ ꯑꯆꯨꯝꯕꯗꯨ ꯈꯪꯉꯀꯥꯟꯗ, ꯀꯔꯤꯅꯣ ꯍꯥꯏꯕꯗꯨ ꯈꯪꯉꯀꯥꯟꯗ ꯃꯈꯣꯏꯗ ꯄꯥꯎ ꯄꯤꯒꯗꯕꯅꯤ꯫ ꯃꯁꯤꯗꯤ ꯑꯩꯈꯣꯏꯒꯤ ꯏꯊꯧꯅꯤ꯫ ꯑꯗꯨꯅ ꯔꯦꯚꯤꯅ꯭ꯌꯨ ꯃꯤꯅꯤꯁꯇꯔ ꯑꯃ ꯑꯣꯏꯅ ꯃꯐꯝꯗꯨ ꯆꯠꯂꯒ ꯑꯃꯨꯛꯇꯪ ꯌꯦꯡꯁꯤꯟꯕꯤꯌꯨ꯫ ꯀꯗꯥꯏ ꯐꯥꯎꯕ ꯆꯨꯝꯃꯤ, ꯀꯗꯥꯏ ꯐꯥꯎꯕ ꯂꯥꯜꯂꯦ ꯍꯥꯏꯕꯁꯦ꯫ ꯅꯠꯇ꯭ꯔꯒꯗꯤ ꯍꯧꯖꯤꯛ ꯄ꯭ꯔꯤꯟꯠ ꯃꯦꯗꯤꯌꯥꯗ, ꯏꯂꯦꯛꯇ꯭ꯔꯣꯅꯤꯛ ꯃꯦꯗꯤꯌꯥ ꯀꯌꯥꯗ, ꯍꯧꯖꯤꯛ ꯈꯕꯔꯗ, ꯏ ꯄꯥꯎ ꯃꯌꯥꯝꯗ ꯑꯩꯈꯣꯏ ꯑꯁꯦ ꯂꯩꯕꯥꯛꯀꯤ ꯈꯟꯗꯕ, ꯐꯝ ꯈꯛꯇꯪ ꯃꯤꯍꯧꯕ, ꯂꯩꯕꯥꯛ ꯅꯨꯡꯁꯤꯕ ꯈꯪꯗꯕ ꯑꯣꯏꯅ ꯈꯕꯔꯗ ꯀꯔꯤꯗ ꯃꯌꯥꯝ ꯆꯪꯅ ꯄꯩ ꯏꯔꯤꯕ ꯑꯣꯄꯣꯖꯤꯁꯟ ꯄꯥꯔꯇꯤꯅ ꯉꯥꯡꯉꯤꯕ ꯇꯧꯔꯤꯕ ꯃꯌꯥꯝꯁꯦ ꯑꯩ ꯃꯌꯥꯝꯁꯤꯗ ꯇꯁꯦꯡꯅ ꯑꯃꯨꯛꯇꯪ ꯁꯦꯡꯗꯣꯛꯄ ꯄꯥꯝꯃꯤꯅꯦ꯫ ꯁꯥꯔ, ꯑꯣꯄꯣꯖꯤꯁꯟ ꯀꯥꯡꯕꯨꯁꯤꯡꯒꯤ ꯋꯥꯁꯤꯗꯤ ꯋꯥ ꯑꯣꯏꯅ ꯂꯧꯒꯨꯝꯁꯤ꯫ ꯃꯣꯏꯗꯤ ꯁꯔꯀꯥꯔ ꯄꯥꯏꯕ ꯌꯥꯎꯍꯧꯗꯕꯗꯒꯤ ꯍꯨꯏ ꯑꯉꯥꯎꯕꯒ ꯆꯞ ꯃꯥꯟꯅꯔꯦ꯫ ꯑꯧ ꯑꯧ ꯆꯤꯛꯄ, ꯑꯧ ꯑꯧ ꯈꯣꯡꯕ ꯃꯣꯏꯒꯤ ꯍꯩꯅꯕꯤ ꯑꯣꯏ ꯂꯩꯔꯝꯃꯤ, ꯁꯥꯔ꯫ ꯅꯣ, ꯅꯣ, ꯃꯗꯨ ꯌꯥꯗꯦ꯫ ꯑꯣꯄꯣꯖꯤꯁꯟ ꯄꯥꯔꯇꯤꯅ ꯉꯥꯡꯉꯤꯕꯁꯤꯡꯗꯣ ꯑꯆꯨꯝꯕꯁꯨ ꯌꯥꯎꯔꯝꯒꯅꯤ, ꯑꯆꯨꯝꯕꯗ ꯑꯩꯈꯣꯏ ꯂꯧꯕ ꯇꯥꯏ꯫ ꯆꯨꯝꯗ꯭ꯔꯒꯅ ꯃꯗꯨ ꯇꯣꯛꯊꯣꯛꯄ ꯇꯥꯏ꯫ ꯔꯦꯚꯤꯅ꯭ꯌꯨ ꯃꯤꯅꯤꯁꯇꯔ ꯑꯃꯅ ꯁꯨꯃꯥꯏꯅ ꯇꯧꯕꯤꯔꯣ, ꯃꯐꯝꯗꯣ ꯑꯃꯨꯛ ꯆꯠꯂꯒ ꯐꯖꯅ ꯌꯦꯡꯁꯤꯟꯕꯤꯔꯣ, ꯑꯗꯨꯒ ꯚꯤꯗꯤꯑꯣ ꯀꯣꯚꯔꯦꯖꯇꯤ ꯇꯧꯕꯤꯔꯛꯄ ꯇꯥꯔꯦ꯫ ꯆꯠꯃꯤꯟꯅꯕꯗ ꯅꯨꯡꯉꯥꯏꯒꯗꯕ ꯃꯤ ꯊꯤꯕꯤꯔꯣ꯫ ꯍꯟꯗꯛ ꯚꯥꯔꯠꯀꯤ ꯄ꯭ꯔꯥꯏꯝ ꯃꯤꯅꯤꯁꯇꯔ ꯅꯣꯔꯠ ꯏꯁꯇ ꯂꯥꯛꯀꯗꯧꯔꯤ꯫ ꯅꯣꯔꯠ ꯏꯁꯀꯤ ꯆꯤꯐ ꯃꯤꯅꯤꯁꯇꯔ ꯃꯌꯥꯝ ꯎꯅꯒꯗꯧꯔꯤꯕꯁꯤꯗ ꯆꯞ ꯆꯥꯅ ꯏꯟꯐꯣꯔꯃꯦꯁꯟꯗꯨ ꯄꯤꯍꯧꯅꯅꯕꯒꯤꯗꯃꯛꯇ ꯚꯤꯗꯤꯑꯣ ꯀꯣꯚꯔꯦꯖ ꯇꯧꯕꯤꯔꯛꯄ ꯇꯥꯔꯦ꯫ ꯐꯅꯤ ꯁꯥꯔ, ꯑꯩ ꯍꯌꯦꯡꯃꯛꯁꯤ ꯃꯐꯝꯗꯨꯗ ꯑꯩ ꯁꯣꯏꯗꯅ ꯆꯠꯆꯔꯒꯦ꯫ ꯑꯣꯀꯦ, ꯑꯣꯀꯦ꯫ ꯑꯗꯣ ꯁꯥꯔ, ꯑꯩꯅ ꯌꯥꯝ ꯍꯩꯅꯗ꯭ꯔꯤꯁꯦ ꯁꯤꯚꯤꯜ ꯑꯣꯔꯒꯅꯥꯏꯖꯦꯁꯟ ꯀꯥꯡꯕꯨꯁꯤꯡ, ꯁ꯭ꯇꯦꯛ ꯍꯣꯜꯗꯔ ꯀꯥꯡꯕꯨꯁꯤꯡꯁꯤꯅꯤ꯫ ꯃꯣꯏꯁꯦ ꯀꯌꯥꯝ ꯈꯪꯉꯕꯖꯥꯠꯅꯣ? ꯑꯩꯈꯣꯏ ꯃꯊꯛꯇ ꯀꯥꯎꯟꯇꯔ ꯇꯧꯔꯤꯕ, ꯑꯩꯈꯣꯏꯕꯨ ꯌꯥꯝ ꯍꯨꯜꯂꯤꯕ, ꯑꯩꯈꯣꯏꯕꯨ ꯌꯥꯝ ꯉꯥꯡꯉꯤꯁꯦ ꯃꯣꯏꯗꯨꯅꯤ꯫ ꯑꯩ ꯌꯥꯝ ꯍꯩꯅꯗ꯭ꯔꯤꯁꯦ ꯁꯥꯔ꯫ ꯅꯠꯇꯦ, ꯅꯠꯇꯦ, ꯁꯥꯎꯕꯤꯔꯒꯅꯨ꯫ ꯃꯈꯣꯏꯗꯁꯨ ꯑꯈꯪꯕ ꯃꯌꯥꯝ ꯑꯃ ꯌꯥꯎꯔꯤꯕꯅꯤ, ꯈꯪꯗꯕꯁꯨ ꯌꯥꯝ ꯌꯥꯎꯔꯤꯕꯅꯤ꯫ ꯑꯗꯨꯕꯨ ꯑꯐꯕꯗꯨꯗꯤ ꯑꯩꯈꯣꯏ ꯂꯧꯁꯤ, ꯇꯥꯁꯤ, ꯑꯗꯨꯒ ꯇꯥꯟꯅꯔꯒ ꯂꯩꯕꯥꯛꯀꯤ ꯑꯣꯏꯕ ꯊꯕꯛꯁꯦ ꯑꯩꯈꯣꯏ ꯄꯨꯟꯅ ꯇꯧꯃꯤꯟꯅꯁꯤ꯫ ꯉꯁꯤꯁꯦ ꯃꯤꯇꯤꯡ ꯃꯇꯝꯁꯨ ꯌꯧꯁꯜꯂꯛꯑꯦ, ꯒꯣꯚꯔꯅꯔꯗ ꯑꯩꯈꯣꯏ ꯃꯤꯇꯤꯡ ꯂꯩꯕꯗꯣ꯫ ꯍꯣꯏꯅꯦ, ꯁꯥꯔ꯫ ꯂꯦꯡꯊꯣꯛꯅꯕ ꯇꯧꯔꯁꯤ꯫ ꯐꯔꯦ, ꯐꯔꯦ꯫ ꯑꯦ, ꯆꯪꯕ ꯌꯥꯔꯣꯏ꯫ ꯆꯪꯕ ꯌꯥꯔꯣꯏ꯫ ꯆꯪꯕ ꯌꯥꯔꯣꯏ, ꯆꯪꯕ ꯌꯥꯔꯣꯏ꯫ ꯆꯪꯕ ꯌꯥꯔꯣꯏ ꯍꯥꯏꯅ ꯉꯥꯛꯇꯪ ꯉꯥꯏꯈꯣ꯫ ꯑꯩ ꯆꯪꯉꯦ, ꯊꯥꯗꯣꯛꯑꯣ꯫ ꯑꯩ, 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 ꯌꯥꯔꯔꯣꯏ꯫ ꯆꯪꯒꯅꯣ꯫ ꯑꯩꯒꯤ ꯏꯆꯥꯅꯨꯄꯤꯁꯤꯗꯤ ꯆꯪꯍꯜꯂꯛꯑꯣ꯫ ꯑꯇꯩ ꯆꯪꯍꯜꯂꯛꯇ꯭ꯔꯁꯨ ꯌꯥꯔꯔꯣꯏ, ꯃꯥꯗꯤ ꯆꯪꯍꯜꯂꯛꯎꯅꯦ꯫ ꯑꯣ, ꯁꯥꯔ, ꯐꯅꯤ, ꯁꯥꯔ꯫ ꯉꯁꯤꯁꯦ ꯑꯩꯅ ꯀꯅꯥꯝ ꯆꯪꯍꯜꯂꯛꯀꯅꯨ, ꯑꯩ ꯉꯥꯛꯇ ꯄꯣꯊꯥꯒꯦ ꯍꯥꯏꯔꯨꯔꯦ꯫ ꯑꯩ ꯏꯆꯥꯁꯤꯗꯤ ꯃꯉꯥꯎ ꯊꯤꯈ꯭ꯔꯕ꯫ ꯍꯦ! ꯑꯩꯈꯣꯏꯅ ꯆꯪꯕꯕꯨ ꯀꯅꯥꯅ ꯀꯩ ꯍꯥꯏꯗꯣꯔꯤꯒꯦ? ꯅꯣꯏ ꯄꯣꯁꯇꯤꯡ ꯃꯐꯝꯒꯗꯣ ꯀꯣꯟꯅ ꯂꯪꯕꯗ ꯌꯧꯖꯅꯤ ꯈꯪꯉꯨ꯫ ꯑꯩ ꯍꯥꯏ, ꯏꯆꯥꯗ ꯀꯅꯥꯅ ꯀꯔꯤ ꯍꯥꯏꯔꯦ? ꯀꯩꯗꯧꯔꯦ? ꯄꯥꯕꯨꯡ, ꯅꯨꯄꯥꯁꯤꯡꯁꯦ ꯅꯨꯄꯤ ꯑꯩꯈꯣꯏꯗ ꯌꯥꯝ ꯎꯁꯤꯠꯇꯦ꯫ ꯀꯔꯤ ꯍꯥꯏꯔꯒꯦ? ꯅꯨꯄꯥꯅ ꯀꯅꯥꯗ ꯀꯔꯤ ꯍꯥꯏꯔꯛꯄꯅꯣ? ꯄꯥꯝꯃꯤ, ꯅꯨꯡꯁꯤ, ꯀꯣꯏꯒꯦ ꯍꯥꯏꯔꯛꯏꯅꯦ꯫ ꯏꯆꯥꯗ? ꯍꯣꯏ꯫ ꯄꯥꯝꯃꯤ, ꯅꯨꯡꯁꯤ, ꯀꯣꯏꯒꯦ ꯍꯥꯏꯔꯛꯏꯕ? ꯀꯔꯤꯒꯤ ꯑꯗꯨꯗ ꯁꯥꯎꯗꯣꯏꯅꯣꯅꯦ, ꯍꯥ? ꯄꯥꯈꯪ ꯅꯠꯇ꯭ꯔꯣ ꯍꯥꯏꯔꯛꯏꯗꯣ? ꯍꯣꯏ, ꯃꯥꯅꯤ, ꯄꯥꯕꯨꯡ꯫ ꯄꯥꯈꯪ ꯂꯩꯁꯥꯕꯤꯗ ꯄꯥꯝꯃꯤ ꯅꯨꯡꯁꯤ ꯍꯥꯏꯗꯅ ꯀꯅꯥꯗ ꯍꯥꯏꯔꯨꯒꯗꯒꯦꯅꯦ, ꯏꯕꯦꯝꯃ? ꯍꯥꯏꯖꯁꯅꯨ, ꯇꯨꯃꯤꯟ ꯂꯩꯌꯨꯀꯣ꯫ ꯌꯥꯔꯦꯁꯦ, ꯁꯤꯒꯤ ꯋꯥꯁꯤꯁꯨ, ꯄꯥꯕꯨꯡ꯫ ꯁꯣꯁꯤꯌꯦꯜ ꯃꯦꯗꯤꯌꯥꯁꯤꯗ ꯄꯥꯕꯨꯡꯕꯨ ꯌꯥꯝ ꯊꯤꯅ ꯊꯤꯅ ꯉꯥꯡꯂꯤꯕ, ꯍꯨꯜꯂꯤꯕꯁꯤꯡꯁꯦ ꯇꯥꯔꯒ ꯌꯥꯝ ꯁꯥꯎꯅꯤꯡꯉꯤꯀꯣ, ꯄꯥꯕꯨꯡ꯫ ꯑꯩ, ꯉꯥꯡꯖꯁꯅꯨ, ꯍꯥꯏꯖꯁꯅꯨ꯫ ꯄꯦꯟꯗꯕꯒꯤ ꯈꯣꯜꯂꯥꯎꯅꯤ, ꯄꯦꯟꯗꯕꯒꯤ ꯋꯥꯀꯠꯅꯤ꯫ ꯄꯨꯝꯅꯃꯛ ꯑꯩꯈꯣꯏ ꯇꯥꯒꯗꯕꯅꯤꯀꯣ꯫ ꯇꯨꯃꯤꯟ ꯂꯩꯌꯨ꯫ ꯈꯪꯗꯦ, ꯑꯩꯗꯤ ꯌꯥꯝꯅ ꯁꯥꯎꯅꯤꯡꯉꯤ꯫ ꯂꯩꯔꯤꯕ ꯃꯅꯤꯄꯨꯔꯒꯤ ꯏꯔꯥꯡ ꯑꯁꯤꯗ ꯑꯈꯪ ꯑꯍꯩ ꯁꯥꯔꯤꯕ ꯃꯤꯁꯤꯡꯗꯨꯅ ꯑꯃꯨꯛꯇꯪ ꯆꯤꯐ ꯃꯤꯅꯤꯁꯇꯔ ꯑꯣꯏꯍꯜꯂꯒ ꯏꯔꯥꯡ ꯑꯁꯤ ꯂꯥꯛꯁꯤꯟꯕ ꯉꯝꯕ꯭ꯔꯥ ꯍꯥꯏꯕꯗꯣ ꯏꯃꯤꯠ ꯊꯤꯅ ꯌꯦꯡꯅꯤꯡꯉꯤ, ꯄꯥꯕꯨꯡ꯫ ꯍꯦ, ꯇꯨꯃꯤꯟ ꯂꯩꯌꯨ꯫ ꯑꯩꯅ ꯍꯥꯏꯕꯁꯤ ꯇꯥꯎ꯫ ꯉꯁꯤ ꯏꯄꯥꯅ ꯆꯤꯐ ꯃꯤꯅꯤꯁꯇꯔ ꯑꯣꯏꯔꯤꯁꯤ ꯀꯅꯥꯒꯤ ꯃꯄꯥꯟꯅꯅꯣ? ꯃꯤꯌꯥꯝꯒꯤ, ꯍꯥ? ꯃꯤꯌꯥꯝꯒꯤ ꯑꯄꯥꯝꯕ ꯄꯨꯝꯅꯃꯛ ꯑꯩꯈꯣꯏꯅ ꯇꯥꯕ ꯇꯥꯏ꯫ ꯅꯣꯏ ꯁꯥꯇ꯭ꯔꯤꯅꯤ, ꯁꯥꯇ꯭ꯔ ꯁꯥꯇ꯭ꯔꯤ ꯍꯥꯏꯕꯁꯦ ꯑꯁꯤꯒꯨꯝꯕ ꯊꯕꯛꯇ ꯅꯣꯏ ꯌꯥꯎꯒꯗꯕ ꯅꯠꯇꯦ꯫ ꯃꯁꯤꯅ ꯏꯄꯥ ꯑꯩꯈꯣꯏꯒꯤ ꯊꯕꯛ꯫ ꯈꯪꯉꯕ꯭ꯔꯥ? ꯂꯩꯕꯥꯛ ꯉꯥꯛꯄ ꯑꯩꯈꯣꯏꯒꯤ ꯏꯊꯧꯅꯤ꯫ ꯅꯈꯣꯏꯗꯤ ꯂꯥꯏꯔꯤꯛ ꯂꯥꯏꯁꯨꯗ ꯊꯋꯥꯏ ꯌꯥꯎꯅ ꯇꯨꯡꯒꯤ ꯃꯤꯔꯣꯜ ꯑꯣꯏꯒꯗꯕ ꯅꯈꯣꯏꯅ ꯂꯩꯕꯥꯛ ꯉꯥꯛꯀꯗꯧꯔꯤꯕꯅꯤ꯫ ꯅꯈꯣꯏꯗꯤ ꯍꯩꯅꯅꯕ, ꯂꯥꯏꯔꯤꯛ ꯍꯩꯅꯅꯕ ꯍꯣꯠꯅꯒꯗꯕ꯫ ꯅꯪꯒꯤ ꯁ꯭ꯇꯗꯤꯗꯨꯗ ꯃꯥꯏ ꯑꯣꯟꯁꯤꯜꯂꯨ ꯀꯣ꯫ ꯁꯤꯒꯨꯝꯕ ꯊꯕꯛꯇ ꯅꯪ ꯌꯥꯎꯒꯗꯕ ꯅꯠꯇꯦ꯫ ꯇꯨꯃꯤꯟ ꯂꯩꯌꯨ ꯀꯣ꯫ ꯄꯥꯜꯂꯤꯕ ꯁꯔꯀꯥꯔꯁꯤ ꯃꯇꯤꯛ ꯆꯥꯗ꯭ꯔꯕ ꯁꯔꯀꯥꯔꯅꯤ꯫ ꯃꯅꯤꯄꯨꯔ ꯏꯇꯤꯍꯥꯁ ꯃꯁꯛ ꯈꯪꯗꯦ, ꯃꯅꯤꯄꯨꯔꯒꯤ ꯖꯤꯑꯣꯒ꯭ꯔꯥꯐꯤ ꯃꯁꯛ ꯈꯪꯗꯦ꯫ ꯊꯤꯀꯥ ꯈꯔ ꯇꯧꯁꯤꯜꯂꯒ ꯚꯣꯠ ꯂꯦꯞꯄꯒ ꯔꯥꯖꯅꯤꯇꯤ ꯆꯠꯄꯅꯤ꯫ ꯁꯤꯅꯦ ꯄꯥꯕꯨꯡ꯫ ꯍꯣꯏꯅꯦ, ꯍꯥꯏꯖꯁꯅꯨ, ꯄꯨꯝꯅꯃꯛꯁꯨ ꯑꯩꯈꯣꯏ ꯇꯥꯕ ꯇꯥꯕꯅꯤꯅꯦ, ꯈꯥꯡꯕ ꯇꯥꯕꯅꯤꯅꯦ꯫ ꯃꯟꯇ꯭ꯔꯤꯒꯤ ꯃꯆꯥꯅꯤ, MLAꯒꯤ ꯃꯆꯥꯅꯤ, ꯆꯤꯐ ꯃꯤꯅꯤꯁꯇꯔꯒꯤ ꯃꯆꯥꯅꯤ ꯍꯥꯏꯗꯅ ꯅꯥꯄꯜ ꯇꯧꯅ ꯋꯥ ꯉꯥꯡꯕꯗꯤ ꯏꯄꯥ ꯄꯥꯝꯗꯦ, ꯈꯪꯕ꯭ꯔꯥ? ꯀꯔꯤꯕ? ꯃꯥꯒꯤ ꯆꯤꯡ ꯇꯝꯒꯟꯕ ꯂꯨꯞꯀꯤ ꯁꯦꯀ꯭ꯔꯦꯇꯔꯤ, ꯀꯔꯤ, ꯀꯔꯤ, ꯀꯔꯤ? ꯅꯣꯡꯖꯣꯝꯕ ꯍꯥꯏꯕ ꯅꯨꯄꯥꯁꯤ꯫ ꯋꯥ ꯌꯥꯝꯅ ꯉꯥꯡꯉꯤꯁꯤ, ꯄꯥꯕꯨꯡ꯫ ꯅꯣꯡꯃ ꯃꯥ ꯃꯐꯝ ꯆꯥꯕ ꯑꯃꯗ ꯑꯩꯅ ꯐꯨꯒꯥꯏꯕ ꯁꯣꯏꯔꯕꯅꯤ, ꯄꯥꯕꯨꯡ꯫ ꯑꯩ ꯅꯨꯄꯥꯒ ꯅꯨꯄꯤꯒ ꯃꯥꯟꯅꯕ ꯌꯥꯗꯦ꯫ ꯈꯪꯕ꯭ꯔꯥ? ꯅꯈꯣꯏ ꯇꯨꯃꯤꯟꯅ ꯂꯩꯌꯨꯅꯦ, ꯏꯄꯥꯅ ꯍꯥꯏꯕꯁꯤ ꯇꯥꯎꯅꯦ ꯅꯈꯣꯏꯕꯣ꯫ ꯈꯪꯗꯦ ꯑꯩꯗꯤ꯫ ꯅꯨꯡꯖꯨꯝꯕ ꯍꯥꯏꯕ ꯅꯨꯄꯥꯁꯦ ꯐꯨꯒꯥꯏꯔꯝꯃꯒ ꯑꯩ ꯃꯨꯝꯕꯥꯏ ꯆꯪꯉꯅꯤ ꯍꯥꯏꯁꯦ, ꯄꯥꯕꯨꯡ꯫ ꯑꯩ, ꯉꯥꯏꯈꯣ꯫ ꯃꯁꯤ ꯑꯉꯥꯡ ꯑꯁꯤꯗꯤ ꯀꯥꯏꯗ ꯅꯪ ꯍꯧꯖꯤꯛ ꯆꯠꯇꯣꯏꯁꯦ? ꯕꯥꯔꯗꯦ ꯆꯠꯂꯨꯈꯤꯒꯦ꯫ ꯀꯅꯥꯒꯤ ꯕꯥꯔꯗꯦꯅꯣ? ꯏꯃꯥꯟꯅꯕꯤꯒꯤ꯫ ꯌꯥꯝꯅ ꯉꯟꯅ ꯍꯜꯂꯛꯀꯗꯕꯅꯤ, ꯃꯇꯝ ꯐꯠꯇꯦꯀꯣ꯫ ꯍꯣꯏ꯫ ꯀꯩꯗꯧꯕꯗ ꯑꯃꯨꯛ ꯊꯦꯡꯉꯛꯇꯣꯏꯅꯣ ꯑꯩꯕꯣ? ꯀꯩꯅꯣ ꯈꯪꯗꯦ ꯑꯩꯈꯣꯏ ꯄꯥꯕꯨꯡꯁꯤꯗꯤ꯫ ꯆꯠꯂꯦ꯫ ꯑꯩ ꯏꯆꯥꯁꯦ꯫ ꯑꯩ, ꯉꯥꯏꯈꯣ, ꯉꯥꯏꯈꯣ ꯑꯝꯇ꯫ ꯑꯩ, ꯅꯣꯏ ꯀꯅꯥ ꯂꯩꯒꯦꯅꯦ? ꯇꯥꯛꯄꯤꯌꯨ, ꯁꯥꯔ꯫ ꯅꯣꯏ ꯀꯅꯥꯅꯣ ꯑꯝꯇ ꯂꯥꯎꯅꯦ, ꯌꯥꯝ ꯊꯨꯅ ꯑꯝꯇ, ꯑꯩ ꯃꯤꯇꯤꯡ ꯊꯦꯡꯈꯤꯗꯧꯔꯦ꯫ ꯁꯥꯔ꯫ ꯇꯥꯔꯕꯣ? ꯈꯤꯇꯪ ꯊꯨꯅ ꯂꯥꯎꯅꯦ꯫ ꯁꯥꯔ꯫ ꯂꯥꯛꯑꯕꯣ, ꯃꯥꯂꯪꯕ? ꯂꯥꯛꯆꯔꯦ, ꯁꯥꯔ, ꯂꯥꯛꯆꯔꯦ꯫ ꯑꯉꯥꯡꯁꯦ ꯀꯅꯥꯅꯣ ꯃꯃꯥꯟꯅꯕꯒꯤ ꯕꯥꯔꯗꯦ ꯆꯠꯀꯅꯤ ꯍꯥꯏꯕꯀꯣ? ꯍꯣꯏ, ꯁꯥꯔ꯫ ꯃꯥ ꯃꯇꯣꯝ ꯆꯠꯂꯝꯕ ꯌꯥꯗꯦ꯫ ꯅꯣꯏ ꯀꯅꯥꯅꯣ ꯑꯝꯇ ꯆꯠꯃꯤꯟꯅꯧ꯫ ꯑꯩꯒ ꯆꯠꯃꯤꯟꯅꯕ ꯌꯥꯒꯗ꯭ꯔꯥ, ꯁꯥꯔ? ꯑꯣ, ꯌꯥꯏꯅꯦ, ꯌꯥꯏꯅꯦ, ꯅꯪꯒ ꯆꯠꯃꯤꯟꯅꯔꯁꯨ ꯌꯥꯏ꯫ ꯍꯩ, ꯅꯕꯨꯡꯒ ꯆꯠꯃꯤꯟꯅꯔꯣꯀꯣ꯫ ꯏꯄꯥ ꯊꯦꯡꯉꯦ, ꯊꯦꯡꯗꯣꯛꯅꯕ ꯇꯧꯔꯁꯤ꯫ ꯐꯅꯤ, ꯁꯥꯔ, ꯑꯗꯨ ꯊꯦꯡꯉꯦ꯫ ꯑꯩꯒ ꯆꯠꯃꯤꯟꯅꯕ ꯂꯣꯇꯔꯤ ꯐꯥꯎꯗꯣꯔꯤ ꯃꯥꯜꯂꯦ ꯉꯁꯤꯁꯦ꯫ ꯑꯁ, ꯍꯧꯗꯣꯡꯗ ꯉꯥꯔꯨꯕꯥꯛ ꯁꯤꯟꯅꯔꯝꯃꯒ ꯆꯞ ꯃꯥꯟꯅꯔꯦ ꯇꯧꯔꯤꯁꯦ, ꯑꯩ ꯄꯦꯜꯂꯦꯗ ꯑꯩ꯫ ꯏꯃꯥ, ꯀꯔꯤꯕ ꯍꯧꯖꯤꯛꯀꯤꯗꯣ? ꯉꯥꯔꯨꯕꯥꯛꯇ ꯍꯧꯗꯣꯡ ꯁꯤꯟꯅꯔꯝꯃꯦꯕ? ꯑꯁ, ꯅꯠꯇꯦꯍꯦ꯫ ꯀꯔꯤ ꯍꯥꯏꯕꯅꯣ? ꯍꯧꯗꯣꯡꯅ ꯉꯥꯔꯨꯕꯥꯛ ꯁꯤꯟꯅꯔꯝꯃꯒ ꯆꯞ ꯃꯥꯟꯅꯩꯕ꯫ ꯍꯩꯃꯥ꯫ ꯅꯪ ꯉꯁꯤ ꯀꯩꯗꯧꯕ ꯂꯥꯛꯏꯅꯣ? ꯑꯩꯗꯤ ꯉꯥꯔꯨꯕꯥꯛꯇ ꯍꯧꯗꯣꯡ ꯁꯤꯟꯅꯔꯝꯃꯦꯅ ꯇꯥꯔꯨꯔꯤꯅꯦ ꯋꯥꯈꯟꯗ꯫ ꯍꯩꯃꯥ! ꯑꯩꯗꯤ ꯉꯁꯥꯏ ꯎꯕꯨ ꯎꯔꯨꯗꯦ, ꯏꯃꯥ꯫ ꯀꯩꯅꯣ ꯅꯪ ꯇꯧꯔꯤꯗꯨꯅ? ꯏꯃꯥ, ꯏꯃꯥ, ꯉꯥꯏꯈꯣ, ꯏꯃꯥ, ꯏꯃꯥ꯫ ꯀꯩꯅꯣ ꯅꯪꯅ ꯇꯨꯕ ꯂꯣꯏꯗꯕ ꯐꯨꯔꯤꯠ ꯑꯃ ꯂꯤꯠꯂꯛꯏꯗꯨꯅ? ꯍꯩꯃꯥ, ꯑꯩꯗꯤ ꯉꯁꯥꯏ ꯎꯕꯨ ꯎꯔꯨꯗꯦ, ꯏꯃꯥ, ꯏꯃꯥ꯫ ꯑꯁ, ꯀꯨꯞꯀꯗꯕ ꯖꯒꯥꯗꯨꯗ ꯂꯣꯏ ꯀꯣꯊꯣꯛꯑ ꯂꯧꯊꯣꯛꯈ꯭ꯔꯦꯅꯦ ꯇꯧꯔꯤꯁꯦ꯫ ꯀꯨꯞꯄꯣꯏꯗꯕ ꯖꯒꯥ ꯃꯈꯥꯗꯨꯗꯅ ꯁꯣꯔꯣ ꯁꯣꯔꯣꯒ ꯆꯤꯡꯍꯜꯂꯗꯅ, ꯏꯃꯥ꯫ ꯃꯁꯤꯗꯤꯕ꯫ ꯑꯁ, ꯍꯧꯖꯤꯛꯀꯥꯟꯒꯤ ꯗꯤꯖꯥꯏꯅꯔꯁꯤ ꯑꯣꯟꯊꯣꯛꯅ ꯍꯩꯈ꯭ꯔꯦꯗ ꯇꯧꯔꯤꯁꯦ꯫ ꯈꯔ ꯍꯦꯛ ꯐꯖꯅ ꯇꯨꯑꯣꯅ ꯍꯥꯏꯔꯒꯅ ꯀꯨꯞꯀꯗꯕ ꯖꯒꯥꯁꯤꯡꯁꯦ ꯂꯣꯏ ꯍꯦꯛ ꯀꯣꯊꯣꯔꯛꯄ꯫ ꯀꯩꯅꯣ ꯃꯥ ꯐꯤ ꯉꯥꯡꯉꯤꯁꯤꯕꯣ? ꯂꯩꯇ꯭ꯔꯕ ꯀꯩꯅꯣ? ꯃꯈꯥꯗ ꯀꯨꯞꯇ꯭ꯔꯁꯨ ꯌꯥꯕ ꯖꯒꯥꯁꯤꯗ ꯁꯣꯔꯣ ꯁꯣꯔꯣꯒ ꯍꯦꯛ ꯆꯤꯡꯍꯜꯂꯗꯅ, ꯏꯃꯥ꯫ ꯊꯥꯡꯒꯠꯂꯒ ꯆꯠꯄ ꯌꯥꯎꯔꯤꯅꯦ ꯁꯨꯃꯥꯏꯅ ꯇꯧꯔꯒ꯫ ꯑꯃꯨꯛ ꯏꯃꯥ, ꯏꯃꯥ, ꯐꯖꯈ꯭ꯔꯦꯗ꯫ ꯌꯥꯔꯒꯗꯤ ꯅꯪꯕꯨꯗꯣ ꯀꯥꯇꯤ ꯑꯝꯇ ꯂꯧꯔ ꯃꯈꯥꯒꯤ ꯁꯣꯔꯣ ꯁꯣꯔꯣ ꯆꯤꯡꯉꯤꯗꯣ ꯆꯞꯄꯒ ꯃꯊꯛꯇꯣ ꯑꯝꯇ ꯐꯣꯠꯆꯟꯁꯤꯔꯣ? ꯅꯪ ꯅꯊꯧ ꯅꯠꯇꯦ꯫ ꯑꯩꯅ ꯁꯦꯡꯅꯤꯡꯕ ꯁꯦꯡꯒꯅꯤ꯫ ꯁꯨꯝ ꯑꯩꯅ ꯀꯩꯅꯣꯝ ꯈꯟꯖꯔꯤꯕꯅꯤ, ꯅꯨꯡꯉꯥꯏꯖꯗꯕ ꯍꯥꯏꯇꯥꯔꯦ꯫ ꯑꯇꯩ ꯂꯥꯏꯔꯤ ꯍꯦ, ꯀꯩ ꯈꯜꯂꯤꯅꯣ? ꯀꯩꯅꯣ? ꯀꯩꯅꯣꯝ ꯈꯟꯕ ꯍꯥꯏꯇꯥꯔꯦ꯫ ꯍꯥꯏꯐꯝ ꯈꯪꯗꯦ꯫ ꯑꯇꯩ ꯂꯥꯏꯔꯤ ꯉꯥꯏꯈꯣꯀꯣ, ꯑꯩ ꯅꯠꯇꯦ, ꯉꯁꯤ ꯀꯩꯗꯧꯕ ꯂꯥꯛꯏꯅꯣꯕ? ꯍꯥꯏꯔꯣ꯫ ꯀꯩꯅꯣ ꯃꯥ ꯉꯥꯡꯉꯤ? ꯅꯪ ꯁꯤꯗ ꯀꯩꯗꯧꯕ ꯂꯥꯛꯏꯅꯣꯕ? ꯑꯩꯈꯣꯏ ꯁꯥꯔꯅ ꯍꯧꯖꯤꯛ ꯍꯥꯏꯔꯝꯃꯤꯗꯣ ꯅꯪ ꯇꯥꯍꯧꯗ꯭ꯔꯣ? ꯁꯥꯔꯅ ꯍꯧꯖꯤꯛ ꯍꯥꯏꯔꯝꯃꯤꯗꯨꯗꯤ ꯅꯪꯒ ꯊꯕꯛ ꯆꯠꯀꯅꯤ ꯑꯗꯣ ꯅꯪ ꯆꯠꯃꯤꯟꯅꯧꯅ ꯁꯥꯔꯅ ꯑꯩꯉꯣꯟꯗ ꯄꯨꯝꯅꯃꯛ ꯁꯤꯟꯅꯔꯝꯃꯤꯗꯣ ꯅꯪ ꯇꯥꯍꯧꯗ꯭ꯔꯕꯕ ꯍꯧꯖꯤꯛ? ꯑꯩꯗꯤꯅꯦ, ꯍꯣꯏ꯫ ꯅꯪꯒ ꯆꯠꯃꯤꯟꯅꯕ ꯁꯨꯡꯉꯝ ꯍꯦꯛ ꯉꯝꯃꯣꯏ꯫ ꯆꯠꯃꯤꯟꯅꯗꯕ ꯁꯨꯡꯌꯥ ꯌꯥꯔꯣꯏꯅꯦ꯫ ꯅꯪ ꯑꯩꯒ ꯆꯠꯃꯤꯟꯅꯒꯗꯣꯏꯅꯤꯅꯦ꯫ ꯑꯩꯗꯤ ꯆꯠꯃꯤꯟꯅ ꯉꯝꯃꯣꯏ ꯍꯥꯏꯁꯤꯅꯤꯀꯣ꯫ ꯁꯥꯔꯅ ꯑꯩꯉꯣꯟꯗ ꯁꯤꯟꯅꯔꯝꯃꯤꯗꯣ ꯅꯃꯥꯡꯃꯛꯇꯗ ꯅꯠꯇ꯭ꯔꯣ? ꯏꯔꯥꯏ ꯂꯥꯏꯅ ꯐꯔꯁꯨ ꯐꯠꯇ꯭ꯔꯁꯨ ꯁꯥꯔꯁꯦ ꯆꯤꯐ ꯃꯤꯅꯤꯁꯇꯔꯅꯦ, CMꯅꯦ꯫ ꯏꯃꯥ꯫ CMꯅ ꯉꯥꯡꯕ ꯋꯥꯁꯤꯕꯨ PRO ꯂꯩꯔꯝꯕ, PRO ꯃꯥꯂꯪꯕ ꯑꯩꯅ ꯏꯟꯗ꯭ꯔꯒꯗꯤ ꯑꯩ ꯀꯔꯤ ꯑꯣꯏꯗꯒꯦꯕ ꯑꯩ ꯄꯨꯟꯁꯤꯁꯦ? ꯏꯕꯥ꯫ ꯅꯪ ꯑꯗꯨ ꯈꯪꯗ ꯇꯧꯔꯛꯀꯅꯨ ꯅꯪ꯫ ꯑꯗꯨꯗꯁꯨ ꯅꯠꯇꯦ ꯌꯦꯡꯉꯨ ꯅꯪ꯫ ꯀꯩꯅꯣ? ꯍꯧꯖꯤꯛ ꯃꯇꯝꯁꯦ ꯃꯇꯝ ꯌꯥꯝ ꯐꯠꯇ꯭ꯔꯕ ꯃꯇꯝꯅꯤ꯫ ꯐꯔꯁꯨ ꯐꯠꯇ꯭ꯔꯁꯨ ꯅꯪ CMꯒꯤ ꯃꯆꯥꯅꯨꯄꯤꯅꯤ꯫ CMꯒꯤ ꯃꯆꯥꯅꯨꯄꯤꯅꯤ꯫ ꯃꯇꯝ ꯐꯠꯇ꯭ꯔꯕꯅꯤ, ꯀꯅꯥꯒꯨꯝꯕ ꯅꯪ, ꯍꯥ? ꯀꯅꯥ ꯈꯪꯅꯤ? ꯅꯪꯅ ꯂꯝꯕꯤꯗ ꯆꯠꯄꯗ ꯃꯤ ꯐꯠꯇꯕꯁꯤꯡꯅ ꯀꯅꯥꯒꯨꯝꯕ ꯅꯪꯁꯦ ꯐꯥꯔꯒ ꯀꯤꯗꯅꯦꯞ ꯇꯧꯈ꯭ꯔꯗꯤ? ꯏꯃꯥ! ꯀꯩꯅꯣ ꯅꯪ ꯍꯥꯏꯗꯨꯕꯣ? ꯃꯇꯝ ꯐꯠꯇ꯭ꯔꯦ, ꯅꯪꯁꯦ ꯂꯝꯕꯤꯗ ꯆꯠꯄꯗ ꯀꯅꯥꯒꯨꯝꯕꯅ ꯐꯥꯔꯒ ꯀꯤꯗꯅꯦꯞ ꯇꯧꯈ꯭ꯔꯗꯤ? ꯑꯁ, ꯍꯦ ꯄꯥ! ꯀꯤꯗꯅꯦꯞ ꯍꯥꯏꯕ ꯅꯠꯇꯦ, ꯀꯤꯗꯅꯦꯞ ꯍꯥꯏꯕꯅꯦ꯫ ꯁꯣꯅꯣ ꯆꯨꯕ꯭ꯔꯥ ꯈꯪꯗꯦ ꯃꯤꯁꯤ꯫ ꯍꯩꯃꯥ, ꯑꯣ ꯏꯃꯥ, ꯁꯣꯔꯤ ꯏꯃꯥ, tongue tight, tongue tight ꯏꯃꯥ꯫ ꯌꯥꯝ ꯅꯛꯅꯖꯥꯠꯅꯤꯅꯦꯍꯦ ꯀꯤꯗꯅꯦꯞꯀ ꯀꯤꯗꯅꯦꯞꯀꯁꯤꯗꯤ꯫ ꯏꯃꯥ꯫ ꯈꯤꯇꯪꯅꯤ ꯈꯦꯠꯅꯔꯤꯁꯦ꯫ ꯁꯣꯔꯤ, ꯁꯣꯔꯤ, tongue tight. ꯅꯪ ꯁꯥꯎꯒꯅꯨꯀꯣ ꯑꯩꯅ ꯍꯥꯏꯁꯦ꯫ ꯑꯇꯩ ꯂꯥꯏꯔꯤꯀꯣ, ꯅꯪ ꯀꯩꯅꯣ? ꯆꯠꯃꯤꯟꯅꯗ ꯌꯥꯗꯕꯅꯤ ꯏꯕꯥꯅꯤ꯫ ꯆꯠꯇꯕ ꯁꯨꯡꯌꯥ ꯌꯥꯗꯕꯅꯤ ꯍꯥꯏꯔꯤꯁꯤꯅꯤ ꯏꯕꯥꯅꯤ꯫ ꯑꯩꯒ ꯅꯪꯒ ꯆꯠꯃꯤꯟꯅꯕ ꯌꯥꯝ ꯂꯦꯝꯗꯤꯌꯦ꯫ ꯍꯦ, ꯑꯩꯅꯅꯦ ꯃꯨꯝꯕꯥꯏꯗ ꯆꯥꯎꯔꯛꯄꯤ꯫ ꯅꯪꯅꯅꯦ ꯁ꯭ꯋꯥꯏꯗ ꯕꯣꯔꯥ ꯁꯦꯒꯥꯏꯕ ꯊꯥꯔꯒ ꯑꯪꯒꯜꯋꯥꯗꯤꯒꯤ ꯁꯪꯒꯣꯝ ꯑꯐꯥꯕ ꯆꯥꯔꯒ ꯆꯥꯎꯔꯛꯄ, ꯈꯪꯉꯕꯣ? ꯑꯁ, ꯅꯪꯅ ꯑꯪꯒꯜꯋꯥꯗꯤꯒ ꯄꯜꯂꯒ ꯄꯨꯛꯅꯤꯡꯕꯨ ꯅꯨꯡꯁꯤꯔꯦ ꯃꯇꯝꯗꯣ꯫ ꯏꯃꯥ, ꯑꯁ, ꯑꯩꯅ ꯑꯪꯒꯜꯋꯥꯗꯤ ꯆꯠꯄ ꯃꯇꯝꯗꯣ ꯅꯨꯡꯁꯤꯕꯅꯤꯗ꯫ ꯕꯣꯔꯥ ꯁꯦꯒꯥꯏꯕ ꯑꯃꯒꯗꯣ ꯑꯩꯅ ꯌꯥꯜꯂꯦꯔꯒ꯫ ꯏꯃꯥ꯫ ꯑꯩꯒꯤ ꯈꯣꯡꯒ꯭ꯔꯥꯎ ꯁꯦꯒꯥꯏꯕ, ꯈꯣꯡꯒ꯭ꯔꯥꯎ ꯀꯣꯆꯤ ꯇꯠꯄꯗꯣ ꯑꯩꯅ ꯎꯔꯨ ꯎꯔꯨ ꯂꯩꯔ ꯀꯤꯠ ꯀꯟꯅ ꯇꯧꯔꯤꯁꯤ ꯌꯦꯡꯉꯨꯅꯦ ꯃꯁꯛꯁꯤꯒ꯫ ꯐꯨꯔꯤꯠꯀꯥꯗꯣ ꯑꯩꯅ ꯀꯤꯁꯤ ꯀꯤꯔꯦꯔꯒ꯫ ꯂꯥꯏꯔꯤꯛ ꯈꯥꯎꯗꯨꯃ ꯑꯩꯅ ꯌꯥꯜꯂꯦꯔꯒ ꯃꯅꯤꯡꯁꯤꯗ ꯅꯞꯀ ꯁꯣꯔꯛꯄꯗꯣ ꯑꯩꯅ ꯊꯨꯔꯛ ꯀꯥꯏꯅ ꯇꯩꯊꯣꯛꯑꯦꯔꯒ ꯈꯨꯗꯝꯁꯤꯅ꯫ ꯃꯁꯛꯁꯤꯒ꯫ ꯑꯁ, ꯂꯥꯏꯔꯤꯛ ꯈꯥꯎꯒꯗꯣ ꯑꯩꯅ ꯌꯥꯜꯂꯦ ꯁ꯭ꯀꯨꯜ ꯆꯠꯄꯗꯣ꯫ ꯀꯩ ꯃꯥ ꯁ꯭ꯀꯨꯜ ꯆꯠꯂꯦ꯫ ꯑꯩꯅ ꯁ꯭ꯀꯨꯜ ꯆꯠꯂꯛꯄꯗ ꯃꯇꯝꯗꯨꯗ ꯑꯁ, ꯕꯣꯔꯥ ꯁꯦꯒꯥꯏꯕꯗꯣ ꯊꯥꯔꯒ ꯕꯣꯔꯥ ꯁꯦꯒꯥꯏꯕꯗꯨꯒꯤ ꯃꯊꯛꯇꯨꯗ ꯐꯝꯃꯦꯔꯒ ꯑꯩꯅ, ꯏꯁ, ꯑꯣꯖꯥꯅꯒ ꯌꯦꯜꯂꯛꯄ ꯁꯪꯒꯣꯝ ꯑꯐꯥꯕ ꯀꯥꯏꯗꯣ ꯆꯥꯕꯗꯣ ꯍꯥꯎꯈ꯭ꯔꯕꯅꯤꯗ ꯃꯇꯝꯗꯣ꯫ ꯅꯨꯡꯕꯨ ꯅꯨꯡꯁꯤꯔꯩꯗ꯫ ꯑꯗꯨꯕꯨ ꯑꯩ ꯋꯥ ꯑꯝꯗꯤ ꯍꯥꯏꯒꯦꯀꯣ꯫ ꯀꯩ ꯋꯥꯅꯣ? ꯑꯩꯅ ꯁꯦ ꯃꯅꯤꯄꯨꯔꯁꯤꯗ ꯑꯪꯒꯜꯋꯥꯗꯤꯒꯤ ꯕꯣꯔꯥ ꯁꯦꯒꯥꯏꯕ ꯊꯥꯔꯒ ꯂꯥꯏꯔꯤꯛ ꯇꯝꯃꯛꯄꯤ, ꯂꯥꯏꯔꯤꯛ ꯇꯝꯃꯛꯄꯅꯦꯅ ꯈꯟꯗꯅ ꯅꯪꯅ ꯃꯨꯝꯕꯥꯏꯗ ꯂꯥꯏꯔꯤꯛ ꯇꯝꯃꯛꯄꯤ, ꯑꯥꯏꯁ ꯀ꯭ꯔꯤꯝ ꯆꯥꯔꯛꯄꯤꯅꯦ ꯀꯥꯏꯅꯅꯦ ꯌꯥꯝ ꯎꯁꯤꯠꯇꯕꯗꯤ ꯇꯧꯔꯛꯀꯅꯨ꯫ ꯌꯥꯝ ꯍꯩꯕꯖꯥꯠꯅꯤ, ꯌꯥꯝ ꯈꯪꯕꯖꯥꯠꯅꯤꯀꯣ ꯑꯩꯁꯨ꯫ ꯑꯣ, ꯅꯪꯕꯨ ABCꯒꯗꯣ ꯍꯩꯖꯕ꯭ꯔꯣ? ꯁꯤ ꯌꯥꯝ ꯎꯁꯤꯠꯇꯕꯩ ꯃꯑꯣꯡꯅꯤ꯫ ABC ꯍꯥꯏꯕ ꯅꯪ ꯍꯧꯖꯤꯛ ꯍꯥꯏꯔꯤꯗꯣ? ꯍꯣꯏ꯫ ꯑꯩ ABCꯒꯁꯤ ꯏꯆꯝ ꯆꯝꯕ ꯅꯠꯇꯦꯅꯦ꯫ ꯀꯔꯤ ꯍꯥꯏꯒꯦ ꯌꯥꯎꯅ ꯑꯦꯕ꯭ꯔꯤꯚꯤꯌꯦꯁꯟ ꯌꯥꯎꯅ ꯈꯪꯕ ꯅꯨꯄꯥꯅꯤꯅꯦ ꯑꯩꯁꯦ꯫ ꯑꯣ, ꯐꯔꯦ ꯐꯔꯦ, ꯑꯗꯨꯗꯤ ꯇꯧꯔꯛꯀꯅꯨ, ꯇꯧꯔꯛꯀꯅꯨ꯫ ꯍꯪꯕ ꯇꯥꯕꯅꯤꯗꯅ꯫ ꯀꯩꯅꯣ ꯍꯥꯏ ꯍꯪꯉꯨꯅꯦ꯫ Aꯅ ꯀꯩ ꯍꯥꯏꯕ? ꯑꯦꯕꯁꯦꯟ ꯑꯣꯏꯈꯤꯗꯕꯅꯦ ꯑꯩꯗꯤ ꯅꯣꯡꯃꯇ꯫ Bꯗꯤ? ꯕꯦꯕꯤ ꯐꯖꯕꯤ ꯅꯪꯒꯤ ꯋꯥꯈꯜ ꯈꯟꯕ꯫ ꯁꯤꯅ ꯀꯩ ꯍꯥꯏꯕ? ꯀꯦꯐꯦ ꯑꯃꯗ ꯆꯪꯈꯤꯅ ꯍꯥꯏꯅꯦ꯫ ꯗꯤ꯫ ꯗꯥꯔꯂꯤꯡꯁꯨ ꯌꯥꯎꯈꯤ ꯍꯥꯏꯌꯦ ꯅꯪꯒꯤ꯫ ꯏꯅ ꯀꯩ ꯍꯥꯏꯕ? ꯏꯟꯖꯤꯟ ꯄꯥꯟꯕ ꯂꯩꯇꯕꯅ꯫ ꯑꯦꯐꯇꯤ? ꯐꯣꯔꯦꯟ ꯁꯥꯕ ꯉꯝꯗ꯭ꯔꯦ ꯑꯩꯗꯤ꯫ ꯖꯤꯅ ꯀꯩ ꯍꯥꯏꯕ? ꯒꯣꯗ, ꯅꯪꯅ ꯑꯩꯕꯨ ꯆꯥꯟꯕꯤꯗ꯭ꯔꯦ꯫ ꯍꯩꯆꯇꯤ? ꯍꯦꯔꯣ ꯑꯃꯁꯨ ꯌꯥꯎꯈꯤꯅ ꯍꯥꯏꯅꯦ꯫ ꯑꯥꯏꯗꯤ? ꯏꯝꯐꯥꯜ ꯃꯆꯥ ꯁꯣꯏꯗꯅ ꯑꯣꯏꯔꯝꯒꯅꯤ ꯃꯗꯨꯗꯣ꯫ ꯖꯦꯗꯤ? ꯖꯣꯀꯔ ꯇꯥꯗꯧꯔ ꯃꯥꯜꯂꯦ ꯑꯩꯒꯤ ꯄꯨꯟꯁꯤꯁꯦ꯫ ꯀꯦ? ꯀꯤꯡ ꯁꯥꯕ ꯉꯝꯗꯕꯅ꯫ ꯑꯦꯜꯅ ꯀꯩ ꯍꯥꯏꯕ? ꯂꯩꯅꯤꯡꯗ꯭ꯔꯦ, ꯂꯥꯏꯔꯕ ꯑꯩꯈꯣꯏ ꯂꯝꯗꯝꯁꯤ, ꯂꯥꯏꯔꯕ ꯂꯝꯗꯝꯁꯤ ꯂꯩꯅꯤꯡꯗ꯭ꯔꯦ꯫ ꯌꯥꯝ ꯍꯩꯕꯤ ꯃꯑꯣꯡꯅꯤ ꯅꯪꯒꯤꯁꯦ꯫ ꯌꯥꯝ ꯍꯩꯖꯥꯅꯤꯗ꯫ ꯃꯈꯥ ꯍꯪꯕ ꯍꯩꯇ꯭ꯔꯕꯣ? ꯀꯥꯎꯈ꯭ꯔꯕꯣ ABC? ꯑꯦꯜꯗꯤ? ꯑꯦꯜ, ꯑꯦꯜꯗꯤ ꯑꯩꯅ ꯍꯧꯖꯤꯛ ꯍꯥꯏꯈꯤꯗꯣ, ꯂꯩꯅꯤꯡꯗ꯭ꯔꯦ ꯑꯩꯈꯣꯏ ꯂꯥꯏꯔꯕ ꯂꯩꯕꯥꯛ ꯂꯝꯗꯝꯁꯤ꯫ ꯑꯣ, ꯅꯪꯒꯤ ꯅꯑꯣꯡ ꯌꯦꯡꯒꯦ ꯇꯧꯕꯅꯦ, ꯈꯪꯕ꯭ꯔꯥ? ꯅꯪ ꯌꯥꯝ ꯍꯩ ꯍꯥꯏꯗꯥꯏꯅꯦ? ꯃꯈꯥ ꯍꯥꯏꯔꯣ, ꯃꯈꯥ ꯍꯥꯏꯔꯣ, ꯍꯥꯏꯕꯤꯔꯛꯀꯦꯅꯦ꯫ ꯑꯦꯝꯅ ꯀꯩ ꯍꯥꯏꯕ? ꯑꯦꯝ, ꯃꯤꯅꯤꯡꯕꯨꯗꯤ ꯈꯪꯉꯤ ꯑꯩ ꯅꯨꯡꯁꯤꯕꯒꯤ꯫ ꯑꯦꯟꯗꯤ? ꯅꯣ, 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 ꯅꯣ! ꯈꯪꯗꯦ ꯍꯥꯏꯕꯗꯤ ꯍꯥꯏꯔꯛꯀꯅꯨ, ꯅꯨꯡꯁꯤꯕꯒꯤ ꯃꯤꯅꯤꯡ ꯑꯩ ꯆꯞ ꯆꯥꯅ ꯈꯪꯉꯤ꯫ ꯑꯣꯅ ꯀꯩ ꯍꯥꯏꯕ? ꯑꯣꯚꯔ ꯄꯥꯋꯔ ꯇꯧꯅꯤꯡꯗꯦ ꯑꯩ ꯐꯖꯕꯤ ꯅꯉꯣꯟꯗ꯫ ꯄꯤꯗꯤ? ꯄꯨꯂꯤꯁꯅ ꯑꯩꯕꯨ ꯐꯥꯔꯒ ꯂꯣꯀꯞꯇ ꯊꯝꯒꯦ ꯍꯥꯏꯔꯛꯀꯅꯤ꯫ ꯀ꯭ꯌꯨꯅ ꯀꯩ ꯍꯥꯏꯕ? ꯀꯣꯏꯁꯟ ꯌꯥꯝ ꯍꯪꯉꯛꯀꯅꯤ ꯑꯩꯕꯨ ꯂꯣꯀꯞ ꯃꯅꯨꯡꯗ꯫ ꯑꯥꯔꯗꯤ? ꯔꯥꯏꯐꯜ ꯃꯅꯤꯡꯁꯨ ꯆꯥꯅꯤꯡꯗꯦ ꯀꯃꯥꯟꯗꯣꯒꯤ꯫ ꯑꯦꯁꯇꯤ? ꯁꯦꯀ꯭ꯔꯤꯐꯥꯏꯁ ꯇꯧꯔꯒꯦ ꯑꯩꯒꯤ ꯄꯨꯟꯁꯤꯁꯦ꯫ ꯇꯤꯗꯤ? ꯊꯣꯠ ꯌꯥꯎꯗꯦꯅ ꯈꯟꯕꯤꯒꯅꯨꯅꯦ ꯑꯩꯒꯤ ꯋꯥꯈꯜꯁꯦ꯫ ꯗꯕꯜꯌꯨꯅ ꯀꯩ ꯍꯥꯏꯕ? ꯋꯥꯏꯟ ꯊꯛ ꯊꯛꯇꯅ ꯂꯦꯜꯂꯒꯦ, ꯑꯍꯜꯂꯨꯞ ꯀꯣꯟꯊꯥꯒꯤ ꯋꯥꯏꯟꯗꯣ꯫ ꯑꯦꯛꯁꯅ ꯀꯩ ꯍꯥꯏꯕ? ꯀꯔꯤꯕ ꯍꯧꯖꯤꯛ ꯍꯥꯏꯕꯗꯣ? ꯀꯔꯤꯕ? ꯑꯦꯛꯁꯇꯤ ꯑꯦꯛꯁ ꯁꯥꯏꯟ ꯄꯤꯔꯝꯃꯒꯦ ꯍꯥꯏꯕ ꯑꯩ ꯅꯉꯣꯟꯗ꯫ ꯑꯣ, ꯋꯥꯏꯅ ꯀꯩ ꯍꯥꯏꯕ? ꯌꯨ, ꯅꯉꯣꯟꯗꯅꯦ ꯑꯩꯅ ꯍꯥꯏꯔꯤꯁꯦ꯫ ꯌꯥꯝ ꯍꯩꯕꯤ ꯃꯑꯣꯡꯅꯤ ꯅꯪꯒꯤꯁꯦ꯫ ꯐꯔꯦ, ꯐꯔꯦ꯫ ꯖꯦꯠꯅ ꯀꯩ ꯍꯥꯏꯕ? ꯍꯦ, ꯖꯨꯝꯕꯥ ꯆꯣꯡꯕꯤ ꯑꯐꯥꯎꯕꯤ! ꯀꯩꯅꯣ ꯃꯥ ꯍꯥꯏꯁꯤꯕꯣ? ꯊꯃꯣꯏ ꯄꯥꯟꯗꯕꯤ, ꯅꯨꯡꯁꯤ ꯈꯪꯗꯕꯤ! ꯅꯪꯗꯤ ꯆꯠꯂꯣ, ꯖꯨꯗ ꯂꯩꯔꯨꯔꯣ, ꯆꯠꯂꯣ꯫ ꯌꯥꯔꯦ, ꯇꯣꯛꯑꯦ꯫ ꯂꯩꯕꯨ ꯂꯩꯐꯝ ꯊꯣꯛꯇ꯭ꯔꯣ? ꯊꯃꯣꯏ ꯑꯗꯨ ꯌꯥꯝ ꯄꯥꯟꯗꯕ, ꯅꯨꯡꯁꯤ ꯃꯁꯛ ꯈꯪꯗꯕ ꯅꯪꯗꯤ ꯖꯨꯗ ꯂꯩꯔꯨꯕꯅ ꯍꯦꯟꯅ ꯐꯠꯇ꯭ꯔꯣ? ꯌꯥꯔꯦ, ꯇꯣꯛꯑꯣ꯫ ꯅꯪ ꯋꯥ ꯑꯃꯅꯦ꯫ ꯍꯥꯏꯁꯨ ꯍꯥꯏꯕꯅꯦ, ꯑꯁꯦꯡꯕꯅꯦ ꯐꯖꯕꯤ, ꯑꯩ ꯅꯪꯁꯦ ꯊꯃꯣꯏ ꯁꯦꯡꯅ ꯅꯨꯡꯁꯤꯌꯦꯕ꯫ ꯅꯪꯅ ꯈꯪꯗꯕ ꯋꯥꯅꯤ꯫ ꯀꯩꯅꯣ? ꯅꯪꯅ ꯅꯣꯏ ꯐꯥꯗꯔꯅꯒ CM ꯑꯣꯏꯗ꯭ꯔꯤ ꯃꯇꯝꯗꯨꯗ MLA ꯑꯣꯏꯅ ꯀꯟꯅ ꯚꯣꯠꯀ ꯈꯣꯝꯕ ꯃꯇꯝꯗꯣ, ꯃꯗꯨꯗ ꯑꯩ ꯚꯣꯠ ꯌꯥꯎꯖꯔꯛꯏꯅꯦ, ꯈꯪꯕ꯭ꯔꯥ? ꯅꯪꯁꯦ ꯑꯩꯅ ꯈꯟꯖꯅꯤ, ꯄꯤꯁꯛ ꯄꯤꯛꯉꯩ ꯅꯪꯁꯦ ꯄꯥꯝꯖꯗ꯭ꯔ ꯄꯣꯖꯗ꯭ꯔꯒ ꯑꯩꯅ ꯅꯪꯁꯦ ꯇꯧꯔꯛꯏꯅꯦ, ꯈꯪꯕ꯭ꯔꯥ? ꯄꯣꯔꯛꯏꯅꯦ ꯑꯩꯅ ꯅꯪꯁꯦ ꯃꯇꯝ ꯑꯃꯗ꯫ ꯑꯩꯅ ꯈꯜꯂꯤꯅꯦ ꯃꯇꯝꯗꯨꯗ, "ꯑꯁ, ꯃꯁꯤ ꯑꯩ ꯍꯌꯦꯡ ꯆꯥꯎꯔꯀꯥꯟꯗ ꯑꯩꯅ ꯂꯧꯗꯣꯏꯅꯤꯀꯣ ꯃꯁꯦ" ꯀꯥꯏ ꯈꯜꯂꯒ ꯑꯩꯅ ꯄꯣꯖꯔꯛꯏꯅꯦ, ꯈꯪꯕ꯭ꯔꯥ ꯅꯪꯁꯦ? ꯍꯦ! ꯅꯪꯅꯅꯦ ꯃꯨꯝꯕꯥꯏꯗ ꯂꯥꯏꯔꯤꯛ ꯇꯝ ꯆꯠꯈꯤꯕꯗꯣ, ꯑꯩ ꯂꯥꯏꯔꯤꯛ ꯇꯝꯕ ꯅꯪꯒꯤ ꯃꯇꯨꯡ ꯏꯜꯂꯒ ꯃꯨꯝꯕꯥꯏꯗ ꯆꯠꯈꯤꯕ ꯈꯜꯂꯝꯃꯕꯅꯦ ꯑꯩꯁꯦ꯫ ꯍꯦ, ꯐꯔꯁꯨ ꯐꯠꯇ꯭ꯔꯁꯨ ꯑꯩꯅ ꯂꯩꯔꯤꯁꯦ, ꯑꯩ ꯅꯪꯕꯨ ꯊꯃꯣꯏ ꯁꯦꯡꯅ ꯅꯨꯡꯁꯤꯕꯒꯤꯅꯤ꯫ ꯑꯃꯔꯣꯝꯗ ꯅꯣꯏ ꯐꯥꯗꯔꯗꯁꯨ ꯑꯩ ꯋꯥꯔꯤꯁꯦ ꯍꯧꯗꯣꯛꯄ ꯍꯧꯔꯕꯅꯤ꯫ ꯃꯤ ꯃꯌꯥꯝꯁꯨ ꯇꯥꯗ꯭ꯔꯤꯉꯩꯁꯤꯗ ꯇꯁꯦꯡꯅ ꯐꯖꯕꯤ, ꯑꯩ ꯅꯪꯕꯨ ꯌꯥꯝ ꯅꯨꯡꯁꯤ, ꯏꯕꯥꯅꯤ ꯅꯨꯡꯁꯤꯅꯔꯁꯤ ꯀꯩꯗꯧꯔꯒꯦ? ꯈꯥꯒꯤ ꯕꯤꯔꯃꯣꯜ ꯅꯪꯁꯨ ꯑꯩ ꯅꯨꯡꯁꯤꯕ ꯅꯠꯇꯦꯀꯣ? ꯑꯦ, ꯀꯩꯅꯣ ꯍꯥꯏꯁꯦ? ꯅꯁꯛꯅꯦꯅ DOG ꯍꯦꯛ ꯃꯥꯜꯂꯗꯅ꯫ ꯑꯁ, ꯌꯦꯡꯉꯣ, ꯃꯥ ꯈꯜꯂꯤꯁꯦ ꯋꯥꯈꯜꯁꯦ ꯌꯦꯡꯉꯨꯀꯣ, DOG, God ꯀꯥꯏꯅ ꯃꯥ ꯈꯜꯂꯤꯁꯦ ꯌꯦꯡꯉꯣ꯫ ꯃꯥꯅ ꯈꯜꯂꯤꯁꯦ ꯑꯩꯁꯦ ꯂꯥꯏꯗꯧꯅ ꯈꯜꯂꯤꯁꯤꯅꯦ, ꯃꯥꯅ ꯈꯜꯂꯤꯁꯦ ꯒꯣꯗ ꯑꯣꯏꯅ꯫ ꯍꯦ, ꯉꯥꯏꯈꯣ, ꯒꯣꯗꯇꯣ ꯍꯌꯦꯡ ꯂꯩꯃꯤꯟꯅꯔꯀꯥꯟꯗ ꯈꯜꯂ ꯂꯣꯏꯔꯦ꯫ ꯍꯧꯖꯤꯛꯇꯤ ꯅꯪ ꯒꯣꯗ ꯑꯣꯏꯅ ꯀꯔꯤꯝ ꯈꯜꯂꯛꯈꯤꯅꯣ꯫ ꯅꯪꯅ ꯍꯥꯏꯗꯣ ꯑꯩ ꯈꯪꯉꯦ, ꯑꯩꯕꯨ ꯊꯃꯣꯏ ꯁꯦꯡꯅ ꯅꯨꯡꯁꯤꯕꯒꯤꯅꯦ ꯅꯪꯅ DOG, God ꯑꯅ ꯍꯥꯏꯔꯤꯗꯣ꯫ ꯏꯃꯥ, ꯃꯁꯤꯗꯤ ꯏꯃꯥ꯫ ꯏꯃꯥ, DOGꯗꯤ ꯒꯣꯗ ꯍꯥꯏꯕ ꯅꯠꯇꯦ꯫ ꯏꯃꯥ, DOG, dog! ꯍꯨꯏ ꯍꯥꯏꯕ? ꯍꯣꯏ꯫ ꯑꯣ, ꯁꯤꯗꯤ ꯍꯨꯏꯒ ꯂꯥꯏꯒꯁꯤꯗꯤ ꯌꯥꯝ ꯅꯛꯅ ꯆꯥꯅꯤꯗꯅꯦ, ꯗꯣꯒꯀ ꯒꯣꯗꯀꯁꯤꯗꯤ꯫ ꯃꯅꯤꯡ ꯃꯃꯥꯡꯗꯅꯤꯅꯦ ꯈꯦꯠꯅꯔꯤꯁꯦ꯫ ꯃꯗꯨꯅ ꯑꯣꯏꯔꯝꯕ ꯇꯥꯏꯌꯦ, ꯂꯥꯏꯅ ꯅꯨꯃꯤꯗꯥꯡꯗ ꯑꯍꯤꯡꯗ ꯂꯥꯛꯄꯗ ꯍꯨꯏꯅ ꯈꯣꯡꯉꯦ ꯍꯥꯏꯔꯤꯁꯦ ꯃꯣꯏ ꯃꯁꯦꯟ ꯅꯛꯅꯕꯒꯤ ꯑꯣꯏꯔꯝ ꯇꯥꯏꯌꯦꯕ꯫ ꯐꯩ, ꯐꯩ, ꯅꯪꯅ ꯑꯩꯕꯨ ꯗꯣꯒ ꯍꯥꯏꯕ ꯅꯠꯇ꯭ꯔꯣ? ꯍꯨꯏ ꯍꯥꯏꯕ ꯅꯠꯇ꯭ꯔꯣ? ꯑꯗꯨ ꯑꯣꯏꯗꯤ ꯇꯥꯟ ꯌꯥꯝ ꯆꯥꯔꯦ ꯍꯧꯖꯤꯛ꯫ ꯊꯋꯥꯟ ꯊꯥꯅꯤ, ꯍꯨꯏ ꯉꯥꯎꯕ ꯃꯇꯝꯅꯤ꯫ ꯑꯩ ꯅꯉꯣꯟꯗ ꯍꯨꯏ ꯑꯣꯜꯂ ꯆꯤꯛꯄ ꯇꯥꯔꯦ꯫ ꯀꯩꯅꯣ ꯇꯧꯔꯤꯗꯨꯕꯣ? ꯀꯔꯤꯕ? ꯌꯥꯔꯦ, ꯆꯠꯂꯣ꯫ ꯁꯤꯔꯒꯦ꯫ ꯌꯥꯔꯦ, ꯇꯣꯛꯑꯣ ꯍꯥꯏꯕ꯫ ꯁꯤꯔꯒꯦ꯫ ꯀꯩ ꯅꯨꯄꯥꯅꯣ ꯁꯤꯕꯣ? ꯁꯤꯔꯒꯦ ꯅꯪ꯫ ꯁꯤ ꯀꯦꯕ ꯇꯣꯛꯑꯣ ꯍꯥꯏꯕ꯫ ꯅꯪ ꯑꯩꯉꯣꯟꯗ ꯅꯨꯡꯁꯤ ꯍꯥꯏꯌꯨ, ꯅꯠꯇ꯭ꯔꯗꯤ ꯆꯤꯛꯂꯛꯀꯗꯣꯏꯅꯤ꯫ ꯌꯥꯔꯦꯁꯦ, ꯅꯪꯅ ꯍꯥꯏꯕ ꯂꯣꯏ ꯌꯥꯔꯦꯕ꯫ ꯇꯣꯛꯑꯣ ꯌꯥꯔꯦꯕ꯫ ꯑꯁꯦꯡꯕꯒꯤ? ꯍꯣꯏꯕ꯫ ꯅꯪ ꯑꯩꯕꯨ ꯅꯨꯡꯁꯤꯕ꯭ꯔꯥ? ꯍꯣꯏ꯫ ꯇꯥꯃꯣ ꯂꯪꯕ, ꯃꯇꯝꯁꯨ ꯍꯧꯔꯦ꯫ ꯑꯩ ꯏꯃꯥꯟꯅꯕꯤꯒꯤ ꯕꯥꯔꯗꯦ ꯆꯠꯇꯣꯏꯅꯦꯕ꯫ ꯑꯩꯅ ꯊꯤꯜꯂꯨ ꯂꯥꯛꯑꯣ꯫ ꯍꯣꯏ, ꯌꯥꯏ, ꯊꯤꯜꯂꯒꯦ꯫ ꯑꯗꯣ ꯕꯥꯔꯗꯦ ꯆꯠꯃꯤꯟꯅꯕꯗꯣ, ꯍꯣꯔꯦꯟ ꯆꯠꯃꯤꯟꯅꯕ ꯀꯥꯟꯗꯨꯗ ꯅꯪ ꯅꯃꯥꯟꯅꯕ ꯃꯔꯨꯞ ꯃꯄꯥꯡ ꯃꯌꯥꯝ ꯃꯃꯥꯡꯗꯨꯗ ꯑꯩꯁꯦ ꯅꯪꯒꯤ ꯕꯣꯏꯐ꯭ꯔꯦꯟꯅꯦꯅ ꯍꯥꯏꯕ ꯌꯥꯔꯕ? ꯍꯣꯏꯕ, ꯅꯪꯅ ꯍꯥꯏꯕ ꯂꯣꯏ ꯌꯥꯔꯒꯦ꯫ ꯑꯁꯦꯡꯕꯒꯤ? ꯑꯗꯣ ꯅꯪ ꯍꯣꯔꯦꯟ ꯃꯄꯥꯟꯗ ꯂꯩꯍꯧ ꯇꯥꯕ꯫ ꯌꯥꯏ, ꯃꯄꯥꯟꯗ ꯂꯩꯒꯦꯔꯥ, ꯇꯣꯏꯂꯦꯠꯇ ꯂꯩꯌꯨꯔꯥ, ꯂꯦꯇ꯭ꯔꯤꯟꯗ ꯂꯩꯌꯨꯔꯥ, ꯏꯔꯩꯗ ꯂꯩꯔꯒꯦ, ꯌꯥꯔꯦ꯫ ꯅꯪꯅꯗ ꯅꯪ ꯅꯃꯥꯟꯅꯕꯤ ꯃꯌꯥꯝ ꯃꯃꯥꯡꯗꯨꯗ ꯑꯩꯁꯦ ꯅꯪꯒꯤ ꯕꯣꯏꯐ꯭ꯔꯦꯟꯅ ꯍꯥꯏꯕꯤꯔ ꯂꯣꯏꯔꯦꯅ꯫ ꯍꯣꯏ꯫ ꯑꯁꯦꯡꯕꯒꯤ ꯍꯥꯏꯌꯨꯀꯣ꯫ ꯇꯥꯃꯣ ꯂꯪꯕ꯫ ꯍꯥꯎ꯫ ꯑꯩ ꯏꯃꯥꯟꯅꯕꯤ ꯕꯥꯔꯗꯦ ꯆꯠꯇꯣꯏꯅꯦꯕ꯫ ꯑꯩ ꯑꯝꯇ ꯊꯤꯟꯕꯤ ꯂꯥꯛꯑꯣ, ꯊꯦꯡꯉꯦ꯫ ꯑꯁ, ꯀꯩꯅꯣ ꯇꯧꯔꯤꯁꯤꯕꯣ, ꯏꯃꯥ? ꯑꯁ, ꯉꯪꯕꯕꯨ ꯀꯜꯂꯗꯤ ꯂꯩꯕꯥꯛꯇꯕꯨ ꯉꯪꯉꯗꯤꯅꯦ, ꯍꯌꯤꯡꯈꯣꯏ ꯑꯣꯜꯂ ꯄꯥꯏꯒꯦ ꯍꯥꯏꯅꯔꯤꯕꯅꯤꯀꯣ꯫ ꯉꯁꯤꯗꯤ ꯑꯩꯁꯨ ꯉꯪꯕ ꯀꯟꯕꯗꯒꯤ ꯂꯩꯕꯥꯛ ꯃꯆꯥꯁꯥ ꯆꯨꯍꯤ ꯆꯐꯨꯗ ꯈꯨꯠ ꯂꯨꯞꯇꯣꯔꯦ ꯍꯧꯖꯤꯛ꯫ ꯃꯌꯥꯝ ꯑꯁꯣꯝꯗ ꯂꯦꯡꯁꯤꯟꯕꯤꯌꯨ꯫ ꯁꯥꯔ, ꯑꯁꯣꯝꯗ ꯁꯣꯝ ꯆꯪꯕꯤꯔꯣ, ꯁꯥꯔ꯫ ꯁꯣꯝꯗꯅꯤ, ꯁꯥꯔ꯫ ꯏꯕꯨꯡꯉꯣ꯫ ꯁꯥꯔ꯫ ꯀꯗꯥꯏꯅꯣ ꯍꯧꯖꯤꯛ ꯕꯣꯔꯗꯔ ꯄꯤꯂꯔ ꯌꯨꯡꯕꯒꯤ ꯌꯥꯝ ꯌꯦꯠꯅꯔꯤꯕ, ꯌꯨꯡꯁꯤꯜꯂꯛꯏ ꯍꯥꯏꯕ ꯃꯐꯝꯗꯨ ꯀꯗꯥꯏꯅꯣ? ꯁꯥꯔ꯫ ꯑꯩ ꯑꯃꯨꯛꯇ ꯎꯍꯜꯂꯣ꯫ ꯑꯥꯗ ꯎꯔꯤꯕ ꯄꯤꯂꯔꯁꯤꯅꯤ ꯍꯟꯗꯛ ꯃ꯭ꯌꯥꯟꯃꯥꯔꯅ ꯃꯅꯤꯄꯨꯔꯔꯣꯝꯗ ꯀꯤꯂꯣꯃꯤꯇꯔ 3ꯔꯣꯝ ꯆꯪꯁꯤꯜꯂꯒ ꯌꯨꯡꯁꯤꯜꯂꯛꯂꯤꯕꯁꯦ꯫ ꯑꯃꯨꯛꯇ ꯌꯦꯡꯕꯤꯌꯨ, ꯁꯥꯔ꯫ ꯁꯥꯔ, ꯃꯁꯤ ꯅꯧꯅ ꯔꯤꯁꯔꯚꯦ ꯇꯧꯕ ꯆꯪꯉꯤ, ꯁꯥꯔ꯫ ꯄꯤꯂꯔꯁꯤ ꯍꯥꯟꯅ ꯃꯐꯝ ꯀꯗꯥꯏꯗ ꯌꯨꯡꯉꯝꯃꯤ, ꯅꯪ ꯈꯪꯕ꯭ꯔꯥ? ꯁꯥꯔ, ꯄꯤꯂꯔꯁꯤ ꯕꯥꯎꯟꯗꯔꯤ ꯑꯦꯒ꯭ꯔꯤꯃꯦꯟꯠꯀꯤ ꯃꯇꯨꯡ ꯏꯟꯅ ꯍꯧꯖꯤꯛꯅ ꯃ꯭ꯌꯥꯟꯃꯥꯔꯒꯤ ꯁꯔꯨꯛ ꯅꯝꯗꯨꯅ ꯑꯣꯏꯍꯟꯈ꯭ꯔꯕ ꯅꯝꯖꯥꯂꯣꯛ ꯇꯨꯔꯦꯜꯒꯤ ꯋꯥꯡꯃꯗ ꯌꯨꯡꯉꯝꯃꯤ, ꯁꯥꯔ꯫ ꯍꯣꯏ, ꯌꯥꯝ ꯈꯪ ꯍꯩ ꯉꯥꯡꯉꯤꯕ ꯅꯪ ꯀꯅꯥꯅꯣ? ꯁꯥꯔ, ꯑꯩ ꯆꯤꯡꯇꯝꯕꯝ ꯑꯄꯨꯟꯕ ꯂꯨꯞꯀꯤ ꯖꯦꯅꯔꯦꯜ ꯁꯦꯀ꯭ꯔꯦꯇꯔꯤ ꯅꯣꯡꯖꯨꯝꯕ꯫ ꯅꯪ ꯅꯣꯡꯖꯨꯝꯕ? ꯑꯗꯨꯒ ꯅꯪꯅ ꯃꯅꯤꯄꯨꯔꯒꯤ ꯃꯔꯝꯗ ꯀꯌꯥꯝ ꯈꯪꯉꯤꯕ? ꯁꯥꯔ, ꯑꯩ ꯍꯥꯏꯖꯒꯦ꯫ ꯕ꯭ꯔꯤꯇꯤꯁ ꯔꯥꯏꯇꯔ ꯑꯂꯦꯛꯖꯦꯟꯗꯔ ꯃꯦꯀꯦꯟꯖꯤ ꯑꯃꯗꯤ ꯄꯦꯕꯔꯂꯤꯅ ꯏꯕ ꯂꯥꯏꯔꯤꯛꯁꯤꯡꯗ ꯈꯨꯗꯝꯅꯤ꯫ ꯃꯅꯤꯄꯨꯔꯒꯤ ꯂꯝꯁꯤ ꯗꯣꯌꯥꯡ ꯑꯃꯁꯨꯡ ꯙꯨꯟꯁꯔꯤ ꯇꯨꯔꯦꯜꯅ ꯃꯅꯤꯄꯨꯔꯒ ꯑꯁꯥꯝꯒꯤ ꯉꯝꯈꯩꯅꯤ꯫ ꯑꯗꯨꯒ ꯕꯔꯃꯥꯒꯤꯅ ꯀꯕꯣ ꯚꯦꯂꯤ ꯐꯥꯎꯕꯅꯤ꯫ ꯅꯣꯡꯆꯨꯞꯇ ꯀꯁꯥꯔ ꯐꯥꯎꯕ ꯃꯅꯤꯄꯨꯔꯒꯤ ꯂꯝ ꯑꯣꯏꯔꯝꯃꯤ꯫ ꯑꯗꯨꯒ ꯃꯅꯤꯄꯨꯔꯒꯤ ꯂꯝꯁꯤ ꯅꯤꯡꯊꯤ ꯇꯨꯔꯦꯜꯗꯒꯤ ꯅꯨꯃꯤꯠ 4ꯅꯤ ꯈꯣꯡꯅ ꯆꯪꯂꯕ ꯐꯥꯎꯕꯅꯦ ꯍꯥꯏꯅ ꯇꯥꯛꯂꯤ, ꯁꯥꯔ꯫ ꯁꯥꯔ, ꯃꯅꯤꯄꯨꯔꯒꯤ ꯍꯤꯁꯇꯣꯔꯤꯀꯦꯜ ꯗꯣꯀꯨꯃꯦꯟꯠ ꯄꯨꯝꯕ ꯂꯟꯗꯟꯒꯤ ꯃ꯭ꯌꯨꯖꯤꯌꯝꯗ ꯂꯣꯏꯅ ꯂꯩꯗꯨꯅ ꯃꯅꯤꯄꯨꯔꯁꯦ ꯏꯟꯇꯔꯅꯦꯁꯅꯦꯂꯥꯏꯁ ꯇꯧꯔꯕ, ꯍꯥꯏꯕꯗꯤ ꯄ꯭ꯔꯤꯊꯤꯕꯤꯗ ꯂꯩꯔꯤꯕ ꯂꯩꯕꯥꯛ ꯄꯨꯝꯅꯃꯛꯅ ꯁꯛꯈꯪꯅꯔꯕ ꯂꯝꯗꯝ ꯑꯃꯅꯤꯅꯦ, ꯁꯥꯔ꯫ ꯍꯧꯖꯤꯛ ꯌꯨꯡꯉꯤꯕ ꯕꯣꯔꯗꯔ ꯄꯤꯂꯔꯁꯤꯡ ꯑꯁꯤ ꯏꯪ ꯀꯨꯝꯖꯥ 1967 ꯃꯥꯔꯆꯀꯤ ꯇꯥꯔꯤꯛ 10ꯗ ꯁꯥꯏꯟ ꯇꯧꯅꯈꯤꯕ, ꯈꯨꯌꯦꯛ ꯄꯤꯅꯈꯤꯕ ꯏꯟꯗꯣ ꯕꯔꯃꯥ ꯏꯟꯇꯔꯅꯦꯁꯅꯦꯜ ꯕꯥꯎꯟꯗꯔꯤ ꯑꯦꯒ꯭ꯔꯤꯃꯦꯟꯠꯀꯤ ꯃꯇꯨꯡ ꯏꯟꯅ ꯄꯤꯂꯔ ꯃꯌꯥꯝꯁꯦ ꯂꯣꯏꯅꯃꯛ ꯌꯨꯡꯈꯤꯕ ꯉꯥꯛꯇꯅꯤ꯫ ꯃꯁꯤꯗ ꯍꯣꯡꯗꯣꯛ ꯍꯣꯡꯖꯤꯟ ꯇꯧꯕꯒꯤ ꯋꯥꯐꯝ ꯂꯩꯇꯦ꯫ ꯑꯦꯒ꯭ꯔꯤꯃꯦꯟꯠ ꯑꯗꯨꯒꯤ ꯃꯇꯨꯡ ꯏꯟꯅ ꯗꯤꯃꯥꯔꯀꯦꯁꯟ ꯑꯃꯗꯤ ꯗꯤꯂꯤꯃꯤꯇꯦꯁꯟ ꯇꯧꯈꯤꯕ ꯉꯥꯛꯇꯅꯤ꯫ ꯁꯥꯔ, 1967ꯒꯤ ꯏꯟꯗꯣ ꯕꯔꯃꯥ ꯑꯦꯒ꯭ꯔꯤꯃꯦꯟꯠ ꯑꯗꯨꯗꯤ ꯏꯟꯗꯤꯌꯥꯒꯤ ꯁꯦꯟꯇ꯭ꯔꯦꯜ ꯒꯚꯔꯟꯃꯦꯟꯠ ꯑꯃꯗꯤ ꯕꯔꯃꯥ ꯒꯚꯔꯟꯃꯦꯟꯠ ꯑꯅꯤꯅ ꯌꯥꯅꯈꯤꯕꯅꯤ꯫ ꯃꯇꯝꯗꯨꯗ ꯃꯅꯤꯄꯨꯔꯒꯤ ꯂꯝꯒꯤ ꯃꯔꯝꯗ ꯈꯪꯕ ꯃꯤꯑꯣꯏ ꯑꯃꯠꯇ ꯌꯥꯎꯈꯤꯗꯦ꯫ ꯑꯦꯒ꯭ꯔꯤꯃꯦꯟꯠ ꯑꯗꯨꯕꯨ ꯌꯥꯅꯈꯤꯕ ꯏꯟꯗꯤꯌꯥꯒꯤ ꯃꯤꯑꯣꯏꯁꯤꯡꯗꯣ ꯃꯅꯤꯄꯨꯔꯒꯤ ꯏꯇꯤꯍꯥꯁ, ꯃꯅꯤꯄꯨꯔꯒꯤ ꯚꯨꯒꯣꯜ ꯃꯁꯛ ꯈꯪꯕ ꯃꯤ ꯑꯃꯠꯇ ꯅꯠꯇꯦ꯫ ꯍꯥꯟꯅ ꯏꯅꯈꯤꯕ ꯌꯥꯅꯈꯤꯕ ꯑꯦꯒ꯭ꯔꯤꯃꯦꯟꯠꯁꯤꯡ ꯆꯠꯅꯈꯤꯗꯕ ꯀꯌꯥ ꯑꯃꯁꯨ ꯂꯩꯔꯤ꯫ ꯃꯁꯤꯗ ꯁꯥꯔ, ꯂꯩꯕꯥꯛ ꯃꯤꯌꯥꯝꯅ ꯑꯃꯗꯤ ꯂꯩꯉꯥꯛꯅ ꯄ꯭ꯔꯣꯇꯦꯁ ꯇꯧꯕꯒꯤ ꯔꯥꯏꯠ ꯆꯞ ꯆꯥꯅ ꯂꯩꯅꯤ, ꯁꯥꯔ꯫ ꯅꯪ ꯍꯥꯏꯔꯤꯕ ꯋꯥꯐꯝꯗꯨ ꯑꯩ ꯌꯥꯔꯒꯦꯅꯦ꯫ ꯑꯗꯨ ꯃꯗꯨꯒꯤ, ꯍꯥꯏꯗꯤ, ꯄ꯭ꯔꯨꯐ ꯑꯣꯏꯕ ꯌꯥꯕ ꯆꯦ ꯆꯥꯡꯗꯨ ꯑꯩꯉꯣꯟꯗ ꯑꯝꯇ ꯎꯠꯂꯨ ꯌꯦꯡꯒꯦꯅꯦ꯫ ꯀꯩꯅꯣ ꯍꯥꯏꯕꯤꯔꯤꯁꯤꯕꯣ, ꯁꯥꯔ? ꯆꯨꯝꯃꯤ ꯅꯠꯇ꯭ꯔꯒ ꯂꯥꯜꯂꯤ ꯍꯥꯏꯕꯒꯤ ꯗꯣꯀꯨꯃꯦꯟꯠ, ꯆꯦ ꯆꯥꯡ ꯄꯨꯝꯅꯃꯛꯇꯤ ꯂꯩꯉꯥꯛ ꯄꯥꯏꯕꯤꯔꯤꯕ ꯁꯥꯔꯒꯤ ꯈꯨꯠꯇ ꯂꯩꯒꯗꯕꯅꯤ꯫ ꯁꯥꯔꯁꯦ ꯃꯅꯤꯄꯨꯔꯒꯤ ꯏꯇꯤꯍꯥꯁ, ꯃꯅꯤꯄꯨꯔꯒꯤ ꯚꯨꯒꯣꯜꯒ ꯅꯩꯅꯕꯤꯔꯛꯇꯧ ꯃꯥꯜꯂꯤꯗ꯫ ꯑꯩꯁꯤꯕꯨ ꯏꯇꯤꯍꯥꯁ ꯈꯪꯗꯕ, ꯚꯨꯒꯣꯜ ꯅꯩꯅꯗꯕ, ꯍꯥ? ꯑꯩꯁꯤ ꯀꯅꯥ ꯅꯪ ꯈꯪꯕ꯭ꯔꯥ? ꯃꯤ ꯎꯁꯤꯠꯇꯕ꯫ ꯀꯩꯅꯣ ꯇꯧꯔꯤꯁꯤꯕꯣ? ꯀꯩꯅꯣ ꯁꯥꯔ, ꯑꯃꯨꯛꯇ ꯇꯞꯊꯕꯤꯌꯨ ꯁꯥꯔ꯫ ꯃꯤꯅꯤꯁꯇꯔ ꯈꯨꯕꯥꯛ ꯊꯥꯖꯤꯜꯂꯦ꯫ ꯀꯩꯅꯣ ꯁꯥꯔ ꯍꯣꯏ ꯇꯧꯔꯤꯁꯤꯕꯣ? ꯀꯩꯅꯣ ꯇꯧꯕꯤꯔꯤꯁꯤꯕꯣ? ꯑꯩꯕꯨ ꯏꯇꯤꯍꯥꯁ ꯈꯪꯗꯕ ꯚꯨꯒꯣꯜ ꯅꯩꯅꯗꯕꯒ ꯃꯤ ꯎꯁꯤꯠꯇꯕ꯫ ꯏꯕꯨꯡꯉꯣ, ꯅꯪꯅ ꯁꯥꯔꯗ ꯀꯔꯤ ꯍꯥꯏꯔꯨꯕꯒꯤꯅꯣ? ꯁꯥꯔ, ꯏꯕꯨꯡꯉꯣꯁꯤꯗ ꯀꯔꯤ ꯍꯥꯏꯕꯤꯔꯦ ꯁꯥꯔ? ꯑꯩꯁꯦ ꯏꯇꯤꯍꯥꯁ ꯈꯪꯗꯕ, ꯚꯨꯒꯣꯜ ꯅꯩꯅꯗꯕ ꯃꯤꯅꯦ꯫ ꯁꯤꯅꯤ꯫ ꯃꯤ ꯎꯁꯤꯠꯇꯕ꯫ ꯑꯗꯨꯗꯤ ꯁꯥꯔ, ꯏꯕꯨꯡꯉꯣꯁꯤꯅ ꯍꯥꯏꯔꯤꯕ ꯋꯥꯐꯝ ꯑꯁꯤꯗꯤ ꯆꯨꯝꯕ꯭ꯔꯥ ꯍꯥꯏꯅ ꯈꯟꯖꯩ꯫ ꯀꯔꯤ? ꯀꯗꯣꯝꯗꯒꯤ ꯕꯕꯥ ꯂꯥꯛꯑꯒ ꯀꯥꯔꯟ ꯇꯥꯁꯤꯜꯂꯛꯏꯁꯤꯕꯣ? ꯑꯩꯁꯦ ꯌꯥꯝ ꯁꯥꯎꯅꯤꯡꯉꯝꯗꯕꯗꯤ ꯁꯥꯎꯅꯤꯡꯉꯛꯀꯗꯧꯔꯤꯀꯣ? ꯁꯥꯎꯕꯤꯒꯅꯨ ꯁꯥꯔ, ꯏꯪꯅ ꯆꯤꯛꯅ ꯇꯞꯊꯕꯤꯌꯨ꯫ ꯂꯩꯕꯥꯛꯀꯤ ꯂꯨꯆꯤꯡꯕ ꯁꯥꯔ ꯈꯔ ꯁꯥꯎꯔꯕꯗꯤ ꯌꯨꯝꯊꯪꯅꯕꯗ ꯂꯩꯕ ꯃꯤꯑꯣꯏꯁꯤꯡꯁꯤꯅ ꯀꯔꯤ ꯍꯥꯏꯅ ꯈꯟꯈꯤꯅꯤ? ꯑꯩ ꯃꯐꯝꯁꯤꯗ ꯄꯣꯛꯄꯅꯤ, ꯃꯐꯝꯁꯤꯗ ꯆꯥꯎꯕꯅꯤ꯫ ꯑꯩ ꯄꯨꯝꯅꯃꯛ ꯂꯣꯏꯅ ꯈꯪꯖꯩꯅꯦ ꯁꯥꯔ꯫ ꯑꯣ, ꯈꯪꯉꯗꯤ ꯍꯥꯏꯕꯤꯔꯛꯑꯣꯅꯦ, ꯍꯥꯏꯕꯤꯔꯛꯑꯣ, ꯈꯪꯉꯗꯤ ꯍꯥꯏꯕꯤꯔꯛꯑꯣꯅꯦ꯫ ꯍꯥꯏꯖꯒꯦ, ꯑꯩ ꯅꯤꯡꯊꯤꯅ ꯍꯥꯏꯖꯒꯦ꯫ ꯑꯗꯨꯒ ꯑꯩ ꯏꯪ ꯀꯨꯝꯖꯥ 1949ꯒꯤ ꯑꯣꯛꯇꯣꯕꯔꯒꯤ ꯇꯥꯡ 15ꯗ ꯃꯔꯖꯔ ꯑꯦꯒ꯭ꯔꯤꯃꯦꯟ ꯇꯧꯗꯨꯅ ꯃꯅꯤꯄꯨꯔꯗ ꯏꯟꯗꯤꯌꯥꯅ ꯇꯤꯟꯈꯤꯕ ꯃꯇꯝꯗ ꯃꯅꯤꯄꯨꯔꯒꯤ ꯃꯁꯥꯒꯤ ꯂꯝ ꯑꯃꯗꯤ ꯂꯧꯀꯒꯤ ꯁꯔꯨꯛꯁꯤꯡ ꯄꯨꯗꯨꯅ ꯂꯥꯛꯆꯈꯤ꯫ ꯑꯗꯨꯕꯨ ꯃ꯭ꯌꯥꯟꯃꯥꯔꯒꯤ ꯑꯣꯏꯕ ꯂꯝꯒꯤ ꯁꯔꯨꯛꯁꯤꯡꯗꯣ ꯏꯟꯗꯤꯌꯥꯒꯤ ꯂꯧꯀꯒꯤ ꯁꯔꯨꯛꯅꯤ ꯍꯥꯏꯕꯗ ꯂꯧꯁꯤꯟꯕ ꯉꯝꯗꯕꯒꯤ ꯃꯔꯝꯁꯤꯕꯨ ꯀꯩꯅꯣ ꯁꯥꯔ? ꯅꯣ, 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 ꯅꯣ꯫ ꯋꯥꯐꯝꯗꯨꯗꯤ ꯍꯥꯏꯕꯤꯒꯅꯨ꯫ ꯃꯅꯤꯄꯨꯔꯒꯤ ꯂꯝ ꯃꯥꯡꯕ ꯍꯥꯏꯕꯁꯦ ꯏꯟꯗꯤꯌꯥꯒꯤ ꯂꯝ ꯃꯥꯡꯕꯅꯤ꯫ ꯑꯩꯈꯣꯏꯁꯨ ꯌꯥꯝ ꯀꯟꯅ ꯃꯅꯤꯄꯨꯔꯒꯤꯗꯃꯛꯇ ꯍꯣꯠꯅꯖꯔꯤꯕ ꯃꯤꯁꯛ ꯑꯃꯅꯤ꯫ ꯑꯩꯈꯣꯏꯅ ꯍꯣꯠꯅꯖꯔꯤꯕ, ꯑꯩꯈꯣꯏꯅ ꯇꯧꯖꯔꯤꯕ ꯊꯕꯛꯁꯤꯡꯁꯦ ꯈꯔ ꯊꯥꯖꯕꯤꯕꯗꯤ ꯐꯩꯀꯣ꯫ ꯂꯩꯕꯥꯛꯀꯤ ꯂꯨꯆꯤꯡꯕ ꯁꯥꯔ ꯈꯣꯏꯅ ꯇꯧꯕ ꯊꯕꯛꯁꯤꯡꯗꯣ ꯊꯥꯖꯔꯛꯇꯕꯒꯤꯅꯤ ꯉꯁꯤ ꯃꯤꯌꯥꯝ ꯑꯁꯤꯗ ꯏꯍꯧꯁꯤ ꯂꯥꯛꯂꯤꯕꯁꯦ꯫ ꯄꯤꯂꯔ ꯑꯁꯤꯗ ꯅꯠꯇꯦ, ꯍꯧꯂꯦꯟ ꯐꯥꯗꯁꯨ ꯁꯣꯃꯤꯟ ꯀꯌꯥ, ꯄꯣꯠ ꯆꯩ ꯀꯌꯥ ꯃꯩ ꯊꯥꯔꯝꯃꯤ, ꯃꯥꯡꯍꯟ ꯇꯥꯛꯍꯟꯕꯒꯤ ꯋꯥꯐꯝ ꯀꯌꯥ ꯂꯩꯈꯤꯕꯅꯤ꯫ ꯃꯗꯨꯗ ꯂꯩꯕꯥꯛꯀꯤ ꯂꯨꯆꯤꯡꯕ ꯁꯥꯔ ꯈꯣꯏꯅ ꯀꯩꯗꯧꯅ ꯂꯩꯕꯤꯈꯤꯒꯦ ꯁꯥꯔ? ꯁꯥꯔ, 1967ꯒꯤ ꯏꯟꯗꯣ ꯕꯔꯃꯥ ꯑꯦꯒ꯭ꯔꯤꯃꯦꯟ ꯑꯗꯨꯗ ꯇ꯭ꯔꯦꯗꯤꯁꯅꯦꯜ ꯕꯥꯎꯟꯗꯔꯤ ꯍꯥꯏꯅ ꯄꯜꯂꯤꯕ ꯋꯥꯐꯝꯁꯤ ꯀꯔꯝꯅ ꯍꯥꯏꯔꯤꯕꯅꯣ? ꯇ꯭ꯔꯦꯗꯤꯁꯅꯦꯜ ꯏꯟꯗꯣ ꯕꯔꯃꯥ ꯑꯦꯒ꯭ꯔꯤꯃꯦꯟ ꯑꯗꯨꯗꯤ ꯂꯦꯟꯃꯥꯔꯛ ꯗꯤꯁꯀ꯭ꯔꯤꯞꯁꯟ ꯑꯃ ꯂꯩꯔꯝꯂꯒ ꯀꯔꯝꯕ ꯁꯤꯁꯇꯦꯝꯒꯤ ꯃꯈꯥꯗ ꯄꯤꯂꯔ ꯁꯦꯡꯗꯣꯛꯂꯤꯕꯅꯣ? ꯑꯗꯨꯅ ꯆꯠꯅꯕ ꯌꯥꯗꯕ ꯄꯤꯂꯔꯁꯦ ꯊꯨꯒꯥꯏꯕ, ꯐꯨꯛꯇꯣꯛꯄ ꯇꯥꯕꯅꯤ, ꯁꯥꯔ꯫ ꯅꯣ, ꯅꯣ, ꯅꯣ꯫ ꯌꯨꯡꯉꯤꯕ ꯕꯣꯔꯗꯔ ꯄꯤꯂꯔꯁꯤꯡ ꯑꯁꯦ ꯊꯨꯒꯥꯏꯕ, ꯐꯨꯛꯇꯣꯛꯄ ꯌꯥꯗꯦ꯫ ꯃꯁꯤ ꯊꯨꯒꯥꯏ ꯐꯨꯛꯇꯣꯛ ꯍꯥꯏꯕꯁꯦ ꯏꯟꯇꯔꯅꯦꯁꯅꯦꯜ ꯀ꯭ꯔꯥꯏꯁꯤꯁ ꯊꯣꯛꯅ ꯃꯁꯛ ꯑꯃ꯫ ꯊꯨꯒꯥꯏꯕ ꯌꯥꯗꯦꯀꯣ꯫ ꯃꯤꯌꯥꯝꯒꯤ ꯊꯃꯣꯏꯗ ꯈꯣꯏꯔꯥꯡꯉꯤꯕ, ꯃꯤꯌꯥꯝꯒꯤ ꯊꯃꯣꯏꯗ ꯄꯦꯟꯗ꯭ꯔꯤꯕꯗꯣ ꯑꯩꯈꯣꯏ ꯊꯃꯣꯏꯗꯁꯨ ꯐꯥꯎꯏ꯫ ꯑꯗꯣ ꯃꯁꯤꯗꯤ ꯏꯟꯇꯔꯅꯦꯁꯅꯦꯜ ꯕꯥꯎꯟꯗꯔꯤ ꯑꯣꯏꯕꯅꯤꯅ ꯑꯩꯈꯣꯏ ꯁ꯭ꯇꯦꯠꯅ ꯇꯧꯅꯤꯡꯕ ꯊꯕꯛ ꯑꯝꯇ ꯇꯧꯕ ꯌꯥꯗꯦ꯫ ꯃꯔꯝ ꯑꯗꯨꯅ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁ ꯑꯃꯗꯤ ꯍꯣꯝ ꯃꯤꯅꯤꯁꯇ꯭ꯔꯤꯗ ꯑꯩꯈꯣꯏ ꯆꯦ ꯆꯥꯡ ꯂꯣꯏꯅꯃꯛ ꯄꯤꯖꯈ꯭ꯔꯦ꯫ ꯃꯁꯤꯒꯤ ꯃꯔꯝꯗ ꯑꯩꯈꯣꯏ ꯄꯥꯎ ꯊꯥꯖꯈ꯭ꯔꯦ꯫ ꯑꯊꯨꯕ ꯃꯇꯝꯗ ꯏꯟꯗꯤꯌꯥꯒꯤ ꯁꯔꯚꯦ ꯇꯤꯝ ꯊꯥꯕꯤꯔꯛꯎ ꯍꯥꯏꯅ꯫ ꯃꯈꯣꯏ ꯂꯥꯛꯑꯒ ꯑꯁꯦꯡꯕ ꯑꯆꯨꯝꯕꯗ ꯑꯩꯈꯣꯏ ꯈꯟꯅꯕꯅ ꯐꯒꯅꯤ꯫ ꯑꯩꯈꯣꯏꯅ ꯃꯁꯤꯗ ꯄꯌꯦꯠ ꯌꯦꯠꯅꯕꯗꯗꯤ ꯀꯩꯗꯧꯉꯩꯗꯁꯨ ꯁꯣꯂꯨꯁꯟ ꯄꯨꯔꯛꯄ ꯉꯝꯃꯣꯏ꯫ ꯑꯗꯨꯅ ꯃꯤꯌꯥꯝ ꯄꯨꯝꯅꯃꯛ ꯑꯩꯈꯣꯏꯅ ꯇꯧꯖꯔꯤꯕ ꯊꯕꯛꯁꯤꯡꯁꯦ ꯊꯥꯖꯕꯤꯌꯨ꯫ ꯑꯩꯈꯣꯏ ꯂꯩꯔꯤꯁꯦ ꯃꯤꯌꯥꯝꯒꯤꯗꯃꯛꯇꯅꯤ꯫ ꯁꯥꯔ, ꯑꯩꯈꯣꯏ ꯈꯠꯅ ꯆꯩꯅꯕ ꯍꯥꯏꯕꯁꯤ ꯄꯥꯝꯖꯗꯦ꯫ ꯌꯨꯝꯊꯪꯅꯕꯗ ꯂꯩꯔꯤꯕ ꯃꯤꯑꯣꯏꯁꯤꯡꯁꯤꯒ ꯑꯩꯈꯣꯏ ꯅꯨꯡꯁꯤ ꯆꯥꯟꯅꯅ ꯂꯥꯛꯏ, ꯅꯨꯡꯁꯤ ꯆꯥꯟꯅꯅ ꯍꯤꯡꯃꯤꯟꯅꯕ ꯄꯥꯝꯃꯤ꯫ ꯂꯝꯒꯤ ꯅꯥꯈꯩ ꯁꯦꯡꯗꯕꯁꯤꯅꯤ ꯃꯌꯥꯝꯅ ꯁꯥꯎꯔꯤꯕꯁꯤ, ꯁꯥꯔ꯫ ꯁꯥꯔ, ꯃꯔꯛ ꯊꯠꯅ ꯃꯦꯗꯤꯌꯥ ꯄꯥꯔꯁꯟ ꯑꯃ ꯑꯣꯏꯅ ꯑꯩꯈꯣꯏ ꯑꯣꯅꯔꯦꯕꯜ ꯁꯥꯔꯗ ꯀꯩꯒꯨꯝꯕ ꯑꯝꯇ ꯍꯪꯒꯠꯆꯍꯧꯒꯦ꯫ ꯍꯟꯗꯛ ꯊꯣꯛꯏꯕ ꯑꯩꯈꯣꯏꯒꯤ ꯂꯝꯈꯩꯒꯤ ꯋꯥꯊꯣꯛꯁꯤꯕꯨ ꯁꯥꯔꯒꯤ ꯃꯣꯠꯇ ꯆꯨꯝꯃꯦꯅ ꯂꯧꯕꯤꯕ꯭ꯔꯣ, ꯅꯠꯇ꯭ꯔꯒ ꯂꯥꯜꯂꯦꯅ ꯂꯧꯕꯤꯕ꯭ꯔꯣ, ꯁꯥꯔ? ꯃꯦꯗꯤꯌꯥꯒꯤ ꯏꯆꯤꯜ ꯏꯅꯥꯎꯁꯤꯡ, ꯏꯆꯥꯁꯤꯡ, ꯍꯥꯏꯕꯤꯌꯨ꯫ ꯑꯩ ꯁꯦꯡꯗꯣꯛꯆꯔꯛꯀꯦ꯫ ꯍꯥꯏꯕꯤꯌꯨ, ꯁꯥꯔ꯫ ꯒꯚꯔꯟꯃꯦꯟꯠꯀꯤ ꯃꯥꯏꯀꯩꯗꯒꯤꯗꯤ ꯔꯦꯀꯣꯔꯗꯀꯤ ꯃꯇꯨꯡ ꯏꯟꯅ ꯌꯨꯡꯉꯤꯕ ꯕꯣꯔꯗꯔ ꯄꯤꯂꯔꯁꯤꯡ ꯑꯁꯦ ꯂꯣꯏꯅꯃꯛ ꯆꯨꯝꯃꯤ꯫ ꯑꯗꯨꯕꯨ ꯈꯨꯟꯖꯥꯁꯤꯡꯒꯤ ꯍꯤꯁꯇꯣꯔꯤꯀꯦꯜꯒꯤ ꯔꯦꯀꯣꯔꯗꯀꯤ ꯃꯇꯨꯡ ꯏꯟꯅ ꯂꯥꯜꯂꯤ ꯍꯥꯏꯔꯕꯅꯤꯅ ꯃꯈꯣꯏꯒꯤ ꯔꯦꯀꯣꯔꯗꯇꯨ ꯑꯩꯈꯣꯏ ꯌꯥꯝ ꯀꯨꯞꯅ ꯌꯦꯡꯁꯤꯟꯖꯒꯅꯤ꯫ ꯔꯦꯀꯣꯔꯗꯀꯤ ꯃꯇꯨꯡ ꯏꯟꯅ ꯑꯩꯈꯣꯏ ꯊꯕꯛ ꯇꯧꯖꯒꯅꯤ꯫ ꯑꯩꯈꯣꯏ ꯍꯤꯡꯖꯔꯤꯕ, ꯑꯩꯈꯣꯏ ꯇꯧꯖꯔꯤꯕꯁꯤ ꯃꯤꯌꯥꯝꯒꯤꯗꯃꯛꯇꯅꯤ꯫ ꯃꯤꯌꯥꯝꯒꯤ ꯌꯥꯏꯐꯅꯕꯒꯤꯗꯃꯛꯇ ꯑꯩꯈꯣꯏ ꯇꯧꯖꯔꯤꯕ ꯊꯕꯛꯅꯤ꯫ ꯃꯤꯌꯥꯝ ꯄꯦꯟꯗꯕ ꯋꯥꯔꯧꯕ ꯄꯨꯝꯅꯃꯛ ꯂꯣꯏꯅ ꯊꯥꯗꯣꯛꯄꯤꯌꯨ꯫ ꯑꯩꯈꯣꯏ ꯐꯅꯕ ꯁꯤꯟꯖꯒꯦ꯫ ꯁꯥꯎꯕꯤꯒꯅꯨ, ꯋꯥꯔꯧꯕꯤꯒꯅꯨ꯫ ꯑꯩꯈꯣꯏ ꯐꯅꯕ ꯁꯤꯟꯖꯒꯦ, ꯑꯩꯈꯣꯏ ꯐꯅꯕ ꯍꯣꯠꯅꯖꯒꯦ, ꯑꯩꯈꯣꯏ ꯐꯅꯕ ꯍꯣꯠꯅꯔꯤꯀꯣ꯫ ꯑꯗꯨꯗꯤ ꯄꯥꯕꯨꯡ ꯏꯕꯨꯡꯉꯣ, ꯆꯠꯅꯕ ꯇꯧꯁꯤ꯫ ꯏꯃꯥ! ꯏꯕꯨꯡꯉꯣ꯫ ꯑꯩꯗꯤ ꯍꯥꯟꯅꯁꯨ ꯃꯃꯥꯡꯗ ꯏꯃꯥ ꯍꯣꯏꯗ ꯍꯥꯏꯖꯈ꯭ꯔꯕꯅꯤ꯫ ꯍꯣꯏ, ꯏꯕꯨꯡꯉꯣ꯫ ꯇꯞꯅ ꯏꯪꯅ ꯏꯔꯥꯡ ꯊꯣꯛꯍꯟꯗꯕꯤꯗ ꯆꯤꯐ ꯃꯤꯅꯤꯁꯇꯔꯗ, ꯚꯥꯔꯠꯀꯤ ꯄ꯭ꯔꯥꯏꯝ ꯃꯤꯅꯤꯁꯇꯔꯗ ꯈꯨꯠꯊꯥꯡꯗ ꯌꯧꯅꯅꯕ ꯃꯦꯃꯣꯔꯦꯟꯗꯝꯒꯨꯝꯕ ꯑꯃ ꯑꯈꯪ ꯑꯍꯩꯁꯤꯡ ꯇꯥꯟꯅꯔꯒ ꯊꯥꯖꯟꯕꯗꯨꯅ ꯏꯃꯥ ꯈ꯭ꯋꯥꯏꯗꯒꯤ ꯐꯔꯦ꯫ ꯌꯦꯁ, ꯁꯔ꯫ ꯑꯁꯤꯗ ꯂꯩꯖꯔꯤꯕ ꯑꯩꯈꯣꯏꯁꯨ ꯏꯟꯗꯤꯌꯥ ꯒꯣꯔꯃꯦꯟꯒꯤ ꯑꯣꯔꯗꯔ ꯌꯥꯎꯗꯅ ꯏꯟꯇꯔꯅꯦꯁꯅꯦꯜ ꯕꯥꯎꯟꯗꯔꯤꯅꯤꯅ ꯀꯔꯤꯝꯇ ꯇꯧꯕ ꯉꯝꯗꯦ꯫ ꯑꯩꯈꯣꯏꯗꯤ ꯊꯝꯕꯨ ꯊꯝꯕꯤꯈꯣ꯫ ꯏꯟꯗꯤꯌꯥꯟ ꯑꯥꯔꯃꯤ ꯂꯩꯔꯤ ꯃꯌꯥꯝꯁꯤꯡꯁꯤ ꯐꯥꯎꯗ ꯀꯔꯤꯝꯇ ꯇꯧꯕ ꯉꯝꯗꯦ ꯃꯣꯏ꯫ ꯑꯗꯨꯅ ꯆꯦꯛꯁꯤꯟꯅ ꯍꯣꯠꯅꯕꯤꯌꯨ ꯏꯃꯥ꯫ ꯃꯁꯤꯗ ꯑꯩꯈꯣꯏꯗꯤ ꯑꯩꯈꯣꯏ ꯌꯨꯅꯤꯐꯣꯔꯝꯅꯤꯅ ꯇꯧꯗ ꯌꯥꯗꯗꯅ ꯑꯗꯨꯝ ꯇꯧꯏ꯫ ꯃꯁꯤꯁꯨ ꯅꯨꯡꯉꯥꯏꯖꯗꯦ ꯃꯩꯇꯩ ꯃꯆꯥ ꯑꯃ ꯑꯣꯏꯅ꯫ ꯑꯗꯨꯒ ꯏꯃꯥ, ꯌꯥꯝ ꯐꯖꯅ ꯀꯨꯞꯅ ꯑꯈꯪ ꯑꯍꯩ ꯇꯥꯟꯅꯕꯤꯔꯒ ꯒ꯭ꯌꯥꯟ ꯇꯥꯅ ꯑꯃꯨꯛꯇꯪ ꯆꯦ ꯆꯥꯡ ꯊꯥꯖꯟꯕꯤꯅꯕ ꯍꯣꯠꯅꯕꯤꯌꯨ꯫ ꯍꯣꯏ, ꯏꯕꯨꯡꯉꯣ꯫ ꯑꯗꯨꯒ ꯑꯃꯔꯣꯝꯗ ꯑꯩꯁꯨ ꯃꯣꯔꯦꯁꯤꯗ ꯂꯩꯔꯛꯄ ꯆꯍꯤ 7-8 ꯁꯨꯔꯦ꯫ ꯏꯝꯐꯥꯜꯗ ꯇ꯭ꯔꯥꯟꯁꯐꯔ ꯊꯣꯛꯑꯦ꯫ ꯑꯣ꯫ ꯁꯥꯏꯕꯔ ꯀ꯭ꯔꯥꯏꯝꯗ ꯑꯣꯏꯅ ꯂꯩꯅꯅꯕ ꯊꯣꯛꯑꯦ꯫ ꯅꯨꯡꯗꯤ ꯅꯨꯡꯉꯥꯏꯇꯦ ꯃꯐꯝꯁꯤꯗ ꯊꯣꯛꯏꯕꯁꯤ꯫ ꯑꯩꯁꯨ ꯃꯩꯇꯩ ꯃꯆꯥꯅꯤꯅ꯫ ꯑꯗꯨ ꯃꯈꯣꯏ ꯆꯦꯛꯁꯤꯟꯅ ꯍꯣꯠꯅꯕꯤꯌꯨ꯫ ꯑꯗꯨꯒ ꯃꯤꯁꯇꯔ ꯅꯣꯡꯖꯨꯝꯕ, DM college of ꯑꯥꯔꯠꯁꯇ ꯍꯤꯁꯇ꯭ꯔꯤꯗ ꯂꯥꯁ ꯁꯦꯃꯤꯁꯇꯔ ꯄꯔꯤꯈꯥ ꯄꯤꯗꯧꯔꯤꯅꯦꯅ ꯅꯪ ꯀꯥꯔꯗꯁꯤꯅ ꯇꯥꯛꯏ꯫ ꯌꯦꯁ, ꯁꯥꯔ꯫ ꯂꯥꯏꯔꯤꯛ ꯂꯥꯏꯁꯨ ꯇꯝꯃꯤꯕ ꯅꯪꯅ ꯑꯁꯨꯛ ꯌꯥꯝꯅ ꯃꯌꯥꯝꯒꯤ ꯏꯍꯧꯁꯤꯗ ꯌꯥꯎꯁꯜꯂꯒ ꯏꯔꯥꯡ ꯁꯥꯒꯠꯄ ꯌꯥꯎꯔꯤꯁꯤ ꯃꯔꯝ ꯀꯔꯤꯒꯤꯅꯣ? ꯁꯥꯇ꯭ꯔ ꯑꯃ ꯑꯣꯏꯕ ꯇꯥꯔꯒꯗꯤ ꯅꯪꯒꯤ ꯂꯥꯏꯔꯤꯛ ꯂꯥꯏꯁꯨ ꯄꯨꯛꯅꯤꯡ ꯆꯪꯅ ꯍꯣꯠꯅꯕ ꯍꯥꯏꯁꯦ ꯅꯪꯒꯤ ꯅꯊꯧꯅꯤ꯫ ꯁꯥꯔ꯫ ꯑꯗꯨꯒ ꯑꯩꯅ ꯍꯥꯏꯒꯗꯕ ꯑꯃꯅ, ꯃꯩꯇꯩꯁꯤꯡꯁꯤ ꯊꯧꯒꯜꯂꯣꯟ ꯕꯦꯕꯥꯔꯗ ꯄ꯭ꯔꯤꯊꯤꯕꯤꯗ ꯃꯃꯤꯡ ꯆꯠꯂꯦ ꯍꯥꯏꯅꯩ꯫ ꯑꯗꯨꯕꯨ ꯂꯥꯛꯑꯝꯃꯤꯗꯨ ꯔꯦꯚꯦꯅ꯭ꯌꯨ ꯃꯤꯅꯤꯁꯇꯔꯅꯤ꯫ ꯌꯦꯁ, ꯁꯥꯔ꯫ ꯔꯦꯚꯦꯅ꯭ꯌꯨ ꯃꯤꯅꯤꯁꯇꯔ ꯑꯃꯗ ꯀꯔꯝꯕ ꯇꯣꯟꯗ ꯀꯔꯝ ꯍꯥꯏꯅ ꯋꯥ ꯉꯥꯡꯒꯗꯒꯦ ꯍꯥꯏꯗꯨ ꯑꯩ ꯈꯤꯇꯪ ꯈꯟꯊꯍꯟꯅꯤꯡꯉꯤ, ꯇꯞꯅ ꯏꯪꯅ꯫ ꯑꯗꯨꯒꯅꯦ, ꯂꯥꯏꯔꯤꯛ ꯑꯁꯨꯛ ꯌꯥꯝ ꯍꯩꯕ ꯅꯪꯅ UPSC, MPSCꯒꯤ ꯑꯦꯛꯖꯥꯝ ꯊꯥꯔꯒ ꯑꯣꯐꯤꯁꯥꯔ ꯑꯣꯏꯒꯦ ꯍꯥꯏꯕꯒꯤ ꯋꯥꯈꯜ ꯊꯥꯗꯣꯛꯑꯒ ꯂꯩꯕꯥꯛꯀꯤ ꯏꯔꯥꯡꯗ ꯌꯥꯎꯁꯟꯕꯁꯦ ꯁꯥꯇ꯭ꯔꯅ ꯇꯧꯍꯟꯅꯤꯡꯗꯦ꯫ ꯆꯠꯂꯣ, ꯆꯠꯂꯣ꯫ ꯏꯃꯥ, ꯃꯈꯣꯏꯅ ꯍꯥꯏꯔꯝꯕꯒꯤ ꯃꯇꯨꯡ ꯏꯟꯅ ꯃꯈꯥ ꯇꯥꯕ ꯀꯔꯤ ꯋꯥꯔꯦꯞ ꯂꯧꯔꯛꯄꯒꯦ ꯍꯥꯏꯕꯗꯣ ꯃꯌꯥꯝ ꯄꯨꯟꯅ ꯉꯥꯏꯃꯤꯟꯅꯔꯁꯤ꯫ ꯏꯕꯨꯡꯉꯣ꯫ ꯀꯔꯤꯒꯨꯝꯕ ꯑꯔꯥꯟꯕ ꯋꯥꯔꯦꯞ ꯂꯧꯔꯕꯗꯤ ꯃꯈꯥ ꯇꯥꯕ ꯀꯔꯤ ꯀꯩꯗꯧꯕ ꯌꯥꯏ ꯍꯥꯏꯕꯗꯣ ꯃꯌꯥꯝ ꯄꯨꯟꯅ ꯑꯃꯨꯛ ꯋꯥꯔꯦꯞꯃꯤꯟꯅꯔꯁꯤ, ꯏꯃꯥ꯫ ꯏꯕꯨꯡꯉꯣ, ꯊꯧꯅꯥ ꯐꯕ ꯏꯄꯥ ꯏꯄꯨꯁꯤꯡꯒꯤ ꯏꯇꯅ ꯌꯥꯠꯇꯨꯅ ꯊꯝꯂꯝꯂꯕ ꯂꯝꯈꯩꯒꯤ ꯁꯔꯨꯛꯁꯤꯡꯁꯦ ꯑꯩꯈꯣꯏꯅ ꯄꯊꯥꯡ ꯄꯣꯊꯥꯡ ꯅꯥꯏꯗꯅ ꯉꯥꯛꯇꯨꯅ ꯊꯝꯒꯗꯧꯕꯅꯤꯀꯣ, ꯏꯕꯨꯡꯉꯣ꯫ ꯏꯃꯥ, ꯃꯗꯨꯃ ꯉꯥꯛꯄ ꯉꯝꯕ ꯑꯣꯏꯖꯒꯦ꯫ ꯅꯊꯧꯅꯥ ꯍꯟꯒꯅꯨ꯫ ꯑꯆꯨꯝꯕꯒꯤꯗꯃꯛ ꯁꯤꯕ ꯀꯤꯒꯅꯨ꯫ ꯊꯧꯅꯥ ꯐꯕ ꯏꯄꯥ ꯏꯄꯨꯁꯤꯡ ꯑꯗꯨꯒꯤ ꯃꯆꯥ ꯃꯁꯨꯁꯤꯡꯅꯤ ꯅꯈꯣꯏ꯫ ꯉꯁꯤꯗꯤꯅꯦ, ꯏꯆꯥꯒꯤ ꯁꯛꯇꯝꯁꯤ ꯎꯕꯗ ꯑꯩꯒꯤ ꯏꯆꯥꯅꯨꯄꯥꯗꯣ ꯅꯤꯡꯁꯤꯡꯂꯛꯏ꯫ ꯏꯕꯨꯡꯉꯣ, ꯑꯩꯒꯤꯁꯨ ꯏꯆꯥꯅꯨꯄꯥ ꯑꯃ ꯂꯩꯌꯦ꯫ ꯍꯣꯏ, ꯏꯃꯥ꯫ ꯏꯟꯗꯤꯌꯥꯟ ꯑꯥꯔꯃꯤꯅꯤ꯫ Indian army? ꯍꯣꯏ, ꯃꯦꯖꯔꯅꯤ꯫ ꯍꯣꯏ, ꯏꯃꯥ꯫ ꯍꯧꯖꯤꯛ ꯍꯧꯖꯤꯛꯁꯦ ꯀꯥꯁꯃꯤꯔꯗ ꯇꯥꯔꯤꯌꯦ꯫ ꯀꯥꯁꯃꯤꯔꯗ? ꯍꯣꯏ꯫ ꯑꯗꯣ ꯏꯆꯥꯁꯨ ꯋꯥꯔꯝꯃꯅꯤ꯫ ꯍꯣꯏ, ꯏꯃꯥꯒꯤ ꯅꯥꯛꯇ ꯆꯪꯉꯒꯅꯦ, ꯀꯩꯅꯣ ꯑꯆꯥ ꯑꯊꯛ ꯈꯔ ꯆꯥꯔꯒ ꯍꯜꯂꯨꯀꯣ꯫ ꯍꯣꯏ, ꯏꯃꯥ꯫ ꯂꯥꯛꯑꯣ, ꯂꯥꯛꯑꯣ꯫ ꯏꯃꯥꯒꯤ ꯅꯥꯛꯇ ꯂꯥꯛꯑꯣꯀꯣ꯫ ꯍꯣꯏ, ꯏꯃꯥ꯫ ꯄꯣꯛꯂꯕꯗꯤ ꯅꯣꯡꯃꯗꯤ ꯁꯤꯒꯗꯕ ꯂꯩꯔꯕ ꯃꯤꯑꯣꯏ ꯃꯄꯣꯛꯅꯤ꯫ ꯑꯆꯨꯝꯕ ꯑꯁꯦꯡꯕꯒꯤꯗꯃꯛ ꯑꯩꯅ ꯀꯔꯤꯒꯤ ꯁꯤꯕ ꯀꯤꯔꯨꯅꯤ? ꯄꯥꯡꯗꯕ ꯃꯤꯆꯦꯜ ꯑꯃ ꯑꯣꯏꯅꯗꯤ ꯑꯩ ꯀꯔꯤꯒꯤ ꯍꯤꯡꯂꯣꯏ? ꯈꯣꯡꯒꯅꯣ꯫ ꯈꯣꯡꯒꯅꯣ ꯍꯥꯏꯔꯒ꯫ ꯑꯗꯨꯗꯤ ꯅꯨꯡꯁꯤ ꯃꯃꯥꯒꯤ ꯃꯄꯥꯎ ꯄꯨꯔꯛꯄ꯭ꯔꯣ? ꯅꯠꯇ꯭ꯔꯒ ꯅꯪꯕꯨ ꯅꯄꯥꯡ ꯀꯥꯏꯅꯗꯨꯅ ꯊꯤꯔꯤꯕꯔꯣ? ꯈꯣꯡꯂꯤꯕꯔꯣ ꯍꯥꯏꯕ? ꯅꯨꯡꯁꯤ ꯃꯃꯥꯅ ꯊꯥꯔꯛꯄ ꯆꯤꯊꯤ ꯄꯥꯕꯒꯤ ꯄꯦꯟꯕ ꯅꯥꯏꯗꯦ꯫ ꯑꯩꯒꯤ ꯃꯦꯂꯩ, ꯂꯝꯗꯝ ꯇꯥꯝꯅ ꯂꯩꯍꯧꯔꯕꯤ, ꯊꯋꯥꯏꯒꯤ ꯊꯋꯥꯏ ꯑꯣꯏꯔꯤꯕꯤ, ꯅꯪꯕꯨ ꯅꯨꯡꯉꯥꯏꯔꯤꯕ꯭ꯔꯥ? ꯇꯥꯃꯣ, ꯅꯪꯒꯤ ꯋꯥꯈꯜꯗ, ꯅꯪꯒꯤ ꯁꯛꯇꯝꯕꯨ ꯌꯦꯡꯖꯔꯒ ꯑꯋꯥ ꯅꯨꯡꯉꯥꯏ ꯈꯥꯡꯂꯤꯌꯦ, ꯅꯪꯕꯨ ꯉꯥꯏꯅ꯫ ꯀꯞꯄꯤꯔꯣ, ꯀꯞꯀꯅꯨꯁꯦ꯫ ꯏꯃꯥꯗꯤ ꯑꯅꯥ ꯑꯌꯦꯛ ꯌꯥꯎꯗꯕ ꯅꯠꯇ꯭ꯔꯥ? ꯌꯥꯎꯗꯦ, ꯅꯥꯗꯤꯌꯦ꯫ ꯑꯩꯁꯨ ꯅꯪꯅ ꯆꯠꯂꯝꯗꯥꯏꯒꯤ ꯃꯤꯀꯨꯞꯇ ꯑꯩꯉꯣꯟꯗ ꯍꯥꯏꯔꯝꯕꯁꯤꯡꯗꯣ ꯉꯁꯤ ꯐꯥꯎꯕ ꯄꯥꯡꯊꯣꯛꯇꯨꯅ ꯂꯥꯛꯂꯤꯌꯦ꯫ ꯈꯣꯡꯊꯥꯡ ꯈꯨꯗꯤꯡ ꯃꯦꯂꯩ, ꯅꯪꯇꯕꯨ ꯅꯤꯡꯁꯤꯡꯂꯤ꯫ ꯀꯥꯔꯒꯤꯜ ꯎꯜꯅ ꯌꯦꯔꯕ ꯆꯤꯡꯗꯣꯜ ꯑꯗꯨꯗ ꯅꯪꯒꯤ ꯋꯥꯈꯜꯅ ꯑꯏꯪꯕꯕꯨ ꯈꯥꯡꯂꯤꯌꯦ꯫ ꯀꯩꯗꯧꯉꯩ ꯂꯥꯛꯇꯣꯏꯅꯣ? ꯊꯥ ꯑꯃꯅꯤꯁꯤꯒꯤ ꯃꯅꯨꯡꯗ ꯑꯩ ꯁꯨꯇꯤ ꯂꯧꯗꯨꯅ ꯊꯣꯛꯂꯛꯂꯅꯤ꯫ ꯑꯩꯒꯤ ꯅꯨꯡꯁꯤꯔꯕ ꯏꯔꯝꯗꯝ ꯃꯅꯤꯄꯨꯔ ꯑꯃꯗꯤ ꯑꯩꯒꯤ ꯍꯧꯔꯛꯐꯝ ꯈꯨꯜ ꯑꯗꯨꯗꯤ ꯏꯔꯥꯡ ꯂꯩꯇꯕ ꯅꯠꯇ꯭ꯔꯥ? ꯂꯩꯇꯦ꯫ ꯑꯩꯈꯣꯏꯅ ꯂꯩꯔꯤꯕ ꯃꯐꯝꯁꯤꯗꯤ ꯏꯔꯥꯡ ꯌꯥꯝꯅ ꯀꯟꯕ ꯃꯐꯝꯅꯤ꯫ ꯑꯗꯣ ꯑꯉꯥꯡꯗꯨꯗꯤ ꯀꯝꯗꯧꯔꯤ? ꯀꯅꯥꯏ ꯑꯉꯥꯡꯅꯣ ꯍꯥꯏꯁꯤꯕꯣ? ꯑꯩꯅ ꯅꯉꯣꯟꯗ ꯊꯝꯂꯝꯕꯗꯣ꯫ ꯆꯍꯥꯏ ꯑꯁꯤꯕꯨ ꯋꯥꯅꯦꯅ꯫ ꯏꯀꯥꯏꯔꯤꯔꯣ? ꯀꯩꯗꯧꯕꯩ ꯏꯀꯥꯏꯗꯣꯏꯅꯣ? ꯑꯩꯅ ꯁꯨꯇꯤ ꯊꯣꯛꯂꯛꯄꯗ ꯅꯪꯅ ꯄꯥꯝꯖꯕ ꯀꯥꯁꯃꯤꯔꯒꯤ ꯄꯥꯁꯃꯤꯅꯥ ꯁꯥꯜ ꯑꯃꯗꯤ ꯁꯦꯝ ꯑꯩꯅ ꯅꯪꯒꯤꯗꯃꯛꯇ ꯁꯣꯏꯗꯅ ꯂꯩꯗꯨꯅ ꯄꯨꯔꯛꯀꯅꯤ꯫ ꯑꯩꯕꯨ ꯉꯥꯏꯔꯝꯃꯨꯀꯣ, ꯅꯪꯒꯤ ꯄꯥꯏꯈꯣꯝꯕ꯫ ꯁꯦ, ꯃꯤ ꯃꯌꯥꯝꯁꯦ ꯂꯣꯏ ꯂꯥꯛꯅ ꯂꯣꯏꯈ꯭ꯔꯕꯅꯤ ꯃꯥꯒꯤ ꯖꯨꯝꯕꯥ ꯇꯧꯐꯝꯁꯦ ꯌꯦꯡꯉꯨꯀꯣ ꯁꯦ꯫ ꯃꯁꯤ ꯅꯨꯄꯤꯁꯦ ꯁꯤꯑꯦꯝꯒꯤ ꯃꯆꯥꯅꯨꯄꯤ ꯑꯣꯏꯅ ꯃꯆꯤꯟ ꯈ꯭ꯋꯥꯏꯗꯒꯤ ꯊꯤꯕꯅꯤ ꯄ꯭ꯔꯤꯊꯤꯕꯤꯗ꯫ ꯃꯥꯕꯨ ꯃꯆꯤꯟ ꯊꯤꯕꯁꯦ ꯑꯇꯣꯞꯄ ꯀꯅꯥꯝꯇ ꯂꯩꯔꯝꯃꯔꯣꯏ ꯍꯥꯏꯔꯤꯁꯤꯅꯤꯀꯣ꯫ ꯌꯦꯡꯉꯨ ꯁꯤꯕ꯫ ꯑꯩꯉꯣꯟꯗ ꯃꯥꯁꯦ ꯁꯦꯟꯅꯍꯟꯅꯤꯡꯗꯅ ꯑꯩꯉꯣꯟꯗ, "ꯏꯕꯨꯡꯉꯣ, ꯅꯪ ꯑꯥꯗ ꯆꯠꯄ ꯈꯣꯠꯄ, ꯅꯪ ꯖꯨꯝꯕꯥ ꯆꯣꯡꯕ ꯆꯠꯂꯤꯁꯦ ꯄꯨꯝꯅꯃꯛ ꯅꯪꯅ ꯁꯦꯟꯅꯔꯣꯅ" ꯑꯩꯉꯣꯟꯗ ꯑꯆꯧꯕ ꯑꯩꯉꯣꯟꯗ ꯔꯦꯁꯄꯣꯟꯁꯤꯕꯜ ꯑꯃ ꯄꯤꯕꯤꯔꯦ꯫ ꯑꯩꯁꯨ ꯌꯥꯊꯪꯗꯣ ꯍꯤꯛꯇꯣꯛꯄ ꯉꯝꯗꯕꯅꯤꯅ ꯅꯨꯡꯇꯤꯒꯤ ꯃꯥꯏ ꯃꯇꯨꯡ ꯏꯜꯂ ꯁꯦꯟꯅꯕ ꯆꯠꯂꯤꯅꯤ꯫ ꯑꯗꯨꯐꯥꯎꯗ ꯑꯩ ꯃꯄꯥꯟꯗ ꯂꯩꯖꯔꯤꯕꯅꯤ, ꯑꯩ ꯃꯅꯨꯡ ꯆꯪꯖ ꯄꯣꯟꯇꯦ꯫ ꯑꯗꯨꯒꯗꯤ ꯃꯥꯅ ꯑꯩꯒ ꯆꯠꯃꯤꯟꯅꯕꯁꯦ ꯆꯠꯃꯤꯟꯅꯔꯣꯏꯗꯕꯒꯤ ꯃꯥꯅ ꯃꯔꯩ ꯇꯧꯗꯅ ꯉꯁꯤꯗꯤ ꯆꯠꯂꯔꯣꯏ ꯀꯥꯏꯅ ꯍꯥꯏꯕ ꯋꯥꯅꯤꯗ꯫ ꯑꯩ ꯄꯥꯎ ꯇꯥꯔꯕꯅꯦ, ꯃꯥꯅ ꯆꯠꯂꯔꯣꯏ ꯆꯠꯂꯔꯣꯏ ꯍꯥꯏꯔꯒꯅꯦ, ꯑꯩ ꯆꯠꯇꯕꯤꯗ ꯇꯨꯃꯤꯟ ꯇꯨꯃꯤꯟꯅ ꯃꯇꯣꯟꯗ ꯃꯥ ꯒꯥꯔꯤ ꯃꯆꯥꯗ ꯍꯨꯔꯥꯜꯂ ꯆꯠꯂꯤꯁꯦ ꯑꯩ ꯈꯪꯉꯕꯅꯦꯕ꯫ ꯈꯪꯅꯤ, ꯉꯁꯤꯗꯤ ꯍꯨꯔꯥꯟꯕ ꯐꯥꯒꯦꯀꯣ, ꯉꯁꯤꯗꯤ ꯈꯪꯕ? ꯍꯨꯔꯥꯟꯕ ꯐꯥꯒꯦ ꯍꯥꯏꯔꯤꯁꯤꯅꯤ ꯉꯁꯤꯗꯤ꯫ ꯈꯪꯉꯅꯤ ꯉꯁꯤ ꯍꯨꯔꯥꯟꯕ꯫ ꯀꯅꯥꯅꯣ ꯑꯃ ꯂꯥꯛꯑꯦ꯫ ꯀꯅꯥ ꯑꯣꯏꯔꯖꯥꯠꯅꯣ ꯁꯤ? ꯏꯃꯥ꯫ ꯐꯨꯔꯤꯠꯀꯤ ꯀꯂꯔꯒꯥꯏꯗꯤ ꯏꯃꯥ, ꯑꯣꯂꯥꯡ ꯊꯥꯒꯤ ꯃꯇꯝꯒꯤ ꯑꯗꯨꯒꯤ ꯇꯥꯏꯃꯤꯡꯒꯤ ꯃꯤ ꯃꯥꯜꯂꯦ ꯃꯁꯛ ꯑꯁꯦ꯫ ꯃꯀꯣꯏꯁꯤꯅ ꯑꯍꯥꯞꯄꯔꯥ ꯀꯩꯅꯣ, ꯏꯃꯥ꯫ ꯀꯅꯥ? ꯃꯗꯨꯏ ꯅꯨꯄꯤꯗꯨꯅ ꯀꯧꯔꯤꯗꯨ ꯁꯤꯗ ꯅꯠꯇꯕꯖꯥꯠꯂꯥ? ꯁꯤꯑꯦꯝꯒꯤ ꯃꯆꯥꯅꯨꯄꯤꯅꯤꯅ ꯇꯧꯕꯕꯨꯗꯤ ꯈꯔꯗꯤ ꯆꯦꯛꯁꯤꯟꯕꯖꯥꯠꯅꯤ꯫ ꯑꯗꯨꯕꯨ ꯏꯆꯝ ꯆꯝꯅ ꯑꯩꯈꯣꯏꯁꯨ ꯃꯆꯥ ꯑꯃꯗꯤ ꯇꯧꯁꯜꯂꯨꯔꯃꯤꯅ ꯁꯤꯑꯦꯝ ꯃꯆꯥꯅꯨꯄꯤ ꯑꯗꯨꯝ ꯂꯧꯕ ꯌꯥꯏꯅꯦ꯫ ꯃꯁꯛꯄꯨꯗꯤ ꯑꯃꯨꯛꯇ ꯎꯅꯗ꯭ꯔꯤ꯫ ꯃꯥꯅ ꯁꯤꯑꯦꯝ ꯃꯆꯥꯅꯨꯄꯤ ꯍꯥꯏꯁꯤ ꯌꯦꯛꯅꯕꯅꯤꯅꯦ ꯑꯗꯨꯗꯤ ꯑꯩꯒꯤꯗꯤ꯫ ꯃꯁꯛꯇꯤ ꯑꯃꯨꯛꯇ ꯎꯅꯗ꯭ꯔꯤ꯫ ꯌꯦꯛꯅꯕꯅꯤꯅꯦ ꯃꯁꯤ꯫ ꯐꯦꯁꯕꯨꯛꯇ ꯈꯪꯅꯕꯅꯤ ꯑꯗꯨ꯫ ꯃꯁꯛꯇꯤ ꯐꯖꯈ꯭ꯔꯦꯍꯦ, ꯀꯣꯔꯤꯌꯥ ꯅꯨꯄꯤꯒ ꯃꯥꯜꯂꯗꯅ꯫ ꯌꯦꯛꯅꯕꯅꯤꯁꯦ꯫ ꯃꯁꯤ ꯁꯤ ꯑꯣꯏꯖꯥꯠꯂꯣ? ꯋꯥ ꯊꯣꯛꯅꯅꯤꯁꯦ ꯉꯁꯤ꯫ ꯀꯅꯥ ꯑꯣꯏꯔꯕꯅꯣ? ꯀꯔꯤ? ꯅꯪꯁꯨ ꯁꯥꯟꯅꯕ ꯂꯥꯛꯏꯔꯣ? ꯀꯩꯗꯧꯔꯒꯦ? ꯀꯔꯤ ꯇꯧꯔꯒꯦ? ꯌꯥꯝ ꯀꯦꯡꯅ ꯍꯪꯉꯛꯄꯗꯣ꯫ ꯑꯦ, ꯆꯨꯝꯅ ꯍꯪꯕꯁꯤꯕꯨ ꯀꯩꯅꯣ? ꯅꯪ ꯀꯦꯡꯅ ꯑꯗꯨꯝ ꯇꯥꯔꯨꯕ ꯅꯁꯛꯇꯣ꯫ ꯅꯠꯇꯦ, ꯈꯨꯍꯪ ꯂꯥꯛꯍꯪꯗꯣ ꯃꯤ ꯎꯁꯤꯠꯇꯕꯩ ꯈꯨꯍꯪ ꯑꯃ ꯍꯪꯕ꯫ ꯆꯨꯝꯃꯦ, ꯅꯪ ꯑꯩ ꯌꯦꯡꯀꯥꯟꯗ ꯅꯁꯛꯇꯣ ꯖꯦꯝꯁ ꯕꯣꯟꯒꯤ ꯃꯇꯝ ꯃꯤ ꯌꯥꯝ ꯃꯥꯜꯂꯤꯅꯦ꯫ ꯑꯗꯨꯅ ꯀꯥꯎꯕꯣꯏꯒꯤ ꯐꯤꯕꯝꯗ ꯂꯩꯔꯕ ꯀꯩꯅꯣ ꯅꯁꯥꯗꯣ ꯑꯗꯨꯝ꯫ ꯈꯔ ꯇꯧꯔꯦ꯫ ꯌꯥꯝ ꯃꯥꯜꯂꯦ꯫ ꯀꯩꯅꯣꯅꯦ, ꯑꯩ ꯀꯩꯅꯣꯝꯇ ꯍꯪꯖꯒꯦ, ꯀꯣꯏꯗꯨꯕꯨ ꯍꯥꯞꯄꯤꯔꯣ, ꯅꯞꯄꯤꯔꯣ, ꯀꯃꯥꯏꯅ ꯇꯧꯔꯤꯅꯣ? ꯆꯤꯡꯉꯒꯦ, ꯍꯦꯛꯇ ꯌꯦꯡꯕꯤꯔꯣ꯫ ꯃꯁꯥꯏꯅꯤꯀꯣ꯫ ꯃꯁꯥꯒꯤ ꯑꯣꯏ ꯂꯩꯔꯝꯃꯦ꯫ ꯑꯣꯔꯤꯖꯤꯅꯦꯜ ꯑꯣꯏ ꯂꯩꯔꯝꯃꯦꯅꯦ꯫ ꯁꯣꯝꯗ ꯍꯧꯖꯤꯛ ꯃꯇꯝꯗ ꯀꯣꯏꯕ ꯌꯣꯛꯄ ꯍꯥꯏꯁꯦ ꯅꯪꯅꯤꯀꯣ꯫ ꯑꯁ, ꯌꯥꯏꯌꯦ, ꯑꯁꯦꯡꯕ꯫ ꯑꯇꯩꯗꯤ ꯂꯥꯏꯔꯤ꯫ ꯀꯔꯤ ꯇꯧꯕ ꯂꯥꯛꯄꯅꯣ ꯍꯥꯏꯔꯤꯁꯤꯕꯣ? ꯑꯩ ꯅꯨꯄꯤ ꯑꯃꯈꯛ ꯎꯅꯕ ꯂꯥꯛꯄ꯫ ꯀꯅꯥꯅꯣ ꯍꯥꯏꯔꯤꯁꯦ? ꯁꯤ.ꯑꯦꯝ ꯃꯆꯥꯅꯨꯄꯤꯅꯤ꯫ ꯁꯤ.ꯑꯦꯝ ꯃꯆꯥꯅꯨꯄꯤ? ꯑꯩ ꯁꯕ ꯏꯟꯁꯄꯦꯛꯇꯔ ꯒꯨꯔꯨꯃꯌꯨꯝ ꯇꯣꯝꯕ ꯁꯔꯃ꯫ ꯍꯥꯏꯔꯤꯁꯦ ꯕꯥꯃꯣꯟꯂꯥ? ꯏꯁꯥ ꯕꯥꯃꯣꯟꯅꯦ꯫ ꯇꯥꯟ ꯆꯥꯔꯦ, ꯀꯩꯅꯣꯝꯇ ꯍꯪꯒꯆꯧꯒꯦ ꯇꯧꯅꯤ꯫ ꯀꯔꯤ ꯂꯩꯔꯦ? ꯃꯔꯛ ꯃꯔꯛꯇ ꯆꯥꯛ ꯊꯣꯡꯕꯩ ꯆꯥꯛꯈꯨꯝꯒ ꯆꯠꯄꯤꯕ꯭ꯔꯣ? ꯕꯥꯃꯣꯟ ꯍꯥꯏꯁꯤꯗꯤ ꯄꯣꯛꯂꯛꯄꯗꯒꯤ ꯁꯥꯔꯇꯤꯐꯤꯀꯦꯠ ꯑꯃ ꯑꯗꯨꯝ ꯌꯥꯎꯔꯛꯑꯦ, ꯍꯥꯏꯗꯤ ꯃꯥꯅꯤ, ꯃꯥꯅꯤ, ꯃꯌꯥꯝ ꯆꯨꯝꯃꯤ꯫ ꯊꯣꯡ ꯊꯥꯛꯄꯒꯤ꯫ ꯊꯕꯛ ꯏꯪꯈꯥꯡ ꯀꯔꯤꯝ ꯇꯧꯍꯧꯗ꯭ꯔꯁꯨ ꯍꯣꯏ꯫ ꯆꯥꯛ ꯊꯣꯡꯉꯒ ꯑꯗꯨꯝ ꯍꯤꯡꯕ ꯌꯥꯔꯦ꯫ ꯃꯥꯅꯤ, ꯌꯥꯝ ꯑꯗꯨꯅ ꯆꯨꯝꯃꯤ꯫ ꯑꯩꯁꯨ, ꯑꯩ ꯁꯛ ꯇꯥꯛꯈꯤꯗ꯭ꯔꯤ꯫ ꯍꯣꯏ, ꯍꯣꯏ꯫ ꯑꯩ ꯖꯤ ꯇꯣꯝꯕ ꯁꯔꯃ꯫ ꯍꯣꯏ, ꯍꯣꯏ꯫ ꯁꯕ ꯏꯟꯁꯄꯦꯛꯇꯔ ꯁꯥꯏꯕꯔ ꯀ꯭ꯔꯥꯏꯝꯗ ꯂꯩ꯫ ꯑꯣ, ꯑꯣ꯫ ꯌꯥꯎꯔꯤ꯫ ꯏꯆꯝ ꯆꯝꯅ ꯁꯨꯝ ꯅꯨꯄꯤ ꯃꯆꯥ ꯑꯃ ꯎꯅꯕꯗꯨꯗ ꯌꯨꯅꯤꯐꯣꯔꯝ ꯂꯥꯛꯑꯒ ꯑꯉꯥꯡꯁꯤꯡ ꯀꯤꯈꯤꯗ꯭ꯔꯥ ꯍꯥꯏꯅ ꯍꯣꯏ, ꯍꯣꯏ꯫ ꯏꯆꯝ ꯆꯝꯅ ꯍꯦꯛꯇ ꯂꯥꯛꯄꯅꯦ꯫ ꯌꯥꯏ, ꯌꯥꯏ, ꯀꯩꯁꯨ ꯀꯥꯏꯗꯦ꯫ ꯑꯁ, ꯑꯗꯨꯕꯨ ꯑꯩ ꯁꯔꯃ ꯑꯣꯏꯔꯝꯕꯁꯤꯗ ꯑꯩ ꯀꯩꯅꯣꯝꯁꯨ ꯍꯪꯒꯠꯆꯅꯤꯡꯉꯦꯅ ꯇꯧꯔꯤꯁꯦ꯫ ꯍꯥꯏꯌꯨꯅꯦ, ꯇꯥꯁꯤꯅꯦ꯫ ꯉꯍꯥꯟꯗꯤ ꯑꯁꯤ ꯁꯔꯃ ꯑꯃ ꯑꯩꯈꯣꯏ ꯆꯥꯛ ꯊꯣꯡꯕꯗꯨꯗ ꯃꯌꯥꯝ ꯆꯥꯛꯀꯧꯕ ꯑꯃꯒꯤ ꯆꯥꯛ ꯌꯦꯜꯂꯤꯅꯦ ꯃꯥꯅ꯫ ꯑꯁ, ꯑꯃ ꯆꯥꯛ ꯌꯦꯟꯕ ꯃꯊꯪ ꯃꯊꯪ ꯂꯣꯏꯔꯀꯥꯟꯗ ꯃꯥꯗꯤ ꯃꯔꯛꯇ ꯇꯨꯃꯤꯟꯅ ꯀꯨꯠꯂꯧ ꯄꯥꯏꯁꯜꯂꯨꯔꯕꯖꯥꯠꯅꯤ, ꯈꯪꯕ꯭ꯔꯥ? ꯎꯇꯤ ꯌꯦꯜꯂꯛꯄꯗꯨ ꯎꯇꯤꯗ ꯅꯥꯟꯊꯨꯔ ꯍꯦꯛꯇ ꯂꯣꯡꯅ ꯍꯥꯏꯊꯔꯛꯄꯩ ꯋꯥꯅꯤꯗ꯫ ꯃꯁꯦ ꯋꯥꯔꯧꯕꯤꯅꯨꯀꯣ, ꯀꯔꯤꯒꯨꯝꯕ ꯈꯔ ꯇꯧꯕ ꯌꯥꯎꯔꯦ, ꯑꯗꯨꯒꯤ ꯁꯨꯝ ꯍꯪꯒꯠꯆꯕꯅꯤꯀꯣ, ꯑꯩꯅ ꯅꯨꯡꯉꯥꯏꯖꯗꯗꯅ꯫ ꯁꯤꯗꯤ ꯃꯅꯤꯄꯨꯔꯗ ꯄꯣꯛꯄ ꯃꯤꯁꯤꯡꯒꯤ ꯍꯧꯅꯕꯤꯅꯤꯗꯅ, ꯁꯤꯗ ꯉꯥꯎꯕ ꯍꯥꯏꯁꯤꯗꯤ꯫ ꯍꯣꯏ, ꯍꯣꯏ꯫ ꯊꯣꯟꯗꯣꯛ ꯊꯣꯟꯗꯣꯛꯇꯅ ꯅꯁꯥꯁꯨ ꯈꯤꯇꯪ ꯇꯧ ꯃꯥꯟꯅ ꯂꯩꯔꯦꯅꯦ꯫ ꯑꯁ, ꯑꯁ꯫ ꯁꯣꯝ ꯑꯁꯤꯕꯨꯗꯤ ꯑꯩꯈꯣꯏ ꯖꯤꯝ ꯁꯥꯟꯅꯔꯛꯄꯒꯤ ꯍꯛꯆꯥꯡ ꯅꯣꯏꯈꯠꯆꯕꯅꯤꯗ꯫ ꯑꯇꯩ ꯂꯥꯏꯔꯤ ꯉꯥꯏꯈꯣ, ꯁꯣꯝꯒꯤꯁꯦ ꯑꯩ ꯀꯩꯅꯣꯝꯇ ꯍꯪꯒꯠꯆꯒꯦꯀꯣ꯫ ꯑꯩ ꯏꯁꯥꯁꯨ ꯀꯅꯥꯅꯣ ꯀꯥꯏꯁꯦ ꯑꯩ ꯌꯥꯝ ꯇꯥꯛꯆꯅꯤꯡꯗꯕ ꯍꯥꯏꯇꯥꯔꯦ꯫ ꯑꯩꯅ ꯍꯪꯁꯨ ꯍꯪꯗꯅ ꯍꯦꯛꯇ ꯇꯥꯛꯊꯣꯛꯅꯤꯡꯉꯤꯗꯨꯅ ꯀꯔꯤ ꯂꯩꯔꯖꯥꯠꯅꯣ? ꯑꯗꯨꯅꯦ, ꯍꯪꯉꯛꯇꯕꯗꯨꯅꯅꯦ ꯑꯩꯁꯨ ꯇꯥꯛ ꯌꯥꯗ ꯂꯩꯔꯤꯁꯦ꯫ ꯀꯅꯥ ꯑꯣꯏꯕꯤꯔꯕꯅꯣ ꯑꯝꯇ ꯍꯥꯏꯕꯤꯌꯨꯅꯦ꯫ ꯑꯩꯁꯦ ꯚꯣꯠ, ꯚꯣꯠ ꯀꯥꯏꯗꯣ ꯇꯥꯔꯕ? ꯚꯣꯠ? ꯅꯣꯏꯅꯒ ꯌꯥꯝ ꯉꯥꯛꯄ ꯚꯣꯠꯇꯣ꯫ ꯀꯣꯂꯦꯖꯀꯤꯔꯣ? ꯀꯩꯅꯣ? ꯑꯗꯨꯝ ꯄꯤꯛꯇꯅ ꯑꯗꯨꯝ ꯂꯩꯕꯗꯨ ꯅꯁꯥꯗꯣ ꯌꯥꯝ ꯄꯤꯛꯅ ꯑꯗꯨꯝ ꯈꯜ ꯂꯩꯔ ꯃꯥꯜꯂꯦ꯫ ꯈꯤꯇꯪ ꯆꯥꯎꯅ ꯈꯟꯒꯠꯂꯛꯎ ꯀꯩꯗꯧꯔꯒꯦ? ꯑꯗꯨꯗꯤ ꯄ꯭ꯔꯙꯥꯟꯒꯤꯅꯤꯅꯦ꯫ ꯑꯗꯩ ꯈꯤꯇꯪ ꯑꯃꯨꯛ ꯆꯥꯎꯅ ꯈꯜꯂꯛꯑꯣ꯫ ꯍꯧꯖꯤꯛ ꯌꯥꯝ ꯀꯟꯅ ꯃꯌꯥꯝꯅꯒ ꯉꯥꯡꯅꯗꯅ ꯁꯤꯗ MLA ꯃꯤꯅꯤꯁꯇꯔꯒ ꯑꯣꯏꯅꯗꯅ ꯁꯔꯀꯥꯔꯒ ꯁꯦꯝꯃꯤ ꯃꯌꯥꯝꯁꯦ ꯅꯪ ꯈꯪꯉꯝꯗ꯭ꯔꯣ? ꯑꯣ, ꯍꯨꯔꯥꯟ ꯆꯤꯟꯊꯤ ꯇꯧꯕ ꯃꯌꯥꯝ ꯁꯦꯂꯦꯛꯁꯟ ꯇꯧꯕꯒꯤ ꯚꯣꯠꯇꯨꯔꯥ? ꯑꯁ, ꯁꯦꯡꯅ ꯉꯥꯡꯊꯣꯔꯛꯑꯦ ꯅꯪꯁꯤꯃ꯫ ꯑꯩ ꯋꯥ ꯑꯃ ꯍꯥꯏꯒꯦ, ꯑꯗꯨꯒꯨꯝꯕ ꯃꯌꯥꯝꯗꯨꯒꯤ ꯃꯀꯣꯛ ꯈꯜꯂꯤꯕ ꯅꯨꯄꯥꯗꯣ, CM, CMꯒ ꯍꯥꯏꯔꯤꯗꯣ ꯑꯗꯨꯒꯤ PRO ꯃꯥꯂꯪꯕ ꯀꯥꯏꯗꯣ ꯇꯥꯈ꯭ꯔꯕ? ꯁꯥꯔꯁꯤ ꯑꯩꯈꯣꯏ CM ꯁꯥꯕꯀꯤ PRO ꯃꯥꯂꯪꯕ ꯍꯥꯏꯁꯦ ꯁꯥꯔꯔꯥ? ꯑꯥꯏ ꯀꯥꯔꯗ ꯑꯃꯨꯛ ꯄꯨꯊꯣꯛꯅꯈꯤꯗ꯭ꯔꯣ ꯁꯤꯕꯣ? ꯇꯥꯟ ꯌꯥꯝ ꯆꯥꯔꯤꯍꯦ ꯁꯤꯗꯤ꯫ ꯀꯩ ꯃꯇꯥꯡꯅꯣ ꯍꯥꯏꯁꯦ? ꯀꯔꯤ? ꯑꯩ ꯀꯩꯅꯣꯝꯇ ꯁꯥꯔꯗ, ꯁꯥꯔꯗ ꯀꯩꯅꯣꯝꯇ ꯍꯥꯏꯍꯧꯗ ꯌꯥꯗ꯭ꯔꯦꯕ ꯑꯩ꯫ ꯁꯛ ꯇꯥꯛꯈꯤꯗ ꯉꯥꯏꯔꯤ, ꯉꯁꯥꯏ ꯇꯥꯛꯈꯠꯂꯝꯃꯤꯗꯨꯒ ꯑꯩꯁ ꯅꯞꯁꯜꯂꯛꯄꯩ ꯋꯥꯅꯤ ꯑꯩꯉꯣꯟꯗ꯫ ꯇꯧꯔꯛꯀꯅꯨ, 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 ꯇꯧꯔꯛꯀꯅꯨ꯫ ꯑꯁ, ꯅꯠꯇꯦ ꯁꯥꯔ, ꯑꯩꯁꯦ, ꯑꯩꯒꯤ ꯂꯩꯐꯝꯁꯤ ꯀꯁꯥꯔꯒꯤ ꯁꯤꯡꯒ꯭ꯔꯤꯕꯣꯟꯗꯩꯅꯦꯕ꯫ ꯑꯣ, ꯑꯣ, ꯁꯤꯡꯒ꯭ꯔꯤꯕꯣꯟꯗꯒꯤ꯫ ꯁꯤꯗ ꯄꯨꯂꯤꯁ ꯑꯣꯏ ꯂꯩꯖꯕ꯫ ꯀꯃꯥꯏꯅ ꯂꯩꯔꯝꯃꯤꯅꯣ ꯍꯥꯏꯁꯤꯕꯣ? ꯀꯃꯥꯏꯅ ꯊꯕꯛ ꯀꯃꯥꯏꯅ ꯃꯅꯤꯄꯨꯔ ꯆꯪꯉꯝꯃꯤꯅꯣ ꯍꯥꯏꯁꯤꯕꯣ? ꯃꯁꯤ ꯋꯥꯔꯤꯗꯤ ꯈꯤꯇꯪ ꯁꯥꯡꯉꯦ꯫ ꯑꯩꯒꯤ ꯕꯕꯥꯁꯦ ꯃꯩꯇꯩꯅꯤ꯫ ꯍꯣꯏ꯫ ꯊꯥꯡꯃꯩꯕꯟꯗꯒꯤꯅꯤ꯫ ꯍꯣꯏ꯫ ꯑꯩ ꯏꯃꯥꯁꯤꯅ ꯁꯤꯡꯒ꯭ꯔꯤꯕꯣꯟꯗꯒꯤ ꯑꯣꯏꯕ꯫ ꯍꯣꯏ, ꯍꯣꯏ꯫ ꯕꯕꯥꯒ ꯏꯃꯥꯒꯁꯦ ꯀꯥꯏꯅꯔꯦ꯫ ꯕꯕꯥꯗꯣ ꯑꯇꯣꯝꯕꯤ ꯑꯃ ꯂꯧꯔꯒ ꯃꯣꯔꯦꯗ ꯂꯩꯈ꯭ꯔꯦ꯫ ꯍꯣꯏ꯫ ꯑꯗꯨꯕꯨ ꯑꯩ ꯑꯥꯙꯥꯔ ꯀꯥꯔꯗꯇꯗꯤ ꯕꯕꯥꯒꯤ ꯑꯦꯗ꯭ꯔꯦꯁꯇ ꯑꯗꯨꯝ ꯂꯩꯕ, ꯃꯅꯤꯄꯨꯔꯗ ꯑꯣꯏꯅ꯫ ꯑꯣ, ꯑꯣ꯫ ꯑꯗꯨꯅ ꯑꯩ ꯊꯕꯛꯁꯦ ꯆꯪꯖꯕꯅꯤ꯫ ꯑꯣ꯫ ꯑꯗꯣ ꯑꯩꯁꯦ ꯃꯣꯔꯦꯗ ꯆꯍꯤ 7-8 ꯁꯥꯔ ꯂꯩꯖꯔꯨꯔꯦ꯫ ꯍꯣꯏ, ꯍꯣꯏ꯫ ꯑꯗꯣ ꯏꯔꯥꯡ ꯐꯨꯂꯥꯡ ꯃꯌꯥꯝꯗꯨꯅ ꯁꯤ ꯀꯔꯤꯝ ꯊꯣꯛꯇꯦ꯫ ꯑꯣ, ꯍꯣꯏ, ꯍꯣꯏ꯫ ꯑꯗꯣ ꯍꯧꯖꯤꯛꯁꯨ ꯁꯥꯏꯕꯔ ꯀ꯭ꯔꯥꯏꯝ ꯂꯩꯔꯦ, ꯀꯔꯤꯝ ꯊꯣꯛꯇꯦ, ꯋꯥꯊꯤ ꯋꯥꯔꯦꯝ ꯃꯌꯥꯝ ꯉꯥꯡꯅ ꯂꯩꯔꯦ꯫ ꯀꯔꯤ ꯄꯥꯝꯃꯤꯅꯣ ꯍꯥꯏꯔꯤꯁꯦ ꯍꯧꯖꯤꯛ? ꯑꯗꯣ ꯁꯤꯒꯤ ꯐꯥꯗꯣꯛ ꯐꯥꯖꯤꯟꯗꯨꯗ ꯑꯃꯨꯛꯇꯪ ꯆꯠꯅꯤꯡꯕ ꯁꯥꯔ꯫ ꯅꯥꯔꯀꯣꯇꯤꯛꯇ? ꯅꯥꯔꯀꯣꯇꯤꯛꯇ꯫ ꯁꯤ ꯑꯩ ꯈꯪꯉꯕꯅꯤ ꯁꯤ꯫ ꯁꯤ ꯍꯥꯏꯔꯛꯑꯅꯤꯁꯦ ꯈꯪꯉꯕꯅꯤ꯫ ꯑꯦ, ꯇꯧꯔꯛꯀꯅꯨ꯫ ꯁꯥꯔ, ꯑꯗꯨꯝꯇ ꯀꯌꯥꯅꯣ ꯁꯥꯔ, ꯑꯩ ꯊꯤꯟꯖꯔꯛꯀꯦ ꯁꯥꯔ꯫ ꯑꯗꯨꯝꯕ ꯑꯩꯈꯣꯏ ꯌꯥꯎꯗꯦ꯫ ꯑꯩꯈꯣꯏ ꯅꯣ ꯀꯔꯞꯁꯟ, ꯀꯔꯞꯁꯟ ꯐ꯭ꯔꯤꯅꯦ ꯑꯩꯈꯣꯏꯗꯤ꯫ ꯀꯩꯝ ꯑꯗꯨꯝ ꯂꯩꯇꯦ꯫ ꯂꯥꯟꯅ ꯈꯜꯂꯛꯀꯅꯨ, ꯃꯇꯥꯡ ꯃꯇꯝꯗ ꯑꯗꯨꯝ ꯂꯥꯛꯆꯅꯤꯀꯣ꯫ ꯌꯥꯔꯦ, ꯁꯦ, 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 ꯌꯧꯔꯣ, ꯌꯧꯔꯣ꯫ ꯀꯔꯞꯁꯟ ꯂꯩꯇꯦ, ꯂꯩꯇꯦꯗꯤ ꯁꯥꯔ ꯑꯗꯨꯝ ꯍꯥꯏ, ꯑꯗꯨ ꯄꯤꯔꯗꯤ ꯑꯗꯨꯝ ꯂꯧꯈꯤ꯫ ꯑꯗꯨꯗꯤ ꯃꯤ ꯊꯝꯃꯝꯕꯒꯤꯅꯦ, ꯑꯩꯈꯣꯏꯅ ꯂꯧꯒꯦꯁꯨ ꯍꯥꯏꯕ ꯅꯠꯇꯅ꯫ ꯁꯥꯔ! ꯊꯝꯃꯝꯃ ꯆꯠꯈꯤꯕꯗꯨꯒꯤ ꯑꯗꯨꯝ ꯑꯩꯈꯣꯏ ꯀꯩ ꯍꯥꯏ ꯉꯝꯗꯕꯩ ꯋꯥꯅꯤ ꯀꯩꯅꯣꯅꯦ꯫ ꯀꯩꯗꯧꯔꯦ? ꯁꯥꯔ, ꯁꯣꯝꯗ ꯁꯤꯂꯤꯟꯗꯔ ꯍꯨꯔꯥꯜꯂꯦ ꯁꯥꯔ, ꯃꯌꯥꯝꯁꯤꯡ ꯐꯥꯔ ꯂꯩꯔꯝꯃꯤꯅꯦ ꯁꯥꯔ꯫ ꯇꯥꯟꯖꯥ ꯆꯥꯈꯤꯗ꯭ꯔꯦꯗ, ꯊꯥꯖꯤꯜꯂꯛꯑꯣ꯫ ꯑꯣ ꯁꯥꯔ, ꯆꯠꯂꯣ꯫ ꯀꯩꯅꯣꯅꯦ, ꯁꯦꯀ꯭ꯌꯨꯔꯤꯇꯤ ꯆꯠꯂꯣ! ꯇꯣꯉꯥꯟꯅ ꯇꯧꯔꯤꯁꯤꯕꯣ? ꯃꯁꯤ ꯀꯥꯎꯁꯟꯗꯅ ꯃꯁꯤ꯫ ꯀꯃꯥꯏꯅ ꯇꯧꯔꯤꯖꯥꯠꯅꯣ? ꯌꯥꯝ ꯐꯨꯔꯨꯅꯨ꯫ ꯗꯤꯍꯦꯁꯤ ꯇꯧꯔꯤꯁꯤ ꯌꯦꯡꯉꯨꯅꯦ ꯃꯁꯤ꯫ ꯁꯤꯂꯤꯟꯗꯔ ꯍꯨꯔꯥꯜꯂꯨꯔꯦ ꯍꯥꯏꯔꯤꯁꯤ ꯑꯣꯟꯊꯣꯛꯄꯅꯤꯗ꯫ ꯃꯤꯒꯤ ꯑꯁꯤꯒꯤ ꯃꯤ ꯑꯦꯔꯣꯕꯤꯛ ꯖꯨꯝꯕꯥ ꯆꯣꯡꯐꯝꯒꯤ ꯁꯤꯂꯤꯟꯗꯔ ꯊꯝꯕꯗꯣ ꯍꯨꯔꯥꯜꯂꯨꯔꯤꯖꯥꯠꯂ ꯑꯗꯨ? ꯑꯁ, ꯏꯃꯥꯏ꯫ ꯑꯣꯟꯊꯣꯛꯅ ꯃꯁꯥ ꯃꯎ ꯐꯈ꯭ꯔꯕ ꯚꯤꯝꯃꯨꯛ ꯆꯥꯎꯕ ꯅꯨꯄꯥ ꯑꯃ ꯁꯦꯛ ꯁꯦꯛꯇꯅ ꯂꯥꯛꯑꯦꯅ ꯇꯧꯔꯤꯁꯤ, ꯏꯃꯥꯏ꯫ ꯃꯅꯤꯄꯨꯔꯁꯦ ꯌꯥꯝ ꯅꯨꯡꯉꯥꯏꯌꯦꯅꯗꯤ ꯍꯥꯏꯅꯩ, ꯑꯗꯨ ꯁꯨꯃꯥꯏꯅ ꯍꯨꯔꯥꯟ ꯆꯤꯟꯊꯤ ꯇꯧꯕ, ꯈꯠꯅ ꯆꯩꯅꯕꯁꯤꯅ ꯋꯥꯏ ꯆꯥꯏꯗꯨꯅ ꯂꯩꯔꯦ꯫ ꯃꯁꯤ ꯈꯤꯇꯪ ꯁꯦꯝꯗꯣꯛꯅꯔꯗꯤ ꯐꯒꯗꯧꯅꯤ꯫ ꯍꯩ, ꯅꯃꯤꯡ ꯀꯩ ꯀꯧꯏ? ꯑꯩ ꯅꯅꯥꯎ ꯀꯧꯏ, ꯁꯥꯔ꯫ ꯀꯥꯏꯗꯩꯅꯣ? ꯑꯩ ꯄꯥꯡꯒꯣꯡꯗꯩꯅꯤ, ꯁꯥꯔ꯫ ꯀꯔꯤꯅꯣ ꯃꯅꯨꯡꯗꯒꯤ ꯀꯩ ꯀꯩꯅꯣ ꯂꯧꯋꯦ ꯈꯣꯠꯂꯦꯅ ꯇꯧꯔꯛꯏꯁꯦ ꯀꯔꯤꯅꯣ? ꯁꯥꯔ, ꯑꯩ ꯍꯨꯔꯥꯟꯕ ꯅꯠꯇꯦ, ꯁꯥꯔ꯫ ꯃꯈꯣꯏ ꯍꯨꯔꯥꯟꯕꯅꯦ ꯍꯥꯏꯖꯜꯂꯛꯏꯅꯦ, ꯁꯥꯔ꯫ ꯍꯨꯔꯥꯟꯕ ꯀꯩꯅꯣ ꯍꯥꯏꯁꯤꯕꯣ? ꯀꯩꯗꯧꯔꯤꯕ? ꯑꯩꯅ ꯁꯤꯂꯤꯟꯗꯔ ꯑꯃ ꯂꯣꯟꯅ ꯊꯥꯡꯉꯕꯅꯦ, ꯇꯥꯃꯣ꯫ ꯁꯤꯂꯤꯟꯗꯔ ꯑꯃ ꯃꯤ ꯈꯪꯍꯟꯗꯕꯤꯗ ꯂꯣꯟꯅ ꯊꯥꯡꯕꯁꯦ ꯍꯨꯔꯥꯟꯕ ꯅꯠꯇꯕ ꯑꯣꯏꯔꯦ꯫ ꯍꯣꯏ꯫ ꯑꯩ ꯈꯪꯉꯤꯅꯦ, ꯏꯃꯥ꯫ ꯑꯗꯨ ꯍꯨꯔꯥꯟꯕ ꯅꯠꯂꯛꯇꯕꯗꯨꯅꯅꯤꯅꯦ ꯃꯃꯥꯡ ꯆꯍꯤꯗ ꯑꯩ ꯀꯥꯔꯗꯣ ꯃꯤꯅ ꯍꯨꯔꯥꯟꯈ꯭ꯔꯤꯁꯦ ꯃꯤꯅ꯫ ꯁꯤ ꯀꯥꯔꯗꯣ ꯍꯨꯔꯥꯟꯕ ꯅꯠꯇꯦ, ꯃꯣꯏ ꯄꯨꯈꯤꯕꯅꯤ ꯏꯆꯝ ꯆꯝꯅ꯫ ꯍꯨꯔꯥꯟꯕ ꯅꯠꯇ꯭ꯔꯗꯤ ꯊꯕꯛ ꯑꯇꯩ ꯂꯩꯇ꯭ꯔꯕꯣ? ꯍꯨꯔꯥꯟꯕ ꯅꯠꯇꯕ ꯊꯕꯛ ꯑꯇꯩ ꯂꯩꯇ꯭ꯔꯕꯕ? ꯅꯪꯕꯨ ꯂꯥꯏꯔꯤꯛ ꯂꯥꯏꯁꯨꯒ ꯇꯝ ꯂꯩ ꯌꯥꯗ꯭ꯔꯣ? ꯀꯩꯅꯣꯅꯦ, ꯍꯨꯔꯥꯟ ꯆꯤꯟꯊꯤꯒ ꯇꯧꯔꯤꯗꯨꯕꯣ? ꯂꯥꯏꯔꯤꯛ ꯇꯝꯃꯨ ꯌꯥꯗ꯭ꯔꯣ? ꯂꯥꯏꯔꯤꯛ ꯇꯝꯗ꯭ꯔꯦ꯫ ꯀꯔꯤꯒꯤ? ꯇꯥꯃꯣ꯫ ꯀꯔꯤꯒꯤ? ꯅꯨꯄꯤ ꯊꯤꯔꯦ, ꯁꯥꯔ꯫ ꯀꯔꯤꯅꯣ ꯍꯥꯏꯔꯤꯁꯤꯕꯣ? ꯑꯗꯨꯁꯨ ꯑꯍꯨꯝꯅꯦ, ꯁꯥꯔ꯫ ꯑꯁꯨꯛ ꯀꯨꯏꯅ ꯄꯥꯈꯪ ꯑꯣꯏ ꯂꯩꯔꯛꯄꯁꯦ ꯑꯃꯐꯥꯎ ꯐꯪꯗꯦ, ꯁ꯭ꯇꯥꯔ ꯑꯅꯤ ꯀꯥꯔꯕ ꯃꯥꯅ ꯑꯍꯨꯝ ꯊꯤꯌꯦꯅꯦ꯫ ꯀꯃꯥꯏꯅ? ꯑꯉꯥꯡꯗꯤ ꯀꯌꯥ ꯁꯨꯔꯦ? ꯑꯉꯥꯡ 4.5 ꯁꯨꯔꯦ, ꯁꯥꯔ꯫ ꯀꯩꯅꯣꯅꯦ 4.5 ꯍꯥꯏꯁꯤꯕꯣ? 4.5? 4.5 ꯑꯝꯇ ꯇꯥꯗ꯭ꯔꯤꯗ꯫ ꯀꯔꯤꯅꯣ 4.5 ꯍꯥꯏꯗꯤ? ꯁꯨꯒꯥꯏ ꯇꯧ꯫ ꯁꯥꯔ, ꯃꯔꯤ ꯑꯃꯗꯤ ꯄꯣꯕ, ꯑꯃꯅ ꯊꯥ 5 ꯈꯛ ꯉꯥꯏꯔꯤ, ꯁꯥꯔ꯫ ꯏꯃꯥ! ꯄꯨꯛ ꯀꯪꯉꯤꯕ? 4.5 ꯍꯥꯏꯗꯤ? ꯆꯨꯝꯃꯤꯅꯦ꯫ ꯃꯔꯤ ꯁꯤꯁꯨ꯫ ꯑꯃꯅ ꯄꯣꯕ, ꯑꯗꯨꯒ ꯑꯃꯗꯨꯅ ꯊꯥ 5 ꯁꯨꯔꯛꯄ ꯇꯪꯈꯥꯏ ꯑꯣꯏꯕ꯫ ꯍꯣꯏ, ꯇꯥꯃꯣ꯫ ꯑꯗꯨꯒꯤ 4.5꯫ ꯌꯥꯏꯍꯦ, ꯅꯪꯒꯤ ꯐꯤꯕꯝ ꯃꯇꯥꯗꯨꯒ ꯕꯣꯌꯣꯁ ꯑꯗꯨꯒ ꯄ꯭ꯔꯗꯛꯁꯟꯗꯤ ꯑꯣꯟꯊꯣꯛ ꯐꯖꯈ꯭ꯔꯦꯗ꯫ ꯍꯣꯏ, ꯍꯨꯔꯥꯟ ꯆꯤꯟꯊꯤ ꯇꯧꯗꯅ ꯑꯗꯨꯃꯥꯏꯅ ꯃꯩꯇꯩ ꯃꯆꯥ ꯑꯃꯅ ꯍꯨꯔꯥꯟ ꯆꯤꯟꯊꯤ ꯇꯧꯋꯦꯁꯦ ꯑꯩꯈꯣꯏ ꯅꯨꯡꯉꯥꯏꯇꯦ꯫ ꯍꯣꯏ, ꯑꯗꯨꯅ ꯁꯥꯔ꯫ ꯑꯩꯒꯤꯗ ꯂꯥꯛꯑꯣ꯫ ꯑꯩ ꯁꯤꯗ ꯀꯩꯅꯣꯅꯤ, ꯊꯥꯡꯃꯩꯕꯟꯗꯅꯤ ꯂꯩꯔꯤꯁꯦ꯫ ꯍꯣꯏ, ꯁꯤꯗ ꯁꯥꯔ꯫ ꯂꯥꯛꯑꯒ ꯒꯥꯔꯤ ꯅꯨꯡꯂꯤ ꯂꯩꯕꯅꯤ, ꯊꯧ ꯈꯣꯠꯇꯅ ꯄꯩꯁꯥ ꯇꯥꯜꯂꯨꯔꯣ꯫ ꯌꯥꯏ, ꯌꯥꯏ꯫ ꯁꯥꯔ꯫ ꯆꯠꯂꯣ, ꯅꯁꯛꯁꯨ ꯌꯦꯡꯗꯦ, ꯆꯠꯂꯣ꯫ ꯅꯣꯏ ꯁꯥꯔꯁꯤꯅ ꯍꯥꯏꯔꯤꯁꯦ ꯅꯪ ꯀꯩꯒꯨꯝꯕ ꯆꯠꯅꯤꯡꯗ꯭ꯔꯕ, ꯑꯗꯨ ꯑꯣꯏꯔꯒꯗꯤ ꯑꯩꯒꯤ ꯇꯥꯇꯥ 10ꯃꯨꯛ ꯂꯩꯀꯣ, ꯅꯪ ꯊꯧꯔ ꯂꯥꯛꯄ ꯌꯥꯅꯤꯀꯣ? ꯌꯥꯅꯤꯀꯣ? ꯇꯥꯃꯣ꯫ ꯑꯩ ꯋꯥ ꯑꯃ ꯍꯥꯏꯒꯦ, ꯑꯗꯨꯒꯅꯦ, ꯁꯦ, ꯁꯦ, ꯆꯠꯂꯣ, ꯆꯠꯂꯣ, ꯍꯨꯔꯥꯟ ꯆꯤꯟꯊꯤ ꯇꯧꯅꯨ꯫ ꯉꯁꯤꯗꯤ ꯅꯪ ꯑꯩ ꯅꯉꯣꯟꯗ ꯁꯦꯟꯁꯦ ꯈꯔ ꯄꯤꯕꯤꯒꯦ ꯈꯟꯕꯅꯦ, ꯁꯦꯟ ꯌꯥꯎꯔꯝꯗ꯭ꯔꯦ꯫ ꯆꯠꯂꯣ, ꯆꯠꯂꯣ, ꯃꯊꯪ ꯊꯦꯡꯅꯗ ꯄꯤꯔꯒꯦ꯫ ꯁꯥꯎꯔꯅꯨ, ꯁꯥꯎꯔꯅꯨ, ꯆꯠꯂꯣ꯫ ꯁꯥꯔ, ꯑꯗꯨ ꯂꯨꯄꯥ 10 ꯈꯛꯇ ꯄꯤꯔꯣ, ꯁꯥꯔ꯫ ꯑꯁ꯫ ꯑꯣꯟꯊꯣꯛꯅ ꯇꯥꯟꯖꯥ ꯆꯥꯅ ꯂꯥꯛꯏꯗ ꯅꯪ꯫ ꯑꯪꯀ ꯑꯃ ꯌꯥꯎꯔꯤ ꯇꯧꯔꯤꯁꯦ꯫ ꯅꯃꯥꯏꯗꯨ ꯂꯧꯊꯔ ꯀꯥꯎꯈꯠꯂꯗꯤ ꯑꯥ ꯌꯧꯅꯤ꯫ ꯃꯁꯛ ꯑꯁꯤꯒ ꯇꯧꯔꯤ꯫ ꯅꯪ ꯅꯨꯡꯉꯥꯏꯔꯦꯍꯦ꯫ ꯄꯣꯠ ꯍꯨꯔꯥꯜꯂꯝꯃꯦꯅ ꯁꯦ, ꯁꯦ, ꯁꯦ꯫ ꯐꯥꯔꯤꯕꯗꯨꯗꯒꯤ ꯑꯃꯨꯛ 10 ꯑꯃ ꯅꯤꯔ ꯆꯠꯈꯤꯕ ꯉꯝꯕ ꯍꯥꯏꯁꯦ꯫ ꯁꯥꯔ꯫ ꯅꯪ ꯃꯉꯥꯏꯔꯦ꯫ ꯅꯣꯛꯅ ꯅꯣꯛꯅ ꯀꯥꯏꯅꯔꯁꯤ, ꯁꯥꯔ꯫ ꯑꯗꯩ ꯈꯣꯡꯄꯥꯛꯅ ꯀꯥꯎꯔꯛꯑꯗꯤ ꯅꯣꯛꯀꯅꯤ꯫ ꯆꯠꯂꯣꯍꯦ! ꯁꯥꯔ꯫ ꯍꯥꯏꯁꯤ ꯐꯨ ꯆꯩ ꯇꯧꯔꯅꯨ, ꯊꯥꯗꯣꯛꯈꯣ꯫ ꯁꯥꯔ꯫ ꯀꯞꯅ ꯀꯞꯅ ꯂꯩꯍꯧꯔꯒꯦ꯫ ꯑꯗꯣ ꯁꯥꯔ, ꯋꯥꯔꯤꯕꯨꯗꯤ ꯅꯨꯡꯉꯥꯏꯔꯤ ꯁꯥꯔ, ꯋꯥꯆꯦꯞ ꯅꯝꯕꯔ ꯑꯝꯇ ꯁꯥꯔ꯫ ꯑꯁ, ꯋꯥꯆꯞ ꯅꯝꯕꯔ ꯇꯣꯛꯁꯦ, ꯋꯥ ꯑꯃ ꯍꯥꯏꯅꯁꯦ꯫ ꯅꯪꯅ ꯉꯁꯥꯏ ꯂꯥꯛꯈꯤꯕꯗꯣ ꯊꯕꯛꯁꯦ ꯁꯤꯗ ꯀꯩꯗꯧꯕ ꯂꯥꯛꯈꯤꯕꯅꯣ? ꯁꯤꯗ ꯂꯥꯛꯄꯒꯤ ꯃꯔꯝꯗꯣ ꯑꯝꯇꯪꯗꯤ ꯀ꯭ꯂꯤꯌꯥꯔ ꯇꯧꯅꯁꯤ꯫ ꯁꯤ ꯐꯔꯛ ꯅꯪꯒꯤ ꯇꯥꯔꯦ꯫ ꯅꯥꯔꯀꯣꯇꯤꯛꯇꯣ ꯑꯩꯅ ꯁꯣꯏꯗꯅ ꯇꯧꯔꯅꯤ, ꯑꯗꯨꯒ ꯅꯪ ꯉꯁꯥꯏ ꯂꯥꯛꯈꯤꯕꯒꯤ ꯃꯔꯝꯗꯣ꯫ CM ꯃꯆꯥꯅꯨꯄꯤ ꯎꯅꯔꯁꯤ꯫ ꯑꯗꯨꯃꯗꯤ ꯋꯥ ꯉꯥꯡꯅꯒꯨꯝꯁꯤ꯫ ꯃꯔꯝꯗꯤ ꯑꯩ ꯃꯥꯕꯨ ꯁꯪꯕ ꯃꯤꯅꯤ, ꯁꯦꯟꯅꯕ ꯃꯤꯅꯤ꯫ ꯋꯥ ꯉꯥꯡꯅꯒꯨꯝꯁꯤ꯫ ꯑꯁ, ꯇꯥꯟꯖꯥ ꯆꯥꯗꯦ꯫ ꯑꯁ, ꯑꯗꯨꯒꯤ ꯋꯥꯁꯤ ꯑꯩ ꯂꯣꯏꯁꯤꯟꯖꯔꯒꯦ꯫ ꯁ꯭ꯋꯥꯏꯗꯒꯤ ꯑꯍꯜ ꯂꯨꯞꯇꯩ ꯑꯃ ꯀꯣꯛ ꯀꯣꯏꯔꯒ ꯂꯧꯔꯒꯦ꯫ ꯐꯔꯦ, ꯌꯥꯔꯦ꯫ ꯑꯩꯒꯤꯗꯣ ꯌꯥꯅꯕ ꯇꯧꯕꯤꯌꯨ ꯁꯥꯔ, ꯑꯩ ꯀꯌꯥꯅꯣ ꯊꯤꯜꯂꯗꯕꯅꯤꯀꯣ ꯁꯥꯔ꯫ ꯊꯤꯜꯂꯛꯑꯅꯨ, ꯌꯥꯔꯦ, ꯊꯤꯜꯂꯛꯑꯅꯨ, ꯌꯥꯔꯦ꯫ ꯐꯔꯦ, ꯆꯠꯂꯣ, ꯅꯣꯡꯃ ꯊꯦꯡꯅꯔꯁꯤ꯫ ꯑꯩ ꯑꯗꯨꯝ ꯊꯤꯔꯣ, ꯕꯪꯒꯂꯣꯗ꯫ ꯈꯔꯗꯤ ꯑꯗꯨꯝ ꯄꯥꯏꯔꯛꯀꯦ ꯁꯥꯔ꯫ ꯄꯥꯏꯔꯛꯄꯗꯨꯗꯤ ꯂꯧꯔꯣꯏꯍꯦ꯫ ꯅꯪꯅ ꯊꯝꯃꯝꯕꯕꯨꯗꯤ ꯑꯗꯨꯝ ꯂꯧ ꯇꯥꯕꯅꯤ꯫ ꯌꯥꯔꯦ, ꯌꯥꯔꯦ, ꯀꯩꯅꯣ꯫ ꯑꯁ, ꯑꯣꯟꯊꯣꯛꯄꯅꯤ꯫ ꯃꯥꯏꯁꯤ ꯀꯃꯥꯏꯅ ꯇꯧ ꯊꯦꯡꯅꯔꯣꯏ ꯇꯧꯔꯤꯁꯤ ꯌꯦꯡꯉꯨꯀꯣ ꯑꯗꯣ꯫ ꯃꯤꯁꯦ ꯑꯣꯟꯊꯣꯛꯅ ꯂꯨꯝꯕ ꯂꯥꯛꯄꯁꯦ ꯃꯁꯤꯡ ꯌꯥꯝꯈꯠꯂꯛꯀꯗꯣꯔꯤꯗ ꯇꯧꯔꯤꯁꯦ꯫ ꯁꯤ ꯈꯪꯅꯤꯀꯣ ꯉꯁꯤ꯫ ꯍꯥꯏꯃ, ꯇꯣ, ꯇꯣ, ꯂꯥꯛꯏꯁꯦ ꯍꯥꯏꯁꯦ꯫ ꯀꯩꯗꯧꯕꯅꯣ ꯅꯪ ꯂꯥꯛꯏꯁꯦ? ꯅꯪꯅ ꯁꯤꯗ ꯂꯥꯛꯏꯁꯦ ꯀꯩꯗꯧꯕꯅꯣꯕ? ꯅꯪꯕꯨ ꯉꯁꯥꯏ ꯆꯠꯂꯣꯏꯅ ꯍꯥꯏꯖꯤꯟꯅꯍꯧꯗꯥꯏꯅꯦ? ꯆꯠꯂꯣꯏ ꯍꯥꯏꯖꯤꯟꯅꯔꯒ ꯅꯪ ꯇꯨꯃꯤꯟ ꯇꯨꯃꯤꯟ ꯇꯧꯔꯒ ꯅꯪꯅ ꯆꯠꯂꯦꯁꯦ ꯄꯥꯎ ꯇꯥꯕꯗꯒꯤꯅꯦ ꯉꯁꯤꯗꯤ ꯍꯨꯔꯥꯟꯕ ꯐꯥꯔꯒꯦꯅ ꯑꯩ ꯊꯑꯣꯏꯅ ꯉꯥꯏ ꯂꯩꯔꯝꯃꯤꯁꯦ꯫ ꯅꯪ ꯁꯤ ꯀꯩꯗꯧꯔꯝꯃꯤꯅꯣ? ꯀꯩꯗꯧꯔꯤꯅꯣ? ꯑꯩꯗꯤꯅꯦ, ꯀꯩꯅꯣ? ꯍꯨꯔꯥꯟꯕ ꯐꯥꯒꯦ ꯉꯥꯏꯔꯝꯃꯤꯅꯦ꯫ ꯑꯩꯗꯤꯅꯦ, ꯅꯪꯒ ꯆꯠꯃꯤꯟꯅꯕ ꯇꯜꯂꯦꯅ ꯑꯩ ꯏꯇꯣꯝꯇ ꯒꯥꯔꯤ ꯃꯆꯥ ꯂꯥꯛꯆꯩꯅꯦ꯫ ꯑꯣ꯫ ꯆꯠꯂꯣ ꯃꯄꯥꯟꯗ꯫ ꯃꯌꯥꯝꯁꯨ ꯖꯨꯝꯕꯥ ꯆꯣꯡꯕꯒꯤ ꯉꯥꯏꯅ ꯂꯩꯔꯦ꯫ ꯀꯔꯤꯒꯤ? ꯆꯠꯂꯣꯕ꯫ ꯃꯄꯥꯟꯗ ꯀꯥꯏꯅ? ꯍꯦ, ꯌꯥꯔꯣꯏ, ꯃꯅꯨꯡꯗ ꯂꯩꯅꯤ ꯉꯁꯤꯗꯤ꯫ ꯃꯄꯥꯟꯗ ꯆꯠꯂꯣꯏ꯫ ꯃꯅꯨꯡ ꯉꯥꯏ ꯂꯩꯗꯅ ꯅꯪ ꯍꯧꯒꯠꯂꯣ꯫ ꯃꯌꯥꯝ, ꯑꯩ ꯈꯔ ꯂꯦꯠ ꯑꯣꯏꯈ꯭ꯔꯦ꯫ ꯃꯌꯥꯝ ꯋꯥꯔꯧꯕꯤꯕ ꯌꯥꯗꯦꯀꯣ꯫ Music, please start. Tengo todo lo que quiere la guacha. Tengo todo lo que la pone loca. Tengo todo lo que quiere la guacha. Tengo todo lo que la pone loca. ꯖꯨꯝꯕꯥ ꯆꯣꯡꯕ ꯂꯥꯛꯑꯣ, ꯁꯤ ꯉꯥꯏꯍꯥꯛꯇꯤ ꯈꯪꯗꯦ꯫ ꯑꯁ, ꯁꯤ ꯖꯨꯝꯕꯥ ꯆꯨꯝꯕꯥꯁꯤ ꯌꯥꯝ ꯅꯨꯡꯉꯥꯏꯖꯥꯠꯅꯤ ꯁꯤꯗꯤ꯫ ꯊꯣꯡꯅꯥꯎ ꯂꯧꯊꯣꯛꯈꯣ꯫ ꯊꯣꯡꯅꯥꯎ ꯂꯧꯊꯣꯛꯈꯤꯅꯤꯀꯣ꯫ ꯇꯥꯃꯣ ꯂꯪꯕ꯫ ꯅꯪ ꯇꯧꯔꯤꯁꯤ ꯀꯩꯅꯣ? ꯅꯍꯥꯟꯈꯩꯗꯤ ꯑꯩ ꯈꯪꯕꯨ ꯈꯪꯗꯦ꯫ ꯃꯄꯥꯟꯗ ꯂꯩꯕꯅꯤꯅ ꯉꯁꯤꯗꯤ ꯃꯅꯨꯡ ꯆꯪꯉ ꯌꯦꯡꯀꯥꯟꯁꯤ ꯑꯣꯟꯊꯣꯛꯅ ꯅꯨꯡꯉꯥꯏ ꯂꯩꯔꯝꯃꯦ ꯁꯤꯗꯤ꯫ ꯅꯣꯏꯒꯤ ꯖꯨꯝꯕꯥ ꯍꯥꯏꯕ꯭ꯔꯥ, ꯆꯨꯐꯥ ꯍꯥꯏꯕ꯭ꯔꯥ, ꯁꯤꯗꯤ ꯃꯩ ꯇꯥꯏ ꯁꯤꯗꯤ꯫ ꯆꯠꯂꯣ꯫ ꯅꯪ ꯉꯛꯁꯝ ꯄꯥꯏꯗ ꯏꯜꯂꯛꯄ ꯀꯥꯏꯗꯤ ꯇꯧꯔꯛꯀꯅꯨ ꯑꯩꯉꯣꯟꯗ꯫ ꯐꯔꯁꯨ ꯐꯠꯇ꯭ꯔꯁꯨꯅꯦ, ꯑꯩ ꯋꯥ ꯍꯥꯏꯒꯦ꯫ ꯅꯪꯁꯦ ꯃꯥꯏꯕꯤꯒꯤ ꯂꯥꯏ ꯇꯣꯡꯉꯤꯕꯤ, ꯂꯥꯏꯒꯤ ꯅꯨꯡꯁꯤ ꯂꯩꯕꯤ ꯅꯨꯄꯤꯅꯦ꯫ ꯀꯔꯤ ꯑꯩꯕꯨ? ꯅꯪ ꯑꯁꯦꯡꯕ ꯋꯥꯔꯤꯗꯨ ꯂꯤꯊꯣꯔꯛꯎꯔꯣ ꯅꯪ? ꯀꯩ ꯋꯥꯔꯤ? ꯅꯍꯥꯟꯁꯦ ꯅꯪ ꯈꯪꯕ꯭ꯔꯥ? ꯅꯪ ꯂꯥꯏ ꯇꯣꯡꯈꯠꯂꯛꯑꯦꯅꯦ ꯅꯪ꯫ ꯍꯩꯃꯥ꯫ ꯂꯥꯏ ꯇꯣꯡꯈꯠꯂꯛꯄꯗꯤ ꯕꯪꯒ꯭ꯂꯣꯗ ꯂꯩꯕ CRP ꯃꯌꯥꯝꯒꯗꯣ ꯐꯥꯕ ꯉꯝꯗ꯭ꯔꯦ, ꯅꯪꯁꯦ ꯀꯥꯏ ꯀꯥꯏ ꯆꯦꯟꯅꯔꯦ꯫ CRP ꯃꯌꯥꯝꯗꯣ ꯅꯪꯅ ꯇꯥꯟꯅ ꯇꯥꯟꯅ ꯃꯤ ꯃꯈꯣꯔꯤꯗꯨ ꯅꯌꯥꯅ ꯆꯤꯛꯏꯅꯤꯅꯦ꯫ ꯀꯔꯤ ꯃꯗꯩ ꯃꯌꯥꯝꯁꯦ ꯀꯥꯏ ꯀꯥꯏꯗ ꯂꯣꯏ ꯆꯦꯟꯅꯕ ꯃꯇꯝꯗꯨꯗ ꯃꯁꯤ ꯐꯥꯖꯤꯟꯗ ꯌꯥꯔꯔꯣꯏꯅ ꯑꯩꯅ ꯅꯪꯁꯦ ꯐꯥꯖꯤꯜꯂꯒꯦꯅ ꯐꯥꯖꯤꯜꯂꯨꯕ ꯃꯇꯝꯗ ꯅꯪꯅ ꯍꯦꯛꯇ ꯑꯣꯟꯈꯠꯂꯒ ꯑꯅꯥꯀꯣꯟꯗꯥꯅ ꯂꯥꯛꯄꯗꯧꯅ ꯑꯩꯁꯦ ꯂꯥꯛꯈꯤꯕꯒꯤ ꯋꯥꯅꯤꯗ꯫ ꯌꯥꯈꯨꯟ ꯇꯥꯔꯤꯕꯅꯤꯁꯦ, ꯅꯪ ꯅꯁꯥꯅ ꯈꯪꯖꯤꯜꯂꯨ ꯅꯪ, ꯑꯩ ꯋꯥ ꯍꯥꯏꯒꯦ꯫ ꯁꯥꯏꯟꯁꯀꯤ ꯃꯇꯝꯁꯤꯗ ꯀꯥꯏꯗꯒꯤ ꯂꯥꯏꯅꯣ? ꯑꯩꯅ ꯑꯗꯨ ꯀꯨꯏꯅ ꯃꯨꯝꯕꯥꯏꯗ ꯂꯩꯔꯛꯄꯗꯣ, ꯅꯣꯏ ꯉꯁꯥꯏꯒꯤ ꯂꯥꯏ ꯂꯝ ꯊꯣꯛꯄꯒꯗꯣ ꯑꯃꯠꯇ ꯊꯦꯡꯅꯖꯔꯛꯇꯦ ꯑꯩ꯫ ꯍꯣꯏ, ꯅꯣꯏ ꯃꯨꯝꯕꯥꯏꯗꯗꯤ ꯂꯥꯏ ꯃꯆꯥ ꯀꯣꯛꯇ ꯊꯣꯛꯏꯅꯤꯅꯦ꯫ ꯑꯩꯈꯣꯏ ꯃꯅꯤꯄꯨꯔꯁꯤꯗ ꯂꯥꯏ ꯃꯆꯥ ꯌꯥꯝ ꯀꯣꯛꯄ, ꯑꯗꯨꯅ ꯂꯥꯏꯒꯤ ꯂꯝꯗꯝ, ꯂꯥꯏꯔꯩꯄꯥꯛ, ꯂꯥꯏꯔꯝꯗꯝ꯫ ꯍꯩꯃꯥ꯫ ꯁꯦ, ꯂꯥꯏꯔꯩꯄꯥꯛ ꯍꯥꯏꯅꯔꯤꯕꯅꯦ ꯑꯩꯈꯣꯏ ꯂꯝꯗꯝꯁꯦ, ꯈꯪꯉꯦꯗꯅ? ꯑꯗꯨꯁꯨ ꯅꯠꯇꯦ, ꯋꯥ ꯍꯥꯏꯕꯤꯒꯦ꯫ ꯀꯩ ꯋꯥꯅꯣ? ꯀꯟꯅ ꯂꯥꯏ ꯇꯣꯡꯈꯠꯂꯛꯄ ꯃꯇꯝꯗꯨꯗꯤ ꯌꯦꯡꯉꯨ, ꯀꯅꯥꯝꯇꯅ ꯐꯥ ꯄꯨꯟꯕ ꯉꯝꯅꯗ꯭ꯔꯕ ꯃꯇꯝꯗꯨꯗ, ꯃꯁꯤꯗꯤ ꯀꯅꯥ ꯊꯤꯕ ꯇꯥꯏ ꯍꯥꯏꯔ ꯀꯥꯟꯗ ꯃꯤ ꯑꯍꯜ ꯂꯨꯞꯇꯒꯤ ꯑꯣꯖꯥ ꯃꯥꯏꯕ ꯐꯥꯎꯈ꯭ꯔꯕ ꯐꯥꯎꯈ꯭ꯔꯕ ꯑꯃ ꯂꯩꯌꯦꯅ ꯍꯥꯏꯅꯔꯦꯅꯦ꯫ ꯀꯩꯅꯣ ꯃꯥ ꯍꯥꯏꯁꯤꯕꯣ? ꯃꯗꯨꯗꯤ ꯑꯣꯖꯥ ꯃꯥꯏꯕꯗꯨ ꯀꯧꯔꯨꯁꯦꯅ ꯍꯦꯛꯇ ꯃꯌꯥꯝꯁꯤ ꯇꯔꯥ ꯇꯔꯥ ꯍꯦꯛꯇ ꯆꯦꯜꯂꯦ꯫ ꯑꯣꯖꯥ ꯃꯥꯏꯕꯗꯨ ꯀꯧꯔꯒ ꯊꯥꯡꯉ ꯄꯨ ꯂꯥꯛꯏ꯫ ꯑꯗꯨꯒꯗꯤ ꯕꯪꯒ꯭ꯂꯣ ꯃꯅꯨꯡꯁꯨ ꯑꯣꯖꯥ ꯃꯥꯏꯕꯁꯤꯗ, "ꯑꯣꯖꯥ, ꯑꯝꯇꯗꯤ ꯐꯅꯕ ꯂꯣꯏꯁꯤꯟꯕꯤꯌꯨ, ꯅꯠꯇ꯭ꯔꯒꯗꯤ ꯃꯥꯏꯁꯦ ꯐꯤꯕꯝ ꯑꯃ ꯇꯥꯗ꯭ꯔꯦ, ꯑꯩ ꯈꯥꯡꯕ ꯉꯝꯗ꯭ꯔꯦꯅ" ꯍꯦꯛꯇ ꯄꯥꯕꯨꯡꯗꯨꯅ ꯍꯥꯏꯕꯗꯒꯤꯗꯤ ꯑꯣꯖꯥ ꯃꯥꯏꯕꯒꯤ ꯑꯍꯜ ꯂꯨꯞꯀꯤꯗꯨꯅ ꯃꯀꯥ ꯀꯣꯏ ꯑꯁꯦ ꯊꯥ ꯍꯦꯛꯇ ꯌꯦꯠ ꯂꯩꯔꯒ, "ꯀꯩꯁꯨ ꯈꯟꯕꯤꯔꯨꯅꯨ, ꯃꯤꯅꯤꯠ 1ꯗ ꯃꯟꯇ꯭ꯔ ꯑꯃ ꯐꯤꯗ꯭ꯔꯤꯛ ꯐꯤꯗ꯭ꯔꯤꯛ ꯀꯥꯝꯕꯗ ꯑꯗꯨꯝ ꯐꯒ꯭ꯔꯗꯧꯅꯦꯅ" ꯊꯛ ꯍꯦꯛꯇ ꯆꯪꯁꯤꯜꯂꯤ ꯅꯪ ꯅꯥꯛꯁꯤꯗ꯫ ꯃꯗꯨꯒꯗꯤ ꯀꯥ ꯃꯅꯨꯡꯗ ꯃꯥ ꯊꯛ ꯆꯪꯈꯤꯕꯒꯗꯤ ꯃꯤꯅꯤꯠ 2ꯃꯨꯛ ꯂꯩꯔꯒ ꯃꯥꯁꯦ ꯑꯃꯨꯛ ꯃꯤ ꯃꯔꯤꯅ ꯊꯥꯡꯉ ꯄꯨꯊꯣꯔꯛꯄꯩ ꯋꯥꯅꯤꯗ꯫ ꯃꯤ ꯃꯌꯥꯝꯁꯦ ꯂꯣꯏ ꯌꯦꯡꯅꯔꯦ ꯑꯩꯉꯣꯟꯗ꯫ ꯑꯗꯨꯒꯗꯤ ꯑꯩꯅꯅꯦ ꯀꯩꯗꯧꯔꯖꯥꯠꯅꯣꯅ ꯑꯣꯖꯥ ꯃꯥꯏꯕꯗꯨ ꯆꯪꯁꯤꯜꯂ ꯍꯪꯉꯦ꯫ ꯑꯣꯖꯥ ꯃꯥꯏꯕꯗꯨꯅ ꯍꯥꯏꯔꯝꯃꯤꯅꯦ ꯁꯨꯃꯥꯏꯅ, "ꯅꯪꯅ ꯇꯣꯡꯉꯤꯕ ꯂꯥꯏꯁꯦ ꯌꯥꯝ ꯁꯥꯊꯤꯕ, ꯈꯨꯟꯗꯩꯂꯣꯛ ꯄꯣꯔꯩꯇꯣꯟꯗ ꯌꯥꯎꯕ ꯌꯥꯝ ꯁꯥꯊꯤꯕ ꯂꯥꯏꯅꯤ, ꯆꯦꯛꯁꯤꯜꯂꯨ!" ꯁꯤꯅꯤ ꯃꯥꯅ ꯑꯩꯉꯣꯟꯗ ꯍꯥꯏꯔꯝꯃꯤꯁꯦ꯫ ꯑꯣꯖꯥ ꯃꯥꯏꯕꯗꯨ ꯁꯤꯁꯦ ꯍꯣꯁꯄꯤꯇꯥꯜꯗ ꯑꯃꯨꯛ ꯄꯨꯈꯠꯅꯔ ꯂꯥꯌꯦꯡꯅꯔꯤꯃꯤꯅꯦ ꯇꯧꯔꯤꯁꯦ꯫ ꯅꯪ ꯅꯁꯥꯅ ꯈꯪꯗꯕꯩ ꯋꯥ, ꯅꯪ ꯁꯥꯊꯤꯁꯦ, ꯅꯪ ꯅꯁꯥꯅ ꯌꯥꯔꯦꯁꯦ, ꯇꯥꯃꯣ ꯅꯪꯕ, ꯁꯤ ꯋꯥꯁꯤ ꯇꯣꯛꯑꯣ꯫ ꯑꯩ ꯏꯁꯥꯁꯦ ꯖꯨꯝꯕꯥ ꯆꯣꯡꯕꯩ ꯋꯥꯕꯅ ꯌꯥꯗ꯭ꯔꯦ꯫ ꯌꯨꯝ ꯌꯧꯔꯒ ꯌꯦꯟ ꯑꯃꯨꯕꯤ ꯂꯩꯕꯗꯣ ꯁꯣꯛ ꯇꯧꯔ ꯊꯛꯇ꯭ꯔꯗꯤ ꯌꯥꯔꯦ꯫ ꯀꯔꯤ? ꯂꯥꯛꯑꯣ, ꯂꯥꯛꯑꯣ꯫ ꯀꯔꯤ? ꯌꯦꯟ ꯑꯃꯨꯕꯤꯕ? ꯃꯁꯤ ꯅꯍꯥꯟꯒꯤ ꯂꯥꯏꯒꯤ ꯅꯨꯡꯁꯤꯠꯇꯨ ꯀꯣꯛꯇ꯭ꯔꯤꯅꯦ꯫ ꯅꯍꯥꯟꯒꯤ ꯂꯥꯏ ꯇꯣꯡꯕ ꯅꯨꯃꯤꯠꯇꯨꯗ ꯅꯪꯅ ꯌꯦꯟ ꯑꯃꯨꯕꯤ ꯆꯥꯅꯤ, ꯌꯦꯟ ꯑꯃꯨꯕꯤ ꯆꯥꯅꯤ ꯍꯥꯏꯈꯤꯕꯗꯣ ꯅꯪ ꯉꯁꯤꯐꯥꯎ ꯀꯣꯛꯇ꯭ꯔꯤꯅꯦ ꯑꯗꯨꯒꯤ ꯂꯥꯏꯗꯣ꯫ ꯑꯩ ꯇꯧꯔꯛꯀꯅꯨ꯫ ꯅꯪ ꯇꯥꯍꯧꯗ꯭ꯔꯦ ꯍꯥꯏꯁꯦ? ꯇꯧꯔꯛꯀꯅꯨ꯫ ꯍꯥ? ꯅꯪ ꯑꯩꯅ ꯍꯥꯏꯁꯦ ꯇꯥꯍꯧꯗ꯭ꯔꯕ? ꯇꯥꯍꯧꯗꯦ, ꯁꯦꯡꯅ ꯍꯥꯏꯔꯣ ꯀꯩꯅꯣ꯫ ꯅꯪ ꯇꯥꯍꯧꯗ꯭ꯔꯦ? ꯇꯥꯍꯧꯗꯦ, ꯀꯩꯅꯣ ꯍꯥꯏꯕ? ꯅꯪ ꯆꯥꯒꯦ ꯍꯥꯏꯕ? ꯑꯗꯨ ꯍꯥꯏꯔꯛꯀꯅꯨ꯫ ꯅꯪ ꯍꯧꯔꯣ꯫ ꯁꯤꯗꯤꯕ꯫ ꯅꯪ ꯊꯥꯔꯒꯦ꯫ ꯅꯍꯥꯟꯒꯤ ꯑꯍꯜ ꯂꯨꯞꯀꯤ ꯑꯣꯖꯥ ꯃꯥꯏꯕꯗꯨꯅ ꯄꯤꯔꯝꯕ ꯃꯟꯇ꯭ꯔꯗꯣ ꯊꯥꯔꯒꯦ, ꯅꯪ ꯈꯪꯉꯅꯤ꯫ ꯑꯥꯎ ꯍꯥ ꯇꯔꯪ꯫ ꯃꯤ ꯇꯔꯪ, ꯃꯤ ꯇꯔꯪ, ꯃꯤ ꯇꯔꯪ, ꯃꯤ ꯇꯔꯪ, ꯃꯤ ꯇꯔꯪ, ꯃꯤ ꯇꯔꯪ꯫ ꯅꯥꯄꯤꯅ ꯁꯤꯡꯕꯤꯅ ꯁꯦꯡꯕꯤꯔꯣ꯫ ꯇꯥꯏꯔꯦꯅ ꯄꯨꯡꯐꯥꯏꯅ ꯀꯣꯛꯄꯤꯔꯣ꯫ ꯍꯤꯗꯦꯟ 150ꯒꯤ ꯂꯥꯏꯖꯅꯦ꯫ ꯌꯥ! ꯏꯊꯨ! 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 ꯌꯥꯔꯦ, ꯇꯣꯛꯑꯦ! ꯇꯥꯕꯂꯪꯕ, ꯅꯪ ꯇꯧꯔꯤꯁꯦ ꯀꯩꯗꯧꯕ? ꯀꯩꯅꯣ? ꯃꯤ ꯃꯌꯥꯝꯁꯦ ꯑꯩꯉꯣꯟꯗ ꯂꯣꯏ ꯌꯦꯡꯅ ꯂꯩꯔꯦ꯫ ꯑꯩꯗꯤ ꯄ꯭ꯔꯣꯕ꯭ꯂꯦꯝ ꯆꯥꯔꯁꯤꯀꯣ꯫ ꯑꯩ ꯄ꯭ꯔꯣꯕ꯭ꯂꯦꯝ ꯐꯠꯇꯅ꯫ ꯑꯣ, ꯑꯀꯟꯕ ꯑꯃꯨꯛ ꯊꯥꯔꯛꯑꯒꯦ꯫ ꯍꯧꯔꯕꯅꯦ ꯁꯤꯅ꯫ ꯌꯥ! ꯀꯩꯅꯣ ꯇꯧꯔꯤꯁꯤꯕꯨ ꯁꯤꯕꯣ? ꯈꯥꯅꯤꯡ ꯄꯥꯍꯣ ꯅꯠꯇꯦ, ꯅꯤꯀꯣꯟ ꯄꯥꯍꯣ ꯅꯠꯇꯦ꯫ ꯌꯥ, ꯌꯥ, ꯇꯤꯀꯥ ꯇꯤ꯫ ꯌꯥ, ꯌꯥ, ꯍꯤꯡ ꯌꯥ꯫ ꯇꯤꯀꯥ ꯇꯤꯀꯥ ꯌꯥ꯫ ꯅꯪ ꯍꯜꯂꯣ ꯍꯩ ꯒꯨꯔꯨ ꯌꯥ꯫ ꯌꯥꯔꯦ, ꯊꯝꯃꯣ꯫ ꯌꯥꯔꯦ꯫ ꯏꯠꯆꯨ! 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 ꯇꯥꯃꯣ ꯅꯪ ꯍꯣꯔꯦꯟ ꯌꯨꯝ ꯂꯩꯔꯒ ꯑꯩ ꯀꯩꯗꯧꯒꯦ ꯌꯦꯡꯉꯣꯕ꯫ ꯅꯪ ꯌꯨꯝꯗ ꯂꯩꯔꯝꯃꯣ꯫ ꯁꯤꯐꯧꯗ ꯐꯠꯂꯛꯇ꯭ꯔꯕ? ꯐꯩ, ꯑꯗꯨ ꯑꯣꯏꯕ ꯇꯥꯔꯒꯗꯤ ꯅꯪ ꯍꯣꯔꯦꯟ ꯀꯩꯗꯧꯒꯦ ꯌꯦꯡꯉꯣ ꯅꯪ꯫ ꯅꯪ ꯂꯩꯔꯝꯃꯣ ꯁꯤꯗ꯫ ꯅꯪ꯫ ꯃꯅꯤꯄꯨꯔꯒꯤ ꯉꯝꯈꯩ! ꯃꯅꯤꯄꯨꯔꯒꯤ ꯉꯝꯈꯩ! We save! We save! We save! ꯃꯅꯤꯄꯨꯔꯒꯤ ꯉꯝꯈꯩ! ꯃꯅꯤꯄꯨꯔꯒꯤ ꯉꯝꯈꯩ! ꯃꯌꯥꯝꯁꯤꯡꯅ ꯂꯣꯏꯅꯃꯛ ꯑꯁꯣꯝꯗ ꯊꯣꯛꯈꯤꯅꯕ ꯍꯣꯠꯅꯧ, ꯑꯗꯨꯒ ꯃꯣꯏꯒꯤ ꯃꯔꯨ ꯑꯣꯏꯕ ꯃꯤ ꯑꯃꯅꯤꯗꯪ ꯆꯪꯍꯜꯂꯛꯎ꯫ ꯀꯔꯤꯅꯣ ꯃꯌꯥꯝ ꯇꯧꯕꯤꯔꯤꯁꯦ? ꯀꯔꯤꯅꯣ ꯃꯌꯥꯝ ꯇꯧꯕꯤꯔꯤꯁꯦ? ꯏꯔꯥꯡ ꯁꯥꯒꯠꯂꯒ ꯂꯩꯕꯥꯛꯀꯤ ꯁꯣꯂꯨꯁꯟꯁꯤ ꯍꯦꯛꯇ ꯄꯨꯔꯛꯄ ꯌꯥꯔꯒꯗ꯭ꯔꯥ? ꯃꯌꯥꯝꯅ ꯏꯔꯥꯡ ꯁꯥꯒꯠꯄ ꯌꯥꯝ ꯄꯥꯝꯕꯤꯔꯤꯁꯤ ꯀꯔꯤꯒꯤꯅꯣ? ꯁꯥꯔ, ꯑꯩꯈꯣꯏ ꯀꯅꯥꯁꯨ ꯏꯔꯥꯡ ꯍꯧꯕ ꯄꯥꯝꯗꯦ꯫ ꯀꯅꯥꯁꯨ ꯏꯔꯥꯡ ꯍꯧꯕ ꯄꯥꯝꯗꯦ, ꯁꯥꯔ꯫ ꯐꯤꯕꯝ ꯇꯥꯟꯖꯥꯅ ꯇꯥꯕꯤꯔꯛꯇꯕꯗꯒꯤ, ꯎꯕꯤꯔꯛꯇꯕꯗꯒꯤ ꯃꯌꯥꯝꯁꯤꯗ ꯍꯧꯅꯔꯨꯕ ꯇꯧꯗꯅ ꯏꯔꯥꯡ ꯁꯥꯒꯠꯂꯛꯄꯅꯤ, ꯁꯥꯔ꯫ ꯑꯗꯨꯕꯨ ꯏꯃꯥ ꯏꯕꯦꯜ ꯄꯨꯝꯅꯃꯛ, ꯑꯩꯈꯣꯏꯁꯨ ꯁꯦꯟꯇꯔꯒꯤ ꯃꯤ ꯀꯧꯍꯟꯗꯗꯅ ꯑꯩꯈꯣꯏ ꯀꯧꯍꯜꯂꯒ ꯌꯦꯡꯍꯟꯖꯔꯤꯗꯅ꯫ ꯍꯣꯏ, ꯌꯦꯡꯉꯝꯃꯤ, ꯁꯥꯔ꯫ ꯑꯩꯈꯣꯏ ꯄꯨꯟꯅ ꯆꯠꯇꯨꯅ ꯌꯦꯡꯃꯤꯟꯅꯖꯔꯨꯔꯦ꯫ ꯃꯈꯣꯏꯅ ꯂꯥꯛꯑꯝꯕꯗꯣ ꯂꯝ ꯑꯣꯟꯅꯕ ꯈꯨꯠꯁꯨ ꯈꯨꯠꯂꯥꯏ ꯄꯨꯔꯛꯇꯨꯅ ꯌꯦꯡꯉꯝꯕꯗꯨ ꯅꯠꯇꯦ꯫ ꯆꯨꯝꯅ ꯃꯐꯝꯁꯤꯡꯗꯣ ꯌꯦꯡꯂꯝꯕ ꯈꯛꯇꯅꯤ꯫ ꯃꯗꯨꯁꯨ ꯌꯥꯝ ꯀꯟꯅ ꯌꯦꯠꯅꯔꯕ ꯃꯇꯨꯡꯗ ꯂꯥꯜꯂꯦ ꯍꯥꯏꯔꯕꯅꯤꯅ ꯌꯥꯝꯅ ꯀꯨꯞꯅ ꯅꯩꯅꯗꯨꯅ ꯔꯤ-ꯁꯔꯚꯦ ꯇꯧꯅꯕ ꯍꯣꯠꯅꯒꯅꯤ ꯍꯥꯏꯗꯨꯅ ꯊꯥꯖꯕ ꯄꯤꯔꯝꯂ ꯍꯟꯈꯤꯕꯅꯤ꯫ ꯑꯗꯨꯒ ꯍꯧꯖꯤꯛꯅ ꯗꯦꯜꯂꯤ ꯌꯧꯈ꯭ꯔꯒ ꯃꯅꯤꯄꯨꯔꯒꯤ ꯂꯝꯈꯩꯗ ꯑꯀꯥꯏꯕ ꯑꯃꯠꯇ ꯂꯩꯇꯦ ꯍꯥꯏꯅ ꯔꯤꯄꯣꯔꯠ ꯄꯤꯈꯠꯈꯤꯕꯁꯤ ꯃꯅꯤꯄꯨꯔ ꯃꯤꯌꯥꯝꯅ ꯌꯥꯕ ꯁꯨꯡꯉꯝ ꯉꯝꯃꯣꯏ, ꯁꯥꯔ꯫ ꯁꯥꯔ, ꯁꯥꯔꯗꯤ ꯂꯩꯕꯥꯛꯁꯤ ꯃꯄꯤ ꯃꯄꯥꯅꯤ, ꯂꯨꯆꯤꯡꯕꯅꯤ꯫ ꯁꯥꯔꯗ ꯂꯩꯀꯣ ꯀꯠꯄ ꯍꯥꯏꯕꯁꯤꯗꯤ ꯑꯩꯈꯣꯏꯒꯤ ꯍꯧꯅꯁꯥꯅꯤ, ꯁꯥꯔ꯫ ꯑꯗꯣ ꯁꯥꯔ, ꯂꯩꯕꯥꯛꯀꯤ ꯑꯁꯨꯛ ꯂꯨꯔꯕ ꯇꯥꯟꯐꯝ ꯑꯁꯤꯗ MLA ꯍꯨꯝꯐꯨ ꯑꯁꯤꯅ ꯇꯨꯃꯤꯟꯅ ꯂꯩꯕꯤꯔꯤꯁꯤꯅ ꯂꯤꯡꯖꯦꯜ ꯃꯥꯟꯅꯗ꯭ꯔꯤꯁꯤꯅ ꯀꯔꯤꯒꯤꯅꯣ ꯁꯥꯔ? ꯅꯠꯇꯦ, ꯃꯌꯥꯝꯒꯤ ꯁꯦꯟꯇꯤꯃꯦꯟꯁꯦ ꯑꯩꯈꯣꯏ ꯈꯪꯖꯩ꯫ ꯑꯗꯣ ꯑꯩꯈꯣꯏ ꯃꯤ, ꯁꯦꯟꯇꯔꯒꯤ ꯃꯤ ꯀꯧꯗꯅ ꯑꯩꯈꯣꯏ ꯌꯦꯡꯍꯟꯖꯔꯤꯑꯕ꯫ ꯑꯩꯈꯣꯏ ꯇꯨꯃꯤꯟꯅ ꯂꯩꯊꯣꯛꯄ ꯅꯠꯇꯦ꯫ ꯃꯤꯌꯥꯝꯅ ꯋꯥꯔꯤꯕꯗꯣ ꯑꯩꯈꯣꯏꯗ ꯐꯥꯎꯔꯤꯕ꯫ ꯉꯁꯤ ꯏꯆꯦ ꯏꯆꯜ ꯃꯌꯥꯝ, ꯏꯃꯥ ꯏꯟꯗꯣꯜ ꯃꯌꯥꯝ, ꯃꯔꯨꯞ ꯃꯄꯥꯡ ꯃꯌꯥꯝꯅ, ꯂꯝꯗꯝꯁꯤꯗ ꯂꯩꯔꯤꯕ ꯃꯤꯌꯥꯝꯅ ꯑꯩꯈꯣꯏꯒꯤ ꯂꯝ ꯃꯥꯡꯈꯤꯒꯗꯧꯔꯦ, ꯃꯤꯅ ꯂꯧꯈꯤꯒꯗꯧꯔꯦ ꯇꯥꯕ ꯃꯇꯝꯗ ꯊꯃꯣꯏꯗ ꯅꯨꯡꯉꯥꯏꯇꯕ, ꯄꯦꯟꯗꯕ ꯐꯥꯎꯔꯤꯕꯗꯣ ꯑꯩꯈꯣꯏꯁꯨ ꯐꯥꯎꯔꯤ꯫ ꯑꯩꯈꯣꯏ ꯂꯝꯗꯝꯁꯤꯗ ꯄꯣꯛꯄꯅꯤ, ꯂꯝꯗꯝꯁꯤꯗ ꯆꯥꯎꯕꯅꯤ, ꯑꯩꯈꯣꯏꯁꯨ ꯂꯝꯗꯝꯁꯤꯒꯤ ꯃꯤꯅꯤ꯫ ꯃꯤꯌꯥꯝꯅ ꯅꯨꯡꯁꯤꯕꯤꯗꯨꯅ ꯃꯤꯌꯥꯝꯒꯤ ꯃꯤꯍꯨꯠ ꯑꯣꯏꯅ ꯊꯥꯒꯠꯄꯤꯔꯛꯄꯅꯤ꯫ ꯑꯩꯈꯣꯏ ꯀꯔꯤ ꯇꯧꯖꯧ ꯍꯥꯏꯕꯅꯣ? ꯂꯩꯕꯥꯛꯀꯤꯗꯃꯛ ꯑꯩꯈꯣꯏ ꯁꯤꯕꯁꯨ ꯉꯝꯒꯅꯤ, ꯐꯝ ꯊꯥꯗꯣꯛꯑꯕꯁꯨ ꯊꯥꯗꯣꯛꯆꯒꯦ ꯑꯩꯈꯣꯏ꯫ ꯁꯥꯔ, ꯁꯥꯔꯒꯤ ꯋꯥꯐꯝꯁꯦ ꯑꯩꯈꯣꯏꯅ ꯂꯥꯜꯂꯦ ꯍꯥꯏꯕꯗꯤ ꯅꯠꯆꯗꯦ꯫ ꯑꯩꯈꯣꯏꯅ ꯈ꯭ꯋꯥꯏꯗꯒꯤ ꯅꯨꯡꯉꯥꯏꯖꯗ꯭ꯔꯤꯕꯗꯤ ꯂꯝ ꯑꯣꯟꯅꯕ ꯈꯨꯠꯁꯨ ꯈꯨꯠꯂꯥꯏ ꯑꯃꯠꯇꯁꯨ ꯄꯨꯔꯛꯇꯅ ꯆꯨꯝꯅ ꯃꯐꯝꯁꯤꯡꯗ ꯌꯦꯡꯂꯝꯃꯒ ꯍꯟꯈ꯭ꯔꯒ ꯂꯩꯕꯥꯛ ꯄꯨꯝꯅꯃꯛꯀꯤ ꯃꯤꯐꯝ ꯑꯣꯏꯔꯤꯕ ꯗꯦꯜꯂꯤ ꯄꯥꯔꯂꯤꯌꯥꯃꯦꯟꯗ ꯃꯅꯤꯄꯨꯔꯒꯤ ꯂꯝꯈꯩꯗ ꯑꯀꯥꯏꯕ ꯑꯃꯠꯇ ꯂꯩꯇꯦ ꯍꯥꯏꯅ ꯐꯣꯡꯗꯣꯛꯈꯤꯕꯁꯤꯅꯤꯅꯦ, ꯁꯥꯔ꯫ ꯑꯝꯇ ꯉꯥꯏꯈꯣ꯫ ꯃꯗꯣ 1967ꯒꯤ ꯏꯟꯗꯣ ꯕꯔꯃꯥ ꯑꯦꯒ꯭ꯔꯤꯃꯦꯟꯒꯤ ꯃꯇꯨꯡ ꯏꯟꯅ ꯄꯥꯔꯂꯤꯌꯥꯃꯦꯟꯗ ꯈꯨꯝꯕ ꯄꯥꯎꯈꯨꯝ ꯑꯣꯏꯔꯝꯒꯅꯤ꯫ ꯑꯗꯨꯕꯨ ꯑꯔꯥꯟꯕꯗ ꯑꯩꯈꯣꯏꯅ ꯆꯞ ꯆꯥꯅ ꯈꯪꯉꯕꯅꯤꯅ ꯉꯁꯤꯗꯤ ꯑꯩꯈꯣꯏ ꯀꯔꯝꯍꯥꯏꯅ ꯇꯧꯁꯤꯒꯦ ꯍꯥꯏꯗꯅ MLA ꯃꯟꯇ꯭ꯔꯤ ꯃꯌꯥꯝ ꯑꯩꯈꯣꯏ ꯂꯣꯏꯅꯃꯛ ꯇꯨꯡꯁꯤꯟꯖꯔꯛꯏ꯫ ꯑꯩꯈꯣꯏ ꯈꯟꯅꯖꯔꯤꯕ ꯆꯨꯡꯁꯤꯜꯂꯒ ꯀꯔꯤ ꯇꯧꯁꯤꯒꯦ ꯍꯥꯏꯗꯅ꯫ ꯃꯁꯤꯗ ꯑꯆꯨꯝꯕ ꯑꯃꯗꯤ ꯁꯣꯏꯗꯅ ꯂꯥꯛꯑꯅꯦꯕ꯫ ꯑꯗꯨꯗ ꯃꯌꯥꯝꯅ ꯏꯔꯥꯡ ꯍꯧꯕꯒꯤ ꯃꯍꯨꯠꯇ ꯑꯩꯈꯣꯏꯗ ꯁꯄꯣꯔꯠ ꯇꯧꯕꯤꯌꯨ, ꯀꯔꯤ ꯇꯧꯁꯤꯒꯦ ꯍꯥꯏꯗꯅ ꯃꯌꯥꯝ ꯁꯖꯦꯁꯟ ꯄꯤꯕꯤꯔꯛꯑꯣꯕ꯫ ꯑꯩꯈꯣꯏ ꯊꯋꯥꯏ ꯊꯥꯗꯣꯛꯆꯒꯦ ꯃꯤꯌꯥꯝꯒꯤꯗꯃꯛꯇ꯫ ꯑꯗꯨ ꯅꯠꯇꯗꯨꯅ ꯑꯩꯈꯣꯏꯕꯨ ꯍꯨꯟꯗꯅ ꯆꯩꯗꯅ ꯉꯥꯡꯕꯗꯣ ꯃꯗꯨ ꯇꯧꯕꯤꯒꯅꯨ꯫ ꯈꯕꯔꯗ, TVꯗ, ꯀꯔꯤꯗ ꯃꯌꯥꯝꯅ ꯉꯥꯡꯗꯅ ꯂꯥꯎꯗꯅ ꯇꯧꯕꯗꯣ ꯃꯗꯨ ꯇꯧꯕꯤꯒꯅꯨ ꯍꯥꯏꯕ꯫ ꯑꯩꯈꯣꯏ ꯃꯤꯌꯥꯝꯒꯤꯗꯃꯛꯇ ꯂꯩꯖꯔꯤ꯫ ꯃꯤꯌꯥꯝꯅ ꯑꯩꯈꯣꯏ ꯁꯖꯦꯁꯟ ꯄꯤꯕꯗꯣ ꯑꯩꯈꯣꯏ ꯍꯔꯥꯎꯅ ꯉꯥꯏꯖꯔꯤꯕ꯫ ꯁꯥꯔ, ꯗꯦꯜꯂꯤꯁꯦ ꯂꯤꯟꯅꯤ꯫ ꯃꯔꯤ ꯑꯅꯤꯕꯨ ꯂꯣꯡꯉꯤꯅꯦ꯫ ꯚꯣꯠꯀꯤ ꯃꯇꯝꯗꯅ ꯋꯥꯍꯩ ꯑꯃ, ꯚꯣꯠ ꯀꯥꯈ꯭ꯔꯅ ꯋꯥꯍꯩ ꯑꯃ, ꯈꯣꯟꯊꯣꯛ ꯑꯃ꯫ ꯃꯃꯥꯡꯉꯩ ꯚꯥꯔꯠꯀꯤ ꯂꯨꯆꯤꯡꯕꯗꯨꯅ ꯍꯥꯏꯔꯝꯕꯗꯥꯏꯅꯦ, "Manipur is the jewel of India"꯫ ꯃꯗꯨꯅꯔꯥ ꯀꯕꯣꯏ ꯚꯦꯂꯤ ꯄꯤꯊꯣꯛꯈ꯭ꯔꯤꯕ? ꯂꯝꯗꯝꯁꯤꯒꯤ ꯍꯤꯁꯇꯣꯔꯤꯀꯦꯜ ꯔꯦꯀꯣꯔꯗ ꯊꯨꯒꯥꯏꯗꯨꯅ ꯂꯝ ꯃꯆꯦꯠ ꯃꯆꯦꯠ ꯄꯤꯊꯣꯛꯂꯤꯕꯁꯤꯕꯨ ꯑꯩꯈꯣꯏꯅ ꯚꯥꯔꯠꯇ ꯄꯨꯜꯂꯨꯕꯒꯤ ꯅꯨꯡꯉꯥꯏꯕ ꯍꯥꯏꯕꯗꯨꯔꯅꯦ, ꯁꯥꯔ? ꯉꯥꯏꯈꯣ, ꯉꯥꯏꯈꯣ꯫ ꯋꯥꯔꯤꯗꯣ ꯑꯃꯔꯣꯝ ꯆꯠꯈꯤꯗꯧꯔꯦ꯫ ꯑꯗꯣꯝꯒꯤ ꯁꯦꯟꯇꯤꯃꯦꯟ, ꯏꯃꯥ ꯏꯟꯗꯣꯜꯁꯤꯡꯒꯤ, ꯍꯥꯏꯕꯗꯤ ꯃꯌꯥꯝꯗ ꯐꯥꯎꯔꯤꯕꯗꯣ ꯑꯩꯈꯣꯏꯁꯨ ꯐꯥꯎꯖꯔꯤꯕꯅꯦꯕ꯫ ꯑꯝꯇ ꯇꯞꯊꯕꯤꯌꯣꯕ꯫ ꯂꯝꯕꯤꯗꯣ ꯑꯃꯔꯣꯝ ꯆꯠꯈꯤꯗꯧꯔꯤ꯫ ꯃꯥꯡꯉ ꯇꯥꯔꯤꯕ ꯏꯁꯨ ꯁꯣꯝꯗ ꯑꯩꯈꯣꯏ ꯃꯥꯏ ꯑꯝꯇ ꯑꯣꯟꯁꯤꯟꯃꯤꯟꯅꯁꯤꯀꯣ꯫ ꯁꯥꯔ, ꯑꯩꯈꯣꯏꯅ ꯍꯧꯖꯤꯛ ꯄꯥꯝꯖꯔꯤꯕꯁꯤ ꯇꯨꯡ ꯀꯣꯏꯅ ꯂꯩꯍꯧꯅꯕ ꯍꯤꯁꯇꯣꯔꯤꯀꯦꯜ ꯔꯦꯀꯣꯔꯗꯇꯒꯤ ꯌꯦꯡꯂꯒ ꯂꯩꯕꯥꯛ ꯑꯅꯤꯃꯛꯀꯤ ꯒ꯭ꯔꯦꯗꯦꯗ ꯃꯦꯞ ꯁꯤꯖꯤꯟꯅꯕꯤꯗꯨꯅ ꯏꯟꯇꯔꯅꯦꯁꯅꯦꯜ ꯕꯣꯔꯗꯔ ꯄꯤꯂꯔꯁꯤꯡꯁꯤ ꯔꯤꯚꯦꯔꯤꯐꯤꯀꯦꯁꯟ ꯇꯧꯕꯤꯌꯨ꯫ ꯆꯨꯝꯅ ꯃꯦꯞ ꯌꯦꯡꯕꯅ ꯀꯥꯟꯅꯔꯣꯏ꯫ ꯏꯟꯇꯔꯅꯦꯁꯅꯦꯜ ꯕꯣꯔꯗꯔ ꯄꯤꯂꯔꯁꯤꯡ ꯃꯐꯝ ꯀꯗꯥꯏꯗ ꯂꯩ, ꯀꯌꯥꯝ ꯂꯥꯞꯄ ꯃꯐꯝꯗ ꯂꯩ, ꯃꯥꯏꯀꯩ ꯀꯗꯣꯝꯗ ꯍꯥꯏꯕ ꯈꯪꯕ ꯉꯝꯃꯔꯣꯏ꯫ ꯃꯁꯤ ꯄꯨꯝꯅꯃꯛ ꯈꯪꯅꯕ ꯄꯨꯊꯣꯛꯅꯕꯒꯤꯗꯃꯛ ꯇꯣꯄꯣꯒ꯭ꯔꯥꯐꯤꯀꯦꯜ ꯒ꯭ꯔꯦꯗꯦꯗ ꯃꯦꯞ ꯁꯤꯖꯤꯟꯅꯕꯤꯗꯨꯅ ꯀ꯭ꯂꯥꯁꯤꯐꯥꯏ ꯇꯧꯕꯤꯌꯨ ꯍꯥꯏꯅ ꯃꯤꯌꯥꯝꯒꯤ ꯑꯄꯥꯝꯕꯒꯤ ꯃꯇꯨꯡ ꯏꯟꯅ ꯃꯦꯃꯣꯔꯦꯟꯗꯝ ꯑꯁꯤ ꯁꯨ ꯌꯥꯎꯖꯔꯦ꯫ ꯂꯣꯏꯁꯤꯟꯕꯤꯌꯨ꯫ Thank you, thank you. ꯃꯤꯌꯥꯝꯅ ꯉꯁꯤ ꯑꯩꯉꯣꯟꯗ ꯄꯤꯕꯤꯔꯤꯕ ꯃꯦꯃꯣꯔꯦꯟꯗꯝꯁꯦ ꯑꯩꯈꯣꯏ ꯁꯔꯀꯥꯔꯅ ꯌꯥꯝ ꯀꯨꯞꯅ ꯌꯦꯡꯖꯒꯦ, ꯌꯥꯝ ꯀꯨꯞꯅ ꯄꯥꯖꯒꯦ, ꯑꯗꯨꯒ ꯃꯤꯌꯥꯝꯒꯤ ꯑꯄꯥꯝꯕꯗꯣ ꯑꯩꯈꯣꯏ ꯄꯥꯡꯊꯣꯛꯅꯕ ꯍꯣꯠꯅꯖꯒꯦ꯫ ꯁꯥꯔꯕꯨ ꯑꯩꯈꯣꯏꯅ ꯊꯥꯖꯩ꯫ ꯊꯥꯖꯕ ꯃꯥꯡꯍꯟꯕꯤꯒꯅꯨ꯫ ꯊꯥꯖꯕꯗꯨꯅ ꯂꯥꯛꯆꯔꯤꯕꯅꯤ꯫ ꯁꯥꯔꯗꯤ ꯂꯩꯕꯥꯛ ꯑꯁꯤꯒꯤ ꯅꯤꯡꯊꯧ꯫ ꯃꯥꯅꯤ꯫ ꯃꯥꯅꯤ, ꯑꯩꯍꯥꯛ ꯃꯤꯌꯥꯝꯒꯤ ꯃꯤꯍꯨꯠꯅꯤ꯫ ꯃꯤꯌꯥꯝꯅ ꯊꯥꯒꯠꯂꯛꯄꯅꯤ꯫ ꯂꯝꯗꯝ ꯑꯁꯤꯒꯤ ꯑꯩꯅ ꯅꯤꯡꯊꯧꯅꯤ꯫ ꯀꯔꯤꯒꯤ ꯑꯩꯅ ꯄꯥꯡꯗꯕ ꯑꯃꯒꯨꯝ, ꯄꯥꯡꯗꯕ ꯑꯃꯒꯨꯝ ꯇꯨꯃꯤꯟꯅ ꯀꯔꯤꯒꯤ ꯂꯦꯞꯇꯨꯅ ꯂꯩꯒꯗꯧꯔꯤ? ꯏꯃꯥ ꯂꯩꯕꯥꯛ ꯏꯔꯝꯗꯝꯒꯤꯗꯃꯛꯇ ꯑꯩꯅ ꯊꯧꯅꯥ ꯐꯅ ꯍꯥꯏꯒꯅꯤ꯫ ꯆꯠꯀꯅꯤ ꯗꯤꯜꯂꯤꯗ, ꯍꯥꯏꯒꯅꯤ, ꯑꯩꯈꯣꯏꯒꯤ ꯃꯅꯤꯄꯨꯔꯒꯤ ꯂꯝ ꯃꯆꯦꯠ ꯑꯃꯠꯇ ꯃꯥꯡꯕ ꯌꯥꯔꯣꯏ ꯍꯥꯏꯗꯨꯅ ꯑꯩꯅ ꯁꯣꯏꯗꯅ ꯍꯥꯏꯒꯅꯤ꯫ ꯀꯥꯔꯒꯤꯜꯒꯤ ꯎꯟꯅ ꯌꯩꯔꯕ ꯆꯤꯡꯗꯣꯜ ꯑꯁꯤꯗ ꯍꯤꯃꯥꯂꯌꯥ ꯄꯔꯕꯇꯒꯤ ꯍꯨꯝꯂꯛꯄ ꯎꯟ ꯌꯥꯎꯕ ꯅꯨꯡꯁꯤꯠ ꯑꯁꯤꯅ ꯑꯩꯒꯤ ꯍꯛꯆꯥꯡꯗ ꯌꯩꯕꯗ ꯂꯝꯗꯝ ꯇꯥꯝꯅ ꯂꯩꯍꯧꯔꯕꯤ ꯃꯦꯂꯩ, ꯅꯪꯕꯨ ꯅꯤꯡꯁꯤꯡꯗꯕ ꯉꯝꯗꯦ꯫ ꯆꯠꯂꯁꯨ, ꯆꯥꯔꯁꯨ, ꯇꯨꯝꯂꯁꯨ ꯅꯪꯒꯤ ꯁꯛꯇꯝꯅ ꯑꯩꯒꯤ ꯃꯤꯃꯥꯡꯁꯤꯗ ꯑꯗꯨꯝ ꯎꯗꯨꯅ ꯂꯩꯔꯦ꯫ ꯅꯨꯡꯁꯤꯕꯤ, ꯅꯪꯅ ꯊꯥꯔꯛꯄ ꯆꯤꯊꯤꯁꯤꯁꯨ ꯄꯥꯕꯒꯤ ꯄꯦꯟꯕ ꯅꯥꯏꯗꯦ꯫ ꯃꯦꯖꯔ ꯄꯥꯏꯈꯣꯝꯕ, ꯎꯟ ꯃꯅꯥ ꯈꯨꯗꯤꯡ ꯌꯣꯝꯂꯕ ꯑꯁꯣꯛ ꯑꯄꯥ ꯃꯈꯣꯡꯁꯤꯗ ꯌꯨꯝꯒꯤ ꯅꯨꯡꯁꯤꯕꯤꯅ ꯄꯤꯔꯛꯄ ꯆꯤꯊꯤ ꯄꯥꯕ ꯃꯥꯜꯂꯦꯕ꯫ ꯃꯥꯅꯤ, ꯃꯦꯖꯔ꯫ ꯃꯦꯖꯔꯒꯤꯁꯨ꯫ ꯌꯦꯡꯉꯣ, ꯑꯩꯒꯤꯁꯨ꯫ ꯑꯣ, ꯌꯥꯝ ꯃꯥꯟꯅꯔꯤ, ꯃꯦꯖꯔ꯫ ꯄꯟꯖꯥꯕꯀꯤ ꯄꯥꯛ ꯆꯥꯎꯔꯕ ꯂꯧꯕꯨꯛ ꯂꯝꯍꯥꯡꯗ ꯇ꯭ꯔꯦꯟꯅ ꯐꯥꯎꯔꯒ ꯂꯥꯛꯄꯗ ꯍꯥꯏꯅ ꯍꯨꯝꯅ ꯍꯧꯔꯤꯕ ꯍꯪꯒꯥꯝ ꯃꯄꯥꯟ ꯃꯔꯛꯇ ꯑꯩꯒꯤ ꯅꯨꯡꯁꯤꯕꯤ ꯏꯕꯥꯅꯤꯅ ꯃꯈꯨꯠ ꯊꯥꯡꯒꯠꯇꯨꯅ ꯑꯩꯕꯨ ꯀꯧꯔꯦꯕ꯫ ꯑꯩ ꯃꯥꯒꯤ ꯃꯅꯥꯛꯇ ꯆꯠꯅꯤꯡꯂꯦꯕ꯫ ꯑꯩꯒꯤ ꯅꯨꯡꯁꯤꯕꯤꯅ ꯑꯩꯕꯨ ꯀꯧꯔꯦ, ꯍꯪꯒꯥꯝ ꯃꯄꯥꯟ ꯃꯔꯛꯇ ꯀꯧꯔꯦ꯫ ꯑꯩꯒꯤ ꯅꯨꯡꯁꯤꯕꯤꯅ ꯑꯩꯕꯨ ꯀꯧꯔꯦ, ꯍꯪꯒꯥꯝ ꯃꯄꯥꯟ ꯃꯔꯛꯇ ꯀꯧꯔꯦ꯫ ꯃꯥꯒꯤ ꯈꯣꯡꯖꯤ ꯃꯈꯣꯟꯅ ꯀꯧꯔꯦ, ꯀꯧꯔꯦ, ꯀꯧꯔꯦ꯫ ꯀꯔꯤ ꯋꯥꯅꯣ ꯍꯥꯏꯅꯤꯡꯕꯅꯣ? ꯀꯔꯤ ꯋꯥꯅꯣ ꯍꯥꯏꯅꯤꯡꯕꯅꯣ? ꯀꯧꯔꯦ, ꯀꯧꯔꯦ, ꯔꯦ, ꯀꯧꯔꯦ, ꯀꯧꯔꯦ, ꯀꯧꯔꯦ꯫ ꯆꯤꯡꯗꯣꯜꯂꯥꯗ ꯂꯩꯍꯧꯔꯕꯤ ꯃꯥꯒꯤ ꯆꯤꯡꯍꯤ ꯃꯥꯟꯅ, ꯃꯥꯒꯤ ꯁꯝꯕ꯭ꯔꯩ ꯃꯥꯟꯅ꯫ ꯀꯧꯔꯦ, ꯀꯧꯔꯦ, ꯔꯦ, ꯀꯧꯔꯦ, ꯀꯧꯔꯦ, ꯀꯧꯔꯦ꯫ ꯑꯆꯤꯛꯄ ꯑꯍꯤꯡꯒꯤ ꯃꯥꯂꯪꯅ ꯍꯨꯝꯕꯗ ꯈꯣꯝꯒꯠꯄ ꯉꯝꯗ꯭ꯔꯕ ꯁꯝꯂꯥꯡꯗꯨ ꯃꯥꯒꯤ ꯎꯗꯨꯅꯇ ꯃꯥꯕꯨ ꯂꯩꯔꯦ꯫ ꯀꯔꯤ ꯋꯥꯕꯨ ꯍꯥꯏꯅꯤꯡꯕꯅꯣ? ꯀꯔꯤ ꯋꯥꯕꯨ ꯍꯥꯏꯅꯤꯡ ꯃꯦꯖꯔ, ꯀꯩꯅꯣ ꯃꯦꯖꯔꯗꯤ ꯃꯅꯤꯄꯨꯔꯤ ꯏꯁꯩ, ꯃꯅꯤꯄꯨꯔ ꯂꯣꯟ ꯌꯥꯝ ꯅꯤꯡꯊꯤꯖꯅ ꯈꯪꯉꯝꯃꯤ꯫ ꯃꯇꯧ ꯀꯔꯝꯅ ꯈꯪꯕꯅꯣ? ꯉꯁꯤꯗꯤ ꯃꯦꯖꯔꯅ ꯑꯩꯒꯤ ꯏꯐꯝ ꯃꯌꯦꯛ ꯁꯦꯡꯅ ꯑꯝꯇ ꯇꯥꯛꯄꯤꯌꯨꯅꯦ, ꯃꯦꯖꯔ꯫ ꯂꯤꯒꯦ ꯈꯜꯂꯦꯕ? ꯂꯤꯕꯒꯤ ꯃꯇꯝ ꯐꯪꯗ꯭ꯔꯦꯕ꯫ ꯑꯩꯁꯨ ꯁꯤꯐꯥꯏ ꯑꯣꯏꯔꯦ, ꯅꯪꯒꯤ ꯁꯤꯐꯥꯏ ꯑꯣꯏꯔꯦꯕ꯫ ꯆꯨꯝꯃꯤ, ꯃꯦꯖꯔ꯫ ꯉꯁꯤꯗꯤ ꯂꯤꯔꯒꯦꯕꯀꯣ꯫ ꯌꯦꯁ, ꯃꯦꯖꯔ꯫ ꯑꯩꯁꯨꯀꯣ꯫ ꯍꯥꯏꯕꯤꯌꯨ, ꯃꯦꯖꯔ꯫ ꯃꯅꯤꯄꯨꯔꯗ ꯄꯣꯛꯂꯦꯕ꯫ ꯑꯣ, ꯃꯅꯤꯄꯨꯔꯗ꯫ ꯑꯩꯒꯤ ꯏꯃꯥ ꯕꯕꯥꯗꯣ ꯊꯣꯡꯒꯥꯟ ꯕꯖꯥꯔꯗ ꯗꯨꯀꯥꯟ ꯐꯝꯂꯦꯕ꯫ ꯑꯣ, ꯊꯣꯡꯒꯥꯟ ꯕꯖꯥꯔ꯫ ꯑꯩ ꯀ꯭ꯂꯥꯁ 8 ꯐꯥꯎꯕ ꯃꯅꯤꯄꯨꯔꯗ ꯇꯝꯂꯦꯕ꯫ ꯑꯣ꯫ ꯑꯗꯨꯕꯨꯀꯣ, ꯑꯩꯅ ꯄꯤꯁꯛ ꯄꯤꯛꯂꯤꯉꯩꯗ ꯑꯩꯒꯤ ꯏꯃꯥ ꯕꯕꯥꯗꯣ ꯑꯁꯤꯕꯒꯤ ꯃꯅꯥꯛꯇ ꯆꯠꯈ꯭ꯔꯦꯕ꯫ ꯑꯩꯒꯤ ꯀꯅꯥꯁꯨ ꯂꯩꯇꯦꯕ꯫ ꯄꯟꯖꯥꯕꯇ ꯂꯩꯕ ꯃꯥꯃꯅ ꯑꯩꯕꯨ ꯂꯧꯕ ꯂꯥꯛꯄꯤꯔꯦꯕ꯫ ꯑꯩꯕꯨ ꯃꯥꯒꯤ ꯃꯅꯥꯛꯇ ꯄꯨꯕꯤꯔꯦꯕ꯫ ꯑꯩꯒꯤ ꯗꯨꯀꯥꯟ ꯄ꯭ꯂꯣꯠꯁꯨ ꯌꯣꯟꯊꯣꯛꯄꯤꯔꯦ꯫ ꯑꯗꯨꯅꯀꯣ, ꯑꯩ ꯃꯅꯤꯄꯨꯔ ꯂꯣꯟ ꯐꯖꯅ ꯈꯪꯂꯦꯕ꯫ ꯑꯩ ꯃꯅꯤꯄꯨꯔ ꯌꯥꯝ ꯅꯨꯡꯁꯤꯔꯦꯕ꯫ ꯌꯥꯝ ꯅꯨꯡꯉꯥꯏꯔꯦ꯫ ꯃꯦꯖꯔꯒꯤ ꯋꯥꯔꯤꯁꯤ ꯇꯥꯕꯗ ꯑꯩ ꯍꯥꯏꯐꯝ ꯈꯪꯗꯅ ꯅꯨꯡꯉꯥꯏ꯫ ꯑꯗꯨ ꯃꯦꯖꯔ, ꯌꯦꯡꯉꯨ꯫ ꯀꯥꯔꯒꯤꯜꯒꯤ ꯆꯤꯡꯗꯣꯟ ꯃꯊꯛꯇ ꯏꯟꯗꯤꯌꯥꯒꯤ ꯃꯆꯨ ꯑꯍꯨꯝꯒꯤ ꯐꯤꯔꯥꯜꯅ ꯃꯅꯤꯡ ꯇꯝꯅ ꯍꯥꯏꯅ ꯍꯨꯝꯅ ꯄꯥꯏꯔꯤꯕꯁꯤ ꯎꯕ꯭ꯔꯥ, ꯃꯦꯖꯔ? ꯎꯔꯦꯕ꯫ ꯃꯁꯤ ꯄꯨꯝꯅꯃꯛꯁꯤ ꯑꯩꯈꯣꯏꯒꯤ ꯑꯄꯨꯟꯕꯒꯤ ꯊꯧꯅꯥꯅꯤ, ꯃꯦꯖꯔ꯫ ꯑꯣꯏꯔꯦꯕ꯫ ꯆꯍꯤ ꯑꯃꯅꯤꯁꯤꯗ ꯑꯩꯈꯣꯏꯅ ꯊꯦꯡꯅꯈꯤꯕ ꯑꯉꯛꯄ ꯑꯀꯤꯕꯅ ꯊꯜꯂꯕ ꯂꯥꯟꯐꯝꯁꯤꯡ ꯑꯗꯨ ꯉꯁꯤꯁꯨ ꯑꯩꯒꯤ ꯃꯤꯠꯃꯥꯡꯁꯤꯗ ꯁꯪꯁꯪꯅ ꯎꯔꯤ, ꯃꯦꯖꯔ꯫ ꯃꯦꯖꯔ꯫ ꯑꯩꯈꯣꯏ ꯂꯥꯏꯕꯛ ꯐꯕꯅ ꯍꯤꯡꯍꯧꯈꯤ꯫ ꯑꯗꯨ ꯃꯦꯖꯔ, ꯃꯦꯖꯔꯗꯤ ꯇ꯭ꯔꯥꯟꯁꯐꯔ ꯑꯣꯔꯗꯔ ꯐꯪꯂꯕ ꯅꯠꯇ꯭ꯔꯥ? ꯐꯪꯂꯦꯕ꯫ ꯀꯔꯤ ꯂꯝꯗ ꯇꯥꯔꯦ, ꯃꯦꯖꯔ? ꯑꯩ ꯄꯣꯛꯐꯝ ꯃꯅꯤꯄꯨꯔꯗ ꯑꯩ ꯆꯠꯄ ꯇꯥꯔꯦꯕ꯫ ꯃꯅꯤꯄꯨꯔ? ꯑꯩ ꯌꯥꯝ ꯅꯨꯡꯉꯥꯏꯔꯦꯕ꯫ ꯃꯦꯖꯔꯗꯤ? ꯑꯩꯁꯨ ꯐꯪꯂꯦ, ꯃꯦꯖꯔ꯫ ꯀꯗꯥꯏꯗ? ꯗꯣꯀ꯭ꯂꯥꯝꯗ ꯆꯠꯄ ꯇꯥꯔꯦ꯫ ꯗꯣꯀ꯭ꯂꯥꯝꯗ? ꯗꯣꯀ꯭ꯂꯥꯝꯒꯤ ꯍꯧꯖꯤꯛ ꯑꯣꯏꯕ ꯐꯤꯕꯝ ꯅꯪ ꯈꯪꯂꯦꯕ? ꯑꯩ ꯈꯪꯉꯦ, ꯃꯦꯖꯔ꯫ ꯃꯥꯂꯦꯝꯒꯤ ꯃꯅꯨꯡꯗ ꯃꯤꯁꯤꯡ ꯈ꯭ꯋꯥꯏꯗꯒꯤ ꯌꯥꯝꯂꯕ ꯆꯤꯅꯥ ꯑꯥꯔꯃꯤꯁꯤꯡꯅ ꯂꯝꯕꯤ ꯁꯦꯝꯖꯤꯜꯂꯛꯂꯤ, ꯀꯦꯝ ꯅꯛꯅ ꯁꯥꯖꯤꯜꯂꯛꯂꯤ꯫ ꯏꯟꯗꯤꯌꯥꯟ ꯑꯥꯔꯃꯤꯁꯤꯡꯅ ꯊꯋꯥꯏ ꯈꯨꯕꯥꯛꯇ ꯍꯥꯞꯂꯒ ꯑꯍꯤꯡ ꯅꯨꯡꯊꯤꯟ ꯇꯨꯝꯕ ꯆꯥꯕ ꯈꯪꯗꯅ ꯀꯟꯅ ꯁꯦꯟꯅꯔꯤ꯫ ꯃꯁꯤ ꯅꯠꯇ꯭ꯔꯅꯦ ꯑꯩꯈꯣꯏꯒꯤ ꯊꯧꯗꯥꯡ ꯍꯥꯏꯕꯗꯨꯕꯨ, ꯃꯦꯖꯔ? ꯃꯦꯖꯔ, ꯃꯅꯤꯄꯨꯔ ꯃꯆꯥ ꯃꯦꯖꯔ ꯄꯥꯏꯈꯣꯝꯕꯅ ꯆꯠꯈꯤꯕ ꯃꯐꯝ ꯈꯨꯗꯤꯡꯃꯛꯇꯗꯤ ꯃꯥꯏ ꯄꯥꯛꯇꯕ ꯌꯥꯎꯗ꯭ꯔꯦꯕ꯫ ꯃꯦꯖꯔ꯫ ꯍꯟꯗꯛꯁꯦ ꯑꯩꯈꯣꯏꯅ ꯃꯥꯏ ꯄꯥꯛꯀꯅꯤ ꯑꯩꯅ ꯈꯜꯂꯦꯕ꯫ ꯊꯥꯖꯕꯗꯣ ꯑꯩ ꯀꯩꯗꯧꯅꯨꯡꯗ ꯁꯤꯈꯛ ꯃꯥꯡꯍꯟꯖꯔꯣꯏ, ꯃꯦꯖꯔ꯫ ꯑꯗꯨ ꯃꯦꯖꯔ, ꯃꯦꯖꯔꯅ ꯃꯅꯤꯄꯨꯔꯗ ꯆꯠꯀꯅꯤ ꯍꯥꯏꯕ ꯄꯥꯎꯁꯤ ꯇꯥꯕꯗ ꯑꯩ ꯌꯥꯝꯅ ꯅꯨꯡꯉꯥꯏꯔꯦ꯫ ꯃꯇꯝ ꯀꯌꯥꯒꯤ ꯃꯃꯥꯡꯗꯒꯤ ꯑꯩꯅ ꯑꯩꯒꯤ ꯄꯣꯛꯅꯐꯝ ꯃꯅꯤꯄꯨꯔꯗ ꯂꯩꯍꯧꯔꯕꯤ, ꯑꯩꯒꯤ ꯊꯋꯥꯏ ꯑꯣꯏꯔꯕꯤ ꯃꯦꯂꯩ ꯑꯃ, ꯑꯩꯒꯤ ꯅꯨꯡꯁꯤꯔꯕꯤ ꯏꯃꯥꯒꯤ ꯃꯐꯝꯗ ꯑꯩꯅ ꯆꯤꯊꯤ ꯑꯃꯈꯛ ꯊꯥꯒꯦ ꯍꯥꯏꯗꯨꯅ ꯏꯗꯨꯅ ꯊꯝꯕ ꯀꯨꯏꯔꯕꯅꯤ꯫ ꯑꯗꯨꯕꯨ ꯍꯌꯦꯡ ꯃꯅꯤꯄꯨꯔꯗ ꯃꯦꯖꯔꯅ ꯍꯦꯛ ꯌꯧꯕ ꯃꯇꯝꯗ ꯆꯤꯊꯤꯁꯤꯃꯗꯤ ꯑꯩꯒꯤ ꯅꯨꯡꯁꯤꯔꯕꯤ ꯏꯃꯥ ꯑꯃꯗꯤ ꯃꯦꯂꯩꯒꯤ ꯃꯐꯝꯗ ꯈꯔ ꯁꯤꯟꯅꯕꯤꯌꯨꯀꯣ, ꯃꯦꯖꯔ꯫ ꯁꯤꯌꯣꯔ꯫ ꯑꯩ ꯁꯤꯌꯣꯔ ꯄꯤꯔꯒꯦꯕ꯫ ꯑꯩ ꯁꯣꯏꯗꯅ ꯄꯤꯔꯒꯦꯕ꯫ ꯊꯥꯒꯠꯆꯔꯤ꯫ ꯑꯗꯨ ꯃꯦꯖꯔ, ꯉꯁꯤꯒꯤ ꯑꯍꯤꯡꯁꯤꯗ ꯉꯥꯏꯔꯦꯅꯦ ꯃꯦꯖꯔ ꯑꯩꯈꯣꯏꯅꯤ ꯂꯩꯃꯤꯟꯅꯕ ꯐꯪꯒꯗꯧꯔꯤꯁꯦ꯫ ꯍꯌꯦꯡ ꯅꯣꯡꯉꯥꯟꯕꯗꯒꯤꯗꯤ ꯃꯦꯖꯔꯁꯨ ꯃꯦꯖꯔꯒꯤ ꯄꯣꯁꯇꯤꯡ ꯃꯐꯝ ꯃꯅꯤꯄꯨꯔꯗ, ꯑꯩꯁꯨ ꯑꯩꯒꯤ ꯄꯣꯁꯇꯤꯡ ꯃꯐꯝ ꯗꯣꯀ꯭ꯂꯥꯝꯗ꯫ ꯑꯩꯈꯣꯏ ꯑꯅꯤ ꯑꯃꯨꯛ ꯊꯦꯡꯅꯕ ꯊꯦꯡꯅꯗꯕ ꯍꯥꯏꯕꯗꯨꯗꯤ ꯏꯁꯣꯔ ꯃꯥꯒꯤ ꯅꯣꯡꯗꯝ ꯍꯥꯏꯕꯗꯨ ꯇꯥꯔꯦꯅꯦꯀꯣ ꯃꯦꯖꯔ꯫ ꯃꯦꯖꯔ꯫ ꯆꯪꯁꯤ꯫ ꯀꯦꯝ ꯃꯅꯨꯡꯗ ꯅꯨꯡꯉꯥꯏ ꯅꯨꯡꯉꯥꯏꯕ ꯋꯥꯔꯤ ꯀꯌꯥ ꯑꯃ ꯁꯥꯔꯨꯁꯤ꯫ ꯅꯛꯁꯤꯁꯤ ꯃꯦꯖꯔ꯫ ꯀꯥꯔꯦ, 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 ꯀꯥꯔꯦ꯫ ꯚꯣꯠ ꯀꯥꯔꯦ ꯍꯥꯏꯕ ꯅꯠꯇꯦ, ꯑꯩꯈꯣꯏ ꯏꯃꯨꯡ ꯀꯣꯛꯐꯥꯏ ꯀꯥꯔꯦ꯫ ꯀꯣꯛꯐꯥꯏ ꯀꯥꯔꯦ, ꯀꯣꯛꯐꯥꯏꯒꯤ ꯀꯣꯛꯐꯥꯏ ꯉꯥꯛꯇ ꯉꯥꯏꯔꯦ ꯇꯧꯔꯤꯁꯤ ꯌꯦꯡꯉꯨꯅꯦ꯫ ꯑꯩꯈꯣꯏ ꯏꯃꯨꯡꯁꯤꯗ ꯂꯩꯔꯤꯁꯦ ꯑꯩꯈꯣꯏ ꯃꯤ ꯑꯅꯤ ꯈꯛꯇꯅꯦ, ꯑꯩꯈꯣꯏ ꯃꯥꯒ ꯑꯩꯒ꯫ ꯑꯩꯁꯨ ꯑꯁꯣꯝꯗ PRO ꯑꯣꯏꯔꯤꯅꯦ, ꯀꯨꯏꯔꯦ ꯑꯩ ꯂꯩꯊꯣꯛꯏꯁꯦ, ꯊꯥ ꯑꯃ ꯐꯥꯔꯦ ꯌꯨꯝꯁꯤꯗ ꯍꯜꯂꯛꯇꯕ꯫ ꯑꯗꯨꯗꯒꯤ ꯃꯊꯛꯁꯤꯗꯅ ꯑꯁꯣꯝ ꯅꯥꯀꯜꯂꯣꯝꯗꯅ ꯑꯃꯨꯛ ꯍꯣꯠꯅꯔꯛꯏꯁꯦ ꯌꯦꯡꯉꯣ, ꯑꯩꯈꯣꯏ ꯃꯥꯁꯦ ꯌꯦꯡꯉꯣ꯫ ꯑꯩꯈꯣꯏ ꯏꯆꯦ ꯅꯥꯏꯌꯦꯅ ꯑꯥꯗ ꯏꯕꯥꯏꯒ ꯇꯧꯔ ꯗꯦꯜꯂꯤꯗ ꯂꯥꯌꯦꯡꯗꯣꯏꯅꯦ ꯆꯠꯈ꯭ꯔꯤ꯫ ꯂꯥꯌꯦꯡꯗꯣꯏꯅꯦ ꯆꯠꯈꯤꯕꯗꯣ ꯉꯁꯤ ꯊꯥ ꯐꯥꯖꯤꯜꯂꯕꯅꯤ, ꯌꯨꯝꯗ ꯍꯜꯂꯛꯇ꯭ꯔꯦ꯫ ꯀꯥꯔꯦ, ꯀꯥꯔꯦ, ꯂꯣꯏꯔꯦ꯫ ꯑꯩꯈꯣꯏ ꯏꯃꯨꯡ ꯀꯣꯛꯐꯥꯏ ꯀꯥꯔꯦ, ꯂꯣꯏꯔꯦ, ꯀꯣꯛꯐꯥꯏ ꯀꯥꯔꯦ ꯍꯥꯏꯁꯤꯅꯤ, ꯂꯣꯏꯔꯦ, ꯂꯣꯏꯔꯦ꯫ ꯄꯨꯡꯂꯣꯏ ꯂꯣꯏꯔꯦꯕ ꯑꯩꯈꯣꯏ ꯏꯃꯨꯡꯁꯦ, ꯀꯩꯅꯣ ꯈꯪꯗꯦꯕ ꯇꯧꯔꯤꯁꯦꯕꯨ꯫ ꯄꯨꯡꯂꯣꯏ ꯂꯣꯏꯔꯦꯕ ꯑꯩꯈꯣꯏ ꯏꯃꯨꯡꯁꯦ, ꯂꯣꯏꯔꯦ ꯍꯥꯏꯅꯤꯡꯉꯥꯏ ꯂꯩꯇꯦ, ꯂꯣꯏꯔꯦ ꯍꯥꯏꯁꯤꯅꯤꯀꯣ ꯑꯩꯅ꯫ ꯂꯣꯏꯔꯦ ꯍꯥꯏꯔꯤꯁꯤꯅꯤ ꯍꯧꯖꯤꯛ꯫ ꯑꯩꯈꯣꯏ ꯃꯥꯁꯦ ꯍꯜꯂꯛꯇ꯭ꯔꯤꯖꯥꯠꯂ ꯀꯔꯤ ꯈꯜꯂꯤꯅꯣ ꯈꯪꯗ꯭ꯔꯦꯕ ꯇꯧꯔꯤꯁꯦ ꯑꯩꯕꯣ꯫ ꯐꯣꯟ ꯇꯧꯒꯦꯀꯣ ꯉꯁꯤ ꯈꯪꯉꯤꯀꯣ꯫ ꯍꯜꯂꯣ꯫ ꯈꯣꯡꯍꯥꯟ ꯎꯠꯇꯦꯗ꯭ꯔꯦ ꯁꯣꯡꯒꯨꯝꯕꯗ꯫ ꯍꯜꯂꯣ꯫ ꯑꯣ ꯏꯃꯥ꯫ ꯑꯣ ꯏꯃꯥ꯫ ꯇꯥꯕ꯭ꯔꯣ ꯏꯃꯥ? ꯅꯦꯠꯋꯥꯛꯁꯦ ꯌꯥꯝ ꯇꯣꯔꯣ ꯇꯣꯔꯣ ꯁꯧꯋꯦ ꯏꯃꯥ꯫ ꯍꯣꯏ ꯏꯃꯥ, ꯅꯦꯠꯋꯥꯛ ꯌꯥꯗꯕꯅꯦ, ꯑꯗꯨꯅꯅꯦ ꯉꯁꯥꯏꯁꯨ ꯁꯧꯔꯤꯗꯣ ꯏꯃꯥ꯫ ꯑꯥꯎ꯫ ꯍꯣꯏ, ꯍꯣꯏ ꯏꯃꯥ꯫ ꯑꯣ꯫ ꯍꯣꯏ ꯏꯃꯥ꯫ ꯉꯥꯏꯈꯣ ꯏꯃꯥ, ꯀꯩꯅꯣꯝꯇ ꯍꯪꯒꯦꯁꯦ꯫ ꯏꯆꯦꯗꯣ ꯅꯥꯕ ꯐꯔꯕ꯭ꯔꯥ ꯐꯠꯇ꯭ꯔꯤꯕ꯭ꯔꯥ ꯀꯃꯥꯏꯅ ꯇꯧꯕꯅꯣ? ꯃꯅꯤꯄꯨꯔꯗꯒꯤꯗꯤ ꯑꯁꯣꯝꯗ ꯑꯣꯄꯔꯦꯁꯟ ꯑꯆꯧꯕ ꯑꯃ ꯇꯧꯗ ꯌꯥꯔꯣꯏꯅ ꯆꯠꯈꯤꯕꯅꯦ, ꯑꯗꯨ ꯀꯃꯥꯏꯅ ꯇꯧꯔꯒꯦ ꯍꯥꯏꯕꯅꯤꯗ꯫ ꯑꯣ, ꯀꯔꯤ ꯍꯤꯗꯥꯛ ꯑꯃꯅꯤ ꯆꯥꯔꯒ ꯑꯗꯨꯝ ꯐꯈ꯭ꯔꯦꯕ? ꯑꯁ, ꯌꯥꯝ ꯐꯔꯦꯅꯦ ꯏꯃꯥ, ꯑꯗꯨꯗꯤ ꯊꯣꯔꯛꯈꯤꯔꯣꯏꯗ꯭ꯔꯣ ꯏꯃꯥ? ꯀꯩꯗꯧꯕꯩꯅꯣꯕ ꯑꯗꯨꯌꯥꯝ ꯀꯨꯏꯅ ꯄꯟꯊꯔ ꯂꯩꯔꯤꯁꯤꯕꯣ? ꯑꯣ ꯏꯃꯥ, ꯑꯗꯨꯒꯤ ꯗꯣꯛꯇꯔꯒꯤ ꯋꯥꯗꯤ ꯀꯩꯝꯇ ꯍꯥꯏꯔꯛꯑꯅꯨꯁꯦ, ꯑꯩ ꯋꯥ ꯑꯃ ꯍꯥꯏꯒꯦꯁꯦ꯫ ꯑꯩꯈꯣꯏ ꯃꯅꯤꯄꯨꯔꯗ ꯂꯩꯔꯤꯕ ꯗꯣꯛꯇꯔꯁꯦ ꯃꯣꯏꯅꯅꯦ ꯌꯥꯝ ꯂꯨꯅ ꯇꯝꯃꯛꯄ, ꯑꯗꯨꯒꯤꯅꯤ ꯂꯨꯅ ꯍꯥꯏꯔꯛꯏꯗꯣ꯫ ꯃꯄꯥꯟꯗ ꯇꯝꯕ ꯗꯣꯛꯇꯔꯁꯤꯡꯗꯨꯅꯅꯦ ꯃꯣꯏ ꯌꯥꯝ ꯂꯥꯏꯅ ꯇꯝꯃꯛꯄ, ꯑꯗꯨꯅꯅꯦ ꯌꯥꯝ ꯂꯥꯏꯅ ꯑꯗꯨꯝ ꯁꯤꯖꯤꯟꯅꯈ꯭ꯔꯤꯗꯣ꯫ ꯌꯥꯔꯦ, ꯗꯣꯛꯇꯔꯒꯤ ꯋꯥꯔꯤ ꯇꯣꯛꯑꯁꯤ ꯏꯃꯥ꯫ ꯏꯃꯥꯕꯨ ꯍꯜꯂꯛꯈꯤꯔꯣꯏꯗ꯭ꯔꯥ ꯁꯤꯅꯤꯗ ꯑꯩꯅ ꯍꯪꯉꯤꯅ꯫ ꯀꯔꯤ? ꯌꯨꯝꯗ ꯅꯨꯄꯤ ꯑꯃ ꯊꯝꯃꯝꯃꯣꯕ? ꯆꯥꯛ ꯊꯣꯡꯕ ꯉꯝꯃꯔꯣꯏꯕ? ꯅꯠꯇ꯭ꯔꯗꯤ ꯍꯜꯂꯛꯑꯔꯣꯏꯕ? ꯇꯧꯅꯨ ꯏꯃꯥ, ꯍꯜꯂꯛꯑꯣ꯫ ꯀꯩꯗꯧꯔꯒꯦ ꯏꯃꯥ ꯅꯪꯕꯣ? ꯏꯇꯣꯟꯗꯅꯤ ꯂꯩꯍꯧꯔꯤꯁꯦ, ꯏꯃꯥꯕꯨ ꯅꯤꯡꯁꯤꯡꯗꯕꯗ ꯑꯩ ꯊꯋꯥꯏꯁꯦ ꯄꯨꯕ ꯉꯝꯕ ꯅꯠꯇꯦꯅꯦ ꯏꯃꯥ꯫ ꯀꯔꯤꯕ? ꯁꯨꯡ ꯍꯜꯂꯔꯣꯏꯕ ꯅꯨꯄꯤ ꯄꯨꯔꯛꯇ꯭ꯔꯗꯤ? ꯑꯣ, ꯌꯥꯔꯦ, ꯌꯥꯔꯦ, ꯁꯥꯔ, ꯅꯨꯄꯤ ꯑꯃ ꯊꯝꯃꯝꯃꯒꯦ, ꯊꯝꯃꯝꯃꯒꯦ, ꯏꯃꯥ ꯍꯜꯂꯛꯄꯗ꯫ ꯅꯨꯄꯤ ꯑꯃ ꯁꯥꯔꯒ ꯊꯝꯃꯝꯃꯒꯦ, ꯌꯥꯔꯦ, ꯊꯝꯃꯣ, ꯊꯝꯃꯣ꯫ ꯀꯔꯤꯅꯣ ꯈꯪꯗꯦ ꯋꯥꯅꯤ ꯑꯩꯈꯣꯏ ꯃꯥ ꯇꯧꯔꯤꯁꯦ꯫ ꯏꯁ, ꯅꯨꯄꯤ ꯑꯃ ꯊꯝꯃꯝꯃꯣ, ꯅꯠꯇ꯭ꯔꯗꯤ ꯆꯥꯛ ꯊꯣꯡ ꯉꯝꯃꯔꯣꯏꯁꯦ, ꯁꯨꯡ ꯍꯜꯂꯔꯣꯏ ꯁꯤꯅꯤ ꯃꯥ ꯍꯥꯏꯁꯦ꯫ ꯃꯣꯏꯅ ꯈꯜꯂꯤꯁꯦ ꯅꯨꯄꯤꯒꯥꯏꯁꯦ ꯏꯁ, ꯎꯗ ꯋꯥꯗꯒ ꯄꯪꯄꯥꯟꯗ ꯄꯥꯟꯕꯒꯤ ꯋꯥꯈꯜꯅꯤ ꯃꯣꯏ ꯈꯜꯂꯤꯁꯦ ꯑꯃꯨꯛꯀꯣ꯫ ꯍꯣꯏꯅꯦ, ꯍꯥꯏꯒꯨꯝꯅ ꯇꯁꯦꯡꯅ ꯅꯨꯄꯤꯁꯤꯡꯁꯦ ꯈꯣꯡꯅꯥꯡꯗꯒ ꯌꯥꯟꯊ ꯌꯥꯟꯊ ꯄꯥꯜꯂꯗꯤ ꯑꯣꯟꯊꯣꯡ ꯐꯖꯅꯤꯀꯣ꯫ ꯏꯁ, ꯉꯁꯤꯗꯤ ꯆꯥꯛ ꯊꯣꯡꯅꯤꯡꯉꯥꯏ ꯂꯩꯇꯦ, ꯅꯨꯄꯤ ꯑꯅꯤꯗꯤ ꯍꯦꯛꯎꯒꯦ ꯀꯥꯏꯅ ꯑꯁ ꯈꯣꯡꯅꯥꯡꯗ ꯀꯥꯈꯠꯂꯒ ꯅꯨꯄꯤ ꯑꯅꯤꯒ ꯍꯦꯛꯑ ꯆꯥꯛꯀ ꯊꯣꯡꯍꯟꯗꯅ꯫ ꯑꯁ, ꯑꯗꯨꯗ, ꯑꯁ, ꯑꯗꯨꯃꯥꯏꯅꯒ ꯍꯦꯛ ꯇꯧꯔꯕ? ꯇꯁꯦꯡꯅ ꯁꯦꯡꯅ ꯍꯥꯏꯔꯕꯗ ꯑꯩꯈꯣꯏ ꯃꯃꯥ ꯂꯩꯀꯥꯏꯒꯤ ꯇꯥ ꯏꯕꯨꯇꯣꯟꯗꯨꯗꯤ ꯃꯥꯗꯤ ꯅꯨꯄꯤ ꯎ ꯌꯥꯗꯕꯅꯤ꯫ ꯏꯃꯥ, ꯅꯣꯡꯂꯩ ꯅꯨꯡꯁꯤꯠꯀ ꯇꯧꯔꯗꯤ ꯅꯨꯄꯤ ꯀꯦꯜꯂꯛꯄ ꯑꯍꯤꯡꯗꯩ ꯉꯥꯏꯗꯣꯔꯤ ꯃꯥꯗꯤ꯫ ꯏꯃꯥ꯫ ꯑꯁ, ꯃꯗꯨꯗꯁꯨ ꯅꯠꯇꯦꯅꯦ, ꯅꯨꯄꯤ ꯃꯇꯥꯡꯁꯦ ꯄꯜꯂꯒ ꯑꯩꯗꯤ ꯀꯔꯤ ꯍꯥꯏꯗꯣꯏꯅꯣ ꯈꯪꯗꯦ, ꯅꯨꯄꯤ ꯃꯌꯥꯝꯅꯗꯤ ꯑꯩꯁꯦ ꯍꯥꯠꯀꯦ ꯍꯥꯏꯔꯛꯀꯗꯣꯏꯅꯤꯀꯣ꯫ ꯑꯗꯨꯕꯨꯅꯦ, ꯅꯨꯄꯤ ꯃꯇꯥꯡꯁꯦ ꯄꯜꯂꯒ ꯑꯩꯈꯣꯏꯒꯤ ꯑꯁꯣꯝ ꯅꯥꯀꯟꯗ ꯏꯉꯣꯇꯣꯡꯕ, ꯇꯥ ꯏꯉꯣꯇꯣꯡꯕꯗꯨꯅ ꯃꯥ ꯑꯩꯉꯣꯟꯗ ꯍꯥꯏꯕꯨ ꯀꯔꯤ ꯍꯥꯏꯕ? "ꯍꯦ ꯏꯕꯨꯡꯉꯣ, ꯅꯣꯏ ꯁꯤꯡꯉꯣ, ꯅꯨꯄꯤꯁꯤꯗꯤꯅꯦ ꯑꯆꯧꯕ ꯑꯃ ꯂꯧꯗꯣꯏ ꯁꯔꯨꯛꯄꯨꯗꯤ ꯃꯆꯥ ꯑꯅꯤ ꯂꯧ" ꯁꯤꯅꯤ ꯃꯥꯅ ꯑꯩꯉꯣꯟꯗ ꯍꯥꯏꯔꯛꯏꯁꯦ꯫ ꯃꯁꯤꯅ ꯀꯔꯤꯅꯣ ꯃꯥ ꯉꯥꯡꯉꯤ ꯋꯥꯈꯜꯂꯣꯟꯁꯤꯅ ꯀꯔꯤꯅꯣ ꯈꯪꯗꯦ꯫ ꯑꯗꯨꯅꯅꯤ ꯃꯥꯅ ꯅꯨꯄꯤ ꯑꯅꯤ ꯊꯤꯔꯤꯁꯦ ꯃꯥ ꯍꯥꯏꯕ꯫ ꯈꯪꯗꯦ, ꯈꯪꯗꯦ, ꯂꯣꯏꯔꯦ ꯑꯩꯈꯣꯏ ꯏꯃꯨꯡꯁꯦ, ꯑꯩ ꯍꯥꯏꯐꯝ ꯈꯪꯗꯦ, ꯑꯩꯈꯣꯏꯗꯤ ꯊꯤꯖꯔꯔꯣꯏ ꯍꯥꯏꯔꯤꯁꯤꯅꯤ꯫ ꯑꯗꯨꯗꯁꯨ ꯅꯠꯇꯦꯅꯦ, ꯑꯩꯈꯣꯏ ꯃꯥꯅ ꯍꯥꯏꯔꯤꯕ ꯍꯟꯗꯛꯇꯤꯅꯦ, ꯀꯨꯊꯤ ꯌꯦꯡꯉꯨꯕꯗ ꯑꯩꯈꯣꯏ ꯏꯃꯨꯡꯁꯦ ꯖꯤꯕ ꯄꯥꯟꯕ ꯆꯪꯉꯣꯕ ꯂꯩ, ꯆꯦꯛꯁꯤꯜꯂꯨ ꯁꯤꯅꯤ ꯃꯥꯅ ꯍꯥꯏꯔꯤꯁꯦ꯫ ꯆꯪꯕꯨꯗꯤ ꯆꯪꯒꯅꯤ ꯀꯩꯅꯣꯅꯦ ꯏꯃꯥ, ꯑꯩꯈꯣꯏ ꯏꯃꯨꯡ ꯖꯤꯕ ꯄꯥꯟꯕ ꯁꯣꯏꯅ ꯆꯪꯉꯛꯑꯅꯤꯌꯦ꯫ ꯑꯩꯈꯣꯏ ꯏꯃꯨꯡꯒꯤ ꯁꯣꯡꯉꯤꯕ ꯈꯨꯁꯣꯡꯁꯤꯗꯗꯤ ꯍꯟꯗꯛ ꯊꯣꯛꯈꯤꯕ ꯁꯥꯗꯨꯝꯗꯤ ꯁꯣꯏꯅ ꯆꯪꯉꯛꯑꯅꯤ, ꯑꯩ ꯈꯪꯉꯦ꯫ ꯌꯥꯝ ꯅꯛꯅ ꯍꯟꯗꯛ ꯊꯣꯛꯈꯤꯕ ꯁꯥꯗꯣ ꯑꯩꯅ ꯁꯨꯝ ꯈꯟꯕꯗ ꯑꯩꯁꯦ ꯀꯩꯔꯪꯗꯁꯨ ꯊꯣꯔꯛꯈꯤꯕꯅꯤ, ꯁꯣꯏꯅ ꯄꯥꯏꯁꯜꯂꯛꯑꯅꯤ, ꯑꯩ ꯈꯪꯉꯦ ꯏꯃꯥ꯫ ꯌꯥꯝ ꯇꯣꯏꯅ ꯆꯪꯉꯛꯑꯅꯤ, ꯑꯩ ꯈꯪꯉꯦ, ꯆꯪꯉꯛꯑꯅꯤ, ꯆꯪꯉꯛꯑꯅꯤ, ꯆꯪꯉꯛꯑꯅꯤ꯫ ꯌꯥꯗꯦꯕ ꯑꯩꯈꯣꯏ ꯃꯥꯁꯦ, ꯀꯔꯤ ꯍꯥꯏꯗꯣꯏꯅꯣ ꯍꯥꯏꯐꯝ ꯈꯪꯗꯦꯕ꯫ ꯏꯃꯥ ꯅꯪꯕꯨ ꯍꯜꯂꯛꯑꯣ, ꯀꯩꯗꯧꯔꯒꯦ ꯅꯪꯕꯣ? ꯑꯣ, ꯃꯗꯨꯗꯁꯨ ꯅꯠꯇꯦꯅꯦ, ꯄꯥꯟꯖꯤꯒꯤ ꯋꯥꯁꯦ ꯆꯨꯝꯗꯦꯒ ꯍꯥꯏ ꯌꯥꯄꯣꯟꯇꯦꯅꯦ ꯇꯧꯔꯤꯁꯦ꯫ ꯄꯥꯟꯖꯤꯒꯤ ꯋꯥ ꯌꯥꯝ ꯆꯨꯝꯕꯖꯥꯠꯅꯤꯀꯣ꯫ ꯄꯥꯟꯖꯤ ꯋꯥ ꯆꯨꯝꯕꯕꯨꯅꯦ, ꯁꯦ, ꯑꯁꯣꯝ ꯅꯥꯀꯜꯂꯣꯝꯗ ꯃꯅꯤꯡ ꯂꯩꯀꯥꯏꯒꯤ ꯏꯅꯦ ꯃꯅꯤꯇꯣꯝꯕꯤꯗꯣ, ꯃꯥꯒꯤ ꯃꯁꯨ ꯅꯨꯄꯥ ꯅꯨꯡꯁꯤꯈ꯭ꯔꯕ, ꯌꯥꯝ ꯅꯨꯡꯁꯤꯖꯈ꯭ꯔꯕ ꯑꯃꯠꯇ ꯄꯣꯛꯆꯕꯗꯣ, ꯃꯗꯨ ꯃꯈꯣꯡ ꯃꯔꯤ ꯄꯥꯟꯕꯅ ꯊꯦꯡꯉꯣꯕ ꯂꯩ, ꯆꯦꯛꯁꯤꯜꯂꯨ, ꯆꯦꯛꯁꯤꯜꯂꯨ ꯍꯥꯏꯌꯦꯗꯅ, ꯃꯥꯅ ꯆꯦꯛꯁꯤꯜꯂꯤꯅꯦꯅ ꯀꯥ ꯃꯅꯨꯡꯗ ꯁꯣ ꯂꯣꯟꯁꯤꯜꯂ ꯊꯝꯃꯤꯅꯦ꯫ ꯉꯥꯏꯍꯥꯛ ꯂꯩꯔ, ꯄꯨꯡꯃꯨꯛ ꯂꯩꯔ ꯍꯥꯡꯇꯣꯛꯑ ꯌꯦꯡꯉꯨ ꯀꯥꯟꯗꯗꯤ, ꯏꯃꯥꯏ, ꯃꯁꯨ ꯅꯨꯄꯥꯗꯣ ꯃꯈꯣꯡ ꯃꯔꯤꯅ ꯄꯥꯟꯕ ꯎꯄꯨꯅ ꯅꯜꯂ ꯁꯤ ꯂꯩꯔꯝꯃꯦꯅꯦ꯫ ꯁꯤꯕꯨ ꯄꯥꯟꯖꯤ ꯋꯥ ꯂꯥꯜꯂꯦ ꯍꯥꯏ ꯌꯥꯔꯤꯕ? ꯑꯣꯟꯊꯣꯛꯅ ꯆꯨꯝꯈ꯭ꯔꯕꯖꯥꯠꯅꯤꯀꯣ ꯇꯧꯔꯤꯁꯦ꯫ ꯃꯗꯨꯗꯁꯨ ꯅꯠꯇꯦ ꯂꯝꯗꯝꯁꯦ꯫ ꯅꯠꯇꯦꯕ ꯂꯝꯗꯝꯁꯦ꯫ ꯂꯝꯗꯝꯁꯦ ꯑꯣꯟꯊꯣꯛ ꯍꯥꯏꯁꯤꯅ, ꯏꯃꯥ꯫ ꯀꯅꯥꯅꯣ, ꯏꯃꯥ? ꯀꯅꯥꯅꯣ ꯏꯃꯥ, ꯏꯃꯥ, ꯀꯅꯥꯅꯣ? ꯀꯅꯥꯅꯣ ꯃꯁꯤ? ꯀꯩꯅꯣ ꯃꯥꯅ ꯁꯤ ꯇꯧꯔꯛꯏꯁꯤꯅ? ꯃꯁꯤꯕꯨ ꯐꯖꯕꯤ ꯅꯠꯇ꯭ꯔꯅꯦ? ꯐꯖꯕꯤ ꯅꯠꯇ꯭ꯔꯅꯦ ꯃꯁꯤꯕꯣ? ꯀꯔꯤꯅꯣ ꯃꯥꯅ ꯐꯦꯔꯦ ꯐꯦꯔꯦꯒ ꯍꯥꯏꯗꯅ ꯃꯥꯅ ꯇꯧꯔ ꯂꯥꯛꯏꯁꯤꯕꯨ? ꯀꯔꯤ ꯇꯧꯔꯤꯖꯥꯠꯅꯣ ꯃꯁꯤꯕꯨ? ꯑꯦ, ꯐꯖꯕꯤ! ꯒꯥꯔꯤꯒꯁꯦ ꯒꯦꯠꯇ ꯅꯞꯇꯅ ꯂꯩꯕꯒꯨꯝ ꯇꯧꯈ꯭ꯔꯦꯅ ꯇꯧꯔꯤꯁꯤꯕꯨ, ꯏꯃꯥ, ꯏꯃꯥ꯫ ꯀꯩꯅꯣ ꯃꯥꯅ ꯐꯦꯔꯦ ꯐꯦꯔꯦꯒ ꯍꯥꯏꯗꯅ ꯂꯥꯛꯏꯁꯦ, ꯏꯃꯥ, ꯏꯃꯥ꯫ ꯑꯩ, ꯐꯖꯕꯤ, ꯀꯩꯅꯣ ꯅꯪ ꯇꯧꯔꯛꯏꯗꯨꯅ? ꯀꯩꯅꯣ ꯅꯪ ꯇꯧꯔꯛꯏꯁꯤꯕꯣ? ꯍꯤꯗꯥꯛꯀ ꯊꯛꯆꯜꯂꯕ꯭ꯔꯣ ꯀꯩꯅꯣ ꯃꯥ ꯇꯧꯔꯤꯁꯤ? ꯏꯃꯥ, ꯏꯃꯥ, ꯏꯃꯥ꯫ ꯁꯅꯥꯒꯗꯤ ꯑꯣꯟꯊꯣꯛꯅ ꯐꯖꯈ꯭ꯔꯦꯗ, ꯏꯃꯥ, ꯆꯦꯜꯂꯛꯏꯅꯦ ꯇꯧꯔꯤꯁꯦ꯫ ꯂꯥꯏ ꯍꯔꯥꯎꯕꯒꯤ ꯃꯩ ꯊꯥꯔꯒ ꯃꯤꯅ ꯊꯥꯡ ꯇꯥꯗ ꯂꯤꯠꯄꯗꯨꯒ ꯆꯞ ꯃꯥꯟꯅꯗꯣꯔꯦꯅꯦ, ꯏꯃꯥ꯫ ꯁꯅꯥꯒꯗꯤ ꯑꯣꯟꯊꯣꯛꯅ ꯐꯖꯈ꯭ꯔꯕ ꯇꯧꯔꯤꯁꯦ꯫ ꯀꯔꯤ, ꯏꯃꯥ? ꯑꯇꯩ ꯂꯥꯏꯔꯤ ꯉꯥꯏꯈꯣꯅꯦꯍꯦ꯫ ꯅꯪ ꯎꯔ ꯀꯩꯅꯣꯝ ꯅꯤꯡꯁꯤꯡꯉꯛꯏꯅꯦ, ꯑꯩ ꯋꯥ ꯑꯃ ꯍꯥꯏꯔꯛꯀꯦꯅꯦ꯫ ꯑꯩꯁꯤ ꯏꯃꯥ, ꯏꯃꯥ꯫ ꯍꯧꯖꯤꯛꯀꯥꯟ ꯂꯩꯁꯥꯕꯤꯁꯤꯡꯁꯦ ꯅꯪꯒꯨꯝꯕ ꯃꯌꯥꯝꯁꯤꯡꯁꯤꯅ ꯕꯨꯂꯦꯠꯇ ꯉꯥꯎꯔꯤꯁꯤꯅ ꯑꯃꯨꯛ ꯇꯧꯏꯕ꯫ ꯏꯃꯥ, ꯑꯩ ꯉꯥꯎꯕꯁꯤꯅ, ꯉꯥꯎꯕꯁꯤꯅ꯫ ꯑꯗꯨꯅ ꯉꯥꯎꯕꯗꯒꯤ ꯂꯩꯁꯥꯕꯤ ꯃꯆꯥ ꯑꯃꯗꯤ ꯑꯁꯤꯗ ꯀꯞꯄꯒ ꯕꯨꯂꯦꯠꯇ ꯉꯥꯎꯕꯗꯒꯤ ꯀꯞꯄ ꯂꯩꯍꯧꯋꯤꯅꯦ꯫ ꯃꯥꯅ ꯀꯔꯤꯅ ꯏꯁꯩ ꯁꯛꯍꯧꯒꯦꯕꯨ ꯏꯁꯩ ꯑꯃ ꯁꯛꯍꯧꯋꯤꯅꯦ ꯃꯥꯅ, ꯏꯃꯥ꯫ ꯀꯩꯗꯧꯔꯒꯦ? ꯏꯁ, ꯂꯣꯏꯔꯦꯍꯦ, ꯅꯪ ꯇꯥꯁꯜꯂꯨ, ꯑꯁꯤ ꯏꯁꯩꯁꯦ ꯑꯣꯟꯊꯣꯛꯅ ꯅꯨꯡꯁꯤꯈ꯭ꯔꯖꯥꯠꯅꯤ ꯃꯥꯅ꯫ ꯂꯩꯁꯥꯕꯤ ꯃꯥꯅ ꯁꯛꯍꯧꯔꯤꯅꯤꯀꯣ ꯏꯁꯩꯗꯣ, ꯕꯨꯂꯦꯠꯇ ꯉꯥꯎꯔꯨꯕꯒꯤ꯫ ꯅꯨꯡꯁꯤꯕ ꯃꯥꯒꯤ, ꯅꯨꯡꯁꯤꯕ ꯃꯥꯒꯤ ꯕꯨꯂꯦꯠ ꯃꯊꯨꯟꯗ ꯏꯅꯤꯡ ꯇꯝꯅ ꯅꯞꯆꯔꯨꯕ ꯕꯨꯂꯦꯠꯇꯤ ꯃꯥꯒꯤ ꯑꯣꯏꯔꯝꯗꯔꯦ꯫ ꯕꯨꯂꯦꯠꯇꯤ ꯃꯥꯒꯤ ꯑꯣꯏꯔꯝꯗꯔꯦ꯫ ꯋꯥꯏꯔꯛꯄꯕꯨ ꯑꯣꯏꯔꯝꯂꯦꯅꯦ꯫ ꯅꯨꯡꯁꯤꯕ ꯃꯥꯒꯤ ꯕꯨꯂꯦꯠ ꯃꯊꯨꯟꯗ ꯌꯥꯔꯦ, ꯏꯅꯤꯡ ꯇꯣꯛꯑꯦ꯫ ꯇꯝꯅ ꯅꯞꯆꯔꯨꯕ ꯍꯥꯏꯅ ꯑꯗꯣꯝꯅ ꯂꯩꯁꯥꯕꯤ ꯃꯆꯥꯗꯣ ꯊꯃꯣꯏ ꯁꯣꯛꯅ ꯀꯞ ꯀꯞꯇꯅ ꯂꯩꯍꯧꯋꯤꯅꯦ, ꯏꯃꯥ꯫ ꯃꯗꯨ ꯈꯜꯂ ꯅꯪ ꯎꯕꯗ ꯑꯩ ꯅꯤꯡꯁꯤꯡꯉꯛꯏꯅꯦ ꯑꯩꯅ ꯇꯧꯔꯤꯁꯦ꯫ ꯑꯇꯩ ꯂꯥꯏꯔꯤ ꯉꯥꯏꯈꯣ, ꯉꯥꯏꯈꯣ, ꯋꯥ ꯑꯃ ꯍꯪꯒꯦ꯫ ꯀꯩꯅꯣ? ꯀꯗꯥꯏꯗꯅꯣ? ꯀꯩꯗꯧꯔꯤꯅꯣ? ꯌꯨꯅꯝꯁꯤꯗꯤ꯫ ꯍꯤꯗꯥꯛꯀ ꯊꯛꯆꯜꯂꯕ ꯅꯪꯕꯣ? ꯌꯨꯒ ꯊꯛꯎꯔꯕ ꯅꯪꯕꯣ? ꯃꯤꯉꯣꯟꯗꯩꯅꯦ꯫ ꯀꯔꯤ ꯅꯉꯣꯟꯗꯩꯅꯦꯕ? ꯃꯗꯨ ꯍꯪꯕꯒꯤ ꯅꯪꯒꯤ ꯀꯩꯅꯣ ꯊꯣꯛꯂꯛꯏꯒꯦ? ꯑꯦ, ꯀꯩꯅꯣ ꯃꯥ ꯉꯥꯡꯉꯤꯗꯣ? ꯅꯈꯣꯏ ꯅꯨꯄꯥꯅ ꯌꯨ ꯊꯛꯆꯤꯜꯂꯒ ꯂꯝꯖꯥꯎꯗ, ꯍꯦ! ꯂꯩꯀꯥꯏ ꯑꯁꯤꯗ ꯐꯥꯎꯕ ꯔꯥꯔꯦ꯫ ꯊꯣꯔꯣ, ꯐꯨꯒꯥꯏꯒ ꯍꯥꯏꯕꯗꯤ ꯌꯥꯔꯣꯏ꯫ ꯅꯨꯄꯤ ꯑꯩꯈꯣꯏꯅ ꯌꯨ ꯊꯛꯄꯗꯤ ꯀꯩꯒꯤ ꯌꯥꯔꯣꯏ? ꯑꯁ, ꯌꯥꯝ ꯃꯥꯜꯂꯦ꯫ ꯅꯨꯄꯤ ꯑꯩꯈꯣꯏꯅ ꯌꯨ ꯊꯛꯄꯗꯤ ꯀꯩꯒꯤ ꯌꯥꯔꯣꯏ? ꯐꯦ ꯐꯦꯒ ꯍꯥꯏ꯫ ꯐꯩ, ꯅꯪ ꯇꯨꯈꯤꯅꯤ, ꯑꯩ ꯉꯥꯛꯄ ꯉꯝꯃꯣꯏꯀꯣ ꯅꯪ꯫ ꯅꯪ ꯐꯥꯒꯤ ꯅꯠꯇꯦ, ꯑꯩ ꯅꯪ ꯉꯥꯛꯄ ꯉꯝꯃꯣꯏ ꯍꯥꯏꯔꯤꯁꯤꯅꯦ ꯅꯪ꯫ ꯅꯪ ꯈꯜꯂꯤꯁꯦ ꯅꯨꯄꯥ ꯅꯨꯄꯤ ꯔꯥꯏꯠ ꯆꯞ ꯃꯥꯟꯅꯩ ꯁꯤꯅꯤꯅꯦ꯫ ꯏꯀ꯭ꯋꯦꯂꯤꯇꯤꯗꯨꯅꯦꯕ ꯅꯪꯅ ꯇꯥꯜꯂꯤꯁꯦ꯫ ꯌꯦꯁ, ꯔꯥꯏꯠ꯫ ꯑꯣꯏ, ꯅꯨꯄꯥ ꯅꯨꯄꯤ ꯔꯥꯏꯠ ꯆꯞ ꯃꯥꯟꯅꯕ ꯁꯨꯡꯌꯥ ꯌꯥꯔꯣꯏ꯫ ꯅꯨꯄꯥ ꯅꯨꯄꯤ ꯃꯥꯟꯅꯕ ꯁꯨꯡꯌꯥ ꯌꯥꯔꯣꯏ꯫ ꯈꯦꯠꯅꯕ ꯈꯔ ꯂꯩ꯫ ꯑꯩꯅ ꯍꯥꯏꯔꯤꯁꯤꯅꯤ, ꯅꯪ ꯈꯦꯠꯅꯕ ꯂꯩ ꯍꯥꯏꯔꯤꯁꯤꯅꯤ꯫ ꯋꯥꯈꯜ ꯇꯥꯎꯀꯣ, ꯅꯪ ꯈꯦꯠꯅꯕ ꯂꯩ ꯍꯥꯏꯔꯤꯁꯤꯅꯤ ꯅꯪ꯫ ꯑꯇꯩ ꯂꯥꯏꯔꯤ ꯑꯩ ꯋꯥ ꯍꯥꯏꯒꯦ꯫ ꯃꯩꯇꯩ ꯑꯩꯈꯣꯏꯒꯤ ꯇ꯭ꯔꯦꯗꯤꯁꯟꯗ ꯅꯨꯄꯤꯅ ꯍꯤꯗꯥꯛ ꯊꯛꯄ, ꯌꯨ ꯉꯥꯎꯕ ꯌꯥꯗꯦ ꯍꯥꯏꯁꯦ ꯅꯪ ꯈꯪꯉꯤꯕ ꯅꯠꯇ꯭ꯔꯕ ꯅꯪ? ꯅꯪ ꯃꯩꯔꯥ ꯄꯥꯏꯕꯤ ꯇꯥꯛꯊꯣꯛ ꯐꯥꯍꯜꯂꯨꯔꯣ ꯅꯪ? ꯀꯩꯕ? ꯑꯩꯕꯨ ꯃꯩꯔꯥ ꯄꯥꯏꯕꯤ ꯀꯧ ꯐꯥꯍꯟꯗꯣꯏꯕ? ꯐꯥꯍꯜꯂꯨꯔꯣ ꯅꯪ? ꯅꯣꯛꯇꯨꯝ ꯅꯣꯛꯀꯦ꯫ ꯏꯁ, ꯀꯩꯅꯣ ꯃꯥ ꯇꯧꯔꯤꯁꯤꯕꯣ, ꯏꯃꯥ? ꯍꯦ ꯑꯄꯪꯕꯣ! ꯍꯥꯎ꯫ ꯃꯩꯔꯥ ꯄꯥꯏꯕꯤꯁꯨ ꯅꯨꯄꯤ꯫ ꯌꯨ ꯌꯣꯟꯕꯤꯁꯨ ꯅꯨꯄꯤ꯫ ꯏꯃꯥ, ꯏꯃꯥ, ꯏꯃꯥ꯫ ꯑꯩꯕꯨ ꯄꯣꯛꯄꯤ ꯃꯥꯗꯣ, ꯑꯗꯨꯁꯨ ꯅꯨꯄꯤ꯫ ꯑꯗꯨꯒꯅꯦ, ꯅꯪꯕꯨ ꯍꯦꯛ ꯄꯣꯛꯄꯤ ꯃꯥꯗꯣ, ꯑꯗꯨꯁꯨꯅꯦ, ꯅꯨꯄꯤ꯫ ꯈꯪꯉꯕ꯭ꯔꯥ? ꯁꯤꯗꯤ ꯉꯍꯥꯟꯈꯩꯒꯤ ꯏꯃꯥꯟ ꯃꯥꯟꯅꯗꯦ꯫ ꯉꯍꯥꯟꯈꯩꯗꯤ ꯑꯩ ꯎ ꯌꯥꯗꯕꯅꯤ꯫ ꯉꯁꯤꯗꯤ ꯑꯩꯉꯣꯟꯗ ꯑꯁꯨꯛ ꯌꯥꯝ ꯔꯣꯃꯥꯟꯁ ꯇꯧꯁꯜꯂꯛꯏꯁꯤꯕꯨ ꯀꯃꯥꯏꯅ ꯇꯧꯖꯥꯠꯅꯣ ꯇꯧꯔꯤꯁꯤꯕꯣ ꯁꯤꯕꯨ? ꯑꯩꯕꯨ ꯑꯁ꯭ꯋꯥꯏꯐꯥꯎꯗ ꯆꯠꯂꯒ ꯇꯪꯈꯥꯏ ꯑꯃ ꯂꯧꯍꯧꯔꯨ ꯐꯗꯣꯏ ꯖꯥꯠꯂꯥ ꯁꯤꯕꯨ? ꯀꯩꯁꯨ ꯀꯥꯏꯗꯦꯗ꯫ ꯄꯦꯛ ꯑꯅꯤꯗꯅꯦ ꯇꯪꯈꯥꯏ ꯑꯃ ꯊꯛꯑꯗꯤ ꯉꯁꯤꯗꯤ ꯁꯣꯏꯗꯅ ꯑꯩꯈꯣꯏꯗ ꯂꯩ ꯌꯥꯔꯅꯤ ꯇꯧꯔꯤꯁꯦ꯫ ꯆꯦꯟꯕ ꯀꯥꯏꯗꯣ ꯆꯦꯟ ꯌꯥꯔꯅꯦꯕ ꯇꯧꯔꯤꯁꯦ꯫ ꯀꯩꯗꯧꯔꯒꯦ? ꯍꯦ, ꯑꯇꯩ ꯂꯥꯏꯔꯤ ꯋꯥ ꯍꯥꯏꯒꯦ꯫ ꯋꯥ ꯑꯃ ꯍꯥꯏꯒꯦꯀꯣ꯫ ꯀꯩꯗꯧꯕꯩꯅꯣ ꯅꯪꯅ ꯁꯤꯗ ꯒꯥꯔꯤ ꯊꯧꯔ ꯒꯥꯔꯤꯒꯁꯤ ꯒꯦꯠꯇ ꯅꯞꯇꯅ ꯊꯣꯝꯖꯤꯟꯗꯅ ꯊꯝꯃꯝꯕ? ꯃꯤ ꯃꯌꯥꯝꯅ ꯇꯥꯟꯅꯔꯛꯄ꯭ꯔꯥ ꯀꯩꯅꯣꯝ ꯇꯧꯔꯤꯗꯣ ꯀꯩꯗꯧꯕꯩꯅꯣ? ꯑꯗꯨꯕꯨꯔꯣ? ꯍꯥ? ꯑꯩꯅ ꯉꯁꯥꯏ ꯒꯥꯔꯤꯗ ꯂꯥꯛꯄ ꯀꯥꯟꯗꯅꯦ, ꯁꯟ ꯑꯃ ꯆꯦꯟꯁꯤꯜꯂꯛꯄ꯫ ꯑꯗ ꯑꯩꯅ ꯊꯣꯝꯖꯤꯜꯂꯝꯕꯅꯦ꯫ ꯑꯗ ꯃꯌꯥꯝ ꯆꯪ ꯇꯥꯟꯅꯔꯛꯏꯅꯤꯉꯣ꯫ ꯑꯦꯃꯥ, ꯀꯩꯗꯧꯕꯩꯅꯣ ꯅꯪꯅ ꯁꯟ ꯊꯣꯝꯒꯦ ꯇꯧꯔꯝꯃꯤꯕꯣ? ꯃꯤ ꯊꯣꯝꯒꯦꯗꯤ ꯊꯣꯝꯃꯝꯃꯨ ꯌꯥꯗ꯭ꯔꯣ? ꯍꯧꯖꯤꯛ ꯁꯟ ꯊꯣꯝꯕ ꯌꯥꯗꯦ, ꯁꯟ ꯍꯥꯠꯄ ꯌꯥꯗꯦ, ꯁꯟ ꯁꯣꯛꯄ ꯌꯥꯗꯦꯅ ꯏꯟꯗꯤꯌꯥ ꯒꯣꯔꯃꯦꯟꯒꯤ ꯑꯥꯏꯟ ꯑꯃ ꯂꯩꯈ꯭ꯔꯦꯁꯦ ꯅꯪ ꯅꯁꯥꯅ ꯈꯪꯗ꯭ꯔꯣ? ꯀꯔꯤꯅꯣ ꯈꯪꯗꯦ ꯋꯥꯅꯤ꯫ ꯍꯦ ꯄꯪꯕꯣ, ꯁꯟꯅ ꯁꯥꯏ ꯂꯥꯎꯍꯜꯂꯤ꯫ ꯑꯩ ꯁꯤ ꯑꯩ ꯃꯇꯥꯡ ꯌꯧꯗꯤ ꯅꯨꯄꯥꯁꯦ ꯑꯩꯅ ꯊꯣꯛꯇꯕ ꯇꯥꯔꯛꯀꯗꯣꯔꯤ ꯇꯧꯔꯤꯁꯦ꯫ ꯑꯩꯕꯨ ꯀꯃꯥꯏꯅ ꯇꯧꯗꯣꯏꯅꯣ ꯈꯪꯗꯦ꯫ ꯀꯩꯕ? ꯈꯨꯍꯥꯏ ꯂꯥꯏꯗꯣ ꯁꯟꯅ ꯁꯥꯏ ꯂꯥꯎꯍꯜꯂꯤ꯫ ꯃꯁꯤꯗꯤꯕ꯫ ꯄꯨꯔꯥ ꯔꯣꯃꯥꯟꯁ ꯍꯩꯊꯕꯤꯅꯤ ꯀꯩꯅꯣ ꯉꯁꯤ ꯇꯧꯔꯤꯁꯦ꯫ ꯉꯍꯥꯟꯈꯩꯅ ꯑꯩ ꯎ ꯌꯥꯗꯦ, ꯑꯗꯨꯒ ꯉꯁꯤꯅ ꯄꯨꯂꯞ ꯍꯩꯊꯔꯛꯄ꯫ ꯑꯩꯕꯨ ꯂꯤꯛꯂꯤ ꯑꯃ ꯂꯧꯍꯧꯔꯨ ꯐꯗꯣꯏ ꯖꯥꯠꯂ ꯇꯧꯔꯤꯁꯤꯕꯣ ꯑꯁ꯭ꯋꯥꯏ ꯆꯠꯂꯒ ꯑꯩꯕꯨ? ꯀꯩꯁꯨ ꯀꯥꯏꯗꯦ ꯍꯥꯏꯕ꯫ ꯏꯃꯥ, ꯀꯩꯁꯨ ꯀꯥꯏꯗꯦ꯫ ꯐꯩꯀꯣ, ꯃꯁꯤꯕꯨ ꯑꯩꯕꯨ, ꯃꯁꯤ ꯂꯤꯛꯂꯤ ꯑꯃ ꯄꯤꯊꯛꯑꯒ ꯃꯁꯤꯕꯨ ꯅꯝꯗꯅ ꯉꯁꯤ ꯆꯦꯜꯂꯁꯤꯔꯅꯦ ꯃꯁꯤꯕꯨ ꯑꯩꯕꯨ? ꯏꯃꯥ꯫ ꯉꯥꯏꯈꯣ, ꯅꯠꯇ꯭ꯔꯒ ꯃꯁꯤ ꯃꯥꯒꯤ ꯂꯥꯏꯒꯤ ꯅꯨꯡꯁꯤꯠꯇꯣ ꯀꯔꯤꯒꯨꯝꯕ ꯀꯥꯡꯍꯜꯂꯕ? ꯄꯦꯅꯥ ꯈꯣꯡꯖꯜꯂꯒ꯫ ꯑꯗꯨꯒ ꯂꯥꯏ ꯊꯣꯡꯉꯤꯉꯩꯗ ꯃꯁꯤ, ꯇꯨꯝꯃꯤꯉꯩꯗ ꯃꯁꯤ ꯅꯝꯗꯅ ꯑꯩꯈꯣꯏ ꯏꯃꯨꯡꯗ ꯁꯣ ꯂꯣꯟꯁꯤꯜꯂ ꯊꯝꯃ ꯉꯁꯤ ꯆꯦꯜꯂꯒꯦꯀꯣ ꯈꯪꯅꯤꯀꯣ ꯑꯩꯅ꯫ ꯍꯣꯏ, ꯋꯥ ꯑꯃ ꯍꯥꯏꯒꯦ ꯅꯪ꯫ ꯀꯩ ꯋꯥꯅꯣ? ꯀꯔꯤꯒꯨꯝꯕ ꯅꯪꯒꯤ ꯂꯥꯏꯒꯤ ꯅꯨꯡꯁꯤꯠ ꯀꯥꯏꯗꯣ ꯅꯪ ꯍꯧꯔꯛꯑꯕ? ꯍꯣꯏ, ꯅꯪ ꯑꯩ ꯐꯠꯇꯦ ꯍꯥꯏꯔꯛꯀꯅꯨꯀꯣ꯫ ꯉꯁꯤꯗꯤꯅꯦ, ꯏ ꯀꯥꯔꯛꯇꯅ ꯅꯪꯅꯦ, ꯄꯦꯅꯥ ꯀꯥꯡꯂꯦꯟ ꯆꯩꯆꯤ ꯃꯅꯨꯡꯗ ꯈꯣꯡꯖꯤꯜꯂꯛꯀꯗꯣꯏꯅꯦ, ꯅꯪ ꯈꯪꯉꯣ, ꯅꯪ ꯏ ꯀꯥꯔꯛ No problem. ꯀꯔꯤ? ꯖꯒꯣꯏꯗꯣ ꯑꯃ ꯁꯥꯗꯣꯛꯄꯤꯔ ꯂꯣꯏꯔꯦ ꯀꯩꯅꯣ꯫ ꯀꯔꯤ ꯖꯒꯣꯏ ꯁꯥꯒꯦꯕ? ꯑꯗꯣ ꯖꯒꯣꯏ ꯁꯥꯗ꯭ꯔꯤꯉꯩꯗ, again, one more kiss. ꯃꯇꯥꯡꯁꯤꯗꯤ ꯑꯩꯅ ꯅꯨꯄꯥ ꯊꯣꯛꯇꯕ ꯇꯥꯔꯛꯀꯗꯣꯔꯦꯗ꯫ ꯑꯩ ꯅꯪ ꯈꯪꯅꯤ ꯍꯥꯏꯁꯦ꯫ ꯄꯦꯛꯀꯤ ꯃꯍꯨꯠꯇ ꯅꯪ, ꯄꯦꯛꯀꯤ ꯃꯍꯨꯠꯇ ꯅꯪ ꯄꯦꯅꯥ ꯆꯩꯖꯤꯡ ꯑꯣꯏꯅ ꯄꯤꯖꯒꯦ ꯈꯪꯅꯤ ꯅꯪ꯫ ꯑꯣ ꯏꯃꯥ! ꯖꯤꯕ ꯄꯥꯟꯕ ꯆꯪꯉꯦ, ꯌꯨꯝꯗ ꯍꯜꯂꯛꯑꯣ! ꯑꯣ ꯏꯃꯥ! ꯖꯤꯕ ꯄꯥꯟꯕ ꯆꯪꯉꯦ, ꯌꯨꯝꯗ ꯍꯜꯂꯛꯑꯣ! ꯃꯐꯝꯁꯤꯅꯤ ꯃꯥꯏꯅ ꯑꯉꯥꯡ ꯑꯣꯏꯔꯤꯉꯩꯗ ꯆꯦꯟ ꯆꯣꯡꯗꯨꯅ ꯁꯥꯟꯅꯃꯤꯟꯅꯔꯝꯕ, ꯄꯥꯈꯪ ꯂꯩꯁꯥꯕꯤ ꯐꯥꯔ ꯐꯥꯎꯕꯗ ꯑꯩꯈꯣꯏ ꯑꯅꯤ ꯂꯣꯟꯅꯐꯝ꯫ ꯑꯗꯨꯕꯨ ꯀꯨꯏꯔꯦ ꯃꯥꯗꯤ ꯂꯥꯛꯇꯕ꯫ ꯅꯪꯅ ꯍꯌꯦꯡ ꯅꯃꯤꯠ ꯅꯃꯥꯏ ꯄꯥꯡꯂꯒ ꯅꯪꯒꯤ ꯄꯥꯕꯨꯡꯒ ꯅꯪꯒꯤ ꯏꯃꯥꯒ ꯀꯅꯥꯅ ꯍꯦꯟꯅ ꯂꯨꯅ ꯇꯧꯅꯤ? ꯏꯃꯥ, ꯀꯩꯅꯣ? ꯑꯗꯨꯃꯥꯏꯅ ꯇꯧꯅꯣ꯫ ꯃꯃꯥꯏꯌꯣ ꯅꯥꯏꯌꯦ꯫ ꯑꯣ, ꯅꯪꯒꯤ ꯄꯥꯕꯨꯡꯅ ꯍꯦꯟꯅ ꯂꯨꯅ ꯇꯧꯅꯤꯕ? ꯑꯗꯨꯗꯤ ꯅꯪꯁꯨ ꯁꯤꯐꯥꯏ ꯑꯣꯏꯒꯦ ꯍꯥꯏꯔꯅꯤꯀꯣ? ꯏꯃꯥꯅ ꯅꯪꯗꯤ ꯁꯤꯐꯥꯏ ꯑꯣꯏꯍꯜꯂꯣꯏ꯫ ꯏꯃꯥꯒꯤ ꯅꯥꯛꯇ ꯂꯦꯡꯗꯅ ꯂꯩꯍꯟꯒꯅꯤꯌꯦ꯫ ꯑꯃꯨꯛ ꯍꯟꯅ ꯉꯥꯏꯕꯒꯤ ꯑꯋꯥꯕꯁꯦ ꯏꯃꯥꯅ ꯅꯉꯣꯟꯗꯗꯤ ꯑꯣꯏꯍꯜꯂꯔꯣꯏ꯫ ꯅꯨꯃꯤꯠꯁꯨ ꯇꯥꯁꯜꯂꯛꯀꯗꯧꯔ ꯃꯥꯜꯂꯦꯅꯦ꯫ ꯃꯩꯇꯩ ꯀꯥꯗꯦ, ꯅꯪ ꯁꯤꯗ ꯀꯔꯤ ꯇꯧꯕ꯭ꯔꯥ? ꯅꯍꯥꯛ ꯕꯔꯃꯥ ꯑꯥꯔꯃꯤ ꯅꯠꯇ꯭ꯔꯥ? ꯃꯥꯅꯦ꯫ ꯑꯩ ꯆꯠꯀꯦ, ꯂꯝꯕꯤ ꯊꯥꯗꯣꯛꯑꯣ꯫ ꯂꯩꯌꯣ, ꯋꯥꯔꯤ ꯁꯥꯁꯦ, ꯂꯩꯌꯣ꯫ ꯅꯪ ꯁꯤꯗ ꯀꯔꯤꯒꯤ ꯂꯩꯕ꯭ꯔꯥ? ꯀꯔꯤꯒꯤꯅꯣ ꯅꯈꯣꯏ ꯅꯈꯣꯏꯒꯤ ꯂꯝꯈꯩ ꯂꯥꯟꯁꯤꯜꯂꯛꯂꯒ ꯄꯦꯇ꯭ꯔꯣꯂꯤꯡ ꯂꯥꯛꯂꯤꯕꯁꯦ? ꯍꯣꯏ, ꯃꯁꯤ ꯑꯩꯈꯣꯏꯒꯤ ꯂꯝꯅꯤ, ꯅꯪ ꯈꯪꯗ꯭ꯔꯥ? ꯀꯅꯥ ꯍꯥꯏꯕ? ꯌꯨꯡꯂꯤꯕ ꯄꯤꯂꯔꯁꯦ ꯅꯃꯤꯠ ꯎꯗ꯭ꯔꯥ? ꯃꯁꯤꯗꯤ ꯅꯈꯣꯏꯅ ꯉꯔꯥꯡ ꯅꯍꯥꯟꯇ ꯁꯦꯝꯖꯤꯟ ꯁꯥꯖꯤꯟꯗꯨꯅ ꯌꯨꯡꯈꯤꯕꯅꯤ꯫ ꯅꯈꯣꯏꯒꯤꯗꯤ ꯇꯨ, ꯑꯥꯗ ꯆꯦꯜꯂꯤꯕ ꯇꯨꯔꯦꯜꯁꯤꯒꯤ ꯋꯥꯡꯃꯗꯅꯤ꯫ ꯅꯆꯤꯟ ꯊꯤꯒꯅꯨ꯫ ꯑꯩ ꯆꯠꯀꯦ, ꯂꯝꯕꯤ ꯊꯥꯗꯣꯛ꯫ ꯍꯣꯏ, ꯉꯥꯏꯈꯣ꯫ ꯅꯪꯒꯨꯝꯕ ꯑꯃꯅꯁꯨ ꯑꯩꯒꯤ ꯈꯨꯗꯥꯡ ꯄꯥꯏꯕ ꯌꯥꯕ꯭ꯔꯥ? ꯅꯪꯁꯨ ꯑꯥꯔꯃꯤꯅꯤ, ꯑꯩꯒꯤ ꯏꯄꯨꯔꯣꯏꯕꯁꯨ ꯏꯟꯗꯤꯌꯥꯟ ꯑꯥꯔꯃꯤꯅꯤ꯫ ꯂꯩꯕꯥꯛ ꯑꯁꯤ ꯈꯦꯠꯅꯔꯕꯁꯨ ꯑꯥꯔꯃꯤ ꯍꯥꯏꯕꯗꯨꯗꯤ ꯆꯞ ꯃꯥꯟꯅꯩ꯫ ꯑꯥꯔꯃꯤꯒꯤ ꯐꯖꯈ꯭ꯔꯕ ꯗꯤꯁꯤꯄ꯭ꯂꯤꯟ ꯑꯗꯣ ꯃꯥꯡꯍꯟꯒꯦ ꯈꯟꯒꯅꯨ꯫ ꯑꯩ ꯆꯠꯀꯦ, ꯂꯝꯕꯤ ꯊꯥꯗꯣꯛ꯫ ꯉꯥꯏꯈꯣ! ꯀꯔꯤꯁꯨ ꯂꯩꯇꯕ ꯅꯪꯅ ꯃꯦꯖꯔ ꯀꯦꯅꯤꯌꯣꯒꯤ ꯃꯥꯏꯗ ꯈꯨꯠ ꯄꯥꯡꯅ ꯊꯥꯕ꯫ ꯆꯍꯤ 15 ꯃ꯭ꯌꯥꯟꯃꯥꯔꯒꯤ ꯑꯥꯔꯃꯤ ꯑꯣꯏꯅ ꯂꯩꯕꯅꯤ꯫ ꯉꯁꯤ ꯃꯐꯝꯁꯤꯗ, ꯁꯨꯛꯂꯕ ꯖꯪꯒꯜꯁꯤꯗ ꯅꯪꯕꯨ ꯀꯅꯥꯅ ꯀꯜꯂꯦ ꯍꯥꯏꯕꯗꯣ ꯍꯧꯖꯤꯛ ꯅꯃꯤꯠ ꯄꯦꯟꯅ ꯌꯦꯡꯉꯣꯀꯣ꯫ Indian Army! Yes, major Arvind ꯁꯤꯡ꯫ ꯀꯔꯤꯒꯤꯅꯣ ꯅꯨꯄꯤ ꯃꯆꯥꯁꯤꯒꯤ ꯆꯩꯇꯦꯞ ꯊꯤꯟꯒꯗꯧꯔꯦ? ꯃꯍꯥꯛꯁꯦ ꯇꯦꯔꯣꯔꯤꯁꯅꯦ꯫ ꯑꯩꯈꯣꯏꯒꯤ ꯀꯦꯝꯗꯒ ꯃꯍꯥꯛꯅ ꯑꯦꯇꯦꯛ ꯇꯧꯒꯦ ꯇꯧꯕꯒꯤ ꯑꯩꯅ ꯐꯥꯕꯅꯦ꯫ ꯅꯆꯤꯟ ꯊꯤꯒꯅꯨ꯫ ꯍꯥꯏꯁꯤꯜꯂꯕꯅꯦ꯫ ꯃꯍꯥꯛꯅ ꯑꯩꯈꯣꯏꯒꯤ ꯂꯝꯈꯩ ꯂꯥꯟꯁꯤꯜꯂꯒ ꯑꯩꯒꯤ ꯄꯨꯟꯁꯤꯕꯨ ꯇꯦꯝꯁꯤꯡꯅꯅꯕ ꯍꯣꯠꯅꯕꯅꯤ꯫ ꯑꯩꯁꯨ ꯏꯟꯗꯤꯌꯟ ꯑꯥꯔꯃꯤ ꯑꯃꯒꯤ ꯅꯨꯄꯤꯅꯤ꯫ ꯃꯦꯖꯔ, ꯃꯐꯝ ꯑꯁꯤ ꯏꯟꯗꯤꯌꯟ ꯕꯣꯔꯗꯔ ꯃꯅꯨꯡꯅꯤ꯫ ꯐꯦꯛ ꯑꯦꯟꯀꯥꯎꯟꯇꯔ ꯇꯧꯒꯦ ꯈꯟꯒꯅꯨ꯫ ꯅꯨꯄꯤ ꯑꯣꯏꯕꯁꯤꯡꯕꯨ ꯅꯣꯡꯃꯥꯅꯤ ꯅꯆꯟꯅꯤ ꯍꯥꯏꯅ ꯈꯜꯂꯨ꯫ ꯅꯦꯛꯁ ꯇꯥꯏꯝ ꯋꯥ ꯊꯣꯛꯀꯗꯧꯔꯤꯕ ꯃꯐꯝꯁꯤ ꯂꯥꯟꯁꯤꯟꯗꯨꯅ ꯈꯨꯟꯖꯥꯁꯤꯡꯕꯨ ꯑꯣꯠꯄꯅꯦꯕ ꯇꯧꯔꯕꯗꯤ ꯃꯦꯖꯔ ꯑꯥꯔꯕꯤꯟ ꯁꯤꯡ ꯈꯨꯗꯤꯡꯃꯛꯁꯨ ꯇꯨꯃꯤꯟꯅ ꯂꯩꯔꯣꯏ꯫ ꯉꯁꯤꯒꯤꯗꯤ ꯃꯨꯚ꯫ ꯍꯥ? ꯑꯥꯏ! ꯃꯦꯖꯔ, ꯅꯈꯣꯏꯒꯤ ꯅꯊꯛꯇ ꯑꯩꯈꯣꯏꯅ ꯀꯔꯤ ꯇꯧꯕ ꯉꯝꯂꯦ ꯍꯥꯏꯕꯗꯣ ꯃꯇꯝꯅ ꯁꯣꯏꯗꯅ ꯎꯠꯀꯅꯤ꯫ ꯆꯦꯛꯁꯤꯜꯂꯣ꯫ ꯁꯤꯐꯥꯏ! ꯅꯨꯄꯥꯗꯣ ꯊꯥꯗꯣꯛꯑꯣ, ꯈꯨꯠ ꯊꯥꯒꯅꯨ꯫ ꯑꯗꯣ, ꯏꯟꯗꯤꯌꯟ ꯑꯥꯔꯃꯤꯒꯤ ꯅꯨꯄꯤ ꯑꯣꯏꯔꯦꯕ? ꯃꯥꯅꯤ꯫ ꯃꯥ ꯀꯗꯥꯏ ꯇꯥꯔꯦ? ꯀꯗꯥꯏꯗ ꯂꯩꯔꯦ? ꯍꯥꯟꯅ ꯀꯥꯔꯒꯤꯜꯗ ꯂꯩꯔꯝꯕꯗꯒꯤ ꯍꯧꯖꯤꯛꯅ ꯗꯣꯀ꯭ꯂꯥꯝꯗ ꯇ꯭ꯔꯥꯟꯁꯐꯔ ꯆꯠꯈ꯭ꯔꯦ꯫ ꯑꯗꯨꯗꯤ ꯃꯥꯒꯤ ꯃꯃꯤꯡ ꯀꯔꯤ ꯀꯧꯔꯦ? ꯃꯦꯖꯔꯅꯦ, ꯄꯥꯏꯈꯣꯝꯕ꯫ ꯑꯗꯨꯗꯤ ꯅꯪꯒꯤ ꯅꯃꯤꯡ? ꯃꯦꯂꯩ꯫ ꯃꯦꯂꯩ! ꯑꯩ ꯌꯥꯝ ꯅꯨꯡꯉꯥꯏꯔꯦꯕ꯫ ꯑꯩꯅ ꯃꯅꯤꯄꯨꯔꯗ ꯍꯦꯛ ꯊꯨꯡꯕꯒ ꯃꯦꯖꯔ ꯄꯥꯏꯈꯣꯝꯕꯒꯤ ꯐꯦꯃꯤꯂꯤ ꯊꯦꯡꯅꯒꯦ ꯈꯜꯂꯦꯕ꯫ ꯉꯁꯤ ꯌꯥꯝ ꯅꯨꯡꯉꯥꯏꯔꯦꯕ꯫ ꯑꯩꯒꯤ ꯃꯤꯡ ꯃꯦꯖꯔ ꯑꯥꯔꯕꯤꯟ ꯁꯤꯡ꯫ ꯃꯦꯖꯔ ꯄꯥꯏꯈꯣꯝꯕꯒꯤ ꯌꯥꯝꯅ ꯂꯨ ꯇꯤꯟꯅꯕ ꯃꯔꯨꯞ ꯑꯣꯏꯔꯦꯕ꯫ ꯑꯩꯅ ꯃꯅꯤꯄꯨꯔ ꯆꯠꯂꯝꯗꯥꯏꯒꯤ ꯃꯇꯝꯗ ꯃꯦꯖꯔꯅ ꯃꯦꯝꯗ ꯄꯤꯌꯨ ꯍꯥꯏꯗꯨꯅ ꯄꯤꯔꯛꯄ ꯆꯤꯊꯤꯅꯦ꯫ ꯃꯥ ꯀꯝꯗꯧꯍꯧꯏ? ꯃꯥ ꯅꯨꯡꯉꯥꯏꯅ ꯂꯩꯍꯧꯕ꯭ꯔꯥ? ꯃꯥ ꯌꯨꯝꯗ ꯑꯃꯨꯛ ꯍꯟꯅ ꯂꯥꯛꯑꯔꯣꯏ ꯍꯥꯏꯍꯧꯕ꯭ꯔꯥ? ꯃꯦꯝ, ꯃꯥ ꯑꯅꯥ ꯑꯌꯦꯛ ꯀꯔꯤꯁꯨ ꯌꯥꯎꯗ꯭ꯔꯦꯕ꯫ ꯌꯥꯝ ꯅꯨꯡꯉꯥꯏꯅ ꯂꯩꯔꯦꯕ꯫ ꯃꯇꯝ ꯂꯩꯕ ꯈꯨꯗꯤꯡꯗ ꯃꯦꯝꯒꯤ ꯏꯃꯥꯒꯤ ꯋꯥꯔꯤ ꯇꯠꯇꯅ ꯃꯥꯅ ꯑꯩꯉꯣꯟꯗ ꯂꯤꯔꯦꯕ꯫ ꯃꯥ ꯊꯥ ꯑꯃꯒꯤ ꯃꯇꯨꯡꯗ ꯁꯨꯇꯤ ꯂꯧꯗꯨꯅ ꯏꯝꯐꯥꯜꯗ ꯊꯣꯔꯛꯀꯅꯤ ꯍꯥꯏꯔꯦꯕ꯫ ꯊꯥ ꯑꯃ ꯂꯩꯔꯒ? ꯌꯦꯁ꯫ ꯇꯥꯃꯣ, ꯃꯥꯒꯤ ꯑꯏꯪꯕ ꯑꯁꯦꯡꯕ ꯃꯁꯛ ꯑꯗꯣ ꯎꯔꯛꯇꯕ ꯀꯨꯏꯔꯦ꯫ ꯑꯩꯅ ꯅꯨꯡꯇꯤꯒꯤ ꯃꯐꯝꯁꯤꯗ ꯂꯥꯛꯂꯤꯕꯁꯦ, ꯃꯐꯝ ꯑꯁꯦ ꯃꯥ ꯑꯩꯅ ꯑꯉꯥꯡ ꯑꯣꯏꯔꯤꯉꯩꯗ ꯆꯦꯟ ꯆꯣꯡꯗꯨꯅ ꯁꯥꯟꯅꯃꯤꯟꯅꯔꯝꯕ ꯃꯐꯝꯅꯦ꯫ ꯍꯧꯖꯤꯛꯇꯤ ꯃꯣꯡꯁꯣꯡ ꯑꯣꯜꯂꯛꯂꯦ꯫ ꯃꯦꯝ, ꯇꯥꯃꯣ꯫ ꯃꯐꯝꯁꯤꯒꯤ ꯁꯤꯆꯨꯋꯦꯁꯟ꯫ ꯑꯩꯅ ꯃꯥꯕꯨ ꯅꯤꯡꯁꯤꯡꯂꯛꯄ ꯃꯤꯀꯨꯞ ꯈꯨꯗꯤꯡ ꯃꯐꯝꯁꯦ ꯂꯥꯛꯑꯒ ꯑꯩꯅ ꯍꯦꯛ ꯍꯦꯛ ꯄꯣꯊꯥꯖꯔꯤꯕ꯫ ꯃꯦꯝ, ꯃꯐꯝꯁꯤꯒꯤ ꯁꯤꯆꯨꯋꯦꯁꯟ ꯌꯥꯝ ꯐꯠꯇ꯭ꯔꯦꯕ꯫ ꯑꯦꯅꯤ ꯇꯥꯏꯝ ꯋꯥꯔ ꯊꯣꯛꯂꯦ ꯍꯥꯏꯅꯤꯡꯉꯥꯏ ꯂꯩꯇ꯭ꯔꯦꯕ꯫ ꯃꯇꯝ ꯈꯔꯗꯤ ꯃꯐꯝꯁꯤꯗ ꯆꯪꯕꯤꯒꯅꯣꯕ꯫ ꯃꯦꯝ, ꯑꯩ ꯏꯃꯥꯕꯨꯁꯨ ꯌꯥꯝ ꯎꯅꯤꯡꯉꯦꯕ꯫ ꯑꯩ ꯌꯨꯝ ꯐꯥꯎꯕ ꯊꯤꯟꯒꯦꯕ꯫ ꯃꯥꯡ ꯊꯥꯔꯣꯕ꯫ ꯀꯔꯤꯁꯨ ꯀꯤꯒꯅꯨ꯫ ꯃꯥꯡꯗ ꯂꯩꯔꯤꯁꯤꯡꯒꯤ ꯏꯟꯗꯤꯌꯟ ꯑꯥꯔꯃꯤ ꯉꯥꯛꯇꯅꯦ꯫ ꯃꯥꯡ ꯊꯥꯕꯤꯔꯣ꯫ ꯆꯂꯣ! Move! Okay, sir. ꯑꯍꯤꯡꯒꯤ ꯊꯦꯡꯂꯕ ꯃꯇꯝ ꯍꯥꯏꯕꯗꯨ ꯑꯣꯏꯔꯛꯂꯕ ꯐꯥꯎꯕꯗ ꯑꯩꯅ ꯀꯔꯤꯒꯤꯗꯃꯛꯇ ꯉꯁꯤ ꯗꯤꯜꯂꯤꯒꯤ ꯃꯅꯤꯄꯨꯔ ꯚꯕꯟ ꯑꯁꯤ ꯂꯥꯛꯂꯤꯕ? ꯍꯦ ꯏꯃꯥ ꯄꯣꯛꯅꯐꯝ ꯂꯝꯗꯝ ꯅꯨꯡꯁꯤꯕꯤ ꯃꯅꯤꯄꯨꯔ, ꯏꯃꯥ ꯅꯪꯒꯤꯗꯃꯛꯇ ꯅꯆꯥꯅ ꯂꯥꯛꯆꯕꯅꯤ꯫ ꯍꯌꯦꯡ ꯋꯥꯔꯤ ꯁꯥꯒꯗꯧꯔꯤꯕ ꯚꯥꯔꯠꯀꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔ, ꯅꯆꯥꯗ ꯊꯧꯅꯥ ꯍꯥꯞꯄꯤꯌꯨꯀꯣ ꯏꯃꯥ꯫ ꯀꯔꯤꯒꯨꯝꯕ ꯃꯈꯣꯏꯒ ꯋꯥꯔꯤ ꯁꯥꯟꯅꯕ ꯃꯇꯝꯗ ꯗꯤꯜꯂꯤꯒꯤ ꯑꯄꯥꯝꯕꯒꯤ ꯃꯥꯌꯣꯛꯇ ꯂꯦꯞꯀꯗ꯭ꯔꯥ ꯅꯠꯇ꯭ꯔꯒ ꯃꯈꯣꯏꯒꯤ ꯑꯄꯥꯝꯕꯗꯩꯗ ꯆꯠꯀꯗ꯭ꯔꯥ? ꯅꯣ, ꯃꯈꯣꯏꯒꯤ ꯑꯄꯥꯝꯕꯗꯩꯗ ꯀꯩꯗꯧꯅ ꯆꯠꯂꯣꯏ꯫ ꯑꯩꯒꯤ ꯃꯅꯤꯄꯨꯔꯤ ꯄ꯭ꯔꯖꯥ ꯃꯌꯥꯝꯒꯤ, ꯃꯤꯌꯥꯝꯒꯤ ꯑꯄꯥꯝꯕ ꯂꯝꯕꯤꯗ ꯑꯩꯅ ꯆꯠꯀꯅꯤ꯫ ꯃꯤꯌꯥꯝꯒꯤꯗꯃꯛ ꯑꯩꯅ ꯂꯦꯞꯀꯅꯤ꯫ ꯏꯔꯩꯄꯥꯛꯀꯤꯗꯃꯛꯇ ꯊꯧꯅꯥ ꯐꯅ ꯍꯥꯏꯒꯅꯤ꯫ ꯀꯔꯤꯒꯤ ꯑꯩꯅ ꯇꯨꯁꯣꯟ ꯃꯥꯟꯁꯣꯟꯅꯒꯅꯤ? ꯑꯩꯒꯤ ꯁꯤꯡꯂꯤ ꯅꯥꯎꯔꯤ ꯈꯨꯗꯤꯡꯃꯛꯇ ꯆꯦꯜꯂꯤ ꯉꯁꯤꯁꯨ ꯊꯧꯅꯥ ꯐꯕ ꯏꯄꯥ ꯏꯄꯨꯁꯤꯡ ꯑꯗꯨꯒꯤ ꯏ ꯑꯗꯣ ꯑꯩꯅ ꯊꯧꯅꯥ ꯐꯅ ꯍꯥꯏꯒꯅꯤ꯫ ꯑꯩꯈꯣꯏꯒꯤ ꯂꯝꯈꯩ ꯃꯆꯦꯠ ꯑꯃꯠꯇ ꯀꯥꯏꯕ ꯌꯥꯔꯣꯏ ꯍꯥꯏꯗꯨꯅ ꯍꯥꯏꯒꯅꯤ꯫ ꯑꯍꯤꯡꯒꯤ ꯄꯨꯡ 2 ꯇꯥꯈ꯭ꯔ ꯃꯥꯜꯂꯦ꯫ ꯅꯆꯥ ꯉꯥꯏꯍꯥꯛꯇꯗꯤ ꯄꯣꯊꯥꯖꯒꯦꯀꯣ꯫ ꯋꯥꯡꯂꯦꯟ! ꯋꯥꯡꯂꯦꯟ ꯁꯅꯥ! ꯅꯍꯥꯛ ꯀꯅꯥꯅꯣ? ꯅꯪ ꯑꯩꯕꯨ ꯃꯁꯛ ꯈꯪꯗ꯭ꯔꯦ꯫ ꯑꯩ ꯅꯪꯕꯨ ꯀꯅꯥꯅꯣ ꯍꯥꯏꯕ ꯈꯪꯗꯦ꯫ ꯑꯩ ꯏꯔꯝꯗꯝꯁꯤꯒꯤ ꯉꯝꯈꯩꯕꯨ ꯏꯁꯥꯒꯤ ꯈꯨꯠꯁꯨ ꯊꯥꯡ ꯂꯦꯟꯇꯅ, ꯏꯁꯥꯒꯤ ꯏꯈꯦꯡꯇꯅ ꯂꯝꯈꯩ ꯌꯥꯠꯇꯨꯅ ꯊꯝꯂꯝꯕ ꯃꯤꯁꯛꯇꯨꯅꯤ꯫ ꯀꯔꯤꯒꯤꯅꯣ? ꯐꯛꯂꯥꯡ ꯃꯔꯤꯅ ꯀꯣꯏꯁꯤꯟꯕ ꯀꯥꯅꯨꯡꯁꯤꯗ ꯅꯊꯟꯇ ꯀꯔꯤ ꯇꯧꯔꯝꯂꯤꯕꯅꯣ? ꯏꯔꯩꯕꯥꯛꯀꯤꯗꯃꯛ, ꯏꯔꯝꯗꯝꯒꯤꯗꯃꯛ ꯂꯩꯉꯥꯛꯀꯤꯗꯃꯛ ꯑꯩꯅ ꯗꯤꯜꯂꯤꯒꯤ ꯃꯅꯤꯄꯨꯔ ꯚꯕꯟ ꯑꯁꯤꯗ ꯂꯩꯔꯝꯂꯤꯕꯅꯤ꯫ ꯃꯗꯨ ꯀꯔꯤꯒꯨꯝꯕ ꯄꯥꯡꯊꯣꯛꯄ ꯉꯝꯗꯕ ꯇꯥꯔꯒꯗꯤ? ꯄꯥꯡꯊꯣꯛꯀꯅꯤ꯫ ꯄꯥꯡꯂꯦ ꯑꯩꯅ ꯉꯥꯛꯂꯤ ꯏꯔꯩꯄꯥꯛꯄꯨ ꯉꯥꯛꯀꯅꯤ ꯁꯣꯏꯗꯅ ꯍꯥꯏꯈ꯭ꯔꯦ ꯊꯧꯅꯥ ꯐꯅ꯫ ꯗꯤꯜꯂꯤꯒꯤ ꯊꯧꯅꯥ ꯐꯕ ꯃꯌꯥꯝꯗꯨꯒꯤ ꯃꯔꯛꯇ ꯑꯩꯅ ꯃꯈꯣꯏꯒꯤ ꯃꯥꯡꯗ ꯂꯦꯞꯀꯅꯤ꯫ ꯑꯗꯨꯒ ꯀꯔꯤꯒꯤ ꯏꯔꯩꯕꯥꯛ ꯏꯔꯝꯗꯝꯁꯤꯒꯤ ꯃꯤꯌꯥꯝꯁꯤꯅ ꯅꯪꯒꯤ ꯅꯊꯛꯇ ꯅꯤꯡꯉꯝꯗꯕꯒꯤ ꯈꯣꯜꯂꯥꯎ ꯂꯥꯎꯔꯤꯕꯅ ꯀꯔꯤꯒꯤ? ꯄꯦꯟꯗꯕꯒꯤ ꯈꯣꯜꯂꯥꯎꯅꯤ꯫ ꯄꯦꯟꯗꯕꯒꯤ ꯈꯣꯜꯂꯥꯎꯅꯤ, ꯅꯤꯡꯉꯝꯗꯕꯒꯤ ꯋꯥꯀꯠꯅꯤ꯫ ꯃꯤꯄꯨꯝ ꯈꯨꯗꯤꯡꯃꯛꯀꯤ ꯊꯃꯣꯏ ꯀꯅꯥꯅꯁꯨ ꯄꯦꯜꯍꯟꯕ ꯉꯝꯃꯣꯏ꯫ ꯇꯥꯏꯕꯪꯕꯨ ꯁꯦꯝꯕꯤꯔꯤꯕ ꯃꯄꯨ ꯃꯍꯥꯛꯅꯁꯨ ꯃꯤꯄꯨꯝ ꯈꯨꯗꯤꯡꯃꯛꯄꯨ ꯈꯛ ꯄꯦꯜꯍꯟꯕ ꯉꯝꯗꯦ꯫ ꯃꯗꯨ ꯂꯨꯆꯤꯡꯕ ꯑꯃꯒꯤ ꯄꯥꯡꯗꯕ ꯄꯥꯎꯈꯨꯝꯅꯤ꯫ ꯅꯁꯥꯒꯤ ꯐꯝꯅ ꯅꯁꯥꯒꯤ ꯅꯔꯝꯗꯝꯗꯒꯤ ꯍꯦꯟꯅ ꯂꯨꯏ ꯈꯜꯂꯒ ꯂꯩꯔꯤꯕ ꯀꯔꯤꯒꯤꯅꯣ? ꯑꯩ ꯃꯤꯌꯥꯝꯁꯤꯅ ꯂꯥꯎꯔꯤꯕꯁꯤ ꯇꯥꯗꯦ꯫ ꯑꯩ ꯑꯗꯨꯃꯛ ꯈꯟꯈꯤꯅꯤ꯫ ꯅꯪ ꯏ ꯅꯥꯃꯨꯡꯂꯕ ꯂꯨꯆꯤꯡꯕ ꯑꯃꯅꯤ꯫ ꯑꯇꯣꯞꯄ ꯂꯩꯕꯥꯛꯁꯤꯡꯅ ꯅꯁꯥꯒꯤ ꯅꯔꯝꯗꯝꯁꯤꯕꯨ ꯃꯆꯦꯠ ꯃꯆꯦꯠ ꯐꯛꯇꯨꯅ ꯌꯦꯟꯅꯅꯕ ꯍꯣꯠꯅꯔꯕ ꯐꯥꯎꯕꯗ ꯀꯔꯤꯒꯤ ꯅꯪꯒꯤ ꯆꯧꯀ꯭ꯔꯤ ꯀꯣꯟꯗꯨꯅ ꯇꯨꯃꯤꯟꯅ ꯂꯩꯔꯤ, ꯋꯥꯡꯂꯦ? ꯀꯥꯎꯔꯕ꯭ꯔꯥ? ꯑꯗꯨꯉꯩ ꯁꯣꯛ 1949 ꯑꯣꯛꯇꯣꯕꯔꯒꯤ ꯇꯥꯔꯤꯛ 15 ꯅꯨꯃꯤꯠꯇꯨꯗ ꯃꯅꯤꯄꯨꯔꯒꯤ ꯅꯤꯡꯊꯧꯕꯨ ꯀꯥꯅꯨꯡ ꯑꯃꯗ ꯅꯝꯗꯨꯅ ꯁꯍꯤ ꯇꯧꯍꯜꯂꯒ ꯃꯅꯤꯄꯨꯔ ꯚꯥꯔꯠꯀꯤ ꯐꯤꯕꯥꯟꯅꯨꯡꯗ ꯇꯤꯜꯍꯟꯈꯤ꯫ ꯊꯧꯗꯣꯛꯇꯨ ꯅꯉꯣꯟꯗ ꯊꯣꯛꯂꯔꯦ ꯅꯠꯇ꯭ꯔꯥ? ꯋꯥꯡꯂꯦꯟ, ꯅꯪ ꯇꯨꯝꯗꯨꯅ ꯂꯩꯕ ꯃꯇꯝ ꯅꯠꯇꯦ꯫ ꯅꯪ ꯃꯤꯀꯞ ꯊꯣꯛꯎ꯫ ꯅꯔꯩꯕꯥꯛ ꯅꯖꯥꯇꯤ ꯀꯜꯂꯨ꯫ ꯋꯥꯡꯂꯦꯟ! ꯍꯧꯒꯠꯂꯨ, ꯋꯥꯡꯂꯦꯟ! ꯑꯩꯕꯨ ꯋꯥꯔꯧꯗꯨꯅ ꯂꯥꯏ ꯑꯣꯏꯈ꯭ꯔꯕ ꯏꯄꯥ ꯏꯄꯨꯁꯤꯡ ꯑꯗꯨꯅ ꯑꯩꯒꯤ ꯃꯪꯗ ꯂꯥꯛꯇꯨꯅ ꯑꯩꯕꯨ ꯆꯩꯔꯔꯕ, ꯑꯩꯕꯨ ꯉꯥꯡꯂꯔꯕ, ꯏꯃꯥ ꯅꯨꯡꯁꯤꯔꯕꯤ ꯃꯅꯤꯄꯨꯔ, ꯅꯆꯥꯅ ꯍꯌꯦꯡ ꯋꯥꯔꯤ ꯁꯥꯒꯗꯧꯔꯤꯕꯁꯦ ꯃꯥꯏ ꯄꯥꯛꯄ ꯑꯣꯏꯖꯒꯦꯀꯣ꯫ ꯅꯆꯥꯅ ꯀꯩꯗꯧꯅ ꯃꯥꯏ ꯂꯩꯗꯨꯅ ꯈꯛ ꯆꯦꯜꯂꯣꯏ꯫ ꯂꯦꯞꯀꯅꯤ ꯏꯃꯥ, ꯅꯪꯒꯤꯗꯃꯛ, ꯃꯤꯌꯥꯝꯒꯤꯗꯃꯛ ꯊꯧꯅꯥ ꯐꯅ ꯑꯩꯈꯣꯏ ꯉꯝꯈꯩ ꯀꯥꯏꯕ ꯌꯥꯔꯣꯏ ꯍꯥꯏꯅ ꯑꯩꯅ ꯍꯥꯏꯒꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯍꯧꯖꯤꯛꯇ ꯐꯪꯕ ꯄꯥꯎ ꯑꯃꯒꯤ ꯃꯇꯨꯡ ꯏꯟꯅ, ꯗꯣꯀ꯭ꯂꯥꯝꯗ ꯈꯨꯠ ꯊꯣꯛꯅꯕꯗ ꯆꯥꯏꯅꯤꯁ ꯑꯥꯔꯃꯤ ꯑꯃꯗꯤ ꯏꯟꯗꯤꯌꯥꯟ ꯑꯥꯔꯃꯤ ꯑꯅꯤ ꯈꯨꯠ ꯊꯣꯛꯅꯕꯗ ꯃꯅꯤꯄꯨꯔꯗꯒꯤ ꯃꯦꯖꯔ ꯄꯥꯏꯈꯣꯝꯕ ꯂꯩꯈꯤꯗ꯭ꯔꯦ꯫ ꯏꯟꯗꯤꯌꯥ ꯁꯔꯀꯥꯔ ꯑꯃꯗꯤ ꯁ꯭ꯇꯦꯠ ꯁꯔꯀꯥꯔ ꯑꯅꯤꯅ ꯏꯀꯥꯏ ꯈꯨꯝꯅꯕ ꯎꯠꯂꯕ ꯃꯇꯨꯡꯗ ꯃꯍꯥꯛꯀꯤ ꯄꯣꯛꯅꯐꯝ ꯂꯝꯗꯝꯗ ꯑꯁꯤꯕ ꯍꯛꯆꯥꯡ ꯄꯨꯈ꯭ꯔꯒꯅꯤ ꯍꯥꯏꯔꯤ꯫ ꯅꯪ ꯆꯠꯈꯤꯕ ꯌꯥꯔꯣꯏꯌꯦ꯫ ꯑꯩ ꯅꯪ ꯉꯥꯏꯔꯤꯌꯦ꯫ ꯉꯁꯤꯒꯤ ꯃꯤꯀꯨꯞꯁꯤꯕꯨ, ꯊꯧꯗꯣꯛ ꯑꯁꯤꯕꯨ ꯎꯍꯟꯅꯕꯒꯤꯗꯃꯛꯇꯔꯣ ꯑꯩꯅ ꯅꯪꯕꯨ ꯉꯥꯏꯖꯔꯛꯄ? ꯑꯩꯅ ꯉꯥꯏꯔꯤꯕ꯫ ꯇꯥꯃꯣ, ꯅꯍꯥꯛꯀ ꯂꯩꯃꯤꯟꯅꯕꯅꯤ, ꯅꯍꯥꯛꯀ ꯆꯠꯃꯤꯟꯅꯕꯅꯤ ꯍꯥꯏꯗꯥꯏ? ꯅꯪꯅ ꯃꯅꯤꯄꯨꯔꯗ ꯂꯥꯛꯄꯗ ꯃꯥꯕꯨ ꯄꯨꯔꯛꯇ꯭ꯔꯤꯕ ꯀꯔꯤꯒꯤꯅꯣ? ꯈꯨꯝꯃꯣ꯫ ꯑꯩꯅ ꯌꯦꯡꯖꯅꯤꯡꯕꯗꯤ ꯃꯥꯒꯤ ꯊꯋꯥꯏ ꯌꯥꯎꯗ꯭ꯔꯕ ꯍꯛꯆꯥꯡꯁꯤ ꯅꯠꯇꯦ, ꯃꯥꯒꯤ ꯅꯨꯡꯁꯤꯕ ꯃꯥꯏꯊꯣꯡꯅ ꯑꯩꯒꯤ ꯃꯤꯠꯃꯥꯡꯗ ꯃꯣꯃꯣꯟ ꯅꯣꯛꯅ ꯂꯦꯞꯄꯗꯨꯅꯦ ꯑꯩꯅ ꯌꯦꯡꯅꯤꯡꯅ ꯉꯥꯏꯖꯔꯛꯄ꯫ ꯑꯩꯅ ꯉꯥꯏꯔꯤꯌꯦ꯫ ꯏꯕꯨꯡꯅꯨꯡꯗ ꯅꯥꯎꯄꯨ ꯍꯧꯔꯤꯕ ꯅꯪꯅ ꯊꯝꯕꯤꯔꯝꯂꯕ ꯅꯪꯒꯤ ꯈꯨꯗꯣꯜꯁꯤꯅ ꯇꯥꯏꯕꯪ ꯃꯪꯐꯥꯎꯅꯔꯛꯇꯨꯅ ꯇꯥꯏꯕꯪ ꯋꯥꯈꯜ ꯇꯥꯔꯛꯂꯕ ꯃꯇꯝꯗ ꯃꯥꯕꯨ ꯄꯣꯛꯄ ꯃꯄꯥ ꯀꯅꯥꯅꯣ ꯍꯪꯂꯛꯄꯗ ꯑꯩ ꯀꯔꯤ ꯈꯨꯝꯃꯣ ꯍꯥꯏꯅꯣ? ꯅꯪꯅ ꯊꯥ ꯑꯃ ꯂꯩꯔꯒ ꯍꯜꯂꯛꯀꯅꯤ ꯍꯥꯏꯔꯝꯕꯗꯥꯏ꯫ ꯇꯥꯃꯣꯁꯦ ꯑꯝꯇ ꯊꯣꯛꯎ꯫ ꯑꯩꯅ ꯉꯥꯏꯔꯤꯌꯦ꯫ ꯏꯃꯥ ꯄꯦꯜꯂꯦ ꯏꯕꯨꯡꯉꯣ! ꯏꯆꯥ ꯄꯣꯛꯆꯕꯒꯤ ꯃꯍꯩ ꯌꯥꯜꯂꯦ! ꯑꯩꯒꯤ ꯏꯆꯥꯗꯤ ꯚꯥꯔꯠ ꯂꯩꯕꯥꯛꯀꯤꯗꯃꯛꯇ ꯑꯊꯧꯕ ꯑꯣꯏꯈ꯭ꯔꯦ! ꯌꯦꯡꯉꯣ! ꯑꯩꯒꯤ ꯏꯆꯥꯒꯤ ꯑꯁꯤꯕ ꯍꯛꯆꯥꯡꯗ ꯀꯨꯞꯂꯛꯄ ꯚꯥꯔꯠꯀꯤ ꯅꯤꯡꯊꯤꯔꯕ ꯃꯆꯨ ꯑꯍꯨꯝꯒꯤ ꯐꯤꯔꯥꯜ! ꯏꯃꯥꯒꯤ ꯄꯥꯏꯈꯣꯝꯕ! ꯏꯆꯥ ꯄꯣꯛꯆꯕꯒꯤ ꯃꯍꯩ ꯌꯥꯜꯂꯦ! ꯏꯃꯥ ꯄꯦꯜꯂꯦꯅꯦ, ꯏꯃꯥꯒꯤ ꯏꯕꯨꯡꯉꯣ! ꯃꯅꯤꯄꯨꯔꯗ ꯄꯣꯛꯆꯕ ꯃꯆꯥ ꯀꯌꯥ ꯀꯌꯥꯅꯗꯤ ꯚꯥꯔꯠꯀꯤ ꯂꯝꯈꯩꯒꯤꯗꯃꯛꯇ ꯊꯋꯥꯏ ꯊꯥꯔꯣꯏ꯫ ꯑꯗꯨꯕꯨ ꯚꯥꯔꯠꯀꯤ ꯂꯝꯈꯩꯅꯤ ꯍꯥꯏꯕ ꯃꯅꯤꯄꯨꯔ ꯑꯁꯤꯗꯗꯤ ꯅꯣꯡꯃ ꯅꯣꯡꯃꯒꯤ ꯂꯝ ꯃꯆꯦꯠ ꯃꯆꯦꯠ ꯄꯤꯊꯣꯛꯂꯤ꯫ ꯑꯗꯨꯒ ꯆꯤꯡ ꯇꯝ ꯃꯆꯦꯠ ꯃꯆꯦꯠ ꯊꯨꯒꯥꯏꯅꯕ ꯍꯣꯠꯅꯔꯤ꯫ ꯃꯐꯝ ꯑꯁꯤꯗꯗꯤ, ꯚꯥꯔꯠꯀꯤ ꯂꯝꯈꯩꯅꯤ ꯍꯥꯏꯔꯤꯕ ꯃꯐꯝ ꯑꯁꯤꯗꯗꯤ ꯂꯝꯈꯩꯒꯤꯗꯃꯛ ꯏꯟꯗꯤꯌꯥꯟ ꯑꯥꯔꯃꯤ ꯑꯃꯠꯇꯅꯁꯨ ꯊꯋꯥꯏ ꯊꯥꯈꯤꯕꯁꯨ ꯂꯩꯇꯦ꯫ ꯃꯗꯨꯒꯤ ꯃꯍꯨꯠ ꯑꯩꯈꯣꯏꯗ ꯑꯣꯟꯁꯤꯟꯗꯨꯅ ꯇꯨꯍꯠ ꯃꯦꯍꯠ ꯄꯤꯅꯕꯒꯤꯗꯃꯛꯇꯗꯤ ꯃꯔꯥꯡ ꯀꯥꯏꯅ ꯂꯩꯔꯦ꯫ ꯑꯗꯨꯒ ꯑꯩꯒꯤ ꯏꯆꯥꯅꯗꯤ ꯗꯣꯛꯂꯥꯝꯒꯤ ꯂꯩꯃꯥꯏꯗ, ꯀꯥꯔꯒꯤꯜꯒꯤ ꯂꯩꯃꯥꯏꯗ ꯚꯥꯔꯠꯀꯤ ꯅꯤꯡꯊꯤꯔꯕ ꯃꯆꯨ ꯑꯍꯨꯝꯒꯤ ꯐꯤꯔꯥꯜ ꯑꯁꯦ ꯅꯣꯡꯗꯣꯟ ꯄꯥꯛꯅ ꯃꯅꯤꯡ ꯃꯈꯥ ꯇꯝꯅ ꯄꯥꯏꯍꯜꯂꯦ꯫ ꯑꯗꯨꯕꯨ ꯃꯐꯝ ꯑꯁꯤꯗꯗꯤ ꯐꯤꯔꯥꯜ ꯑꯁꯦ ꯃꯅꯤꯡ ꯃꯈꯥ ꯇꯝꯅ ꯄꯥꯏꯍꯟꯕꯒꯤ ꯃꯍꯨꯠꯇ ꯏꯆꯥꯒꯤ ꯑꯁꯤꯕ ꯍꯛꯆꯥꯡꯗ ꯑꯣꯏꯅ ꯀꯨꯞꯂꯔꯦ꯫ ꯏꯃꯥꯒꯤ ꯄꯥꯏꯈꯣꯝꯕ! ꯏꯃꯥꯕꯨ ꯀꯔꯤ ꯑꯣꯏꯍꯟꯁꯤꯒꯦ? ꯏꯃꯥꯒꯤ ꯏꯕꯨꯡꯉꯣ! ꯉꯁꯤꯗꯤ ꯑꯩꯒꯤ ꯏꯃꯧꯁꯨ ꯂꯨꯈ꯭ꯔꯥꯕꯤ ꯍꯥꯏꯕꯗꯣ ꯑꯣꯏꯍꯧꯔꯦ꯫ ꯇꯥꯎ ꯏꯟꯗꯤꯌꯥ! ꯇꯥꯎ ꯚꯥꯔꯠ! ꯃꯅꯤꯄꯨꯔ ꯑꯁꯦ ꯅꯈꯣꯏꯅ ꯀꯔꯤꯅꯤ ꯍꯥꯏꯅ ꯈꯟꯕꯒꯦ? ꯀꯔꯤꯒꯤ ꯈꯦꯠꯅꯕ ꯃꯤꯠꯌꯦꯡ ꯊꯝꯂꯤꯕꯅꯣ? ꯑꯩꯒꯤ ꯏꯆꯥꯅꯗꯤ ꯅꯈꯣꯏꯒꯤꯗꯃꯛ ꯊꯋꯥꯏ ꯊꯥꯕ ꯉꯝꯃꯦ꯫ ꯑꯗꯨꯒ ꯅꯈꯣꯏꯅꯗꯤ ꯏꯔꯝꯗꯝꯁꯤꯒꯤꯗꯃꯛꯇ, ꯃꯅꯤꯄꯨꯔꯁꯤꯒꯤꯗꯃꯛꯇ ꯀꯩꯗꯧꯕ ꯉꯝꯈ꯭ꯔꯕꯒꯦ? ꯈꯨꯝꯃꯣ! ꯑꯃꯨꯛꯇ ꯈꯨꯝꯃꯣ! ꯏꯃꯥꯒꯤ ꯕꯦꯝꯃ! ꯌꯦꯡꯉꯣ, ꯊꯧꯅꯥ ꯐꯔꯕ ꯃꯅꯤꯄꯨꯔ ꯃꯆꯥ ꯀꯌꯥꯅ, ꯆꯤꯡꯃꯤ ꯇꯝꯃꯤ ꯀꯌꯥꯅ ꯊꯧꯅꯥ ꯐꯅ ꯚꯥꯔꯠꯀꯤꯗꯃꯛꯇꯗꯤ ꯀꯥꯁꯃꯤꯔꯗ, ꯗꯣꯀ꯭ꯂꯥꯝꯗ ꯏ ꯀꯌꯥ ꯀꯠꯈ꯭ꯔꯦ꯫ ꯚꯥꯔꯠꯀꯤꯗꯃꯛ ꯑꯩꯈꯣꯏꯒꯤ ꯉꯝꯈꯩ ꯃꯤꯅ ꯃꯨꯟꯅ ꯂꯧꯔ ꯐꯥꯎꯕꯗ ꯉꯁꯤꯗꯤ ꯀꯅꯥꯅ ꯃꯅꯤꯄꯨꯔꯒꯤꯗꯃꯛ ꯂꯦꯞꯄꯤꯔꯤ? ꯚꯥꯔꯠꯅꯤ ꯍꯥꯏꯔꯤꯕ ꯃꯅꯤꯄꯨꯔꯒꯤ ꯉꯝꯈꯩ ꯃꯤꯅ ꯂꯧꯈ꯭ꯔ ꯐꯥꯎꯕꯗ ꯀꯅꯥꯅ ꯀꯔꯤꯝꯇ ꯍꯥꯏꯗꯅ ꯇꯨꯃꯤꯟꯅ ꯂꯩꯔꯤꯕ ꯀꯔꯤꯒꯤꯅꯣ? ꯑꯩꯈꯣꯏ ꯑꯁꯤꯕꯨ ꯏꯟꯗꯤꯌꯥ ꯍꯥꯏꯕꯗꯨ ꯅꯠꯇꯕ꯭ꯔꯥ? ꯉꯁꯤꯗꯤ ꯊꯧꯅꯥ ꯐꯔꯕ ꯃꯆꯥ ꯀꯌꯥꯅ ꯚꯥꯔꯠꯀꯤꯗꯃꯛꯇ ꯊꯋꯥꯏ ꯀꯠꯈ꯭ꯔꯦ, ꯏ ꯀꯠꯈ꯭ꯔꯦ꯫ ꯃꯩꯇꯩ ꯆꯅꯨ ꯀꯌꯥꯅ ꯉꯁꯤꯗꯤ ꯏꯆꯜ ꯏꯆꯦ ꯀꯌꯥꯅ ꯂꯨꯈ꯭ꯔꯥꯁꯤꯡꯗ ꯆꯠꯍꯧꯔꯦ꯫ ꯃꯁꯤꯔ ꯑꯩꯈꯣꯏꯒꯤ ꯃꯅꯤꯄꯨꯔ, ꯃꯁꯤꯔ ꯚꯥꯔꯠꯇ ꯇꯤꯜꯂꯨꯕꯒꯤ ꯅꯨꯡꯉꯥꯏꯕ? ꯑꯩꯈꯣꯏꯒꯤ ꯉꯝꯈꯩ ꯉꯥꯛꯄꯤꯅꯕ ꯉꯁꯤ ꯀꯅꯥ ꯂꯩꯔꯤꯕꯒꯦ ꯍꯪꯂꯤꯕꯅꯤ꯫ ꯃꯅꯤꯄꯨꯔ ꯏꯟꯗꯤꯌꯥ ꯅꯠꯇꯕ꯭ꯔꯥ? ꯋꯥꯍꯪ ꯑꯁꯤꯅꯤ ꯍꯪꯂꯤꯕ꯫ ꯈꯨꯝꯃꯨ, ꯍꯦ ꯏꯟꯗꯤꯌꯥ! ꯏꯃꯥ, ꯏꯃꯥꯒꯤ ꯋꯥꯍꯪꯗꯨꯒꯤ ꯄꯥꯎꯈꯨꯝ ꯅꯆꯥꯅ ꯄꯤꯕ ꯉꯝꯗ꯭ꯔꯦꯕ꯫ ꯑꯗꯨꯕꯨ ꯏꯟꯗꯤꯌꯥꯟ ꯃꯆꯥ ꯑꯃ ꯑꯣꯏꯅ, ꯏꯟꯗꯤꯌꯥꯟ ꯑꯥꯔꯃꯤ ꯑꯃ ꯑꯣꯏꯅ ꯆꯥꯏꯅꯥ ꯒꯚꯔꯟꯃꯦꯟꯠꯇ ꯍꯥꯏꯒꯅꯤ, ꯃꯅꯤꯄꯨꯔ ꯏꯟꯗꯤꯌꯥꯒꯤ ꯁ꯭ꯇꯦꯠ ꯑꯃꯅꯤ꯫ ꯃꯅꯤꯄꯨꯔꯒꯤ ꯋꯥꯊꯣꯛ ꯑꯣꯏꯔꯤꯕ ꯂꯝ ꯈꯨꯗꯤꯡꯃꯛ ꯈꯨꯗꯛꯇ ꯂꯝ ꯁꯔꯚꯦ ꯇꯧꯗꯨꯅ ꯁꯣꯂꯨꯁꯟ ꯄꯨꯔꯛꯀꯗꯕꯅꯤ꯫ ꯏꯃꯥ, ꯏꯃꯥꯕꯨ ꯅꯆꯥꯅ ꯏꯀꯥꯏ ꯈꯨꯝꯅꯕ ꯎꯠꯆꯔꯤ꯫ ꯃꯇꯥꯡ ꯑꯁꯤꯗ ꯂꯤꯂꯥ ꯂꯣꯏꯖꯔꯤ, ꯄꯨꯝꯅꯃꯛꯄꯨ ꯈꯨꯔꯨꯝꯖꯔꯤ꯫ ꯏꯆꯥ ꯑꯃ ꯃꯍꯩ ꯇꯝꯕ ꯍꯥꯏꯕꯁꯤ MA, doctor, engineering ꯂꯣꯏꯕꯗ ꯃꯁꯥꯒꯤ ꯆꯍꯤ 25 ꯐꯥꯎꯕꯗꯤ ꯃꯍꯩ ꯇꯝꯕꯗ ꯑꯗꯨꯝ ꯂꯣꯏꯈꯤ꯫ ꯃꯇꯝ ꯑꯁꯤꯗ ꯃꯍꯩ ꯇꯝꯂꯤꯕ ꯏꯆꯥꯅ ꯃꯍꯩꯁꯪꯗ ꯃꯍꯩ ꯇꯝꯕ ꯍꯥꯏꯕꯁꯤ ꯁ꯭ꯀꯨꯜꯗꯅ ꯈ꯭ꯋꯥꯏꯗꯒꯤ ꯁꯥꯡꯏ꯫ ꯁꯝꯅ ꯍꯥꯏꯔꯕꯗ, ꯁꯥꯇ꯭ꯔ ꯑꯗꯨꯅ ꯀ꯭ꯂꯥꯁ 12 ꯂꯣꯏꯕꯗ ꯁ꯭ꯀꯨꯜꯗ ꯃꯍꯩ ꯇꯝꯕꯒꯤ ꯃꯇꯝꯁꯤ ꯆꯍꯤ 13 ꯐꯥꯎꯅꯤ꯫ ꯑꯗꯨꯒ ꯀꯣꯂꯦꯖ ꯑꯃꯗꯤ ꯌꯨꯅꯤꯚꯔꯁꯤꯇꯤꯗ ꯃꯍꯩ ꯇꯝꯕꯗꯅ ꯁꯨꯞꯅꯇꯒꯤ ꯆꯍꯤ 5 ꯈꯛꯇꯅꯤ꯫ ꯁꯝꯅ ꯍꯥꯏꯔꯕꯗ, ꯁ꯭ꯀꯨꯜꯗꯅ ꯃꯍꯩ ꯇꯝꯕꯒꯤ ꯆꯍꯤ ꯑꯁꯤ ꯁꯥꯡꯕ ꯍꯦꯜꯂꯤ꯫ ꯃꯔꯝ ꯑꯁꯤꯅ ꯏꯆꯥꯕꯨ ꯃꯍꯩ ꯇꯝꯕꯗ ꯑꯐꯕ ꯁ꯭ꯀꯨꯜ ꯑꯃ ꯈꯟꯕ ꯍꯥꯏꯕꯁꯦ ꯃꯃꯥ ꯃꯄꯥꯒꯤ ꯈ꯭ꯋꯥꯏꯗꯒꯤ ꯃꯔꯨꯑꯣꯏꯕꯅꯤ꯫ ꯃꯁꯤꯒꯤꯗꯃꯛꯇ ꯏꯆꯥꯒꯤ ꯃꯤꯡ ꯆꯟꯅꯕꯒꯤꯗꯃꯛꯇ ꯑꯐꯕ, ꯃꯇꯤꯛ ꯆꯥꯕ ꯁ꯭ꯀꯨꯜ ꯁꯣꯏꯗꯅ ꯈꯟꯕꯤꯒꯗꯕꯅꯤ꯫ ꯑꯃꯔꯣꯝꯗ, ꯃꯃꯥ ꯃꯄꯥ ꯑꯩꯈꯣꯏꯅ ꯏꯪꯂꯤꯁ ꯉꯥꯡꯗ꯭ꯔꯕꯗꯤ ꯂꯥꯏꯔꯤꯛ ꯍꯩꯇꯕ ꯑꯣꯏꯅ ꯈꯜꯂꯤꯕꯁꯤ ꯑꯔꯥꯟꯕ ꯑꯣꯏꯒꯅꯤ꯫ ꯃꯔꯝꯗꯤ ꯁ꯭ꯀꯨꯜ ꯑꯌꯥꯝꯕ ꯃꯍꯩ ꯇꯝꯂꯤꯕ ꯃꯦꯗꯤꯌꯝ ꯑꯁꯤ ꯏꯪꯂꯤꯁ ꯃꯦꯗꯤꯌꯝ꯫ ꯇꯝꯂꯤꯕ ꯂꯥꯏꯔꯤꯛꯁꯤꯡ ꯑꯁꯤ ꯏꯪꯂꯤꯁ ꯃꯦꯗꯤꯌꯝꯗꯅꯤ꯫ ꯇꯝꯂꯤꯕ ꯂꯥꯏꯔꯤꯛꯁꯤꯡ ꯑꯁꯤ ꯃꯅꯤꯄꯨꯔꯤ ꯑꯃꯗꯤ ꯍꯤꯟꯗꯤ ꯅꯠꯇꯅ ꯏꯪꯂꯤꯁꯇ ꯇꯝꯕ ꯏꯕ ꯉꯥꯛꯇꯅꯤ꯫ ꯑꯦꯛꯖꯥꯝ ꯃꯇꯝꯗ ꯍꯪꯂꯤꯕ ꯀꯣꯏꯁꯟꯁꯤꯡ ꯏꯪꯂꯤꯁꯇ ꯉꯥꯛꯇꯅꯤ꯫ ꯏꯆꯥꯁꯤꯡꯅ ꯄꯥꯎꯈꯨꯝ ꯄꯤꯕꯁꯨ ꯏꯪꯂꯤꯁꯇ ꯉꯥꯛꯇꯅꯤ꯫ ꯃꯁꯤꯗ ꯏꯕ ꯄꯥꯕ ꯏꯪꯂꯤꯁ ꯂꯦꯡꯒ꯭ꯋꯦꯖ ꯈꯪꯂꯕꯅꯤ꯫ ꯃꯁꯤꯗꯒꯤ ꯍꯦꯟꯅ ꯃꯔꯨ ꯑꯣꯏꯔꯤꯕꯗꯤ ꯀ꯭ꯂꯥꯁꯔꯨꯝꯗ ꯇꯝꯂꯤꯕ ꯂꯥꯏꯔꯤꯛ ꯈꯨꯗꯤꯡꯗ ꯌꯥꯎꯔꯤꯕ ꯄꯔꯥꯁꯤꯡꯗ ꯒ꯭ꯌꯥꯟ ꯂꯧꯁꯤꯡ, ꯍꯥꯏꯕꯗꯤ ꯃꯣꯔꯦꯜ ꯂꯦꯁꯟ, ꯑꯥꯏꯗꯤꯌꯥ, ꯀꯣꯟꯁꯦꯞ ꯄꯔꯥ ꯈꯨꯗꯤꯡꯃꯛꯀꯤ ꯄꯤꯔꯤꯕꯅꯤ꯫ ꯄꯔꯥ ꯑꯗꯨꯗ ꯌꯥꯎꯔꯤꯕ ꯒ꯭ꯌꯥꯟ ꯂꯧꯁꯤꯡ, ꯃꯣꯔꯦꯜ ꯂꯦꯁꯟ, ꯑꯥꯏꯗꯤꯌꯥ, ꯀꯣꯟꯁꯦꯞ ꯄꯨꯝꯅꯃꯛꯁꯦ ꯃꯨꯟꯅ ꯈꯪꯍꯧꯔꯕꯇꯗ ꯑꯩꯒꯤ ꯏꯆꯥꯅ ꯑꯆꯧꯕ ꯃꯤ, ꯂꯤꯗꯔ ꯑꯃ ꯁꯣꯏꯗꯅ ꯑꯣꯏꯔꯛꯀꯗꯕꯅꯤ꯫ Slopeland Public School, Khongjom, CBSE affiliated boarding school, academic session 20